ꯌꯦꯡꯉꯥꯝꯕꯤ ꯏꯁꯥꯅꯧ, ꯏꯁꯥꯅꯧ ꯅꯪꯒꯤ ꯃꯥꯔ ꯈꯣꯡꯒꯨꯜ ꯂꯤꯔꯛꯄꯗꯤ ꯎꯈꯤꯗꯔꯦꯗꯀꯣ꯫ ꯏꯁꯥꯅꯧ ꯅꯪꯕꯨ ꯀꯩꯗ ꯂꯩꯕꯒꯦ? ꯆꯨꯏ ꯍꯥ! ꯑꯗꯨꯗꯤ ꯑꯍꯜ ꯂꯃꯟ ꯃꯌꯥꯝꯁꯤ ꯑꯝꯇ ꯈꯣꯏꯔꯝꯁꯤꯀꯣ꯫ ꯏꯃꯥ ꯏꯕꯦꯜ ꯑꯍꯜ ꯂꯃꯟ ꯃꯌꯥꯝ ꯄꯨꯝꯅꯃꯛ ꯈꯣꯏꯔꯝꯖꯔꯤ꯫ ꯈꯣꯏꯔꯝꯁꯤ, ꯂꯥ, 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 ꯂꯥ꯫ ꯃꯥꯏꯀꯩ ꯑꯍꯜ ꯂꯃꯟ ꯃꯌꯥꯝ ꯄꯨꯝꯅꯃꯛ ꯈꯣꯏꯔꯝꯖꯔꯤ꯫ ꯃꯌꯥꯝ ꯄꯨꯝꯅꯃꯛ ꯈꯣꯏꯔꯝꯖꯔꯤ꯫ ꯑꯗꯨꯗꯤ ꯑꯣꯖꯥ ꯃꯥꯏꯕ, ꯁꯥꯒꯩꯒꯤ ꯃꯧꯁꯨ ꯑꯣꯟꯊꯣꯛꯅꯁꯨ ꯃꯁꯛ ꯐꯖꯈ꯭ꯔꯦ꯫ ꯐꯖꯈ꯭ꯔꯦꯕꯣ꯫ ꯂꯥꯏꯀꯣꯟꯗ ꯄꯨꯁꯜꯂꯁꯤ꯫ ꯑꯗꯨꯗꯤ ꯂꯥꯏꯀꯣꯟꯅꯨꯡꯗ ꯆꯪꯉꯁꯤꯅꯦꯀꯣ꯫ ꯍꯥꯏ, ꯏꯅꯥꯎ ꯄꯦꯅꯥ꯫ ꯍꯥꯏꯕꯤꯌꯨ꯫ ꯉꯥꯅ ꯐꯪꯉꯕꯖꯥꯠꯂꯅꯦ? ꯑꯣꯖꯥꯒꯤ ꯋꯥꯇꯥꯁꯤꯗꯤ꯫ ꯂꯥꯛꯑꯣ, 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 ꯂꯥꯛꯑꯣ꯫ ꯑꯉꯛꯄꯅꯤꯗ ꯃꯤꯑꯣꯏꯕꯒꯤ ꯄꯨꯟꯁꯤ꯫ ꯄꯨꯟꯁꯤꯒꯤ ꯇꯥꯡꯀꯛ ꯍꯥꯏꯁꯦ ꯈꯜꯂꯨꯔꯗꯤ ꯄꯨꯛꯅꯤꯡꯕꯨ ꯅꯨꯡꯁꯤꯗ꯫ ꯑꯩꯈꯣꯏꯒꯤ ꯃꯤꯑꯣꯏꯕ ꯑꯩꯈꯣꯏꯒꯤ ꯄꯨꯟꯁꯤꯁꯤꯗ ꯅꯨꯡꯁꯤꯕꯗꯒꯤ ꯅꯨꯡꯁꯤꯕꯁꯦ ꯏꯆꯥꯅ ꯃꯍꯦꯜꯂꯦꯅ ꯈꯜꯂꯨꯕꯅꯤ, ꯑꯗꯨ ꯂꯥꯜꯂꯝꯃꯦꯅꯦ꯫ ꯏꯆꯥꯗꯒꯤ ꯍꯦꯟꯕꯁꯤꯅ ꯏꯃꯧ, ꯏꯃꯧꯗꯒꯤ ꯑꯃꯨꯛ ꯍꯦꯟꯕꯁꯤꯅ ꯏꯆꯥꯒ ꯏꯃꯧꯒꯒꯤ ꯅꯨꯡꯁꯤꯕ ꯑꯅꯤꯃꯛ ꯔꯁ ꯁꯨꯅ ꯇꯤꯜꯂꯕ ꯏꯁꯨꯅ ꯃꯍꯦꯜꯂꯝꯃꯤꯅꯦ꯫ ꯕꯕꯥ, ꯕꯕꯥ꯫ ꯀꯩꯗꯧꯔꯦ, ꯏꯕꯦꯝꯃ? ꯆꯥ ꯁꯣꯝꯗ ꯂꯩꯖꯔꯦ꯫ ꯆꯥ꯫ ꯕꯕꯥ, ꯅꯆꯥꯅꯨꯄꯥꯗꯣ ꯉꯔꯥꯡ ꯇꯣꯂꯣꯞ ꯐꯪꯂꯕꯅꯤ꯫ ꯑꯗꯨꯕꯨ ꯃꯤꯅꯤꯁꯇꯔꯒꯤ ꯀ꯭ꯋꯥꯇꯔꯗ ꯃꯤꯇꯤꯡ ꯑꯃ ꯌꯥꯎꯔꯨꯏ ꯍꯥꯏꯗꯨꯅ ꯕꯕꯥꯅ ꯇꯨꯝꯈ꯭ꯔꯀꯥꯟꯗ ꯃꯍꯥꯛ ꯍꯜꯂꯛꯂꯦ꯫ ꯁꯛꯇꯤ ꯄꯥꯏꯅ ꯀꯧꯔꯗꯤ ꯆꯠꯄ ꯇꯥꯕꯅꯤꯅ ꯀꯩꯗꯧꯔꯒꯦꯅꯦ ꯑꯗꯨꯕꯣ? ꯄꯩꯁꯥ ꯄꯤꯔꯝꯒꯗꯕꯗꯨꯁꯨ ꯊꯕꯛ ꯑꯃ ꯆꯠꯊꯣꯛꯈꯤꯕꯗꯨꯗ ꯕꯕꯥꯗ ꯄꯤꯌꯨ ꯍꯥꯏꯗꯨꯅ ꯅꯆꯥꯅꯨꯄꯥꯅ ꯑꯩꯉꯣꯟꯗ ꯁꯤꯟꯅꯔꯝꯕꯅꯤ꯫ ꯀꯔꯤꯕꯨꯅꯣꯅꯦ? ꯄꯩꯁꯥꯁꯦ ꯑꯃꯨꯛꯀ ꯂꯧꯁꯤꯟꯕꯤꯌꯣ ꯕꯕꯥ꯫ ꯄꯩꯁꯥ? ꯀꯔꯤꯒꯤ ꯄꯩꯁꯥꯅꯣ? ꯃꯥꯏ ꯇꯣꯂꯣꯞꯂꯅꯦ? ꯀꯌꯥꯅꯣꯅꯦ? ꯈꯛꯇꯪꯅꯤ ꯕꯕꯥ꯫ 20,000 ꯈꯛꯇꯅ? ꯇꯉꯥꯏ ꯐꯗꯅ ꯑꯌꯨꯛ ꯅꯨꯃꯤꯗꯥꯡ ꯁꯤꯖꯤꯟꯅꯕ ꯍꯥꯏꯗꯨꯅ ꯄꯩꯁꯥ ꯈꯔꯗꯤ ꯑꯩꯅ ꯂꯧꯍꯧꯔꯕꯅꯤ꯫ ꯐꯩ, ꯐꯩ꯫ ꯌꯦꯡꯉꯣ ꯏꯕꯦꯝꯃ, ꯕꯕꯥ ꯋꯥ ꯑꯃ ꯍꯥꯏꯒꯦ꯫ ꯄꯩꯁꯥꯁꯦ ꯇꯥꯟꯕꯗ ꯌꯥꯝꯅ ꯋꯥꯔꯕ, ꯌꯥꯝꯅ ꯂꯨꯕ ꯇꯥꯔꯁꯨꯅ ꯍꯨꯟꯗꯣꯛꯄ ꯆꯥꯗꯤꯡ ꯇꯧꯕꯗ ꯌꯥꯝ ꯂꯥꯏꯕꯅꯤ꯫ ꯆꯥꯒꯥ ꯆꯥꯗꯤꯡ ꯇꯧꯕ ꯃꯇꯝꯗ ꯈꯔ ꯍꯩꯁꯤꯡ ꯁꯤꯜꯂꯨꯀꯣ꯫ ꯈꯖꯤꯛ ꯂꯩꯕꯗꯨꯅ ꯀꯣꯟꯅꯅꯕ ꯍꯥꯏꯕꯁꯤꯃ ꯇꯝꯃꯨ꯫ ꯌꯦꯡꯉꯣꯏ, ꯌꯨꯝ ꯄꯥꯟꯕꯁꯤ ꯌꯥꯝ ꯀꯨꯞꯄꯅꯤ꯫ ꯊꯥꯏꯅ ꯑꯍꯜ ꯂꯃꯟꯅ ꯄ꯭ꯔꯃꯥꯟ ꯇꯧꯅꯔꯝꯃꯤꯗꯨꯅꯤ, ꯌꯨꯝ ꯄꯥꯟꯕ ꯍꯥꯏꯁꯦ ꯇꯨꯔꯦꯜ ꯂꯩꯉꯣꯏꯅ ꯍꯦꯟꯅ ꯀꯨꯞꯄꯦꯅꯀꯣ꯫ ꯕꯕꯥꯅ ꯇꯥꯛꯄꯤꯕ ꯈꯨꯗꯤꯡꯃꯛ ꯅꯆꯥ ꯑꯩꯈꯣꯏꯅ ꯁꯣꯏꯗꯅ ꯏꯟꯖꯒꯅꯤ꯫ ꯏꯆꯥ ꯅꯤꯄꯥ ꯃꯥꯂꯦꯝꯉꯥꯡ ꯉꯁꯤꯗꯤ MCS officer ꯑꯃ ꯑꯣꯏꯔꯕꯁꯨꯅ ꯌꯨꯝꯁꯦ ꯎꯇꯣꯡ ꯑꯍꯣꯕꯒꯨꯝꯕꯅꯤ꯫ ꯏꯍꯣ ꯍꯣꯔꯤꯕ ꯗꯁꯥ ꯇꯥꯗꯅ ꯌꯨꯝꯒꯤ ꯃꯤ ꯑꯃꯇꯪ ꯅꯥꯔꯛꯄ, ꯀꯔꯤꯒꯨꯝꯕ ꯑꯋꯥꯕ ꯊꯧꯗꯣꯛ ꯑꯃ ꯊꯣꯛꯂꯛꯄ ꯃꯇꯝꯗ ꯊꯋꯥꯏ ꯀꯟꯅꯅꯕꯒꯤꯗꯃꯛ ꯀꯥꯏꯊꯣꯛꯄ ꯌꯥꯕ ꯁꯅꯥ ꯂꯨꯄꯥ ꯂꯟ ꯄ꯭ꯔꯣꯄꯔꯇꯤ ꯀꯔꯤꯒꯨꯝꯕ ꯑꯃ ꯂꯩꯇꯕꯅꯤ꯫ ꯏꯪꯈꯣꯜ ꯃꯆꯦꯠ ꯑꯃ ꯂꯩꯁꯦ ꯂꯣꯏꯔꯦ ꯅꯠꯇ꯭ꯔꯥ? ꯑꯩ ꯄꯨꯝꯅꯃꯛ ꯈꯪꯖꯩ ꯕꯕꯥ꯫ ꯕꯕꯥꯅ ꯈꯔ ꯍꯥꯏꯔꯤꯁꯦ ꯌꯨꯝꯒꯤ ꯑꯍꯟ ꯁꯥꯕꯅꯤ, ꯍꯥꯏꯗ ꯌꯥꯗ꯭ꯔꯁꯨ ꯄꯉꯥꯡ ꯉꯥꯡꯉꯤꯕ ꯍꯥꯏꯗꯨꯅꯤ꯫ ꯏꯆꯥ ꯅꯤꯄꯥꯁꯨ ꯅꯪꯁꯨ ꯂꯥꯏꯔꯤꯛ ꯂꯥꯏꯁꯨ ꯌꯥꯝꯅ ꯍꯩꯔꯕ, ꯌꯥꯝꯅ ꯀ꯭ꯋꯥꯂꯤꯐꯥꯏ ꯑꯣꯏꯔꯕ ꯉꯥꯛꯇꯅꯤ꯫ ꯕꯕꯥꯅ ꯈꯤꯇꯪ ꯍꯥꯏꯕꯁꯤꯗ ꯅꯣꯏꯅ ꯍꯦꯟꯅ ꯒ꯭ꯌꯥꯟ ꯇꯥꯐꯝ ꯊꯣꯛꯏꯅꯦꯀꯣ꯫ ꯍꯣꯏ ꯕꯕꯥ꯫ ꯕꯕꯥ, ꯄꯩꯁꯥꯁꯤ ꯂꯧꯁꯤꯟꯕꯤꯔꯣ꯫ ꯌꯦꯡꯉꯣ ꯏꯕꯦꯝꯃ, ꯋꯥ ꯑꯃ ꯍꯥꯏꯒꯦ꯫ ꯇꯥꯛꯄꯤꯌꯨ ꯕꯕꯥ꯫ ꯄꯩꯁꯥꯁꯦ ꯄꯥꯏꯁꯜꯂꯣ꯫ ꯅꯪ ꯊꯝꯖꯤꯟꯖꯔꯣ꯫ ꯀꯩꯅꯣ ꯕꯕꯥ? ꯍꯣꯔꯦꯟ ꯅꯆꯥꯅꯨꯄꯥ ꯂꯥꯛꯂꯒ ꯕꯕꯥꯗ ꯄꯤꯔꯝꯗꯦ ꯍꯥꯏꯗꯨꯅ ꯑꯩꯉꯣꯟꯗ ꯁꯣꯏꯗꯅ ꯁꯥꯎꯒꯅꯤ꯫ ꯁꯥꯎꯔꯣꯏꯅꯦ, ꯁꯥꯎꯔꯣꯏꯅꯦ꯫ ꯁꯥꯎꯔꯗꯤ ꯁꯥꯎꯗꯅꯕ ꯑꯩꯅ ꯍꯥꯏꯒꯅꯤꯅꯦ꯫ ꯊꯝꯖꯜꯂꯣ, ꯊꯝꯖꯜꯂꯣ, ꯌꯦꯡꯉꯣꯏ꯫ ꯕꯕꯥ ꯋꯥ ꯑꯃ ꯍꯥꯏꯒꯦ꯫ ꯉꯁꯤ ꯍꯥꯏꯕ ꯅꯨꯃꯤꯠꯁꯤꯗꯒꯤꯗꯤꯅ ꯌꯨꯝꯁꯤꯒꯤ ꯆꯨꯝꯁꯣ ꯈꯨꯗꯤꯡꯃꯛ ꯏꯄꯥ ꯅꯉꯣꯟꯗ ꯁꯤꯟꯅꯔꯝꯅꯤꯀꯣ꯫ ꯕꯕꯥ, ꯑꯗꯨ ꯕꯕꯥ, ꯉꯁꯤꯗꯤ ꯅꯃꯧꯅ ꯋꯥ ꯑꯃꯇ ꯍꯪꯖꯒꯦ꯫ ꯍꯪꯉꯨꯅꯦ꯫ ꯃꯤꯅꯝꯕ ꯌꯥꯎꯗꯅ ꯈꯨꯝꯕꯤꯌꯨꯀꯣ꯫ ꯀꯔꯤꯒꯤꯅꯣ ꯑꯗꯨꯕꯨ ꯂꯩꯕꯅ? ꯉꯁꯤ ꯅꯣꯡꯃ ꯅꯤꯅꯤꯁꯦ ꯕꯕꯥꯒꯤ ꯃꯥꯏꯊꯣꯡꯗ ꯅꯨꯡꯉꯥꯏꯕꯒꯤ ꯃꯃꯤ ꯇꯥꯗ꯭ꯔꯤꯕ, ꯕꯕꯥꯅꯁꯨ ꯉꯁꯥꯏ ꯍꯥꯏꯕꯤꯈꯤꯕ, ꯈꯣꯏꯔꯥꯡ ꯈꯣꯏꯁꯥꯎꯅꯩ, ꯌꯨꯝꯁꯤꯗ ꯂꯩꯕꯗ ꯂꯩꯇꯥꯐꯝ ꯈꯪꯗꯦ ꯍꯥꯏꯕꯤꯔꯤꯕꯗꯨꯕꯨ ꯃꯔꯝ ꯀꯔꯤꯒꯤꯅꯣ? ꯃꯔꯝ ꯑꯃ ꯂꯩ꯫ ꯃꯔꯝ ꯑꯃ ꯌꯥꯝ ꯆꯥꯎꯅ ꯂꯩꯀꯣ, ꯃꯗꯨꯅꯅꯤ꯫ ꯑꯗꯨꯕꯨ ꯀꯔꯤꯒꯤꯅꯣ ꯍꯥꯏꯕꯅꯤ, ꯕꯕꯥ? ꯉꯥꯏꯈꯣꯅꯦ, ꯑꯩ ꯋꯥ ꯑꯃ ꯍꯥꯏꯒꯦꯅꯦ꯫ ꯅꯣꯡ ꯍꯦꯛ ꯉꯥꯟꯕꯒ ꯂꯛꯅꯗꯅ ꯆꯦꯟ ꯆꯣꯡꯗꯅ ꯑꯩꯒ ꯐꯥꯅ ꯄꯨꯟꯅ ꯁꯥꯟꯅꯃꯤꯟꯅꯗꯕ ꯏꯁꯨꯃꯅꯤ ꯃꯇꯨꯡꯗ ꯅꯣꯏꯅ ꯑꯩ ꯋꯥ ꯑꯃ ꯇꯥꯗꯅ ꯕꯣꯔꯗꯤꯡꯗ ꯊꯝꯈ꯭ꯔꯤꯁꯤ ꯀꯔꯤꯒꯤꯅꯣ? ꯍꯥ? ꯕꯣꯔꯗꯤꯡꯗ ꯊꯝꯈ꯭ꯔꯤꯁꯤ ꯀꯔꯤꯒꯤꯅꯣ ꯍꯥꯏꯕꯅꯤ ꯃꯁꯤꯕꯣ? ꯑꯩꯗꯤ ꯑꯇꯩ ꯑꯇꯣꯞꯄ ꯃꯔꯝ ꯑꯃ ꯂꯩꯔꯕ ꯖꯥꯠꯂꯥ ꯄꯥꯈꯠꯂꯨꯔꯦꯗꯅ꯫ ꯃꯥꯗꯤ ꯈꯪꯗ ꯃꯌꯥ ꯈꯤꯒꯠꯂꯤꯅꯦ ꯃꯥꯗꯤ꯫ ꯅꯣꯏꯅ ꯏꯆꯥ ꯅꯤꯄꯥꯒꯤ ꯊꯥꯒꯤ ꯇꯣꯂꯣꯞ ꯐꯪꯉꯛꯑꯦꯗꯅ ꯂꯨꯄꯥ ꯆꯕꯨꯟꯗꯣ ꯑꯩꯉꯣꯟꯗ ꯁꯤꯟꯅꯕꯒꯤ ꯃꯍꯨꯠꯇ, "ꯕꯕꯥ, ꯑꯩ ꯊꯕꯛ ꯈꯤꯇ ꯂꯣꯏꯁꯤꯟꯖꯔꯨꯈꯤꯒꯦ, ꯅꯁꯨ ꯅꯤꯄꯥꯁꯦ ꯉꯥꯏꯍꯥꯛꯇ ꯁꯦꯟꯅꯕꯤꯔꯝꯃꯣꯅ" ꯊꯝꯃꯝꯕ ꯑꯣꯏꯔꯕꯗꯤ ꯏꯁꯨ ꯏꯄꯨ ꯉꯁꯥꯏ ꯆꯦꯟꯅ ꯆꯣꯡꯅ ꯁꯥꯟꯅꯔꯣꯏꯗ꯭ꯔꯥ? ꯍꯩꯃꯥ꯫ ꯀꯥꯡꯖꯦ ꯂꯪꯉꯛꯀꯅꯤꯀꯣ ꯑꯔꯦꯝꯕꯗ꯫ ꯃꯗꯨꯒꯤꯗꯃꯛ ꯑꯣꯏꯔꯕꯗꯤ ꯑꯩꯈꯣꯏꯕꯨ ꯋꯥꯔꯧꯕꯤꯒꯅꯨ ꯕꯕꯥ꯫ ꯀꯔꯤꯒꯤ? ꯄꯤꯛꯂꯤꯕ ꯃꯅꯤ ꯃꯇꯨꯝꯕꯨ ꯕꯣꯔꯗꯤꯡꯗ ꯊꯝꯗꯨꯅ ꯃꯍꯩ ꯃꯁꯤꯡ ꯇꯝꯍꯟꯕ ꯍꯥꯏꯕꯁꯦ ꯃꯉꯣꯟꯗ ꯀ꯭ꯋꯥꯂꯤꯇꯤ ꯏꯖꯨꯀꯦꯁꯟ ꯄꯤꯕꯒꯤ ꯑꯍꯧꯕ ꯈꯣꯡꯊꯥꯡ ꯑꯣꯏꯒꯗꯧꯔꯤꯕꯅꯤ꯫ ꯀꯔꯤ ꯏꯕꯦꯝꯃ, ꯀ꯭ꯋꯥꯂꯤꯇꯤ ꯏꯖꯨꯀꯦꯁꯟ ꯍꯥꯏꯕ? ꯍꯣꯏ ꯕꯕꯥ꯫ ꯉꯥꯏꯈꯣ ꯏꯕꯦꯝꯃ, ꯑꯩ ꯋꯥ ꯑꯃ ꯍꯥꯏꯒꯦ꯫ ꯑꯩꯈꯣꯏ ꯃꯅꯤꯄꯨꯔꯁꯤꯗ ꯁꯧꯒꯤ ꯌꯨꯡꯕꯒꯨꯝꯅ ꯂꯤꯡꯈꯠꯅꯔꯤꯕ ꯑꯩꯈꯣꯏꯒꯤ ꯕꯣꯔꯗꯤꯡ ꯌꯥꯎꯕ ꯂꯅꯥꯏ ꯁ꯭ꯀꯨꯜ ꯃꯌꯥꯝ ꯑꯃ, ꯇꯣꯉꯥꯟꯕ ꯄ꯭ꯔꯥꯏꯚꯦꯠ ꯏꯟꯁꯇꯤꯇ꯭ꯌꯨꯁꯟ ꯃꯌꯥꯝ ꯑꯃ, ꯃꯌꯥꯝꯁꯤꯅ ꯑꯆꯨꯝꯕ ꯀꯔꯝꯕ ꯑꯃ ꯄꯥꯟꯗꯝ ꯑꯃꯒꯤ ꯃꯈꯥꯗ ꯀ꯭ꯋꯥꯂꯤꯇꯤ ꯏꯖꯨꯀꯦꯁꯟꯁꯤ ꯐꯪꯅꯕ ꯊꯧꯔꯥꯡ ꯇꯧꯔꯦ꯫ ꯑꯆꯨꯝꯕꯅꯤ ꯕꯕꯥ꯫ ꯑꯁꯤꯁꯨ ꯑꯆꯨꯝꯕꯅꯤ ꯍꯥꯏꯔꯤꯅꯦ꯫ ꯑꯗꯣ ꯈ꯭ꯋꯥꯏ ꯌꯥꯝ ꯅꯣꯛꯅꯤꯡꯉꯤꯕꯗꯤ ꯏꯆꯥꯅꯨꯄꯥ MCS ꯑꯣꯐꯤꯁꯥꯔꯅꯤ, ꯅꯠꯇ꯭ꯔꯥ? ꯍꯣꯏ ꯕꯕꯥ꯫ ꯅꯔꯥꯏꯕꯛ ꯂꯤꯍꯧꯗꯕꯗꯒꯤ MCSꯃꯛ ꯄꯥꯁ ꯇꯧꯕ ꯉꯝꯍꯧꯗ꯭ꯔꯕꯁꯨ, ꯅꯆꯥꯒꯤ ꯇꯝꯖꯔꯤꯕ ꯁꯕꯖꯦꯛꯇꯨꯗ MAꯒꯤ ꯐꯥꯏꯅꯦꯜ ꯑꯦꯛꯖꯥꯝꯗ ꯇꯣꯄꯔ ꯑꯣꯏꯗꯅ ꯒꯣꯜ ꯃꯦꯗꯥꯂꯤꯁ ꯑꯣꯏꯔꯕꯤ ꯅꯪ ꯑꯃꯗꯤ ꯏꯆꯥꯅꯤꯄꯥꯅ ꯄꯣꯛꯄ ꯅꯆꯥꯅꯤꯄꯥꯗꯨꯕꯨ ꯌꯨꯝꯁꯤꯗ ꯊꯝꯃ ꯂꯥꯏꯔꯤꯛ ꯇꯝꯍꯟꯕ ꯃꯇꯝꯗ ꯀ꯭ꯋꯥꯂꯤꯇꯤ ꯏꯖꯨꯀꯦꯁꯟꯁꯤ ꯀꯌꯥ ꯌꯥꯝ ꯅꯦꯝꯗꯧꯔꯤ? ꯍꯥ? ꯀ꯭ꯋꯥꯂꯤꯇꯤ ꯏꯖꯨꯀꯦꯁꯟꯁꯤ ꯀꯌꯥ ꯌꯥꯝ ꯅꯦꯝ? ꯕꯕꯥ, ꯃꯄꯥ ꯃꯃꯥ ꯑꯣꯏꯕꯁꯤꯡꯅ ꯂꯥꯏꯔꯤꯛ ꯐꯅ ꯍꯩꯗꯨꯅꯁꯨ ꯃꯆꯥꯁꯤꯡꯕꯨ ꯂꯥꯏꯔꯤꯛ ꯂꯥꯏꯁꯨ ꯇꯥꯛꯄꯤ ꯇꯝꯕꯤꯕꯗ ꯀꯦꯊꯣꯛ ꯃꯧꯊꯣꯛꯄ ꯑꯃꯗꯤ ꯅꯤꯡꯉꯥꯏꯅ ꯃꯔꯝ ꯑꯣꯏꯗꯨꯅ ꯃꯄꯨꯡ ꯐꯥꯍꯟꯕ ꯉꯝꯗꯤꯌꯦ꯫ ꯀꯦꯊꯣꯛ ꯃꯧꯊꯣꯛꯄ? ꯍꯣꯏ, ꯕꯕꯥ꯫ ꯏꯃꯥ, ꯑꯗꯨꯃꯗꯤ ꯅꯪ ꯆꯨꯝꯃꯦꯅꯦ꯫ ꯕꯕꯥ ꯃꯥꯏꯊꯤꯔꯦ, ꯌꯦꯡꯉꯣꯏ꯫ ꯃꯥꯏ ꯀꯦꯊꯣꯛ ꯃꯧꯊꯣꯛꯄ ꯍꯩꯔꯣꯞꯇꯤꯅ ꯑꯩꯁꯨ ꯃꯥꯅ ꯍꯥꯏꯔꯒ ꯌꯥꯕꯗ ꯁꯟ ꯁꯥꯔꯣ ꯁꯥꯔꯦ, ꯁꯒꯣꯜ ꯁꯥꯔꯣ ꯁꯥꯔꯦ, ꯍꯣꯏ, ꯆꯦꯜꯂꯣ ꯆꯦꯜꯂꯤꯃꯤꯗꯣ꯫ ꯀꯩꯅꯣꯝꯇꯪ ꯆꯥꯒꯦ ꯍꯥꯏꯕ ꯀꯩꯊꯦꯜꯗ ꯄꯨꯊꯣꯛꯑꯒ ꯗꯨꯀꯥꯟ ꯃꯌꯥꯝꯗꯣ ꯌꯦꯡꯍꯜꯂꯒ ꯑꯄꯥꯝꯕꯗꯣ ꯈꯨꯗꯣꯝꯕꯤ ꯊꯤꯜꯂꯒ ꯂꯩꯔ ꯄꯤꯖꯔꯤꯃꯤ꯫ ꯑꯗꯨꯃꯗꯤ ꯃꯥꯏꯊꯤꯔꯦ, ꯅꯪ ꯆꯨꯝꯃꯦꯀꯣ꯫ ꯋꯥꯐꯝꯁꯤꯒꯤ ꯃꯊꯛꯇ ꯃꯅꯤ ꯃꯇꯨꯝꯕꯨ ꯕꯣꯔꯗꯤꯡꯗ ꯊꯝꯈꯤꯕꯒꯤ ꯑꯆꯧꯕ ꯃꯔꯝ ꯑꯃꯁꯨ ꯂꯩꯔꯤꯌꯦ, ꯕꯕꯥ꯫ ꯀꯔꯤ ꯃꯔꯝꯅꯣꯅꯦ ꯍꯦ ꯏꯕꯦꯝꯃ ꯑꯗꯨꯅ? ꯅꯆꯥꯅꯨꯄꯥꯁꯨ UPSCꯒꯤ ꯑꯦꯛꯖꯥꯝ ꯊꯥꯗꯨꯅ ꯗꯥꯏꯔꯦꯛ IAS ꯐꯪꯒꯦ ꯈꯜꯂꯤ ꯃꯥꯜꯂꯦ꯫ ꯍꯥ, ꯃꯥꯂꯦꯝꯕꯣ? ꯍꯣꯏ, ꯕꯕꯥ꯫ ꯍꯥ? ꯑꯗꯨꯒ ꯑꯩꯁꯨ ꯃꯃꯥꯡ ꯊꯕꯛꯇ ꯃꯥꯏ ꯄꯥꯛꯄ ꯉꯝꯍꯧꯗ꯭ꯔꯕ MCSꯀꯤ ꯑꯦꯛꯖꯥꯝ ꯊꯥꯕꯇ ꯅꯠꯇꯅ PhD ꯇꯧꯗꯨꯅ ꯗꯣꯛꯇꯔꯦꯠ ꯗꯤꯒ꯭ꯔꯤ ꯐꯪꯅꯕ ꯍꯣꯠꯅꯒꯦ ꯈꯟꯖꯔꯤꯌꯦ, ꯕꯕꯥ꯫ ꯑꯥꯏ, ꯅꯨꯡꯉꯥꯏꯔꯦꯗꯀꯣ ꯄꯥꯎ ꯇꯥꯕꯗ꯫ ꯑꯩ ꯏꯄꯥ ꯄꯦꯜꯂꯦ, ꯍꯣꯏ꯫ ꯅꯕꯥꯅꯤ ꯈꯜꯂꯤꯕ ꯁꯥꯗꯨꯗꯤ ꯀꯅꯥꯒꯨꯝꯕꯁꯤꯡꯅ ꯄꯥꯛ ꯍꯦꯛ ꯉꯝꯕ ꯊꯕꯛ ꯅꯠꯇꯦ꯫ ꯕꯕꯥꯅ ꯍꯥꯏꯒꯗꯕ ꯋꯥ ꯑꯃꯗꯤ ꯂꯩ꯫ ꯆꯪꯗꯨꯅ ꯇꯥꯛꯄꯤꯌꯨ, ꯕꯕꯥ꯫ ꯈꯣꯡꯊꯥꯡꯗꯤ ꯍꯟꯗꯣꯔꯛꯄ ꯌꯥꯔꯣꯏ꯫ ꯍꯥ? ꯇꯧꯔꯤ ꯊꯕꯛꯇꯣ ꯃꯥꯏ ꯄꯥꯛꯇꯕ ꯌꯥꯔꯣꯏꯀꯣ꯫ Very good. God bless you. Very good. ꯄꯨꯝꯅꯃꯛꯁꯤꯡ ꯑꯁꯦ ꯐꯪꯅꯕ ꯅꯆꯥꯅꯨꯄꯥꯁꯨ ꯑꯩꯁꯨ ꯂꯥꯏꯔꯤꯛ ꯄꯥꯗꯨꯅ ꯈꯔ ꯀꯟꯅ ꯍꯣꯠꯅꯕ ꯇꯥꯔꯤꯌꯦ꯫ Right, right. ꯉꯥꯏꯈꯣꯅꯦ ꯏꯕꯦꯝꯃ, ꯕꯕꯥ ꯋꯥ ꯑꯃ ꯍꯪꯒꯦ꯫ ꯇꯥꯛꯄꯤꯌꯨ, ꯕꯕꯥ꯫ ꯅꯪꯅ ꯔꯤꯁꯔꯆ ꯇꯧꯒꯗꯧꯔꯤꯕ ꯁꯕꯖꯦꯛꯁꯤꯕꯨ ꯀꯔꯤ ꯁꯕꯖꯦꯛꯅꯣꯅꯦ? ꯑꯇꯩꯗ ꯅꯠꯇꯤꯌꯦ, ꯕꯕꯥ꯫ ꯍꯥꯏꯌꯨꯅꯦ꯫ ꯀꯪꯂꯩꯆꯥ ꯑꯩꯈꯣꯏꯒꯤ ꯁꯦꯡꯂꯕ ꯂꯥꯏꯅꯤꯡꯊꯧ ꯔꯝ ꯑꯣꯏꯔꯤꯕ ꯇ꯭ꯔꯦꯗꯤꯁꯅꯦꯜ ꯑꯣꯏꯕ ꯄꯣꯠꯇ꯫ ꯇ꯭ꯔꯦꯗꯤꯁꯅꯦꯜ ꯀꯜꯆꯔꯒꯤ Very good. ꯐꯖꯕ ꯃꯁꯛ ꯇꯥꯛꯂꯤꯕ ꯎꯃꯪ ꯂꯥꯏ ꯍꯔꯥꯎꯕꯒꯤ ꯃꯔꯝꯗꯅꯤ꯫ ꯍꯥ? ꯎꯃꯪ ꯂꯥꯏ ꯍꯔꯥꯎꯕꯒꯤ? ꯍꯣꯏ, ꯕꯕꯥ꯫ ꯅꯠꯇꯦ, ꯃꯣꯏ ꯕꯕꯥꯅ ꯇꯧꯔꯤꯁꯤꯕꯨ ꯀꯩꯅꯣ? ꯌꯦꯡꯉꯨ, ꯑꯉꯥꯡ ꯑꯁꯤꯗ ꯅꯣꯡꯗꯪ ꯄꯔꯤꯈꯥ ꯃꯌꯥꯅꯦꯗꯅ ꯌꯨꯝꯗ ꯂꯥꯛꯑꯒ ꯂꯥꯏꯔꯤꯛ ꯌꯧꯔꯛꯏꯁꯦ ꯃꯇꯝꯁꯤꯗ ꯃꯣꯏ ꯕꯕꯥꯅ ꯌꯨ ꯇꯞ ꯇꯥꯅ ꯊꯛꯆꯤꯜꯂꯨꯔꯦ꯫ ꯑꯗꯨꯒ ꯑꯉꯥꯡꯁꯤꯗ ꯄꯉꯥꯡꯗ ꯉꯥꯡꯕꯤꯔꯤꯁꯤꯕꯨ ꯀꯔꯤꯒꯤꯅꯣ ꯍꯥꯏꯕꯅꯦ? ꯕꯕꯥ, ꯏꯃꯥꯒꯤ ꯃꯥꯜꯂꯦ꯫ ꯂꯥꯛꯑꯣ, ꯕꯕꯥ ꯈꯨꯔꯨꯝꯃꯣ ꯏꯕꯨꯡꯉꯣ꯫ ꯏꯃꯥꯒꯤ ꯃꯥꯜꯂꯦ꯫ ꯏꯃꯥꯗꯤ ꯏꯄꯨꯔꯣꯏꯕꯅ ꯏꯟꯊꯣꯛꯄꯤꯔꯕꯤ ꯅꯨꯄꯤꯅꯦ꯫ ꯃꯄꯨꯔꯣꯏꯕꯅ ꯏꯟꯊꯣꯛꯄꯤꯔꯕꯤ ꯏꯃꯥꯗꯤ ꯍꯥꯏꯖꯔꯤꯕ ꯃꯈꯩ ꯄꯪꯗ ꯄꯪꯂꯕꯤ ꯃꯥꯏꯕꯤꯅꯦ꯫ ꯏꯃꯥꯗꯤ ꯁꯟꯒꯨꯝꯅ ꯁꯪꯒꯣꯜ ꯅꯥꯏꯗꯕꯤꯅꯦ꯫ ꯏꯃꯥ ꯉꯁꯤꯗꯤ ꯌꯨꯝ ꯑꯁꯤ ꯊꯥꯗꯣꯛꯇꯨꯅ ꯆꯠꯂꯒꯦꯀꯣ꯫ ꯅꯠꯇꯦ, ꯏꯃꯥ, ꯅꯪ ꯆꯠꯈꯤꯕ ꯌꯥꯔꯣꯏ, ꯏꯃꯥ! ꯀꯩꯗꯧꯔꯒꯦ ꯕꯕꯥ? ꯀꯔꯤꯅꯣ ꯉꯁꯤ ꯕꯕꯥꯅ ꯇꯧꯕꯤꯔꯤꯕ ꯃꯇꯧ ꯑꯁꯤꯕꯣ? ꯏꯃꯥ, ꯅꯪꯅꯅꯦ, ꯉꯁꯤ ꯕꯕꯥꯗ ꯀꯥꯡꯊꯣꯔꯛꯏꯕ ꯄꯜꯂꯛꯏꯕ ꯋꯥꯐꯝꯁꯤꯡꯗꯣ ꯅꯃꯥ ꯏꯕꯦꯝꯃ ꯊꯥꯕ ꯂꯩꯗꯨꯅ ꯇꯥꯏꯕꯪꯄꯥꯟꯁꯦ ꯍꯤꯡꯅ ꯂꯩꯔꯝꯃꯕꯗꯤ ꯇꯥꯕꯗ ꯃꯥ ꯀꯌꯥꯗ ꯍꯔꯥꯎꯖꯔꯝꯒꯗꯕ꯫ ꯑꯗꯨꯒ ꯅꯪꯉꯣꯟꯗꯁꯨꯅ ꯆꯥꯎꯅ ꯃꯇꯦꯡ ꯄꯥꯡꯕ ꯉꯝꯃꯝꯒꯗꯕ꯫ ꯃꯔꯥꯏꯕꯛ ꯊꯤꯕ ꯄꯨꯟꯁꯤꯁꯦ ꯌꯦꯟꯗꯦꯟ ꯇꯦꯜꯂꯛꯄꯅ ꯀꯔꯤꯅꯣ ꯈꯥꯡ ꯎꯊꯛꯇ ꯄꯨꯟꯁꯤ ꯄꯤꯈꯝꯅꯈ꯭ꯔꯦ꯫ ꯕꯕꯥ, ꯏꯃꯥ ꯂꯩꯈꯤꯗ꯭ꯔꯕꯁꯨ, ꯏꯃꯥꯅ ꯍꯤꯡꯂꯤꯉꯩ ꯃꯇꯝꯗ ꯎꯃꯪ ꯂꯥꯏ ꯍꯔꯥꯎꯕꯒꯤ ꯃꯔꯝꯗ ꯏꯗꯨꯅ ꯊꯝꯃꯝꯃꯤꯕ ꯂꯥꯏꯔꯤꯛꯁꯤꯡ ꯑꯁꯦ ꯅꯕꯣꯛꯅ ꯄꯥꯖꯔꯨꯕꯗꯒꯤ ꯎꯃꯪ ꯂꯥꯏ ꯍꯔꯥꯎꯕꯒꯤ ꯃꯔꯝꯗ ꯔꯤꯁꯥꯔꯆ ꯇꯧꯅꯤꯡꯕꯒꯤ ꯋꯥꯈꯜ ꯄꯣꯛꯆꯔꯛꯈꯤꯌꯦ, ꯕꯕꯥ꯫ ꯍꯥꯏꯕ? ꯅꯃꯥ ꯏꯕꯦꯝꯃꯗꯨꯅ ꯏꯗꯨꯅ ꯊꯝꯃꯝꯃꯤꯕ? ꯍꯣꯏ, ꯕꯕꯥ꯫ ꯃꯇꯝ ꯑꯃꯗ ꯑꯩꯅ ꯑꯈꯥꯛꯄ ꯋꯥꯍꯩ ꯀꯌꯥ ꯑꯃ ꯆꯩꯕꯤꯈꯤꯕ, ꯂꯩꯀꯥꯏ ꯈꯨꯗꯤꯡ ꯆꯠꯄꯤ, ꯂꯥꯏꯕꯨꯡ ꯈꯨꯗꯤꯡ ꯂꯥꯏꯔꯦꯝꯕꯤ ꯑꯗꯨꯅ ꯑꯩꯅ ꯇꯥꯊꯤ ꯇꯥꯑꯣꯏ ꯇꯧꯕꯤꯈꯤꯕ, ꯉꯁꯤ ꯁꯃꯥꯖꯒꯤ ꯃꯤꯅꯣꯛ ꯃꯩꯁꯥ ꯀꯌꯥꯗ ꯅꯣꯡꯃꯇ ꯃꯃꯤꯠꯇ ꯃꯄꯤ ꯀꯪꯈꯤꯗ꯭ꯔꯕꯤ ꯅꯅꯦꯝ ꯏꯕꯦꯝꯃꯗꯨꯅ ꯇꯨꯡꯒꯤ ꯃꯤꯔꯣꯟꯁꯤꯡꯗ ꯄꯨꯛꯅꯤꯡ ꯂꯧꯁꯤꯡ ꯑꯣꯏꯍꯧꯅꯕꯒꯤꯗꯃꯛ ꯈꯨꯠꯏ ꯂꯥꯏꯔꯤꯛ ꯑꯣꯏꯅ ꯊꯝꯃꯝꯃꯤꯕ꯫ ꯍꯣꯏ, ꯕꯕꯥ꯫ ꯑꯣ, ꯑꯐꯕ ꯃꯤꯗꯤ ꯁꯤꯈ꯭ꯔꯕ ꯀꯥꯟꯗ ꯈꯪꯉꯛꯏ, ꯃꯣꯡꯐꯝ ꯈꯣꯇꯣꯟꯅꯤ ꯍꯥꯏꯕꯗꯣ ꯆꯨꯝꯈ꯭ꯔꯦꯗꯀꯣ, ꯏꯕꯦꯝꯃ꯫ ꯏꯃꯥꯅ ꯏꯗꯨꯅ ꯊꯝꯃꯝꯃꯤꯕ ꯂꯥꯏꯔꯤꯛꯁꯤꯡ ꯑꯁꯦ ꯑꯩꯒꯨꯝꯅ ꯎꯃꯪ ꯂꯥꯏ ꯍꯔꯥꯎꯕꯒꯤ ꯃꯔꯝꯗ ꯔꯤꯁꯥꯔꯆ ꯇꯧꯕ ꯄꯥꯝꯕ ꯃꯤꯑꯣꯏꯁꯤꯡꯗꯗꯤ ꯀꯥꯟꯅꯒꯗꯕꯅꯤꯅ ꯅꯝꯊꯣꯛꯂꯒ ꯂꯥꯏꯔꯤꯛ ꯑꯣꯏꯅ ꯐꯣꯡꯂꯁꯤꯔꯥ ꯍꯥꯏꯗꯨꯅ ꯅꯆꯥꯅꯨꯄꯥꯒꯁꯨ ꯈꯟꯅꯔꯝꯃꯤꯕꯅꯤ꯫ ꯋꯥꯐꯝꯁꯤꯒꯤ ꯃꯇꯥꯡꯗ ꯕꯕꯥꯒꯤ ꯃꯣꯠ ꯂꯩꯔꯕꯁꯨ ꯇꯥꯛꯄꯤꯌꯨ, ꯕꯕꯥ꯫ ꯀꯔꯤ ꯍꯥꯏꯅꯤ ꯑꯩꯅ? ꯏꯆꯥꯅꯤꯄꯥꯒ ꯅꯕꯥꯅꯤ ꯁꯤꯅ ꯐꯔꯦꯅ ꯍꯥꯏꯕꯗꯣ ꯕꯕꯥ ꯐꯔꯦ꯫ ꯃꯥꯏ ꯄꯥꯛꯂꯨꯀꯣ꯫ ꯑꯗꯨ ꯕꯕꯥ, ꯕꯕꯥꯅ ꯎꯃꯪ ꯂꯥꯏ ꯍꯔꯥꯎꯕꯒꯤ ꯃꯔꯝꯗ ꯈꯪꯕꯤꯔꯒꯗꯤ ꯅꯃꯧꯗ ꯈꯔꯗꯪ ꯇꯥꯛꯄꯤꯌꯨꯗꯅ꯫ ꯌꯦꯁ꯫ ꯃꯇꯝ ꯑꯃꯗ ꯅꯃꯥ ꯏꯕꯦꯝꯃꯅ ꯇꯥꯏꯕꯪꯄꯥꯟꯁꯤ ꯍꯤꯡꯉꯤꯉꯩ ꯃꯇꯝꯗ ꯎꯃꯪ ꯂꯥꯏ ꯂꯥꯏꯕꯨꯡ ꯈꯨꯗꯤꯡ ꯆꯠꯇꯨꯅ ꯁꯦꯕꯥ ꯐꯝꯃꯤꯟꯅꯔꯝꯕ ꯕꯦꯅꯥ ꯏꯇꯣꯆꯥ, ꯃꯥꯏꯕꯤ ꯍꯦꯔꯥꯃꯣ, ꯕꯕꯥ ꯌꯨꯝꯁꯤ ꯀꯧꯒꯦ꯫ ꯍꯣꯏ, ꯕꯕꯥ꯫ ꯅꯪꯅ ꯍꯪꯅꯤꯡꯕ ꯈꯪꯅꯤꯡꯕ ꯂꯣꯏꯅ ꯌꯥꯒꯅꯤꯀꯣ꯫ ꯑꯗꯨꯒꯅꯦ, ꯃꯥꯏꯕꯤ ꯃꯔꯝꯗ ꯈꯪꯅꯤꯡꯕ ꯇꯥꯔꯒꯁꯨ, ꯃꯥꯏꯕꯤ ꯀꯕꯣꯛꯂꯩ ꯍꯣꯏ, ꯃꯥꯏꯕꯤ ꯁꯅꯥꯔꯩ ꯍꯣꯏ, ꯃꯌꯥꯝ꯫ ꯃꯥꯏꯕꯤ ꯀꯕꯣꯛꯂꯩꯗꯨꯝꯗꯤ ꯃꯊꯣꯡ ꯍꯨꯛꯇꯦꯅ ꯅꯅꯦꯝꯅ ꯀꯌꯥ ꯌꯥꯔꯝꯗꯦ꯫ ꯃꯥꯏꯕꯤ ꯁꯅꯥꯔꯩꯗꯣ ꯑꯩ ꯀꯧꯒꯦ꯫ ꯅꯪ ꯍꯪꯅꯤꯡꯕ ꯍꯪꯉꯨꯀꯣ꯫ ꯕꯕꯥ, ꯁꯅꯥꯔꯩ ꯍꯥꯏꯔꯤꯕꯁꯤꯕꯨ ꯑꯩꯈꯣꯏꯒꯤ ꯅꯆꯥꯅꯨꯄꯥꯒ ꯇꯤꯟꯅꯕ ꯃꯉꯥꯜꯒꯤ ꯍꯟꯗꯛꯇ ꯂꯨꯍꯣꯡꯈꯤꯕꯗꯣ ꯅꯠꯇ꯭ꯔꯅꯦ? ꯍꯥꯏ, ꯍꯥꯏ, ꯃꯥꯅꯤꯅꯦ꯫ ꯃꯥꯅ ꯑꯍꯥꯟꯕ ꯅꯧꯔꯤꯉꯩ, ꯂꯥꯏꯅꯪ ꯑꯣꯏꯔꯤꯉꯩ ꯃꯇꯝꯗꯗꯤ ꯃꯍꯩ ꯃꯁꯤꯡ ꯃꯌꯥꯝ ꯑꯃ ꯇꯝꯅꯕꯒꯤꯗꯃꯛ ꯌꯨꯝꯁꯦ ꯆꯥ ꯊꯛꯇꯅ ꯃꯥ ꯏꯕꯦꯝꯃꯒꯤ ꯁꯦꯕꯥ ꯇꯧꯗꯅ ꯑꯩꯈꯣꯏꯁꯦ ꯂꯩꯔꯝꯃꯤꯕꯅꯤꯅꯦ꯫ ꯁꯅꯥ ꯂꯩꯕꯥꯛ ꯃꯅꯤꯄꯨꯔꯁꯤꯗꯤ ꯁꯣꯔ ꯁꯥꯅ ꯍꯣꯟꯗꯣꯛꯄ ꯌꯥꯗꯦꯅ꯫ ꯅꯣꯛꯀꯦ ꯀꯥꯏꯅ ꯌꯥ ꯀꯥꯊꯣꯛ ꯎꯝꯖꯟ ꯅꯪ ꯄꯣꯠꯇꯦꯅꯦ꯫ ꯉꯍꯥ ꯃꯈꯩꯗꯤ ꯂꯝꯕꯤ ꯂꯝꯖꯥꯎꯗ ꯀꯩꯊꯦꯜꯗ ꯃꯤꯒꯤ ꯃꯌꯨꯝꯗ ꯄꯣꯛꯈꯥꯏꯕꯅ ꯀꯩꯁꯨ ꯈꯜꯂꯝꯗꯦ꯫ ꯉꯁꯤ ꯑꯩꯒꯤ ꯁꯨꯃꯥꯡꯃꯛꯁꯤꯗ ꯄꯨꯝꯅꯃꯛꯁꯤꯒꯤ ꯗꯥꯏꯇꯅ ꯀꯅꯥ? ꯕꯕꯥ! ꯕꯕꯥ! ꯀꯩꯗꯧꯔꯕ? ꯅꯣꯡꯃꯩ ꯃꯔꯨꯅ ꯄꯥꯟꯗꯨꯅ ꯊꯣꯡꯅꯥꯎꯒꯤ ꯃꯤꯡꯁꯦꯜꯁꯤꯡ ꯑꯁꯦ ꯂꯣꯏꯅ ꯀꯥꯏꯔꯦ꯫ ꯁꯨꯃꯥꯡ ꯃꯌꯥꯏꯗ ꯄꯣꯛꯈꯥꯏꯔꯤꯕ ꯕꯣꯝ ꯑꯁꯤꯅ ꯏꯃꯨꯡꯗ ꯄꯣꯛꯈꯥꯏꯔꯝꯃꯗꯤ ꯀꯝꯗꯧꯅꯤ, ꯕꯕꯥ? ꯍꯣꯏ, ꯑꯗꯨꯅ ꯄꯥꯈꯠꯇ ꯀꯂꯥꯞ ꯅꯤꯛꯇꯅ ꯌꯦꯡꯕ ꯌꯥꯕ ꯃꯇꯝ ꯅꯠꯇꯦꯅꯦ꯫ ꯄꯥꯎꯁꯦ ꯃꯥꯂꯦꯝꯗ ꯄꯤꯈꯣꯅꯦ꯫ ꯂꯩꯀꯥꯏ ꯀ꯭ꯂꯕꯀꯤ ꯑꯉꯥꯡꯁꯤꯡ, ꯃꯩꯔꯥ ꯄꯥꯏ ꯃꯌꯥꯝ ꯑꯃ ꯂꯥꯛꯄꯤꯌꯨ ꯍꯥꯏꯌꯨ ꯃꯌꯥꯝꯗꯣ꯫ ꯊꯣꯛꯏꯕ ꯊꯧꯗꯣꯛꯁꯦ ꯊꯣꯛꯄ ꯏꯃꯨꯡꯁꯤꯗ ꯂꯩꯔꯤꯕ ꯃꯤ ꯃꯤꯄꯨꯝ ꯈꯨꯗꯤꯡꯃꯛ ꯁꯤꯔꯁꯨ ꯃꯇꯥꯒꯨꯝꯅ ꯇꯧꯔꯤꯕ ꯑꯁꯨꯛ ꯆꯥꯎꯕ ꯑꯦꯇꯦꯛꯁꯤꯅ ꯀꯗꯣꯝ? ꯑꯩꯒꯤ ꯏꯆꯥ ꯅꯤꯄꯥ ꯃꯥꯂꯦꯝ ꯉꯥꯟꯕꯅ MCS officer ꯑꯃ ꯑꯣꯏꯅ ꯃꯊꯧ ꯆꯨꯝꯅ ꯇꯧꯕ ꯉꯝꯗꯕꯗꯒꯤ ꯑꯆꯨꯝꯕ ꯄꯥꯝꯕ ꯏꯆꯤꯟ ꯏꯅꯥꯎꯁꯤꯡ ꯋꯥꯔꯅꯤꯡ ꯇꯧꯔꯛꯏꯕ ꯖꯥꯠꯂꯥ? ꯑꯩ ꯏꯆꯥ ꯉꯥꯛꯇꯕ ꯌꯥꯗꯦ, ꯏꯆꯥ ꯀꯟꯗꯕ ꯌꯥꯗꯦꯅ꯫ ꯏꯃꯥ ꯏꯕꯦꯝꯃ, ꯀꯔꯤ ꯃꯇꯧ? ꯕꯕꯥ, ꯑꯁꯣꯛ ꯑꯄꯟꯗꯤ ꯌꯥꯎꯗꯦꯗꯅ? ꯎꯆꯤꯟ ꯅꯥꯆꯤꯟꯅ ꯊꯋꯥꯏꯃꯛꯇꯤ ꯍꯤꯡꯍꯧꯔꯦ꯫ ꯌꯨꯝꯁꯤꯗ ꯂꯩꯔꯤꯕ ꯃꯤꯄꯨꯝ ꯈꯨꯗꯤꯡꯃꯛ ꯁꯤꯔꯁꯨ ꯃꯇꯥꯒꯨꯝꯅ ꯇꯧꯔꯤꯕ ꯑꯁꯨꯛ ꯆꯥꯎꯕ ꯑꯦꯇꯦꯛꯁꯤꯅ ꯀꯔꯝꯅ ꯀꯗꯣꯝꯗꯒꯤ? ꯃꯁꯤꯒꯨꯝꯕ ꯊꯧꯗꯣꯛꯁꯦ ꯑꯃꯨꯛ ꯍꯟꯅ ꯊꯣꯛꯇꯅꯕ ꯑꯩꯅ ꯌꯥꯝꯅ ꯀꯟꯅ ꯁꯤꯟꯕꯅꯤ꯫ ꯑꯗꯨꯕꯨ ꯉꯝꯗ꯭ꯔꯦ! ꯃꯇꯨꯡꯗ ꯆꯥꯝꯃ ꯊꯣꯛꯈꯤꯕ ꯌꯥꯏ ꯅꯠꯇ꯭ꯔꯥ? ꯃꯔꯝꯗꯤ ꯅꯪ MCS officer ꯑꯃ ꯑꯣꯏꯅ ꯃꯤꯌꯥꯝꯒꯤꯗꯃꯛ ꯁꯦꯀ꯭ꯔꯤꯐꯥꯏꯁ ꯇꯧꯕ ꯉꯝꯗ꯭ꯔꯦ, ꯑꯆꯨꯝꯕ ꯊꯕꯛ ꯇꯧꯗꯦ꯫ ꯕꯕꯥ! ꯅꯠꯇ꯭ꯔꯣ? ꯂꯝꯗꯝ ꯑꯁꯤꯕꯨ ꯃꯁꯥꯒꯤ ꯑꯣꯏꯖꯕ ꯊꯥꯗꯣꯛꯄ, ꯑꯆꯨꯝꯕ ꯊꯕꯛ ꯇꯧꯕ ꯃꯤꯑꯣꯏ ꯀꯌꯥꯕꯨ ꯂꯩꯔꯤꯕꯒꯦ? ꯍꯥ? ꯁꯔꯀꯥꯔꯒꯤ ꯀꯔꯃꯆꯥꯔꯤ, ꯃꯟꯇ꯭ꯔꯤꯁꯤꯡꯒꯤ ꯂꯥꯏꯔꯗꯅ ꯀꯔꯕꯥꯔ ꯇꯧꯕ ꯃꯤꯑꯣꯏꯁꯤꯡ ꯑꯆꯨꯝꯕ ꯊꯕꯛ ꯑꯃꯠꯇ ꯇꯧꯗꯦ꯫ ꯅꯤꯡꯇꯝꯕꯒꯤ ꯅꯃꯥꯗ ꯂꯥꯜꯍꯧꯕ ꯗꯨꯄ꯭ꯂꯤꯀꯦꯠ ꯀꯌꯥ ꯑꯃꯁꯨ ꯊꯣꯔꯛꯂꯤ꯫ ꯃꯁꯤꯅꯤꯅꯦ ꯕꯕꯥ, ꯂꯝꯗꯝ ꯑꯁꯤ ꯑꯅꯧꯕ ꯆꯠꯅꯕꯤ, ꯑꯅꯧꯕ ꯀꯜꯆꯔ ꯍꯥꯏꯕꯁꯦ꯫ ꯂꯝꯗꯝ ꯑꯃꯒꯤ ꯆꯠꯅꯕꯤ ꯑꯃꯗꯤ ꯀꯜꯆꯔ ꯍꯥꯏꯕꯁꯦ ꯂꯝ ꯂꯩꯔꯤꯕ ꯃꯤꯁꯤꯡ ꯁꯦꯝꯕꯅꯤ꯫ ꯇꯨꯡꯒꯤ ꯁꯃꯥꯖ ꯃꯥꯡꯍꯧꯗꯕ, ꯇꯨꯡꯒꯤ ꯃꯤꯔꯣꯜ ꯁꯣꯛꯀꯗꯕ ꯑꯅꯧꯕ ꯀꯜꯆꯔ ꯑꯃ ꯁꯦꯝꯕ, ꯑꯅꯧꯕ ꯆꯠꯅꯕꯤ ꯑꯃ ꯁꯦꯝꯕꯗ ꯅꯪꯅ ꯌꯥꯎꯁꯜꯂꯤꯕꯗꯨ ꯀꯔꯤꯒꯤꯅꯣ ꯍꯥꯏꯕꯅꯤ ꯍꯦ? ꯕꯕꯥ, ꯑꯩꯁꯨ ꯂꯝꯗꯝ ꯑꯁꯤꯗ ꯍꯤꯡꯂꯤꯕ ꯃꯤꯁꯛ ꯑꯃꯅꯤ꯫ ꯀꯔꯤ ꯍꯥꯏꯕ? ꯂꯝꯗꯝ ꯑꯁꯤꯒꯤ ꯍꯋꯥ ꯅꯨꯡꯁꯤꯠ ꯅꯠꯇꯕ ꯑꯇꯣꯞꯄ ꯀꯔꯝꯕ ꯅꯨꯡꯁꯥ ꯁꯣꯔ ꯑꯃꯃꯨꯛ ꯑꯩꯅ ꯍꯣꯜꯂꯨꯈꯤꯒꯅꯤ? ꯑꯩꯒꯤ ꯏꯊꯛ ꯊꯣꯡꯕ ꯑꯣꯐꯤꯁꯥꯔ, ꯃꯟꯇ꯭ꯔꯤꯁꯤꯡꯅ ꯑꯆꯨꯝꯕ ꯊꯕꯛ ꯇꯧꯍꯟ ꯑꯣꯔꯗꯔ ꯇꯧꯔꯛꯇ꯭ꯔꯕꯗ ꯑꯩꯅ ꯀꯔꯝꯅ ꯑꯆꯨꯝꯕ ꯊꯕꯛ ꯇꯧꯕ ꯉꯝꯒꯅꯤ, ꯕꯕꯥ? ꯅꯪꯒꯤ ꯋꯥꯍꯩꯁꯤꯡ ꯇꯥꯛꯄꯗꯤ ꯑꯆꯨꯝꯕ ꯇꯧꯗꯕ ꯀꯣꯟꯇ꯭ꯔꯦꯛꯇꯔ ꯀꯌꯥꯅ ꯁꯤꯒꯅꯤ ꯍꯥꯏꯗꯨꯅ ꯄꯩꯁꯥ ꯆꯥꯔꯦ꯫ ꯁꯦꯟꯖꯥꯎ ꯄꯥꯏꯕ ꯀꯌꯥꯒꯤ ꯃꯆꯥ ꯃꯁꯨ ꯀꯌꯥꯕꯨ ꯊꯕꯛ ꯍꯥꯞꯄꯤꯒꯅꯤ ꯍꯥꯏꯗꯨꯅ ꯁꯦꯟ ꯕꯟꯗꯜ ꯕꯟꯗꯜ ꯂꯧꯊꯣꯛꯑꯦ꯫ ꯅꯪ ꯀꯔꯞꯁꯟꯒꯤ ꯀꯜꯆꯔꯗ ꯂꯨꯞꯄꯦ ꯅꯠꯇ꯭ꯔꯣ? ꯂꯨꯞꯄꯤꯔꯣ, ꯕꯕꯥ꯫ ꯑꯣ, ꯃꯉꯣꯟꯖꯥꯎꯒꯤ ꯏꯔꯥꯏꯕꯛꯁꯤ ꯑꯣꯟꯊꯣꯛꯅ ꯊꯤꯅ ꯇꯝꯈ꯭ꯔꯕꯣꯏꯗꯀꯣ꯫ ꯅꯆꯥꯕꯨ ꯑꯗꯨꯝ ꯊꯥꯖꯕꯤꯗ꯭ꯔꯤꯕ ꯀꯔꯤꯒꯤꯅꯣ? ꯀꯝꯗꯧꯅ ꯊꯥꯖꯒꯅꯤ? ꯑꯩꯁꯦ ꯕꯕꯥꯒꯤ ꯄꯥꯎꯇꯥꯛꯇꯨꯕꯨ ꯏꯟꯗꯨꯅ ꯂꯥꯛꯄ ꯅꯍꯥꯛꯀꯤ ꯅꯆꯥ ꯃꯥꯂꯦꯝ ꯉꯥꯟꯕꯅꯤ꯫ ꯏꯃꯥꯅ ꯇꯥꯛꯄꯤꯔꯝꯕ ꯑꯆꯨꯝꯕ ꯑꯃꯗꯤ ꯑꯈꯥꯡ ꯀꯟꯕ ꯍꯥꯏꯕꯗꯣ ꯑꯩ ꯉꯁꯤꯁꯨ ꯅꯤꯡꯁꯤꯡꯂꯤꯌꯦ, ꯕꯕꯥ꯫ ꯑꯩꯒꯤ ꯏꯊꯛ ꯊꯣꯡꯕ ꯑꯣꯐꯤꯁꯥꯔ, ꯃꯟꯇ꯭ꯔꯤꯁꯤꯡꯅ ꯑꯀꯟꯕ ꯌꯥꯊꯪ ꯀꯌꯥ ꯇꯧꯔꯛꯂꯕꯁꯨ, ꯈꯨꯠꯇ ꯈꯨꯠꯂꯥꯏ ꯄꯥꯏꯔ ꯂꯥꯜꯍꯧꯔꯤꯕ ꯏꯆꯤꯟ ꯏꯅꯥꯎꯁꯤꯡꯅ ꯑꯩꯕꯨ ꯍꯥꯠꯀꯅꯤ ꯍꯥꯏꯗꯨꯅ ꯍꯟꯅ ꯍꯟꯅ ꯀꯤꯍꯜꯂꯕꯁꯨ, ꯑꯩꯅ ꯉꯁꯤ ꯐꯥꯎꯗ ꯑꯔꯥꯟꯕ ꯊꯕꯛ ꯑꯃꯠꯇ ꯇꯧꯈꯤꯗ꯭ꯔꯤꯌꯦ, ꯕꯕꯥ꯫ ꯑꯗꯨ ꯑꯣꯏꯔꯒꯅ ꯅꯪꯒꯤ ꯉꯥꯛꯄꯤꯕ ꯂꯩꯇ꯭ꯔꯕ ꯀꯔꯝꯕ ꯅꯔꯥꯟꯒꯤꯗꯃꯛ ꯑꯁꯨꯛ ꯆꯥꯎꯕ ꯑꯦꯇꯦꯛ ꯑꯃ ꯌꯨꯝꯁꯤꯗ? ꯃꯈꯣꯏꯒꯤ ꯗꯤꯃꯥꯟ ꯄꯤꯌꯨ ꯌꯥꯗꯕꯒꯤꯗꯃꯛꯇ꯫ ꯗꯤꯃꯥꯟ? ꯌꯨꯝ ꯑꯁꯤꯗ ꯅꯣꯡꯃꯩ ꯀꯥꯞꯁꯤꯟꯕ, ꯕꯣꯝ ꯂꯪꯁꯤꯟꯕ ꯄꯣꯈꯥꯏꯍꯟꯕ ꯍꯥꯏꯕꯁꯦ ꯂꯝꯗꯝ ꯑꯁꯤ ꯑꯅꯧꯕ ꯆꯠꯅꯕꯤ, ꯑꯅꯧꯕ ꯀꯜꯆꯔꯅꯤ꯫ ꯂꯝꯗꯝ ꯑꯁꯤ ꯂꯩꯔꯤꯕ ꯂꯥꯜꯍꯧ 30ꯃꯨꯛꯁꯤ ꯃꯅꯨꯡꯗ ꯇꯪꯈꯥꯏ ꯑꯃꯔꯣꯝꯅ ꯑꯩꯒꯤ ꯏꯐꯝꯗ ꯁꯦꯜꯒꯤ ꯗꯤꯃꯥꯟ ꯇꯧꯏ꯫ ꯁꯦꯜꯒꯤ ꯗꯤꯃꯥꯟ? ꯂꯥꯈ 5 ꯄꯤꯌꯨ꯫ ꯂꯥꯈ 5? 10 ꯄꯤꯌꯨ, 15 ꯄꯤꯌꯨ꯫ ꯂꯥꯈ 15? ꯃꯈꯜ ꯃꯈꯥ ꯀꯌꯥꯃꯨꯛ ꯑꯩꯒꯤ ꯏꯐꯝꯗ ꯁꯦꯜꯒꯤ ꯗꯤꯃꯥꯟ ꯇꯧꯏ, ꯕꯕꯥ꯫ ꯉꯔꯥꯡ ꯅꯍꯥꯟꯇ ꯑꯣꯐꯤꯁꯀꯤ ꯊꯕꯛ ꯃꯆꯥ ꯑꯃ ꯇꯧꯕꯗ ꯉꯥꯏꯔꯤꯕ ꯑꯩꯅ ꯃꯈꯣꯏꯒꯤ ꯑꯗꯨꯛ ꯌꯥꯝꯕ ꯁꯦꯟꯐꯝ ꯑꯗꯨꯕꯨ ꯑꯩꯅ ꯀꯔꯝꯅ ꯄꯤꯕ ꯉꯝꯒꯅꯤ, ꯕꯕꯥ? ꯌꯦꯡꯉꯣ, ꯏꯄꯥꯒꯤ ꯃꯥꯂꯦꯝ, ꯉꯁꯤ ꯅꯪꯅ ꯏꯄꯥ ꯇꯝꯃꯤꯕ ꯋꯥꯐꯝꯗꯨꯅ ꯑꯁꯦꯡꯕꯃꯛꯇ ꯑꯣꯏꯔꯕꯗꯤ ꯅꯪꯉꯣꯟꯗ ꯄꯩꯁꯥꯒꯤ ꯗꯤꯃꯥꯟ ꯇꯧꯔꯛꯏꯕ ꯂꯥꯜꯍꯧ ꯂꯨꯞꯁꯤꯡꯗꯣ ꯑꯁꯦꯡꯕꯕꯨ ꯑꯣꯏꯁꯅꯨ, ꯁꯥꯖꯤꯟꯅꯕꯁꯨ ꯑꯣꯏꯁꯅꯨ, ꯏꯄꯥꯒ ꯂꯝꯕꯥ ꯇꯧꯒꯦ꯫ ꯂꯩꯔꯤꯕ ꯐꯦꯃꯤꯂꯤ ꯀꯟꯗꯤꯁꯟ ꯃꯌꯥꯝꯁꯦ ꯑꯩꯅ ꯌꯥꯝꯅ ꯁꯤꯡꯁꯅ ꯋꯥꯔꯤ ꯇꯧꯕ ꯃꯇꯝꯗ ꯃꯈꯣꯏꯒꯤ ꯈꯣꯡꯊꯥꯡ ꯑꯗꯨ ꯈꯔ ꯍꯟꯗꯣꯛꯈꯤꯕ ꯌꯥꯏ꯫ ꯀꯔꯤꯒꯨꯝꯕ ꯍꯟꯗꯣꯛꯇꯕ ꯇꯥꯔꯒꯅ ꯅꯪꯒꯤ ꯁꯦꯟꯒꯤ ꯗꯤꯃꯥꯟ ꯑꯗꯨꯒ ꯏꯄꯥꯒꯤ ꯊꯋꯥꯏꯒ ꯑꯣꯟꯅꯒꯦ꯫ ꯃꯇꯝ ꯑꯗꯨꯗ ꯅꯪ ꯅꯃꯤꯠꯇꯒꯤ ꯅꯄꯤ ꯇꯥꯔꯛꯄ ꯌꯥꯔꯣꯏ꯫ ꯀꯞꯄꯒꯤ ꯃꯍꯨꯠꯇ ꯑꯆꯨꯝꯕ ꯄꯥꯝꯖꯕ, ꯊꯧꯅꯥ ꯐꯕ ꯑꯩꯒꯤ ꯏꯄꯥ ꯃꯉꯣꯟꯖꯥꯎ ꯀꯧꯕ ꯑꯃ ꯂꯩꯔꯝꯃꯤ꯫ ꯑꯩꯁꯨ ꯃꯥꯒꯤ ꯃꯆꯥꯅꯤ ꯍꯥꯏꯗꯨꯅ ꯁꯃꯥꯖꯒꯤ ꯃꯃꯥꯡꯗ ꯅꯪ ꯅꯈꯧ ꯄꯣꯡ ꯅꯣꯛꯆꯧ꯫ ꯂꯩꯀꯥꯏꯒꯤ ꯃꯤꯌꯥꯝ ꯂꯥꯛꯂ ꯃꯥꯜꯂꯦ꯫ ꯊꯣꯛꯏꯕ ꯊꯧꯗꯣꯛꯁꯤ ꯀꯝꯗꯧꯁꯤꯒꯦ ꯍꯥꯏꯕꯗꯨ ꯃꯤꯌꯥꯝꯗ ꯍꯥꯏꯐꯦꯠ ꯇꯥꯟꯅꯁꯤ꯫ ꯂꯥꯛꯑꯣ, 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 ꯂꯥꯛꯑꯣ꯫ ꯈꯟꯕꯤꯔꯛꯄ ꯀꯌꯥꯝ ꯀꯨꯏꯔꯒꯦ? ꯐꯤꯔꯣꯜ ꯍꯣꯡꯗꯣꯛꯄꯤꯅꯕ꯫ ꯀꯩꯗꯧꯔꯒꯦ? ꯍꯩꯃꯥ, ꯇꯥꯃꯣ, ꯀꯩꯗꯧꯔꯒꯦ ꯍꯥꯏꯕꯅꯤ? ꯌꯦꯡꯉꯤꯅꯤ ꯀꯩꯅꯣ꯫ ꯀꯩꯕꯣ? ꯅꯪꯒꯤ ꯐꯖꯕ ꯃꯥꯏꯊꯣꯡꯗꯣ꯫ ꯍꯩꯃꯥ! ꯈꯪꯗꯦ ꯁꯅꯥꯔꯩ, ꯅꯪꯒꯤ ꯃꯥꯏꯊꯣꯡꯁꯦ ꯅꯨꯃꯤꯠ ꯈꯨꯗꯤꯡꯒꯤ ꯊꯃꯣꯏꯁꯦ ꯃꯀꯥ ꯂꯥꯝꯅ ꯌꯦꯡꯅꯤꯡꯉꯤ꯫ ꯇꯥꯃꯣ꯫ ꯑꯁꯦꯡꯕꯅꯤ, ꯅꯪꯒꯤ ꯉꯁꯤꯒꯤ ꯏꯁꯩꯒꯤ ꯁꯨꯔꯗꯨꯅ ꯐꯖꯕꯅꯦ, ꯁꯦꯠꯂꯝꯃꯤꯕ ꯐꯤꯖꯣꯜꯗꯨꯅ ꯄꯛꯆꯕꯅꯦ꯫ ꯑꯩꯗꯤ ꯍꯦꯂꯣꯏ ꯂꯝꯂꯩꯃꯅ ꯆꯦꯜꯂꯕ ꯃꯤꯑꯣꯏ ꯑꯃꯒꯨꯝ ꯇꯔꯪ ꯃꯥꯂꯪꯗ ꯉꯥꯏꯍꯥꯛ ꯇꯥꯎꯔꯨꯔꯦꯗꯅ꯫ ꯇꯥꯃꯣ, ꯑꯩꯈꯣꯏꯒꯤꯗꯃꯛꯇ ꯏꯄꯥ ꯏꯄꯨꯁꯤꯡꯅ ꯊꯝꯕꯤꯔꯝꯕ ꯐꯤꯖꯦꯠꯁꯦ ꯐꯖꯗ꯭ꯔꯥ ꯇꯥꯃꯣ? ꯄꯨꯝꯅꯃꯛ ꯐꯤꯖꯦꯠꯀꯤ ꯃꯄꯥꯟ ꯁꯪꯅ ꯇꯥꯡꯖꯕꯅꯤ꯫ ꯄ꯭ꯔꯤꯊꯤꯕꯤꯗ ꯂꯩꯔꯤꯕ ꯖꯥꯇꯤ ꯑꯇꯩꯒꯤ ꯃꯧ ꯑꯅꯧꯕꯁꯤꯡꯅ ꯁꯦꯠꯄ ꯐꯤꯖꯣꯜꯗꯒꯤ ꯃꯩꯇꯩ ꯖꯥꯇꯤꯒꯤ ꯃꯧ ꯑꯅꯧꯕꯁꯤꯡꯅ ꯁꯦꯠꯄ ꯐꯤꯖꯣꯜꯅ ꯈ꯭ꯋꯥꯏꯗꯒꯤ ꯍꯦꯟꯅ ꯐꯖꯩ꯫ ꯇꯥꯃꯣ꯫ ꯖꯥꯇꯤ ꯑꯁꯤꯒꯤ ꯅꯥꯠ ꯑꯃꯗꯤ ꯀꯜꯆꯔꯒꯤ ꯐꯤꯖꯦꯠ ꯂꯩꯇꯦꯡ ꯉꯥꯛꯇꯨꯅ ꯊꯝꯕꯗ ꯃꯩꯇꯩ ꯅꯨꯄꯤꯁꯤꯡꯅ ꯑꯆꯧꯕ ꯊꯧꯗꯥꯡ ꯂꯧꯔꯤꯕꯅꯤ꯫ ꯇꯥꯃꯣ꯫ ꯑꯗꯨꯒ ꯃꯁꯤꯗꯅꯤ ꯑꯩꯁꯨ ꯃꯩꯇꯩ ꯅꯨꯄꯥ ꯑꯃ ꯑꯣꯏꯅ ꯏꯊꯟꯇ ꯏꯀꯥꯏꯔꯛꯇꯅ ꯑꯩꯈꯣꯏꯅꯤꯒꯤ ꯂꯨꯍꯣꯡꯕꯒꯤ ꯕꯣꯔ ꯕꯥꯇꯣꯟ ꯇꯧꯕꯗꯨꯗ ꯐꯩꯖꯣꯝ ꯐꯨꯌꯥ ꯁꯦꯠꯂꯒ ꯂꯥꯛꯄꯤꯌꯨ, ꯀꯨꯔꯇꯥ ꯄꯩꯖꯃꯥ ꯁꯦꯠꯂꯛꯄꯁꯤꯡ ꯇꯔꯥꯝꯅ ꯑꯣꯛꯆꯔꯣꯏ ꯍꯥꯏꯗꯅ ꯕꯥꯇꯣꯟꯗ ꯏꯔꯒ ꯍꯥꯞꯈꯤꯕꯗꯣ꯫ ꯆꯨꯝꯃꯤꯅꯦ ꯇꯥꯃꯣ, ꯅꯨꯃꯤꯠꯇꯨꯒꯤ ꯕꯣꯔ ꯃꯃꯥꯟꯅꯕꯁꯤꯡꯒꯤ ꯐꯤꯖꯦꯠꯇꯣ ꯃꯤꯌꯥꯝꯅ ꯄꯛꯆꯩ ꯍꯥꯏꯗꯨꯅ ꯊꯥꯒꯠꯅꯈꯤꯕ ꯁꯣꯟꯅꯈꯤꯕ ꯉꯥꯛꯇꯅꯤ ꯇꯥꯃꯣ꯫ ꯁꯅꯥꯔꯩ꯫ ꯑꯗꯨ ꯄꯥꯈꯠꯂꯤꯕꯗꯤ ꯀꯔꯤ? ꯉꯁꯤꯒꯤ ꯑꯩꯈꯣꯏꯒꯤ ꯂꯝꯗꯝ ꯑꯁꯤꯒꯤ ꯂꯩꯁꯥꯕꯤꯁꯤꯡ ꯑꯁꯤꯅ ꯇꯥꯃꯣ, ꯆꯥꯎꯈꯠꯂꯤꯕꯅꯤ, ꯐꯦꯁꯟꯅꯤ, ꯗꯤꯖꯥꯏꯟꯅꯤ ꯍꯥꯏꯗꯨꯅ ꯅꯣꯡꯆꯨꯞ ꯂꯝꯒꯤ ꯐꯤꯖꯦꯠ ꯆꯥꯛꯆꯥꯒꯤ ꯃꯇꯧ ꯇꯝꯗꯨꯅ ꯅꯥꯗ ꯃꯐꯝ ꯑꯍꯨꯝ ꯃꯔꯤ ꯍꯨꯠꯇꯣꯛꯇꯨꯅ ꯁꯅꯥ ꯃꯆꯥ ꯃꯆꯥ ꯌꯥꯟꯁꯤꯟꯕ, ꯑꯗꯨꯒ ꯇꯥꯃꯣ, ꯃꯌꯥꯡ ꯅꯨꯄꯤꯁꯤꯡꯅ ꯃꯄꯨꯔꯣꯏꯕ ꯂꯩꯔꯦ ꯍꯥꯏꯕ ꯈꯪꯅꯅꯕ ꯁꯤꯝꯕꯣꯂꯤꯛ ꯑꯣꯏꯅ ꯁꯤꯖꯤꯟꯅꯔꯤꯕ ꯂꯥꯏꯕꯛꯀꯤ ꯁꯃꯥꯐꯝꯗ ꯅꯝꯕ ꯁꯤꯟꯗꯨꯔ, ꯃꯪꯒꯜ ꯁꯨꯇ꯭ꯔ, ꯃꯔꯝ ꯆꯥꯗꯅ ꯍꯦꯛꯇꯃꯛ ꯁꯤꯖꯤꯟꯕ, ꯃꯔꯝ ꯆꯥꯗꯅ ꯍꯦꯛꯇꯃꯛ ꯅꯝꯁꯤꯟꯕ, ꯁꯤꯒꯨꯝꯕ ꯀꯥꯡꯕꯨ ꯀꯌꯥ ꯑꯃꯁꯨ ꯊꯣꯛꯂꯛꯂꯤꯌꯦ ꯇꯥꯃꯣ꯫ ꯆꯨꯝꯃꯦ ꯁꯅꯥꯔꯩ, ꯃꯈꯣꯏꯒꯨꯝꯕꯤ ꯂꯥꯏꯕꯛꯇ ꯁꯨꯍꯥꯛ ꯁꯤꯟꯗꯨꯔ ꯅꯝꯕꯤ ꯃꯩꯇꯩ ꯅꯨꯄꯤꯁꯤꯡꯗꯨꯗ ꯅꯈꯣꯏꯕꯨ ꯃꯧꯔꯣ, ꯂꯩꯁꯥꯕꯤꯔꯣ, ꯅꯠꯇ꯭ꯔꯒ ꯂꯩꯁꯥ ꯂꯩꯁꯥꯅ ꯅꯄꯨꯔꯣꯏꯕ ꯔꯤꯖꯥꯕ ꯇꯧꯔꯕꯤꯔꯥ ꯍꯥꯏꯅ ꯍꯪꯉꯕꯗꯤ ꯃꯈꯣꯏꯅ ꯀꯔꯤ ꯄꯥꯎꯈꯨꯝ ꯄꯤꯔꯛꯀꯗꯧꯔꯤ? ꯑꯆꯨꯝꯕꯅꯤ ꯇꯥꯃꯣ꯫ ꯑꯗꯨꯒ ꯃꯪꯒꯜ ꯁꯨꯇ꯭ꯔꯕꯨ ꯐꯦꯁꯟꯒꯤ ꯂꯩꯇꯦ ꯑꯣꯏꯅ ꯃꯉꯛꯁꯝꯗ ꯁꯤꯖꯜꯂꯤꯕ ꯃꯩꯇꯩ ꯅꯨꯄꯤꯁꯤꯡꯗꯨꯗ ꯅꯈꯣꯏꯕꯨ ꯃꯩꯇꯩ ꯅꯨꯄꯤꯔꯥ ꯅꯠꯇ꯭ꯔꯒ ꯃꯌꯥꯡ ꯅꯨꯄꯤꯔꯥ ꯍꯥꯏꯅ ꯍꯪꯉꯣꯏꯗꯕ ꯃꯔꯝ ꯀꯔꯤ ꯂꯩꯕꯒꯤꯅꯦ? ꯀꯔꯤꯒꯤꯅꯣꯅꯦ ꯃꯈꯣꯏꯅ ꯑꯩꯈꯣꯏꯒꯤ ꯖꯥꯇꯤꯒꯤ ꯀꯜꯆꯔꯁꯤꯕꯨ ꯊꯧꯑꯣꯏꯗꯕꯇ ꯅꯠꯇꯅ ꯑꯇꯣꯞꯄ ꯖꯥꯇꯤ ꯑꯃꯒꯤ ꯀꯜꯆꯔꯕꯨ ꯑꯁꯨꯛ ꯌꯥꯝꯅ ꯀꯔꯦꯝ ꯀꯊꯥꯏꯅꯔꯤꯁꯤꯕꯣ? ꯍꯩꯃꯥ, ꯇꯥꯃꯣ, ꯀꯩꯅꯣ ꯃꯤꯇꯧ ꯀꯅꯥꯝꯇꯁꯨ ꯌꯥꯎꯗꯅ ꯏꯕꯥꯅꯤ ꯈꯛꯇꯪ ꯁꯨꯝ ꯑꯐ ꯐꯠꯇ ꯅꯩꯅꯔꯒ ꯇꯥꯃꯣꯅ ꯁꯤꯔꯤꯌꯁ ꯑꯗꯥꯃꯨꯛ ꯁꯤꯟꯕꯤꯗꯨꯕꯨ ꯀꯔꯤꯒꯤꯅꯣ? ꯌꯦꯡꯉꯣ ꯁꯅꯥꯔꯩ, ꯑꯩꯈꯣꯏꯅ ꯈꯟꯅꯔꯤꯕ ꯋꯥꯐꯝꯁꯦ ꯇꯔꯥꯏ ꯇꯔꯥꯏꯕ ꯋꯥꯐꯝ ꯅꯠꯇꯦꯅꯦ꯫ ꯌꯦꯡꯉꯣ, ꯍꯧꯖꯤꯛ ꯑꯩꯈꯣꯏꯒꯤ ꯂꯝꯗꯝꯁꯤꯗ ꯏꯟꯈꯠꯂꯛꯂꯤꯕ ꯄꯥꯈꯪ ꯃꯆꯥꯁꯤꯡꯗꯤ ꯂꯥꯏꯔꯗꯅ ꯈꯨꯃꯨꯛꯇ ꯋꯥꯡꯕ ꯑꯉꯥꯡ ꯃꯆꯥꯁꯤꯡ ꯐꯥꯎꯕ ꯃꯈꯣꯏꯒꯤ ꯁꯃꯥꯖꯇ, ꯐꯤꯖꯦꯠ ꯆꯥꯛꯁꯦꯠꯇ ꯀꯣꯔꯤꯌꯥꯟ ꯁ꯭ꯇꯥꯏꯜ ꯉꯥꯛꯇ ꯉꯥꯏꯈ꯭ꯔꯕꯅꯤꯅꯦ ꯁꯅꯥꯔꯩ꯫ ꯇꯥꯃꯣ, ꯄꯨꯝꯅꯃꯛꯁꯦ ꯉꯁꯤꯒꯤ ꯑꯩꯈꯣꯏꯒꯤ ꯂꯝꯗꯝ ꯑꯁꯤꯗ ꯂꯦꯞꯄ ꯂꯩꯇꯅ ꯆꯪꯁꯤꯜꯂꯛꯂꯤꯕ ꯀꯣꯔꯤꯌꯥꯟ ꯐꯤꯂꯝ ꯑꯃꯗꯤ ꯁꯤꯔꯤꯌꯦꯜꯁꯤꯡꯒꯤ ꯃꯍꯩꯅꯅꯤ ꯇꯥꯃꯣ꯫ ꯊꯣꯏꯅ ꯍꯦꯟꯅ ꯈꯟꯖꯤꯟꯕꯤꯔꯨꯅꯨꯗ꯫ ꯑꯗꯣ ꯈꯔ ꯂꯩꯔꯕꯗꯤ ꯀꯣꯔꯤꯌꯥꯟ ꯐꯤꯂꯝ ꯑꯃꯗꯤ ꯁꯤꯔꯤꯌꯦꯜꯁꯤꯡꯁꯦ ꯀꯥꯞꯄ ꯌꯣꯟꯕ ꯌꯥꯔꯣꯏ ꯍꯥꯏꯗꯨꯅ ꯊꯤꯡꯕ ꯀꯥꯡꯕꯨ ꯑꯃꯗꯤ ꯁꯣꯏꯗꯅ ꯊꯣꯔꯛꯑꯅꯤ ꯇꯥꯃꯣ꯫ ꯆꯨꯝꯃꯦ ꯁꯅꯥꯔꯩ, ꯊꯤꯡꯒꯟꯕ ꯂꯝꯗꯝꯅꯤꯅ ꯃꯗꯨꯒꯨꯝꯕꯗꯤ ꯁꯨꯡꯁꯣꯏ ꯁꯣꯏꯔꯔꯣꯏ꯫ ꯑꯗꯨꯕꯨ ꯇꯥꯃꯣ, ꯑꯩꯈꯣꯏꯒꯤ ꯅꯥꯠ ꯑꯃꯗꯤ ꯀꯜꯆꯔꯕꯨ ꯊꯃꯣꯏ ꯁꯦꯡꯅ ꯅꯨꯡꯁꯤꯕꯤꯕ ꯃꯣꯏ ꯇꯥꯃꯣꯕꯨ ꯌꯦꯄꯨꯔꯦꯞ ꯑꯣꯏꯅ ꯐꯪꯖꯕꯁꯦ ꯑꯩꯒꯤ ꯂꯥꯏꯕꯛ ꯀꯌꯥꯗ ꯐꯈ꯭ꯔꯕ꯫ ꯁꯅꯥꯔꯩ꯫ ꯁꯅꯥꯔꯩ꯫ ꯀꯩꯗꯧꯔꯦ? ꯀꯩꯗꯧꯔꯦ ꯁꯅꯥꯔꯩ? ꯀꯩꯗꯧꯔꯒꯦ? ꯑꯩꯒꯤ ꯄꯨꯟꯁꯤꯁꯤꯅ ꯂꯩꯔꯤ ꯃꯈꯩ ꯃꯣꯏ ꯇꯥꯃꯣꯒꯤ ꯁꯦꯕꯥꯁꯦ ꯃꯇꯣꯟ ꯂꯣꯝꯅ ꯐꯪꯖꯔꯔꯣꯏꯗ ꯍꯥꯏꯕꯁꯦ꯫ ꯍꯦ! ꯁꯅꯥꯔꯩ꯫ ꯀꯩꯅꯣ ꯅꯪ ꯍꯥꯏꯗꯣ? ꯅꯪꯉꯣꯟꯗ ꯀꯅꯥꯅ ꯀꯔꯤ ꯍꯥꯏꯖꯤꯜꯂꯛꯑꯦ? ꯀꯅꯥꯁꯨ ꯑꯩꯉꯣꯟꯗ ꯀꯔꯤꯁꯨ ꯍꯥꯏꯔꯛꯇꯦ, ꯇꯥꯃꯣ꯫ ꯁꯅꯥꯔꯩ꯫ ꯑꯩꯒꯤ ꯄꯨꯟꯁꯤꯒꯤ ꯋꯥꯔꯤꯕꯨ ꯑꯩ ꯏꯊꯟꯇ ꯈꯜꯂꯨꯔꯒ ꯄꯥꯈꯠꯆꯕꯅꯦ, ꯇꯥꯃꯣ꯫ ꯀꯔꯤ? ꯀꯔꯝꯕ ꯍꯧꯈ꯭ꯔꯕ ꯋꯥꯔꯤꯕꯨ ꯅꯪꯅ ꯅꯧꯍꯧꯅꯅ ꯅꯤꯡꯁꯤꯡꯂꯨꯔꯤꯕ? ꯃꯇꯝ ꯑꯗꯨꯗ ꯑꯩꯅ ꯏꯄꯥꯝꯗ ꯂꯩꯔꯤꯉꯩ, ꯂꯥꯏ ꯀꯟꯅ ꯇꯣꯡꯗꯨꯅ ꯎꯃꯪ ꯂꯥꯏꯕꯨꯡ ꯈꯨꯗꯤꯡꯗ ꯀꯣꯏꯅ ꯆꯠꯇꯨꯅ ꯂꯥꯏꯒꯤ ꯊꯧꯒꯜ ꯐꯪꯂꯤꯉꯩꯒꯤ ꯃꯇꯝꯗ ꯏꯃꯥ ꯏꯄꯥ, ꯏꯕꯨꯡ ꯏꯄ꯭ꯋꯥꯁꯤꯡ ꯑꯩꯕꯨ ꯃꯥꯏꯕꯤ ꯍꯥꯏꯕꯗꯨꯗꯪꯗꯤ ꯑꯣꯏꯍꯟꯅꯤꯡꯗꯗꯨꯅ ꯐꯥꯖꯤꯟ ꯄꯨꯟꯁꯤꯟꯅꯕ, ꯅꯝꯁꯤꯟꯗꯨꯅ ꯊꯝꯅꯅꯕ ꯀꯟꯅ ꯍꯣꯠꯅꯈꯤꯌꯦ, ꯇꯥꯃꯣ꯫ ꯑꯗꯨꯕꯨ ꯃꯆꯤꯟ ꯄꯨꯟꯁꯤꯟꯗꯨꯅ ꯅꯝꯁꯤꯟꯗꯨꯅ ꯊꯝꯂꯒ ꯑꯩꯉꯣꯟꯗ ꯍꯦꯟꯅ ꯍꯦꯟꯅ ꯑꯋꯥꯕ ꯑꯣꯏꯈꯤ꯫ ꯑꯩ ꯃꯇꯝ ꯑꯗꯨꯗ ꯆꯥꯒꯅꯤ ꯊꯛꯀꯅꯤ ꯍꯥꯏꯕ ꯃꯐꯝ ꯃꯔꯥꯡ ꯑꯃꯠꯇ ꯈꯪꯈꯤꯗꯦ꯫ ꯁꯅꯥꯔꯩ꯫ ꯑꯩ ꯑꯉꯥꯎꯕꯤꯒ ꯆꯞ ꯃꯥꯟꯅꯈꯤ, ꯇꯥꯃꯣ꯫ ꯍꯦ, ꯁꯅꯥꯔꯩ꯫ ꯀꯔꯤꯒꯤꯅꯣ ꯅꯪꯅ ꯍꯧꯈ꯭ꯔꯕ ꯋꯥꯔꯤꯁꯤꯡꯗꯨꯕꯨ ꯅꯧꯍꯧꯅꯅ ꯑꯃꯨꯛ ꯅꯤꯡꯁꯤꯡꯂꯨꯔꯤꯕ? Past is past. ꯍꯧꯈ꯭ꯔꯕꯗꯤ ꯍꯧꯈ꯭ꯔꯦꯗꯅ꯫ ꯌꯦꯡꯉꯣꯏ, ꯍꯧꯖꯤꯛꯇꯤꯅꯦ, ꯅꯪ ꯑꯩꯒꯤ ꯇꯨꯡꯗ ꯂꯥꯛꯀꯗꯕ ꯐ꯭ꯌꯨꯆꯔ ꯂꯥꯏꯐꯀꯤꯗꯃꯛ ꯅꯨꯡꯉꯥꯏꯕ ꯋꯥꯈꯜ ꯉꯥꯛꯇ ꯈꯟꯒꯗꯕꯅꯤ꯫ ꯇꯥꯃꯣ, ꯃꯇꯝ ꯑꯗꯨꯗ ꯑꯩ ꯏꯁꯥꯅ ꯏꯁꯥꯕꯨ ꯐꯥꯊꯕ ꯉꯝꯗꯕꯒꯨꯝ, ꯉꯁꯤ ꯇꯥꯃꯣꯒꯤ ꯅꯥꯛꯇ ꯂꯩꯔꯤꯕ ꯃꯇꯝ ꯑꯁꯤꯗꯁꯨ ꯑꯩ ꯏꯁꯥꯅ ꯏꯁꯥꯕꯨ ꯐꯥꯊꯕ ꯉꯝꯗꯕ ꯊꯣꯛꯂꯕꯗꯤ, ꯁꯅꯥꯔꯩ꯫ ꯇꯥꯃꯣꯅ ꯑꯩꯕꯨ ꯀꯔꯤꯅꯤ ꯍꯥꯏꯅ ꯈꯟꯈꯤꯒꯅꯤ? ꯁꯥꯒꯩꯁꯤꯡ ꯑꯁꯤꯒꯤ ꯃꯤꯑꯣꯏꯁꯤꯡ ꯑꯁꯤꯅ ꯀꯔꯤ ꯍꯥꯏꯅꯈꯤꯒꯅꯤ ꯈꯟꯕꯗ ꯑꯩ ꯇꯁꯦꯡꯅ ꯋꯥꯗꯕ ꯉꯝꯗꯦ, ꯇꯥꯃꯣ꯫ ꯌꯦꯡꯉꯣ ꯁꯅꯥꯔꯩ, ꯂꯩꯈꯣꯝ ꯂꯩꯅꯥꯡ ꯂꯛꯇ ꯁꯥꯠꯄꯤ ꯊꯝꯕꯥꯜꯕꯨ ꯑꯩꯈꯣꯏꯅ ꯂꯥꯏꯗ ꯀꯠꯅꯕꯒꯨꯝ, ꯑꯃꯣꯠ ꯑꯀꯥꯏ, ꯐꯠꯇ ꯍꯥꯎꯗꯤ ꯃꯔꯛꯇ ꯇꯥꯔꯝꯂꯕꯁꯨ, ꯑꯁꯦꯡꯕ ꯁꯅꯥ ꯑꯗꯨꯕꯨꯗꯤ ꯑꯩꯅ ꯁꯣꯏꯗꯅ ꯈꯨꯟꯒꯅꯤ ꯍꯥꯏꯕ ꯋꯥꯈꯜꯁꯤꯅ ꯃꯥꯡꯗ ꯊꯝꯗꯨꯅ, ꯃꯥꯏꯕꯤꯒꯤ ꯁꯤꯟꯐꯝꯗ ꯈꯣꯡꯗꯥꯖꯔꯤꯕꯤ ꯅꯍꯥꯛꯄꯨ ꯁꯃꯥꯖꯒꯤ ꯃꯤꯅꯣꯛ ꯃꯩꯁꯥ ꯄꯨꯝꯅꯃꯛꯄꯨ ꯇꯨꯡꯑꯣꯏꯅꯔꯝꯂꯒ, ꯁꯥꯒꯩ ꯑꯁꯤꯒꯤ ꯃꯧ ꯑꯃ ꯑꯣꯏꯅꯕꯒꯤꯗꯃꯛ ꯅꯪꯕꯨ ꯑꯩꯅ ꯌꯨꯝꯁꯤꯗ ꯄꯨꯔꯛꯈꯤꯕꯅꯦ꯫ ꯀꯞꯀꯅꯨ꯫ ꯑꯗꯨꯕꯨ ꯁꯅꯥꯔꯩ, ꯑꯩꯅ ꯅꯪꯒꯤ ꯅꯐꯝꯗ ꯍꯥꯏꯒꯗꯕꯗꯤ, ꯍꯧꯖꯤꯛꯇꯤ ꯅꯪꯅ ꯑꯩꯒꯤ ꯅꯥꯛꯇ ꯂꯩꯔꯕꯅꯤꯅ, ꯅꯪꯅ ꯃꯍꯧꯁꯥꯒꯨꯝꯅ ꯃꯥꯏꯕꯤ ꯑꯃ ꯑꯣꯏꯗꯨꯅ ꯂꯥꯏꯕꯨꯡ ꯈꯨꯗꯤꯡ ꯀꯣꯏꯅ ꯆꯠꯇꯨꯅ ꯂꯥꯏꯒꯤ ꯊꯧꯒꯜ ꯇꯧꯕ ꯆꯠꯄꯗꯤ, ꯁꯥꯒꯩꯁꯤꯒꯤꯗꯃꯛ, ꯏꯃꯨꯡꯁꯤꯒꯤꯗꯃꯛ, ꯅꯄꯨꯔꯣꯏꯕ ꯑꯩꯒꯤꯗꯃꯛ ꯈꯜꯂꯒ ꯑꯩꯗꯤ ꯆꯠꯍꯟꯅꯤꯡꯗꯦꯀꯣ ꯁꯅꯥꯔꯩ꯫ ꯇꯥꯃꯣ, ꯇꯥꯃꯣꯅ ꯑꯩꯉꯣꯟꯗ ꯇꯥꯛꯄꯤꯕ ꯌꯥꯊꯪ ꯈꯨꯗꯤꯡꯃꯛ ꯑꯩ ꯊꯕꯛ ꯑꯣꯏꯅ ꯄꯥꯡꯊꯣꯛꯆꯒꯦ꯫ ꯁꯅꯥꯔꯩ꯫ ꯇꯥꯃꯣ꯫ ꯀꯩꯗꯧꯔꯦ? ꯃꯇꯝꯁꯤꯁꯨ ꯐꯅ ꯊꯦꯡꯖꯤꯜꯂꯛꯑꯦ꯫ ꯑꯗꯨꯗꯤ ꯑꯩ ꯏꯃꯨꯡ ꯃꯅꯨꯡꯒꯤ ꯊꯕꯛ ꯏꯪꯈꯥꯡ ꯈꯔꯁꯤ ꯂꯣꯏꯁꯤꯟꯖꯔꯨꯈꯤꯒꯦ꯫ ꯐꯔꯦ, ꯐꯔꯦ꯫ ꯏꯃꯥ ꯌꯥꯏꯐꯕ ꯍꯣꯏꯁꯨ ꯍꯜꯂꯛꯑꯅꯤ꯫ ꯑꯗꯨꯒꯅꯦ, ꯌꯥꯏꯐꯕꯒꯤ ꯍꯣꯔꯦꯟ ꯃꯥꯒꯤ ꯂꯐꯣꯏꯒ ꯁꯪꯒꯣꯝꯒꯗꯣ ꯈꯔ ꯊꯧꯔꯥꯡ ꯇꯧꯔꯒ ꯊꯝꯕꯤꯌꯨ꯫ ꯐꯅꯤ, ꯇꯥꯃꯣ꯫ ꯀꯔꯤꯒꯤꯅꯣ ꯑꯩꯅ ꯇ꯭ꯔꯦꯗꯤꯁꯟ ꯑꯃꯗꯤ ꯀꯜꯆꯔꯕꯨ ꯐꯅ ꯌꯥꯝꯅ ꯅꯨꯡꯁꯤꯖꯔꯕꯁꯨ, ꯁꯅꯥꯔꯩꯕꯨ ꯃꯍꯧꯁꯥꯒꯨꯝꯅ ꯃꯥꯏꯕꯤ ꯑꯃ ꯑꯣꯏꯅ ꯆꯠꯍꯟꯅꯤꯡꯗ꯭ꯔꯤꯕ? ꯃꯁꯤꯕꯨ ꯑꯩꯒꯤ ꯄꯨꯛꯆꯦꯜ ꯄꯤꯛꯄ, ꯈꯝꯕꯟ ꯆꯥꯎꯕ ꯍꯥꯏꯕꯗꯨꯔꯥ? ꯅꯠꯇ꯭ꯔꯒꯅ ꯅꯨꯄꯤ ꯁꯃꯥꯖꯕꯨ? ꯍꯜꯂꯛꯑꯦ, ꯇꯥꯃꯣ꯫ ꯍꯣꯏ, ꯅꯪ ꯍꯜꯂꯛꯑꯦꯗꯅ꯫ ꯍꯣꯏ, ꯇꯥꯃꯣ꯫ ꯌꯦꯡꯉꯣꯏ, ꯉꯁꯤ ꯅꯈꯣꯏꯅ ꯃꯅꯤꯄꯨꯔ ꯇꯨꯔꯤꯖꯝ ꯐꯦꯁꯇꯤꯚꯦꯜꯗ ꯁꯥꯟꯅꯈꯤꯕ ꯄꯅꯥ ꯁꯒꯣꯜ ꯀꯥꯡꯖꯩꯗꯣ ꯏꯌꯥꯝꯕꯁꯨ ꯌꯥꯝꯅ ꯌꯦꯡꯅꯤꯡꯕꯅꯤ꯫ ꯑꯗꯨꯕꯨ ꯑꯣꯐꯤꯁꯀꯤ ꯑꯆꯤꯟꯕ ꯊꯕꯛ ꯑꯃ ꯂꯩꯕꯗꯒꯤ ꯏꯌꯥꯝꯕꯗꯤ ꯌꯦꯡꯕ ꯐꯪꯍꯧꯗ꯭ꯔꯦ꯫ ꯇꯥꯃꯣ, ꯉꯁꯤꯒꯤ ꯅꯥꯠꯀꯤ ꯐꯤꯖꯣꯜ ꯁꯦꯠꯂꯒ ꯁꯥꯟꯅꯈꯤꯕ ꯄꯅꯥ ꯁꯒꯣꯜ ꯀꯥꯡꯖꯩꯒꯤ ꯑꯦꯛꯖꯤꯕꯤꯁꯟ ꯃꯦꯆ ꯂꯝꯗꯝꯁꯤꯒꯤ ꯃꯤꯑꯣꯏꯁꯤꯡ ꯑꯃꯗꯤ ꯄ꯭ꯔꯤꯊꯤꯕꯤꯒꯤ ꯃꯐꯝ ꯀꯌꯥꯗꯒꯤ ꯂꯝ ꯀꯣꯏꯕ ꯑꯣꯏꯅ ꯂꯥꯛꯄ ꯃꯤꯑꯣꯏꯁꯤꯡ ꯑꯗꯨꯅꯅꯦ, ꯇꯥꯃꯣ, ꯑꯦꯛꯖꯤꯕꯤꯁꯟꯗꯣ ꯍꯦꯛꯇ ꯑꯉꯛꯄ ꯃꯑꯣꯡꯗ ꯌꯦꯡꯈꯤꯕꯗ ꯅꯠꯇꯅ, ꯀꯔꯤ? ꯃꯦꯆ ꯑꯗꯨꯗꯅꯦ ꯁꯒꯣꯜꯁꯤꯗ ꯁꯨꯃꯥꯏꯅ ꯌꯥꯡ ꯌꯥꯡ ꯊꯧꯔꯒ ꯌꯥꯏꯇ ꯆꯟꯈꯤꯕ ꯄꯥꯟꯖꯟ ꯃꯌꯥꯝ, ꯇꯥꯃꯣ꯫ ꯅꯪꯅ ꯄꯥꯟꯖꯟ ꯆꯜꯂꯦꯕ? ꯌꯦꯁ, ꯇꯥꯃꯣ, ꯑꯩꯅ ꯆꯜꯂꯤ, ꯇꯥꯃꯣ꯫ ꯃꯌꯥꯝꯁꯤꯡꯗꯨꯅꯅꯦ ꯍꯦꯛꯇ ꯈꯨꯕꯥꯛꯁꯦ ꯍꯧ ꯍꯧꯅ ꯈꯨꯔꯛꯄꯗ ꯅꯠꯇꯅ, ꯃꯦꯆꯇꯨ ꯂꯣꯏꯔꯀꯥꯟꯗ ꯑꯩꯕꯨ ꯀꯩꯗꯧꯕꯤꯔꯦ ꯈꯪꯕ꯭ꯔꯥ? ꯍꯣꯏ, ꯀꯩꯗꯧꯔꯦ ꯍꯥꯏꯌꯨꯅꯦ꯫ ꯑꯩꯒꯤ ꯈꯨꯠꯁꯦ ꯇꯥꯞ ꯂꯥꯎ ꯄꯥꯏꯔꯦꯗꯅ, ꯑꯗꯨꯒ ꯑꯩꯁꯦ ꯑꯉꯛꯄ ꯃꯑꯣꯡꯗ ꯑꯦꯄ꯭ꯔꯤꯁꯤꯌꯦꯠ ꯇꯧꯕꯤꯔꯛꯄꯒꯤ ꯋꯥꯅꯤ꯫ Very good. ꯑꯗꯨꯅꯤꯗꯅ꯫ Congratulations, my dear. Thank you. I proud of you. Thank you very much, ꯇꯥꯃꯣ꯫ Thank you. ꯇꯥꯃꯣ, ꯉꯁꯤ ꯅꯅꯥꯎꯅ ꯁꯒꯣꯜ ꯀꯥꯡꯖꯩꯒꯤ ꯄ꯭ꯂꯦꯌꯔ ꯑꯃ ꯑꯣꯏꯗꯨꯅ ꯃꯤꯌꯥꯝꯗꯒꯤ ꯏꯀꯥꯏ ꯈꯨꯝꯅꯕ ꯐꯪꯂꯤꯕꯁꯦ ꯄꯨꯝꯅꯃꯛ ꯑꯩꯈꯣꯏ ꯇꯥꯃꯣꯒꯤ ꯃꯄꯥꯟꯗꯒꯤꯅꯦ꯫ ꯑꯗꯣ ꯑꯩꯈꯣꯏ ꯏꯇꯩꯃꯗꯤ? ꯏꯃꯨꯡꯗ ꯂꯩꯈꯤꯕꯅꯦ꯫ ꯑꯣ, ꯏꯇꯩꯃ! ꯍꯥꯏ, ꯍꯥꯏ꯫ ꯀꯩꯒꯤꯅꯣ ꯅꯇꯩꯃ ꯍꯪꯉꯤꯕꯣ? ꯁꯪꯒꯣꯝ ꯂꯐꯣꯏꯒ ꯄꯨꯊꯣꯔꯛꯑꯣ, ꯑꯩ ꯍꯜꯂꯦ ꯍꯥꯏꯒꯦ ꯇꯧꯅꯤꯅꯦ꯫ ꯉꯁꯥꯏ ꯅꯪ ꯅꯇꯩꯃꯗ ꯊꯧꯔꯥꯡ ꯇꯧꯗꯨꯅ ꯊꯝꯍꯟꯈ꯭ꯔꯕꯅꯤ꯫ ꯑꯗꯣ ꯅꯪꯕꯨ ꯉꯁꯤ ꯊꯕꯛ ꯑꯇꯩ ꯆꯠꯊꯣꯛꯀꯗꯕ ꯂꯩꯇ꯭ꯔꯕ ꯅꯠꯇ꯭ꯔꯣ? ꯂꯩꯇꯦ ꯇꯥꯃꯣ, ꯀꯔꯤ ꯈꯟꯅꯁꯤꯒꯦ? ꯑꯗꯨꯗꯤ ꯏꯌꯥꯝꯕꯒ ꯋꯥꯔꯤ ꯈꯔ ꯁꯥꯁꯤ꯫ ꯌꯥꯏꯌꯦ ꯇꯥꯃꯣ꯫ ꯇꯥꯃꯣ꯫ ꯌꯥꯏꯐꯕ, ꯉꯁꯤꯕꯨꯗꯤ ꯅꯪꯅ ꯄꯅꯥ ꯁꯒꯣꯜ ꯀꯥꯡꯖꯩ ꯁꯥꯟꯅꯔꯨꯏ ꯍꯥꯏꯕ ꯏꯌꯥꯝꯕꯒꯤ ꯃꯤꯠꯁꯤꯅ ꯎꯔꯦ꯫ ꯑꯗꯨꯕꯨ ꯉꯔꯥꯡ ꯅꯍꯥꯟꯁꯤ ꯅꯪꯅ ꯑꯌꯨꯛ ꯉꯟꯇꯥ ꯉꯟꯇꯥ ꯍꯧꯗꯨꯅ ꯆꯠꯈ꯭ꯔꯒ ꯁꯒꯣꯜ ꯃꯆꯤꯟꯖꯥꯛ ꯄꯤꯖꯅꯤ ꯍꯥꯏꯐꯥꯎ ꯀꯥꯎꯕ ꯃꯈꯩ ꯊꯦꯡꯅ ꯊꯦꯡꯅ ꯍꯟꯖꯤꯜꯂꯛꯏꯕꯗꯨ ꯅꯪ ꯀꯗꯥꯏꯗ ꯀꯩ ꯊꯕꯛ ꯆꯠꯂꯨꯏ? ꯇꯥꯃꯣ, ꯁꯨꯃꯥꯏꯅ ꯇꯧꯕ, ꯏꯝꯐꯥꯜꯗ ꯑꯩꯒ ꯀꯣꯂꯦꯖ ꯇꯝꯃꯤꯟꯅꯕ ꯃꯔꯨꯞ ꯃꯄꯥꯡ ꯈꯔ ꯁꯨꯝ ꯎꯅꯕ ꯆꯠꯄꯅꯤꯗ꯫ ꯍꯩꯔꯦꯅꯦ꯫ ꯆꯥꯎꯔꯛ ꯁꯥꯡꯉꯕꯅꯤꯅ ꯑꯣꯏꯗꯕ ꯉꯥꯡꯕꯒꯁꯤ ꯌꯥꯝꯅ ꯍꯩꯔꯦꯅꯦ ꯅꯪ꯫ ꯇꯥꯃꯣ꯫ ꯅꯪ ꯀꯨꯝꯁꯤꯗ ꯀꯣꯂꯦꯖ ꯀꯥꯕꯗ ꯉꯥꯏꯔꯤꯕꯅꯤ꯫ ꯑꯗꯨꯛ ꯌꯥꯝꯅ ꯏꯊꯛ ꯏꯔꯥꯡꯗ ꯇꯧꯁꯤꯜꯂꯛꯇꯅ ꯄꯥꯈꯪ ꯁꯥꯅꯤꯡꯉꯛꯑꯕꯗꯤ ꯅꯃꯥꯟꯅꯕꯁꯤꯡꯒ ꯀꯔꯝꯅ ꯃꯤꯃꯥꯟꯅꯕ ꯉꯝꯒꯅꯤ? ꯅꯪꯕꯨ ꯀꯔꯝꯅ ꯃꯤꯃꯥꯟꯅꯕ ꯉꯝꯒꯗꯧꯔꯤꯒꯦ? ꯇꯥꯃꯣ, ꯇꯥꯃꯣꯅ ꯉꯥꯡꯂꯛꯀꯅꯤ ꯈꯟꯗꯅ ꯉꯔꯥꯡ ꯅꯍꯥꯟ ꯑꯩꯅ ꯆꯠꯂꯨꯕꯒꯤ ꯃꯔꯝ ꯅꯥꯊꯩꯔꯒ ꯈꯨꯝꯃꯁꯨ, ꯑꯩ ꯏꯊꯛ ꯏꯔꯥꯡꯗ ꯇꯥꯎꯗꯨꯅ ꯄꯥꯈꯪ ꯁꯥꯔꯨꯕꯗꯤ ꯂꯩꯇꯦ꯫ ꯀꯔꯤ? ꯑꯗꯨꯗꯤ ꯅꯪ ꯀꯗꯥꯏ ꯆꯠꯂꯨꯏꯕ? ꯍꯥ? ꯅꯪ ꯀꯗꯥꯏꯗ ꯆꯠꯂꯨꯒꯦ ꯍꯥꯏꯕꯅꯦ? ꯏꯝꯐꯥꯜꯗ ꯍꯣꯝ ꯇ꯭ꯌꯨꯇꯔ ꯑꯣꯏꯅ ꯌꯨꯝ ꯈꯨꯗꯤꯡꯒꯤ ꯇ꯭ꯌꯨꯁꯟ ꯇꯝꯕꯤꯕ ꯆꯠꯂꯤꯕ ꯑꯣꯖꯥꯁꯤꯡꯗꯣ ꯆꯠꯄ ꯌꯥꯔꯣꯏꯅ ꯂꯝꯕꯤꯗ ꯐꯥꯔ ꯐꯥꯔꯒ ꯊꯤꯡꯉꯨꯏꯕ꯫ ꯍꯣꯝ ꯇ꯭ꯌꯨꯇꯔ ꯑꯣꯏꯅ ꯃꯌꯨꯝꯗ ꯆꯠꯄ ꯑꯣꯖꯥꯁꯤꯡꯗꯣ? ꯍꯣꯏ, ꯇꯥꯃꯣ꯫ ꯅꯪꯗꯤ ꯀꯩꯗꯧꯕꯩ ꯊꯤꯡꯉꯨꯔꯤꯕ? ꯂꯝꯗꯝꯁꯤꯒꯤ ꯁ꯭ꯀꯨꯜ, ꯀꯣꯂꯦꯖ, ꯀꯣꯆꯤꯡ ꯁꯦꯟꯇꯔ ꯄꯨꯝꯅꯃꯛ ꯊꯤꯡꯖꯤꯟꯈꯤꯗꯨꯅ ꯃꯤꯍꯥꯠ ꯃꯤꯄꯨꯟ, ꯃꯤꯑꯣꯠ ꯃꯤꯅꯩ ꯂꯩꯇꯕ ꯈꯨꯟꯅꯥꯏ ꯑꯃ ꯄꯨꯔꯛꯅꯕꯒꯤꯗꯃꯛꯇ ꯑꯀꯟꯕ ꯈꯣꯡꯖꯪ ꯆꯪꯁꯤꯟꯈꯤꯕꯗꯒꯤ ꯑꯩꯈꯣꯏꯅ ꯂꯥꯏꯔꯤꯛ ꯇꯝꯕ ꯐꯪꯗ꯭ꯔꯒ ꯏꯝꯐꯥꯜꯗ ꯂꯩꯕ ꯄꯩꯁꯥ ꯄꯥꯏꯕ ꯃꯆꯥ ꯃꯁꯨꯁꯤꯡꯅ ꯃꯌꯨꯝ ꯃꯌꯨꯝꯗ ꯑꯣꯖꯥ ꯀꯧꯔꯒ ꯂꯥꯏꯔꯤꯛ ꯇꯝꯕꯤꯕ ꯌꯥꯕ꯭ꯔꯅꯦ? ꯍꯣꯏ꯫ ꯇꯥꯃꯣ, ꯃꯥꯡꯉꯕꯗꯤꯅꯦ ꯑꯩꯈꯣꯏ ꯄꯨꯟꯅ ꯃꯥꯡꯃꯤꯟꯅꯒꯗꯕ꯫ ꯂꯥꯏꯔꯤꯛ ꯇꯝꯗ꯭ꯔꯗꯤ ꯄꯨꯟꯅ ꯇꯝꯃꯤꯟꯅꯗꯕ ꯇꯥꯕꯅꯤ, ꯇꯥꯃꯣ꯫ ꯉꯥꯏꯈꯣꯅꯦꯍꯦ ꯌꯥꯏꯐꯕ꯫ ꯃꯍꯩꯔꯣꯏ ꯑꯣꯏꯔꯤꯕ ꯅꯈꯣꯏꯗꯤ ꯅ꯭ꯌꯨꯇ꯭ꯔꯦꯜꯗ ꯂꯩꯗꯨꯅ ꯑꯦꯗꯨꯀꯦꯁꯟꯕꯨ ꯐ꯭ꯔꯤ ꯖꯣꯟ ꯑꯣꯏꯍꯜꯂꯨ, ꯑꯩꯈꯣꯏꯕꯨ ꯂꯥꯏꯔꯤꯛ ꯇꯝꯕ ꯅꯤꯡꯊꯤꯅ ꯐꯪꯍꯜꯂꯨ ꯍꯥꯏꯗꯨꯅ ꯗꯥꯕꯤ ꯇꯧꯒꯗꯕꯅꯤ꯫ ꯑꯗꯨꯒ ꯃꯗꯨꯒꯤ ꯑꯣꯟꯅ ꯇꯩꯅꯕꯗ ꯅꯈꯣꯏꯅ ꯂꯩꯕꯥꯛꯀꯤ ꯏꯔꯥꯡꯁꯤ ꯑꯁꯨꯛ ꯌꯥꯎꯁꯤꯟꯕ ꯄꯥꯝꯂꯤꯕꯁꯤ ꯀꯩꯒꯤꯅꯣ? ꯍꯥ? ꯂꯩꯕꯥꯛꯀꯤ ꯏꯔꯥꯡꯁꯤ ꯑꯁꯨꯛ ꯌꯥꯝꯅ ꯁꯣꯛꯄ ꯄꯥꯝꯂꯤꯁꯤ ꯀꯩꯒꯤꯅꯣ? ꯇꯥꯃꯣ, ꯔꯥꯏꯠ ꯇꯨ ꯂꯥꯏꯐ ꯍꯥꯏꯕꯗꯨ ꯂꯩꯇ꯭ꯔꯕꯗ ꯔꯥꯏꯠ ꯇꯨ ꯑꯦꯗꯨꯀꯦꯁꯟꯒꯤ ꯋꯥꯍꯟꯊꯣꯛꯁꯤꯕꯨ ꯀꯔꯤ ꯂꯩꯔꯤꯒꯦ? ꯅꯈꯣꯏꯅ ꯁ꯭ꯀꯨꯜ ꯀꯣꯂꯦꯖ ꯃꯩ ꯊꯥꯔꯒ ꯀ꯭ꯂꯥꯁ ꯕꯣꯏꯀꯣꯠ ꯇꯧꯔꯒ ꯔꯥꯏꯠ ꯇꯨ ꯂꯥꯏꯐ ꯍꯥꯏꯕꯗꯨ ꯍꯦꯛꯇ ꯐꯪꯒꯗ꯭ꯔꯅꯦ? ꯑꯁ, ꯑꯩꯈꯣꯏ ꯇꯥꯃꯣ꯫ ꯃꯍꯩ ꯂꯣꯏꯁꯪ, ꯑꯅꯥ ꯂꯥꯏꯌꯦꯡꯁꯪ ꯍꯥꯏꯕꯁꯤꯗꯤꯅꯦ, ꯂꯥꯟ ꯁꯣꯛꯅꯔꯤꯕ ꯂꯩꯕꯥꯛ ꯑꯅꯤꯅ ꯐꯥꯎꯕ ꯑꯇꯦꯛ ꯑꯀꯥꯏ ꯌꯥꯎꯍꯟꯅꯗ꯭ꯔꯤꯕꯅꯤ, ꯈꯪꯉꯨ꯫ ꯂꯥꯏꯐ, ꯄꯨꯟꯁꯤ ꯍꯥꯏꯕꯁꯤꯕꯨ ꯂꯩꯇ꯭ꯔꯗꯤ ꯑꯅꯥ ꯂꯥꯏꯌꯦꯡꯁꯪ ꯑꯃꯗꯤ ꯃꯍꯩ ꯇꯝꯐꯝ ꯁꯪꯅ ꯀꯩꯗꯧꯗꯣꯔꯤꯕ? ꯄꯨꯟꯁꯤ ꯍꯥꯏꯕꯁꯤꯕꯨ ꯂꯩꯔꯗꯤ ꯑꯅꯥ ꯂꯥꯏꯌꯦꯡꯁꯪ ꯆꯥꯝꯃ ꯆꯥꯝꯃ ꯁꯦꯝꯒꯠꯄ ꯌꯥꯏ꯫ ꯑꯗꯨꯒ ꯃꯍꯩ ꯇꯝꯐꯝ ꯁꯪꯁꯨ ꯂꯤꯁꯤꯡ ꯂꯤꯁꯤꯡ ꯁꯥꯒꯠꯄ ꯌꯥꯏꯌꯦꯃꯤ ꯇꯥꯃꯣ꯫ ꯌꯥꯔꯦ, ꯌꯥꯔꯦ, ꯌꯥꯏꯐꯕ꯫ ꯏꯆꯤꯟ ꯏꯅꯥꯎꯒꯤ ꯋꯥꯔꯤꯁꯦ, ꯌꯦꯟꯕꯤꯒ ꯌꯦꯔꯨꯝꯒ ꯀꯅꯥꯅ ꯍꯜꯂꯤ? ꯑꯗꯨꯒ ꯌꯩꯔꯣꯡꯁꯨ ꯌꯩꯔꯣꯡꯅ ꯀꯜꯂꯤ, ꯁꯕꯤꯔꯥꯏꯁꯨ ꯁꯕꯤꯔꯥꯏꯅ ꯀꯜꯂꯦꯕ ꯄ꯭ꯔꯃꯥꯟꯗꯨꯅꯤ꯫ ꯆꯨꯝꯃꯤ ꯇꯥꯃꯣ꯫ ꯑꯗꯨꯕꯨ ꯌꯥꯏꯐꯕ, ꯇꯥꯛꯄꯤꯌꯨ ꯇꯥꯃꯣ꯫ ꯏꯌꯥꯝꯕꯅ ꯅꯪꯉꯣꯟꯗ ꯑꯆꯧꯕ ꯑꯁꯥ ꯑꯃ ꯊꯝꯃꯤꯕꯅꯤꯀꯣ꯫ ꯌꯦꯡꯉꯨ, ꯅꯪꯅ ꯅꯦꯁꯅꯦꯜꯒꯤ ꯄ꯭ꯂꯦꯌꯥꯔ ꯑꯃ ꯑꯣꯏꯕꯗ ꯅꯠꯇꯅ ꯏꯟꯇꯔꯅꯦꯁꯅꯦꯜꯒꯤ ꯊꯥꯛꯇ ꯑꯐꯥꯎꯕ ꯁꯥꯟꯅꯔꯣꯏ ꯑꯃ ꯑꯣꯏꯔꯛꯇꯨꯅ ꯄ꯭ꯔꯤꯊꯤꯕꯤꯒꯤ ꯃꯐꯝ ꯁꯤꯟꯕ ꯊꯨꯡꯅ ꯆꯠꯂꯨꯕꯗ ꯚꯥꯔꯠꯀꯤ ꯑꯋꯥꯡ ꯅꯣꯡꯄꯣꯛ ꯆꯤꯗꯥꯏꯗ ꯁꯒꯣꯜ ꯀꯥꯡꯖꯩ, ꯖꯒꯣꯏ ꯔꯥꯁꯀꯤ ꯍꯧꯔꯛꯐꯝ, ꯁ꯭ꯄꯣꯔꯠ ꯑꯃꯗꯤ ꯀꯜꯆꯔꯦꯜ ꯑꯥꯏꯗꯦꯟꯇꯤꯇꯤ ꯃꯄꯨꯡ ꯐꯥꯅ ꯂꯩꯖꯕ, ꯃꯥꯟꯅꯗꯕ ꯀꯥꯡꯂꯨꯞ ꯀꯌꯥꯅ ꯄꯨꯟꯁꯤꯟꯗꯨꯅ ꯈꯨꯟꯗꯥꯃꯤꯟꯅꯕ ꯃꯅꯤꯄꯨꯔ ꯀꯧꯕ ꯁ꯭ꯇꯦꯠ ꯑꯃ ꯂꯩ ꯍꯥꯏꯗꯨꯅ ꯃꯤꯌꯥꯝꯗ ꯃꯌꯦꯛ ꯁꯦꯡꯅ ꯈꯪꯍꯜꯂꯝꯕꯗꯨꯅꯤꯅꯦ ꯏꯌꯥꯝꯕꯅ ꯄꯥꯝꯂꯤꯕꯗꯤ꯫ ꯇꯥꯃꯣ, ꯇꯥꯃꯣ, ꯑꯩ ꯉꯁꯤꯗꯤ ꯇꯥꯃꯣ, ꯑꯅꯧꯕ ꯃꯉꯥꯜ ꯑꯃ ꯎꯔꯦ ꯇꯥꯃꯣ꯫ ꯌꯥꯏꯐꯕ꯫ ꯇꯥꯃꯣ, ꯑꯩꯅ ꯀꯟꯅ ꯍꯣꯠꯅꯗꯨꯅ ꯏꯟꯇꯔꯅꯦꯁꯅꯦꯜꯒꯤ ꯄ꯭ꯂꯦꯌꯔ ꯑꯃ ꯑꯣꯏꯔꯒ ꯄ꯭ꯔꯤꯊꯤꯕꯤ ꯃꯐꯝ ꯈꯨꯗꯤꯡꯃꯛꯇ ꯆꯠꯇꯨꯅ ꯍꯥꯏꯔꯝꯒꯅꯤꯌꯦ ꯇꯥꯃꯣ꯫ ꯀꯔꯤ ꯍꯥꯏꯔꯝꯒꯗꯣꯏꯕ? ꯃꯥꯂꯦꯝꯗ ꯇꯣꯝꯊꯤꯟ ꯉꯥꯜꯂꯤꯕ ꯀꯩꯕꯨꯜ ꯂꯝꯖꯥꯎ ꯐ꯭ꯂꯣꯇꯤꯡ ꯅꯦꯁꯅꯦꯜ ꯄꯥꯔꯛꯇ ꯄ꯭ꯔꯤꯊꯤꯕꯤꯒꯤ ꯃꯐꯝ ꯑꯇꯩꯗ ꯐꯪꯗꯕ ꯕ꯭ꯔꯣ ꯑꯦꯟꯇꯂꯔ ꯗꯤꯌꯔ, ꯁꯉꯥꯏꯅ ꯆꯦꯟ ꯆꯣꯡꯗꯨꯅ ꯁꯥꯟꯅꯕꯒꯤ ꯐꯖꯕ꯫ ꯌꯦꯁ! ꯁꯤꯔꯣꯏ ꯆꯤꯡꯖꯥꯎꯗ ꯁꯥꯠꯂꯤꯕ ꯁꯤꯔꯣꯏ ꯂꯤꯂꯤꯒꯤ ꯅꯤꯡꯊꯤꯕ꯫ ꯒꯨꯗ! ꯂꯣꯛꯇꯥꯛ ꯄꯥꯠꯇ ꯀꯨꯝꯗꯨꯅ ꯊꯔꯣ ꯊꯝꯕꯥꯜ ꯍꯦꯛꯂꯒ ꯃꯣꯏꯔꯥꯡ ꯀꯪꯂꯩꯔꯣꯟꯒꯤ ꯁꯥꯌꯣꯟ ꯇꯔꯦꯠꯀꯤ ꯋꯥꯔꯤ ꯇꯥꯔꯣ ꯂꯥꯎ꯫ ꯚꯦꯔꯤ ꯒꯨꯗ! ꯂꯥꯎ! ꯇꯪꯗꯤ ꯌꯦꯡꯉꯣ ꯂꯥꯎ꯫ ꯎꯃꯪ ꯂꯥꯏ ꯍꯔꯥꯎꯕꯗ ꯃꯥꯏꯕꯤ ꯖꯒꯣꯏꯒꯤ ꯅꯤꯡꯊꯤꯕ, ꯄꯨꯡ ꯆꯣꯂꯣꯝꯒꯤ ꯐꯖꯕ, ꯊꯥꯡ ꯇꯥꯒꯤ ꯑꯉꯛꯄ ꯀꯨꯝꯍꯩ, ꯄꯨꯝꯅꯃꯛꯁꯤꯡꯗꯨꯒꯤ ꯃꯁꯥꯏꯒꯣꯟꯅꯦ ꯚꯥꯔꯠꯀꯤ ꯅꯣꯡꯄꯣꯛ ꯆꯤꯗꯥꯏꯗ ꯇꯣꯝꯊꯤꯟ ꯉꯥꯜꯂꯤꯕ ꯃꯅꯤꯄꯨꯔ꯫ ꯑꯩꯒꯤ ꯄꯣꯛꯅꯐꯝꯅꯤꯅꯦ, ꯇꯥꯃꯣ꯫ ꯃꯗꯨꯃꯛꯅꯤ, ꯃꯗꯨꯃꯛꯅꯤ ꯏꯌꯥꯝꯕꯅ ꯄꯥꯝꯃꯤꯕꯁꯦ꯫ ꯄꯨꯝꯅꯃꯛꯁꯤꯡꯗꯣ ꯃꯌꯦꯛ ꯁꯦꯡꯅ ꯐꯣꯡꯗꯣꯛꯄ ꯉꯝꯅꯕꯒꯤꯗꯃꯛ ꯅꯪ ꯁ꯭ꯄꯣꯔꯠꯃꯦꯟ ꯑꯃ ꯑꯣꯏꯖꯔꯕꯁꯨ ꯂꯥꯏꯔꯤꯛ ꯅꯤꯡꯊꯤꯅ ꯍꯩꯇꯕ ꯌꯥꯗꯕꯅꯤꯀꯣ꯫ ꯍꯣꯏ ꯇꯥꯃꯣ, ꯑꯩ ꯄꯨꯝꯅꯃꯛ ꯈꯪꯖꯔꯦ ꯇꯥꯃꯣ꯫ ꯏꯌꯥꯝꯕꯅ ꯅꯉꯣꯟꯗ ꯑꯆꯧꯕ ꯑꯁꯥ ꯑꯃ ꯊꯝꯃꯤꯕꯅꯤꯀꯣ, ꯌꯥꯏꯐꯕ꯫ ꯇꯥꯃꯣ꯫ ꯀꯔꯤ ꯋꯥꯔꯤꯅꯣꯅꯦ ꯃꯆꯤꯟ ꯃꯅꯥꯎꯅ ꯁꯥꯟꯅꯔꯤꯕ ꯋꯥꯔꯤꯗꯨꯕꯣ? ꯏꯃꯥ, ꯍꯧꯖꯤꯛ ꯍꯧꯖꯤꯛ ꯑꯣꯏꯔꯤꯕ ꯃꯍꯩꯔꯣꯏ ꯑꯌꯥꯝꯕ ꯂꯥꯏꯔꯤꯛ ꯇꯝꯕ ꯐꯪꯗꯕꯁꯤꯒꯤ ꯃꯇꯥꯡꯗ ꯑꯩꯈꯣꯏ ꯇꯥꯃꯣꯒ ꯁꯨꯝ ꯈꯟꯅꯔꯝꯕꯅꯤꯗ, ꯏꯃꯥ꯫ ꯑꯣ꯫ ꯑꯗꯣ ꯏꯃꯥꯕꯨ ꯀꯥꯏ ꯆꯠꯄꯤꯔꯨꯕꯅꯣ? ꯑꯣ, ꯑꯋꯥꯡ ꯂꯩꯀꯥꯏꯒꯤꯅꯦ, ꯏꯆꯦ ꯀꯨꯝꯃꯤꯔꯩꯒꯤ ꯃꯆꯥꯅꯨꯄꯥꯒꯤ ꯍꯩꯖꯤꯡ ꯈꯔꯥꯏ ꯄꯨꯕ ꯉꯥꯏꯍꯥꯛ ꯌꯥꯎꯔꯨꯕꯅꯦ꯫ ꯑꯣ꯫ ꯂꯨꯍꯣꯡꯕꯗꯤ ꯍꯌꯦꯡꯅꯤ꯫ ꯑꯋꯨꯟꯄꯣꯠꯇꯣ ꯉꯁꯥꯏ ꯑꯌꯨꯛ ꯊꯤꯜꯂꯝꯃꯦꯗꯅ꯫ ꯏꯁ! ꯄꯩꯗꯅ ꯂꯩꯍꯧꯔꯦ꯫ ꯌꯥꯝꯈ꯭ꯔꯦ, ꯌꯥꯝꯈ꯭ꯔꯦ, ꯌꯥꯝꯈ꯭ꯔꯦ꯫ ꯏꯃꯨꯡ ꯃꯥꯡꯒꯣꯟ ꯁꯪꯒꯣꯏ ꯂꯩꯀꯣꯏ ꯈꯣꯡ ꯊꯥꯐꯝꯒ ꯂꯩꯕꯖꯥꯠ ꯅꯠꯇꯦ꯫ ꯑꯣꯟꯊꯣꯛꯅ ꯌꯥꯝꯈ꯭ꯔꯦ꯫ ꯏꯃꯥ! ꯑꯋꯨꯟꯄꯣꯠ ꯃꯌꯥꯝ ꯎꯅꯩꯕ ꯅꯨꯄꯤꯗꯨ ꯃꯁꯥꯁꯤꯗ ꯑꯁꯣꯏꯕ ꯑꯃ ꯁꯣꯏꯗꯅ ꯂꯩꯔꯝꯃꯅꯤ, ꯏꯃꯥ꯫ ꯅꯠꯇ꯭ꯔꯒ ꯏꯃꯥ, ꯅꯨꯄꯤꯗꯨꯕꯨ ꯃꯁꯛ ꯌꯥꯝ ꯊꯤꯖꯥꯠꯂꯣ ꯃꯤ? ꯀꯗꯥꯏꯗ ꯊꯤꯖꯔꯨꯕꯅꯣꯗ? ꯌꯦꯡꯉꯨ, ꯐꯖꯕꯗꯅꯦ ꯃꯄꯥ ꯂꯩꯇꯦ꯫ ꯑꯗꯨꯒꯗꯤ ꯌꯦꯡꯉꯨꯍꯦ, ꯃꯁꯥꯗꯨꯁꯨꯅꯦ ꯁꯔꯀꯥꯔꯒꯤ ꯊꯕꯛ ꯇꯧꯏ꯫ ꯈꯪꯗꯦ, ꯈꯪꯗꯦ, ꯃꯤꯒꯤ ꯃꯆꯥꯁꯤꯡꯁꯤꯅ ꯇꯧꯊꯣꯔꯛꯄꯒ ꯑꯩꯈꯣꯏꯒꯤ ꯏꯆꯥꯁꯤꯡꯅ ꯇꯧꯊꯣꯔꯛꯄꯒꯅꯦ ꯑꯣꯟꯊꯣꯛꯅ ꯈꯦꯠꯅꯈ꯭ꯔꯦ꯫ ꯑꯩꯈꯣꯏꯒꯤꯗꯤ ꯈꯟꯗꯣꯛ ꯈꯥꯏꯗꯣꯛꯄꯤ, ꯁꯤꯈꯤ ꯅꯥꯈꯤꯕꯗ ꯃꯃꯥ ꯃꯄꯥꯅ ꯀꯞꯅꯤꯡꯗꯕꯤ, ꯖꯤꯂꯥ 12ꯒꯤ ꯏꯁꯤꯡ ꯊꯛꯄꯤ, ꯆꯠꯅꯗꯕꯤ ꯑꯃ ꯌꯨꯝꯁꯤꯗ ꯃꯧꯅꯦꯅ ꯄꯨꯔꯛꯏ꯫ ꯏꯃꯥ! ꯏꯃꯥꯅ ꯍꯥꯏꯕꯤꯔꯤꯗꯨꯕꯣ? ꯀꯔꯤ ꯇꯧꯔꯒꯦ? ꯇꯥꯃꯣꯁꯤ ꯃꯊ꯭ꯋꯥꯏ ꯅꯨꯡꯉꯥꯏꯇꯅ ꯏꯃꯨꯡ ꯆꯪꯈ꯭ꯔꯦ꯫ ꯂꯥꯏꯗꯤꯅꯦ ꯃꯈꯩ ꯐꯪꯂꯒ ꯍꯔꯥꯎꯕꯅꯤ꯫ ꯇꯥꯏꯕꯪ ꯃꯤꯗꯤꯅꯦ ꯃꯈꯩ ꯐꯪꯂꯒ ꯁꯥꯎꯕ꯫ ꯇꯥꯃꯣ ꯇꯥꯅꯤꯅꯦ ꯏꯃꯥ꯫ ꯑꯩꯅ ꯑꯆꯨꯝꯕ ꯈꯖꯤꯛꯇꯪ ꯉꯥꯡꯉꯨꯕꯁꯤꯗ ꯁꯦ, ꯁꯦ, ꯃꯃꯥꯏꯁꯦ ꯊꯝꯐꯝ ꯈꯪꯗꯕ ꯆꯪꯈꯤꯕꯅꯦ, ꯁꯦ ꯆꯪꯈꯤꯕ꯫ ꯉꯁꯤꯗꯤ ꯋꯥꯔꯤ ꯅꯨꯡꯉꯥꯏꯔꯅꯤ꯫ ꯏꯃꯥ, ꯇꯥꯃꯣꯒꯤꯅ ꯇꯥꯃꯣꯒꯤ ꯑꯣꯏꯈ꯭ꯔꯁꯨ, ꯅꯆꯥꯒꯤꯗꯤ ꯃꯁꯛ ꯃꯇꯧ ꯌꯥꯝ ꯐꯖꯕꯤ, ꯑꯋꯨꯟꯄꯣꯠꯀꯥꯁꯦ ꯗꯃꯥ ꯑꯃ ꯎꯠꯂꯛꯀꯗꯧꯕꯤ ꯅꯃꯧ ꯅꯨꯄꯤ ꯑꯃ ꯈꯪꯅꯔꯦꯅꯦ, ꯏꯃꯥ꯫ ꯑꯋꯣꯏꯕꯅꯦ, ꯏꯃꯥꯒꯤ ꯌꯥꯏꯐꯕ꯫ ꯑꯋꯣꯏꯕꯅꯤꯅꯦ, ꯏꯃꯥ꯫ ꯑꯗꯨꯗ, ꯏꯃꯥ꯫ ꯍꯩ, ꯀꯩꯅꯣ ꯑꯗꯨꯗꯥꯏꯗꯤ? ꯃꯊꯥꯕꯨ ꯌꯥꯝ ꯁꯥꯔꯤꯗ, ꯏꯃꯥ꯫ ꯀꯔꯤꯒꯤ ꯃꯊꯥꯅꯣꯅꯦ ꯅꯪꯅ ꯁꯥꯔꯤꯕꯣ? ꯍꯌꯦꯡ ꯅꯃꯧ ꯅꯨꯄꯤꯗꯨꯅ ꯄꯨꯔꯛꯀꯗꯧꯔꯤꯕ ꯑꯋꯨꯟꯄꯣꯠ ꯃꯌꯥꯝꯗꯨꯒ ꯑꯩꯈꯣꯏ ꯌꯨꯝꯅꯦꯅ ꯇꯧꯔꯤꯁꯤꯒ ꯊꯝꯐꯝ ꯀꯔꯤꯅꯣꯅꯦ, ꯑꯝꯇ ꯐꯩꯖꯨꯞ ꯑꯁꯨꯛ ꯆꯜꯂꯔꯣꯏꯗ, ꯆꯥꯎꯕꯁꯦ ꯏꯃꯥ꯫ ꯍꯦ, ꯑꯄꯪꯕꯣ! ꯄꯨꯗ ꯄꯨꯔꯛꯎꯅꯦ꯫ ꯑꯋꯨꯟꯄꯣꯠ ꯊꯝꯕꯒꯤꯗꯃꯛꯇꯗꯤ ꯁꯦ, ꯁꯦ, ꯌꯨꯝꯁꯦ꯫ ꯌꯨꯝꯁꯦ꯫ ꯃꯊꯣꯜ ꯑꯃ ꯁꯠ ꯍꯥꯞꯀꯠꯈ꯭ꯔꯒ ꯂꯣꯏꯔꯦꯗꯅ꯫ ꯃꯊꯣꯜ ꯑꯃ ꯁꯠ꯫ ꯑꯌꯥ, ꯑꯄꯪꯉꯤꯕ ꯉꯥꯛꯇ ꯉꯥꯏꯔꯦ꯫ ꯍꯦ, ꯍꯦ, ꯉꯥꯏꯈꯣꯅꯦ ꯅꯪꯕꯨ, ꯏꯃꯥ ꯋꯥ ꯍꯪꯒꯦꯅꯦ꯫ ꯏꯃꯧ ꯅꯨꯄꯤ ꯑꯇꯣꯝꯕꯤ ꯑꯣꯏꯒꯗꯧꯔꯤꯕꯗꯨꯕꯨ ꯀꯔꯤ ꯀꯔꯤꯕꯨ ꯄꯣꯔꯛꯀꯅꯤ ꯍꯥꯏꯒꯦꯅꯦ ꯅꯪꯕꯣ? ꯏꯃꯥ, ꯂꯧ ꯄꯔꯤ ꯃꯉꯥ꯫ ꯍꯥ? ꯗꯨꯀꯥꯟ ꯄ꯭ꯂꯣꯠ ꯑꯅꯤ ꯑꯃꯁꯨ꯫ ꯍꯥ? ꯗꯨꯀꯥꯟ ꯄ꯭ꯂꯣꯠ ꯑꯅꯤ ꯑꯃꯁꯨ? ꯍꯣꯏ ꯃꯤ ꯏꯃꯥ, ꯁꯅꯥ ꯃꯣꯍꯣꯔ꯫ ꯏꯃꯥ, ꯁꯅꯥ ꯃꯣꯍꯣꯔꯁꯨ ꯌꯥꯎꯕ꯭ꯔꯣ? ꯁꯅꯥ ꯃꯣꯍꯣꯔ ꯀꯌꯥꯅꯣ? ꯁꯅꯥ ꯃꯣꯍꯣꯔ 30ꯅꯤꯅꯦ ꯏꯃꯥ꯫ 30? ꯍꯣꯏ꯫ ꯏꯃꯥ, ꯑꯗꯨꯅꯁꯨ ꯂꯣꯏꯗ꯭ꯔꯤꯌꯦ꯫ ꯁꯤꯅꯁꯨ ꯂꯣꯏꯗ꯭ꯔꯤꯕ? ꯃꯈꯥ ꯃꯌꯥꯝ ꯋꯥꯠꯂꯤꯕ꯫ ꯒꯥꯔꯤ ꯃꯆꯥ꯫ ꯒꯥꯔꯤ ꯃꯆꯥ꯫ ꯑꯆꯧꯕ꯫ ꯑꯆꯧꯕ꯫ Fridge, fridge. ꯋꯥꯁꯤꯡ ꯃꯦꯁꯤꯟ꯫ ꯋꯥꯁꯤꯡ ꯃꯦꯁꯤꯟ꯫ ꯐꯨꯔꯤꯠ ꯇꯨꯅꯕ ꯃꯦꯁꯤꯟꯒꯁꯦ ꯗꯃꯥ ꯑꯃ ꯌꯥꯎꯔꯗꯧꯅꯤ ꯏꯃꯥ꯫ ꯌꯥꯔꯦ, ꯌꯥꯔꯦ, ꯌꯥꯔꯦ꯫ ꯃꯈꯥꯗꯨꯗꯤꯅꯦ, ꯏꯃꯥꯅ ꯚꯥꯞ ꯑꯣꯏꯅ ꯇꯥꯔꯦ꯫ ꯃꯤꯌꯥꯝꯅ ꯄꯨꯅꯔꯤꯕꯁꯤꯗꯒꯤꯅꯦ, ꯏꯃꯧ ꯅꯨꯄꯤ ꯑꯇꯣꯝꯕꯤ ꯑꯣꯏꯒꯗꯧꯔꯤꯕꯗꯨꯅ ꯍꯦꯟꯅ ꯄꯨꯔꯛꯀꯅꯤ ꯍꯥꯏꯕꯁꯤ ꯏꯃꯥ ꯚꯥꯞ ꯇꯥꯔꯦ꯫ ꯀꯩꯗꯧꯅꯤ? ꯑꯗꯣ ꯏꯃꯥ, ꯅꯆꯥ ꯋꯥ ꯑꯝꯇ ꯍꯥꯏꯖꯒꯦ, ꯁꯥꯎꯗꯤ ꯁꯥꯎꯕꯤꯔꯛꯀꯅꯨꯀꯣ꯫ ꯍꯩꯃꯥ, ꯍꯥꯏꯌꯨ, ꯀꯩꯗꯧꯒꯦ? ꯍꯌꯦꯡ ꯅꯃꯧ ꯅꯨꯄꯤ ꯑꯇꯣꯝꯕꯤꯗꯣ ꯂꯥꯛꯑꯗꯤ, ꯏꯃꯨꯡꯁꯤꯒꯤ ꯃꯀꯨꯞ ꯃꯇꯥꯏ ꯁꯨꯕ ꯅꯣꯝꯕ, ꯍꯣꯏꯅꯦ, ꯍꯣꯏꯅꯦ꯫ ꯀꯣꯜ ꯂꯤꯛ ꯋꯥꯏꯔꯝ ꯁꯦꯡꯕ, ꯍꯣꯏ꯫ ꯆꯥꯛ ꯏꯁꯤꯡ ꯊꯣꯡꯕ ꯄꯨꯝꯅꯃꯛ ꯑꯗꯨ ꯀꯩꯗꯧꯔꯕ? ꯏꯃꯥ ꯂꯣꯏ ꯇꯧꯕꯤ ꯇꯥꯏ꯫ ꯀꯔꯤꯅꯣꯅꯦ ꯃꯁꯤ ꯉꯥꯡꯉꯤꯁꯤꯕꯣ? ꯍꯦ, ꯀꯔꯤꯅꯣ ꯅꯪꯅ ꯉꯥꯡꯉꯤ ꯋꯥꯗꯨꯕꯣ? ꯑꯩꯈꯣꯏ ꯃꯥꯁꯤ ꯄꯪꯉꯤꯍꯦ꯫ ꯍꯌꯦꯡ ꯅꯃꯧ ꯅꯨꯄꯤ ꯑꯇꯣꯝꯕꯤꯗꯣ ꯂꯥꯛꯑꯗꯤ ꯇꯥꯃꯣꯒ ꯏꯇꯩꯃꯒ ꯇꯣꯉꯥꯟ ꯄꯤꯖꯈ꯭ꯔꯅꯤꯗꯅ꯫ ꯍꯦ, ꯄꯤꯖꯕ ꯍꯥꯏꯕꯕꯨꯅꯦ, ꯆꯥꯛꯀꯧꯕ ꯅꯣꯡ ꯍꯦꯛ ꯉꯥꯟꯕꯗꯒꯤꯅꯤ꯫ ꯅꯨꯃꯤꯠꯇꯨꯗꯒꯤꯅꯤ ꯏꯃꯥꯅ ꯆꯥꯛ ꯊꯣꯡꯕꯤꯗꯣꯏꯁꯦ꯫ ꯍꯩꯃꯥ! ꯀꯔꯤꯅꯣꯅꯦ ꯃꯁꯤ ꯉꯥꯡꯉꯤꯁꯤꯕꯣ? ꯉꯥꯏꯈꯣꯅꯦ ꯏꯕꯨꯡꯉꯣ꯫ ꯀꯩꯗꯧꯔꯒꯦ, ꯏꯃꯥ? ꯏꯃꯧ ꯅꯨꯄꯤ ꯑꯇꯣꯝꯕꯤ ꯑꯣꯏꯒꯗꯧꯔꯤꯕꯗꯨꯕꯨ ꯆꯥꯛ ꯊꯣꯡꯕꯒ ꯍꯩꯇꯕ꯭ꯔꯥ ꯍꯥꯏꯕ? ꯏꯃꯥ, ꯆꯥꯛ ꯊꯣꯡꯕꯒꯗꯨꯗꯤ ꯇꯃꯥꯝ ꯍꯩꯔꯝꯃꯦꯌꯦ꯫ ꯍꯩꯔꯝꯃꯦꯌꯦ? ꯍꯩꯔꯝꯃꯦꯌꯦ, ꯏꯃꯥ꯫ ꯀꯔꯤꯅꯣ ꯃꯁꯤ? ꯑꯗꯨꯗ, ꯏꯃꯥ꯫ ꯀꯩꯗꯧꯔꯒꯦ ꯑꯗꯨꯗ? ꯃꯥꯏ ꯃꯈꯨꯠ ꯑꯅꯤꯃꯛꯇꯣ꯫ ꯃꯈꯨꯠ ꯑꯅꯤ ꯀꯩꯗꯧꯔꯕ? ꯈꯨꯖꯦꯡꯁꯤꯗ꯫ ꯑꯩ ꯈꯨꯖꯦꯡꯅ ꯀꯩꯗꯧꯔꯒꯦ ꯍꯥꯏꯌꯨꯅꯦ? ꯒꯥꯔꯤ ꯑꯦꯛꯁꯤꯗꯦꯟꯗ ꯀꯛꯈ꯭ꯔꯦ꯫ ꯍꯥ? ꯃꯥꯜꯂꯦꯗꯅ꯫ ꯃꯈꯨꯠ ꯑꯅꯤꯃꯛ꯫ ꯏꯃꯥ꯫ ꯒꯥꯔꯤ ꯑꯦꯛꯁꯤꯗꯦꯟꯗ ꯀꯛꯈ꯭ꯔꯦ꯫ ꯏꯃꯧ, ꯃꯤ ꯀꯅꯥꯝꯇ ꯈꯪꯉꯣꯏꯕ꯫ ꯀꯔꯤ? ꯃꯈꯨꯠ ꯑꯅꯤꯃꯛꯇꯣ ꯄ꯭ꯂꯥꯁꯇꯤꯛ ꯁꯔꯖꯔꯤ ꯇꯧꯔꯒ ꯐꯖꯅ ꯎꯞꯈ꯭ꯔꯖꯥꯠꯅꯤ꯫ ꯆꯥꯕꯒꯤꯅꯦ ꯍꯥꯏꯔꯗꯤ ꯄꯥꯏꯊꯣꯛ ꯄꯥꯏꯁꯤꯟ ꯇꯧꯕꯁꯦ ꯑꯗꯨꯝ ꯌꯥꯕ, ꯏꯃꯥ꯫ ꯆꯥꯕꯒꯤ ꯄꯥꯏꯊꯣꯛ ꯄꯥꯏꯁꯤꯟꯁꯦ ꯑꯗꯨꯝ ꯌꯥꯕ? ꯆꯥꯕꯩꯗꯤ ꯂꯣꯏ ꯌꯥꯕ꯫ ꯑꯗꯨꯒꯅꯤ, ꯏꯃꯥ, ꯊꯕꯛ ꯑꯝꯇ ꯁꯨꯅꯕꯒꯤꯅꯦ ꯍꯥꯏꯔꯗꯤ, ꯏꯕꯦꯝꯃ, ꯑꯗꯨꯝꯗ ꯂꯥꯝꯃꯝꯃꯨ, ꯑꯗꯨꯝꯗ ꯄꯥꯏꯔꯝꯃꯨ ꯍꯥꯏꯕꯁꯤꯃꯗꯤ ꯁꯨꯡꯌꯥ ꯌꯥꯗ꯭ꯔꯦꯌꯦ꯫ ꯀꯔꯤ? ꯆꯥꯕꯒꯤꯗꯤ ꯌꯥꯕ? ꯆꯥꯕꯩꯗꯤ ꯑꯗꯨꯝ ꯌꯥꯕ꯫ ꯁꯨꯕꯒꯤꯗꯤ ꯌꯥꯗꯕ? ꯁꯨꯕꯩꯗꯤ ꯁꯨꯡꯌꯥ ꯌꯥꯗꯦ꯫ ꯑꯦ! ꯃꯍꯥ ꯁꯤꯀꯩ ꯀꯜꯂꯦ! ꯅꯪ ꯃꯗꯨꯒꯤ ꯅꯨꯄꯤꯗꯨ ꯅꯠꯇꯕꯗꯤ ꯃꯅꯤꯄꯨꯔꯁꯤꯗ ꯅꯪꯒꯤ ꯅꯨꯄꯤ ꯂꯩꯇ꯭ꯔꯕ? ꯍꯥ? ꯂꯩꯇ꯭ꯔꯕ? ꯀꯩꯅꯣ ꯏꯃꯥꯅ ꯍꯥꯏꯕꯤꯔꯤꯗꯨꯕꯣ? ꯅꯠꯇꯦ, ꯃꯈꯨꯠꯇꯣ ꯀꯩꯗꯧꯅꯗꯣꯏꯅꯣ ꯍꯥꯏꯕꯅꯤ꯫ ꯀꯔꯤ? ꯎꯠꯂꯛꯀꯗꯧꯔꯤꯕ ꯑꯎꯟꯄꯣꯠ ꯃꯌꯥꯝꯗꯨꯗꯤ꯫ ꯀꯔꯤ, ꯀꯔꯤ, ꯀꯔꯤ? ꯑꯎꯟꯄꯣꯠ ꯃꯌꯥꯝꯗꯨ ꯌꯦꯡꯉꯒꯅꯤ ꯏꯃꯥꯅ ꯌꯥꯕ ꯌꯥꯗꯕ ꯅꯆꯥ ꯑꯩꯅ ꯂꯧꯈꯥꯏꯗꯧꯔꯤꯁꯦ, ꯏꯃꯥ꯫ ꯃꯁꯤꯗꯤ ꯉꯥꯎꯔꯦꯗ, ꯃꯁꯤꯗꯤ ꯉꯥꯎꯔꯦ꯫ ꯍꯦ, ꯍꯦ, ꯍꯦ! ꯃꯁꯥꯗꯨꯗ ꯐꯍꯜꯂꯨꯅꯦ꯫ ꯃꯥꯒꯨꯝꯕꯒꯤ ꯑꯎꯟꯄꯣꯠꯇꯨꯗꯤ 100ꯔꯛ ꯂꯩꯕ ꯌꯥꯏꯅꯦ, ꯈꯪꯉꯕ꯭ꯔꯥ? ꯌꯥꯗꯕ ꯌꯦꯡꯉꯨꯁꯦ꯫ ꯏꯇꯩꯃ ꯁꯅꯥꯔꯩꯕꯨꯅ ꯑꯎꯟꯄꯣꯠ ꯌꯥꯝꯅ ꯎꯠꯂꯛꯇꯦꯗꯅ ꯏꯃꯥꯅ ꯑꯁꯨꯛ ꯌꯥꯝ ꯊꯤꯅ ꯇꯧꯔꯤꯁꯤꯅ ꯀꯔꯤꯒꯤ? ꯃꯁꯤ ꯉꯥꯎꯗꯣꯔꯤ꯫ ꯃꯈꯣꯏ ꯃꯆꯤꯟ ꯃꯅꯥꯎꯅꯤ ꯆꯞ ꯃꯥꯟꯅꯅ ꯉꯥꯎꯗꯣꯔꯤ꯫ ꯀꯔꯤꯒꯤꯅꯣ ꯍꯥꯏꯕꯅꯤ? ꯂꯣꯏꯔꯦ, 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 ꯂꯣꯏꯔꯦ꯫ ꯑꯩꯗꯤ ꯄꯨꯡꯃꯥꯡ ꯍꯦꯛ ꯃꯥꯡꯖꯔꯦꯗꯅ ꯇꯧꯔꯤꯁꯤꯗꯤ꯫ ꯑꯩꯅ ꯅꯨꯃꯤꯠ ꯊꯥ ꯌꯦꯡꯕꯒꯨꯝ ꯌꯦꯡꯖꯔꯤꯕ ꯏꯆꯥ ꯑꯅꯤꯁꯤꯕꯨꯅꯦ, ꯃꯁꯤꯒꯤ ꯃꯥꯏꯕꯤ ꯖꯥꯗꯨ ꯍꯩꯕꯤ ꯑꯐꯥꯎꯕꯁꯤꯅ ꯄꯨꯔꯥ ꯐꯥꯖꯤꯟ ꯄꯨꯁꯤꯟꯈ꯭ꯔꯦ ꯍꯥꯏꯕꯅꯤ꯫ ꯐꯩ, ꯑꯩꯅ ꯃꯥꯕꯨ ꯇꯥꯟꯊꯣꯛꯂꯒ ꯏꯈꯨꯠ ꯆꯥꯕꯤ ꯏꯃꯧ ꯑꯃ ꯊꯤꯕ ꯉꯝꯂꯕꯗꯤ, ꯑꯦꯍꯦ, ꯑꯩ ꯁꯤꯡꯒꯥꯔꯩ ꯅꯠꯇꯦꯗ꯫ ꯉꯔꯥꯡ ꯌꯦꯜꯍꯤꯡ ꯊꯥꯔꯝꯕ ꯌꯦꯟꯕꯥꯗꯣ ꯑꯣꯟꯊꯣꯛ ꯆꯥꯎꯈ꯭ꯔꯕꯅꯤꯗ꯫ ꯑꯁ, ꯑꯩꯅ ꯅꯍꯥꯔꯣꯜ ꯑꯅꯤ ꯑꯅꯤ ꯑꯍꯨꯝ ꯅꯦꯛꯑꯒ ꯁꯦꯟ ꯇꯤꯡꯈꯩ ꯐꯥꯖꯤꯜꯂꯒ ꯃꯈꯣꯡꯗ ꯄꯨꯟꯁꯤꯜꯂꯒ ꯑꯩꯅ ꯂꯣꯠꯁꯤꯜꯂ ꯊꯝꯖꯕꯅꯦꯕ꯫ ꯑꯗꯨꯕꯨ ꯀꯅꯥꯅ ꯍꯨꯔꯥꯟꯈ꯭ꯔꯤꯅꯣ, ꯃꯈꯣꯡ ꯄꯨꯜꯂꯤꯗꯨ ꯀꯅꯥꯅ ꯊꯥꯗꯣꯛꯈ꯭ꯔꯤꯅꯣ ꯈꯪꯗꯦꯅ ꯇꯧꯔꯤꯁꯦ꯫ ꯆꯤꯡꯅꯕ ꯃꯤ ꯑꯃꯗꯤ ꯂꯩ꯫ ꯀꯨ, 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 ꯀꯨ꯫ ꯁꯥ! ꯑꯣ, ꯃꯁꯤꯒꯤ ꯑꯍꯟꯁꯤꯒꯤ ꯃꯥꯌꯣꯛꯇꯗꯤ ꯍꯦꯛ ꯂꯩꯗꯀꯣ ꯑꯩ꯫ ꯍꯥꯏ, ꯏꯅꯥꯎꯄꯤꯅ꯫ ꯑꯣꯖꯥ꯫ ꯀꯩꯅꯣꯅꯦꯍꯦ? ꯅꯪꯒꯤ ꯃꯥꯏꯕꯤ ꯀꯕꯣꯛꯂꯩꯗꯨꯕꯨ ꯑꯌꯨꯛ ꯑꯉꯟꯕꯁꯤꯗ ꯂꯥꯏ ꯀꯃꯤꯇꯤꯒꯤ ꯅꯍꯥ ꯄꯥꯈꯪ ꯑꯃꯒ ꯃꯥꯡꯈ꯭ꯔꯕ꯭ꯔꯥ ꯍꯥꯏꯕꯅꯤ, ꯏꯆꯝ ꯆꯝꯅ꯫ ꯏꯌꯥꯛ ꯌꯥꯛꯅ ꯀꯕꯣꯛꯂꯩ ꯃꯥꯡꯗꯦ, ꯀꯕꯣꯛꯂꯩ ꯆꯦꯛꯁꯤꯟꯅ ꯂꯩ꯫ ꯀꯕꯣꯛꯂꯩ ꯅꯠꯇꯕ ꯀꯔꯤꯅꯣ ꯃꯥꯡꯈ꯭ꯔꯦ꯫ ꯀꯔꯤ ꯃꯥꯡꯈ꯭ꯔꯤꯕ? ꯑꯣꯖꯥ ꯃꯥꯏꯕꯁꯨ ꯉꯔꯥꯡ ꯈꯪꯕꯤꯍꯧꯔꯤꯗꯨ ꯉꯥꯏ꯫ ꯀꯔꯤꯅꯣ ꯍꯥꯏꯌꯨꯅꯦ꯫ ꯌꯦꯜꯍꯤꯡ ꯊꯥꯅꯕ ꯌꯦꯟꯕꯥꯗꯣ ꯑꯗꯨ ꯃꯥꯡꯈ꯭ꯔꯦ꯫ ꯑꯣ, ꯅꯪꯒꯤ ꯌꯦꯟꯕꯥ ꯑꯗꯨ ꯂꯧꯔꯝꯒꯗꯕ ꯃꯤꯗꯨ ꯑꯩꯗꯤ ꯌꯥꯝ ꯆꯤꯡꯅꯕ ꯑꯃ ꯂꯩꯔꯤ꯫ ꯀꯅꯥ ꯑꯣꯏꯔꯝꯒꯅꯤ ꯑꯣꯖꯥ? ꯁꯦ, ꯅꯪꯒꯤ ꯂꯥꯏ ꯀꯃꯤꯇꯤꯒꯤ ꯅꯍꯥ ꯄꯥꯈꯪ ꯀꯥꯂꯥꯃꯣꯏꯗꯣ, ꯃꯗꯨ ꯑꯩ ꯌꯥꯝ ꯆꯤꯡꯅꯔꯤ ꯑꯩ꯫ ꯆꯤꯡꯅꯕ ꯃꯤ ꯅꯛꯁꯜꯂꯛꯑꯦ ꯏꯅꯥꯛꯇ꯫ ꯀꯂꯥꯃ ꯑꯣꯏꯔꯝꯗꯧ ꯃꯥꯟꯗꯦ ꯑꯣꯖꯥ꯫ ꯀꯅꯥ ꯃꯥꯜꯂꯤꯕ ꯑꯗꯨꯗꯤ? ꯀꯂꯥꯃ ꯁꯨꯡꯑꯣꯏ ꯍꯦꯛ ꯑꯣꯏꯔꯝꯃꯣꯏ꯫ ꯀꯅꯥ ꯑꯣꯏꯔꯝꯒꯗꯣꯔꯤꯕ? ꯑꯣ! ꯅꯣꯛꯄꯅꯤꯍꯦ꯫ ꯅꯪꯒꯤ ꯌꯦꯟꯗꯨꯗꯤ ꯂꯥꯏꯔꯤ꯫ ꯉꯥꯏꯈꯣꯅꯦꯍꯦ꯫ ꯉꯁꯤ ꯑꯁꯤꯕꯨ ꯂꯩꯀꯥꯏ ꯑꯁꯤꯒꯤ ꯏꯃꯥ ꯏꯕꯦꯟ ꯑꯃꯠꯇ ꯂꯥꯏ ꯍꯩꯔꯨꯛ ꯀꯥꯔꯛꯄ ꯎꯗꯦ꯫ ꯀꯩꯗꯧꯅꯕ ꯌꯥꯎꯔꯕꯖꯥꯠꯅꯣꯅꯦ? ꯑꯣꯖꯥ꯫ ꯍꯥꯏꯌꯨꯅꯦ꯫ ꯑꯩꯁꯨ ꯉꯁꯥꯏꯗꯒꯤ ꯈꯟꯖꯔꯝꯃꯤꯃꯤꯅꯦ꯫ ꯉꯁꯤꯁꯤꯕꯨ ꯃꯥꯄꯟꯅꯤ ꯄꯥꯟꯕꯔꯥ, ꯇꯠꯅꯕ ꯅꯨꯃꯤꯠꯂꯥ, ꯅꯠꯇ꯭ꯔꯒꯅ ꯂꯛꯂꯤ ꯇꯥꯕ ꯅꯨꯃꯤꯠꯂꯥ, ꯅꯠꯇꯦ ꯍꯥꯏꯔꯒꯅ ꯂꯥꯏꯅ ꯃꯤ ꯆꯥꯕ ꯅꯨꯃꯤꯠ ꯑꯣꯏꯕ ꯖꯥꯠꯂꯥꯅ ꯈꯟꯖꯔꯝꯃꯤꯕ, ꯑꯣꯖꯥ꯫ ꯏꯅꯥꯎ ꯄꯦꯅꯥ, ꯅꯪꯅ ꯍꯦꯛ ꯉꯥꯡꯊꯣꯔꯛꯄ ꯋꯥꯁꯤꯃ꯫ ꯆꯨꯝꯕꯨ ꯆꯨꯝꯗꯅꯤ, ꯑꯣꯖꯥ꯫ ꯀꯔꯝꯍꯥꯏꯅ ꯆꯨꯝꯗꯣꯔꯤꯅꯣ ꯍꯥꯏꯌꯨꯅꯦ꯫ ꯃꯩꯇꯩ ꯍꯥꯏꯕ ꯖꯥꯇꯤ ꯑꯩꯈꯣꯏꯗꯤ ꯃꯥꯄꯟꯅꯤ ꯄꯥꯟꯕ, ꯇꯠꯅꯕ ꯅꯨꯃꯤꯠ, ꯅꯣꯡꯃ ꯄꯥꯟꯕ, ꯂꯥꯏꯅ ꯃꯤ ꯆꯥꯕ, ꯂꯛꯂꯤ ꯇꯥꯕ ꯅꯨꯃꯤꯠꯁꯦ ꯑꯐ ꯅꯨꯡꯉꯥꯏ ꯊꯕꯛ ꯀꯌꯥꯗꯤ ꯄꯥꯡꯊꯣꯛꯅꯗꯦꯗꯣ꯫ ꯍꯣꯏꯅꯦ, ꯑꯗꯨꯕꯨꯗꯤ ꯆꯨꯝꯃꯤꯅꯦ꯫ ꯑꯗꯨꯅꯅꯤ ꯑꯣꯖꯥ, ꯑꯩꯈꯣꯏꯅ 10ꯅꯤ ꯄꯥꯟꯕ, 20ꯅꯤ ꯄꯥꯟꯕ, 30ꯅꯤ ꯄꯥꯟꯕꯗ ꯂꯥꯏ ꯏꯍꯧꯅꯗ꯭ꯔꯤꯕ, ꯂꯥꯏꯔꯣꯏ ꯑꯣꯏꯅꯗ꯭ꯔꯤꯕꯁꯦ ꯑꯣꯖꯥ꯫ ꯐꯔꯦ, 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 ꯅꯪꯅ ꯉꯝꯖꯔꯣ꯫ ꯅꯪꯗꯤ ꯅꯪꯅ ꯍꯦꯛ ꯉꯝꯗ꯭ꯔꯤꯈꯩ ꯑꯗꯨꯝ ꯉꯥꯡ ꯂꯩꯗꯣꯔꯤꯃꯤꯀꯣ꯫ ꯑꯆꯨꯝꯕ ꯍꯥꯏꯗꯤ ꯉꯝ ꯇꯥꯕꯅꯤ ꯐꯔꯦ, ꯀꯩꯅꯣ꯫ ꯐꯔꯦ, ꯐꯔꯦ, ꯉꯝꯃꯣ, ꯉꯝꯃꯣ꯫ ꯑꯩ, ꯏꯅꯥꯎ ꯄꯦꯅꯥ꯫ ꯍꯥꯏꯕꯤꯌꯨꯅꯦ ꯑꯣꯖꯥ꯫ ꯉꯁꯤ ꯏꯆꯤꯜ ꯏꯅꯥꯎꯒꯤ ꯏꯊꯧ, ꯂꯥꯏ ꯑꯀꯥꯏꯕ, ꯑꯗꯒꯤ ꯑꯅꯝ ꯑꯊꯧ ꯀꯣꯛꯄꯁꯨ ꯂꯣꯏꯔꯦ꯫ ꯂꯣꯏꯔꯦ ꯑꯣꯖꯥ꯫ ꯃꯥꯏꯕꯤꯁꯤꯡꯅ ꯂꯩꯃꯥꯡ ꯐꯝꯒꯗꯕꯁꯨ ꯉꯥꯏꯍꯥꯛ ꯋꯥꯠꯂꯤ꯫ ꯍꯣꯏ, ꯍꯣꯏ꯫ ꯑꯗꯣ ꯑꯩꯕꯨ ꯅꯉꯣꯟꯗ ꯀꯔꯤꯒꯨꯝꯕ ꯑꯝꯇ ꯁꯨꯝ ꯍꯧꯗꯣꯛꯀꯦꯅ ꯈꯜꯂꯤꯅꯦ ꯍꯥꯏ꯫ ꯀꯔꯤꯅꯣ ꯑꯣꯖꯥꯅ ꯇꯥꯛꯄꯤꯒꯗꯕꯗꯨ ꯍꯦꯛꯇ ꯇꯥꯛꯄꯤꯌꯨ, ꯀꯩꯗꯧꯒꯦꯅꯦ? ꯍꯥꯏꯕꯤꯌꯨ꯫ ꯌꯨꯝꯗ ꯏꯆꯥ ꯏꯃꯧꯅꯕꯨꯗꯤ ꯁꯦꯕꯥ ꯅꯤꯡꯊꯤꯖꯅ ꯐꯖꯅ ꯇꯧꯏ ꯍꯥꯏꯕꯕꯨ, ꯍꯣꯏ, ꯍꯣꯏ꯫ ꯑꯩꯒꯤ ꯋꯥꯈꯜ ꯄꯨꯛꯅꯤꯡ ꯑꯁꯦ ꯁꯨꯝ ꯏꯄꯦꯟ ꯄꯦꯟꯗꯕꯒꯨꯝꯕ ꯑꯃ꯫ ꯄꯈ꯭ꯔꯥ ꯌꯨꯝꯕꯥꯟꯅꯤꯅ꯫ ꯍꯣꯏꯅꯦ, ꯏꯗꯣꯝꯆꯥ꯫ ꯋꯥꯈꯜ ꯃꯆꯥ ꯃꯆꯥ ꯈꯟꯕꯤꯔꯤ꯫ ꯀꯌꯥꯗꯅꯣ? ꯌꯦꯡꯉꯣꯏ, ꯂꯥꯏꯔꯣꯏ ꯍꯦꯛ ꯂꯣꯏꯕꯒ ꯌꯨꯝꯗ ꯍꯟꯒꯅꯤ ꯈꯟꯕꯗ ꯑꯩꯁꯦ ꯑꯋꯥꯕ ꯑꯃ ꯑꯣꯏꯔꯦꯅꯦ꯫ ꯑꯗꯨꯅ ꯅꯪꯅ ꯍꯌꯦꯡ ꯇꯨꯡꯗ ꯑꯩꯒ ꯂꯩꯃꯤꯟꯅꯕꯗ ꯕꯦꯔꯥ ꯆꯀꯤꯒ ꯊꯥꯡꯉꯣꯏꯗꯕꯤ ꯇꯥꯟ ꯆꯥꯕꯤ ꯑꯝꯇ ꯌꯦꯡꯉꯛꯀꯦꯔꯥ ꯍꯥꯏꯕꯅꯤ ꯏꯆꯝ ꯆꯝꯅ꯫ ꯑꯣꯖꯥꯅ ꯍꯧꯖꯤꯛ ꯍꯥꯏꯕꯤꯔꯤꯗꯨꯕꯨ ꯀꯔꯤ ꯑꯣꯏꯔꯝꯅꯣ? ꯑꯁꯦ, ꯑꯁꯦ, ꯑꯁꯦ꯫ ꯍꯌꯦꯡ ꯇꯨꯡꯗ ꯑꯩꯒ ꯂꯩꯃꯤꯟꯅꯕꯗ ꯕꯦꯔꯥ ꯆꯀꯤꯒ ꯊꯥꯡꯉꯣꯏꯗꯕꯤ ꯇꯥꯟ ꯆꯥꯕꯤ ꯑꯝꯇ ꯁꯨꯝ ꯌꯦꯡꯉꯛꯀꯦꯔꯥ ꯍꯥꯏꯕꯅꯤ꯫ ꯑꯣꯖꯥꯒꯤ ꯍꯧꯖꯤꯛ ꯍꯧꯖꯤꯛ ꯏꯁꯥꯒꯤ ꯆꯍꯤꯁꯤꯕꯨ ꯀꯌꯥ ꯁꯨꯕꯤꯔꯕꯒꯦ? ꯑꯦꯔꯥ, ꯆꯍꯤꯒꯤ ꯍꯥꯏꯔꯨꯔꯕꯨꯗꯤ 60 ꯈꯛꯇ ꯉꯥꯏꯔꯤꯗ꯫ ꯁꯨꯞꯅꯒꯤ 60 ꯈꯛꯇꯪ? ꯍꯣꯏꯅꯦ, ꯍꯦ, ꯏꯇꯣꯆꯥ꯫ ꯂꯥꯏꯅ ꯊꯥꯕ ꯆꯍꯤꯒ ꯍꯥꯏꯔꯕꯗꯤ ꯆꯍꯤ 40ꯃꯨꯛꯀꯗꯤ ꯁꯨꯝ ꯍꯤꯡꯕ ꯌꯥꯔꯤꯕ꯭ꯔꯥ ꯈꯜꯂꯤꯕ꯫ ꯑꯣꯖꯥ, ꯍꯧꯖꯤꯛꯁꯦ ꯃꯤꯑꯣꯏꯕ ꯑꯩꯈꯣꯏꯁꯦ ꯆꯤꯟꯖꯥꯛꯅꯗꯤ ꯈꯪꯗꯦ, ꯑꯗꯨꯅꯗꯤ ꯈꯪꯗꯦ, ꯑꯗꯥꯅꯗꯤ ꯈꯪꯗꯦ꯫ ꯃꯤꯑꯣꯏꯕ ꯑꯩꯈꯣꯏꯅ ꯍꯤꯡꯅꯔꯤꯕ ꯆꯍꯤꯁꯤ ꯆꯍꯤ 62, 2, 70 ꯁ꯭ꯋꯥꯏꯗꯒꯤ ꯏꯍꯦꯟ ꯍꯦꯟꯅ ꯍꯤꯡꯅꯗ꯭ꯔꯦ ꯍꯥꯏꯖꯔꯤꯕ꯫ ꯑꯗꯨ ꯑꯣꯖꯥꯒꯤꯗꯤ ꯍꯥꯟꯅꯒꯤ ꯑꯊꯨꯝꯕ ꯆꯥꯕ ꯌꯥꯗꯕ ꯂꯥꯏꯅꯥꯗꯨꯒ ꯍꯥꯏꯇꯥꯔꯒꯗꯤ ꯑꯣꯖꯥꯒꯤ ꯆꯍꯤꯁꯤ 42, 2 ꯑꯗꯨꯋꯥꯏꯗ ꯂꯩꯕꯥꯛ ꯑꯣꯟꯕ ꯌꯥꯔꯕꯖꯥꯠꯅꯤ꯫ ꯑꯣ, ꯅꯨꯡꯉꯥꯏꯈꯤꯔꯦꯗꯀꯣ ꯏꯇꯣꯆꯥ꯫ ꯅꯨꯡꯉꯥꯏꯔꯛꯈꯤꯅꯤ ꯑꯣꯖꯥ꯫ ꯑꯩꯅ ꯍꯥꯏꯖꯕꯗꯤ ꯃꯤꯒꯤ ꯃꯆꯥꯅꯨꯄꯤꯗꯨ ꯏꯆꯝ ꯆꯝꯅ ꯂꯧꯁꯤꯟꯕꯤꯔꯨꯔꯒ ꯏꯌꯥꯛ ꯌꯥꯛꯅ ꯂꯨꯈ꯭ꯔꯥꯕꯤ ꯑꯣꯏꯍꯟꯒꯦ ꯍꯥꯏꯖꯕꯩ ꯋꯥꯅꯤ꯫ ꯇꯧꯕꯤꯅꯨꯀꯣ ꯑꯣꯖꯥ, ꯇꯣꯇꯤꯗ ꯁꯨꯔꯒ ꯈꯣꯡꯕꯥꯟꯗ ꯊꯥꯗꯣꯛꯄꯤꯅꯨ꯫ ꯑꯣ, ꯄꯦꯟꯈꯤꯗ꯭ꯔꯦꯗꯀꯣ ꯏꯇꯣꯆꯥ꯫ ꯄꯦꯜꯂꯛꯈꯤꯅꯤ꯫ ꯀꯌꯥꯗ ꯌꯦꯡꯉꯨ꯫ ꯅꯥꯝꯃ ꯍꯥꯡꯉꯕ ꯑꯩꯈꯣꯏꯒꯤ ꯑꯋꯥꯕꯁꯦ ꯇꯨꯃꯥ ꯁꯨꯔꯤꯕ ꯅꯣꯏꯅ ꯈꯛ ꯈꯪꯕꯤꯕ ꯍꯧꯅꯗꯦ꯫ ꯂꯤꯟꯅ ꯆꯤꯛꯈ꯭ꯔꯤꯕ ꯃꯤꯅ ꯂꯤꯟꯒꯤ ꯃꯍꯨ ꯈꯪꯗꯦ ꯍꯥꯏꯗꯨꯅꯤꯅꯦ ꯏꯇꯣꯆꯥ꯫ ꯍꯣꯏ, ꯑꯩꯉꯣꯟꯗ ꯇꯥꯏꯅꯔꯛꯇꯧꯔꯤꯕ꯭ꯔꯥ ꯀꯩꯅꯣ ꯇꯧꯔꯤꯁꯤꯕꯣ? ꯋꯥꯔꯤ ꯇꯥꯔꯤꯕ ꯑꯩꯅ ꯃꯤꯒꯤ ꯑꯋꯥꯕ ꯎꯗꯕꯒꯤ ꯑꯩꯕꯨ ꯄꯥꯞ ꯂꯪꯁꯤꯟꯗꯧꯔꯤꯕ꯭ꯔꯥ ꯇꯧꯔꯤꯁꯤꯕꯣ? ꯈꯪꯗꯦ꯫ ꯃꯁꯤꯒꯤ ꯑꯍꯟꯁꯤ ꯃꯥꯒꯤ ꯂꯦꯡꯒꯥ ꯆꯥꯕ ꯑꯃ ꯊꯤꯔꯒ ꯂꯩꯕꯥꯛ ꯆꯪꯕꯁꯤ ꯑꯀꯣꯜ ꯑꯍꯟ ꯃꯔꯥꯏꯕꯛ ꯌꯦꯡꯊꯣꯛꯅꯍꯜꯂꯣꯏꯁꯤꯔꯅ ꯑꯩꯅ ꯇꯧꯔꯤꯁꯤꯕꯣ ꯑꯩ꯫ ꯉꯥꯏꯈꯣꯅꯦ ꯏꯅꯥꯎꯄꯦꯅ꯫ ꯀꯔꯤꯅꯣꯅꯦ ꯅꯪꯅ ꯅꯊꯟꯗ ꯃꯨꯔꯨꯝ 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 ꯁꯣꯜꯂꯤꯗꯨꯕꯣ? ꯉꯥꯏꯈꯣ, ꯑꯩꯅ ꯍꯥꯏꯕ ꯇꯥꯟ ꯆꯥꯕꯤꯗꯨꯕꯨ ꯂꯩꯔꯕ꯭ꯔꯥ ꯍꯥꯏꯕꯅꯤ꯫ ꯑꯣꯖꯥ, ꯂꯩꯔꯦ꯫ ꯍꯥ? ꯂꯩꯔꯦ꯫ ꯂꯩꯔꯦ? ꯂꯩꯔꯦ꯫ ꯑꯩ ꯂꯩꯔꯦ, ꯂꯩꯔꯦ, ꯑꯣꯖꯥ꯫ ꯀꯔꯤ ꯂꯝꯗꯒꯤꯅꯣ ꯍꯥꯏꯌꯨꯅꯦ? ꯑꯩꯈꯣꯏꯒꯤ ꯂꯩꯀꯥꯏꯃꯛꯇ ꯂꯩꯔꯦ꯫ ꯍꯥ, ꯅꯣꯏ ꯂꯩꯀꯥꯏꯗꯒꯤ? ꯑꯩꯈꯣꯏ ꯂꯩꯀꯥꯏꯃꯛꯇ꯫ ꯅꯨꯡꯉꯥꯏꯖꯔꯦꯗꯀꯣ꯫ ꯑꯣꯖꯥ꯫ ꯑꯗꯨ ꯑꯣꯏꯔꯕꯗꯤ ꯅꯪ ꯂꯩꯔꯕꯗꯤ ꯍꯣꯏ, ꯍꯣꯏ꯫ ꯑꯩꯒ ꯄꯥꯎ ꯊꯥꯗꯣꯛ ꯊꯥꯖꯤꯟ ꯋꯥꯔꯤ ꯋꯥꯇꯥꯏ ꯁꯥꯕ ꯀꯥꯟꯗꯤ ꯅꯨꯡꯉꯥꯏꯔꯅꯤꯗꯅꯀꯣ꯫ ꯍꯟꯗꯛꯀꯤ ꯃꯇꯥꯡꯁꯦ ꯇꯥꯟ ꯆꯞ ꯆꯥꯔꯕꯅꯤ, ꯑꯣꯖꯥ꯫ ꯑꯗꯣ ꯉꯥꯏꯈꯣꯅꯦ꯫ ꯍꯥꯏꯕꯤꯌꯨ꯫ ꯅꯨꯄꯤꯗꯨꯕꯨ ꯃꯁꯛ ꯃꯇꯧ, ꯀꯨꯆꯨ ꯀꯨꯃꯦꯟ, ꯁꯕꯥꯟ ꯃꯨꯔꯇꯤ ꯀꯝꯗꯧꯒꯦ ꯍꯥꯏꯕꯅꯤ ꯅꯪꯕꯣ? ꯋꯥꯠꯇꯦ, ꯑꯃꯠꯇ ꯋꯥꯠꯇꯦ꯫ ꯀꯌꯥꯝ ꯐꯖꯒꯦ ꯍꯥꯏꯌꯨꯅꯦ? ꯑꯁ, ꯃꯥꯒꯤ ꯃꯁꯛꯁꯦ ꯑꯣꯖꯥ, ꯀꯔꯤꯗ ꯄ꯭ꯔꯃꯥꯟ ꯇꯧꯔꯨꯗꯒꯦ? ꯍꯥꯏꯌꯨꯅꯦ, ꯍꯥꯏꯌꯨꯅꯦ꯫ ꯃꯦꯔꯥꯒꯤ ꯄꯨꯔꯅꯤꯃꯥ ꯊꯥꯖꯗꯧꯅ ꯄꯨꯡꯂꯪ ꯂꯪꯕ ꯖꯥꯠꯅꯤ꯫ ꯑꯗꯨꯗꯒꯤ ꯀꯨꯆꯨ ꯀꯨꯃꯦꯟꯅ ꯂꯐꯨ ꯂꯩꯌꯣꯟ ꯃꯆꯨꯗꯧꯅ ꯉꯧꯊꯣꯛ ꯉꯧꯕ ꯖꯥꯠꯅꯤ꯫ ꯑꯣꯖꯥ, ꯃꯥꯒꯤ ꯐꯤꯕꯝ ꯁꯕꯥꯟꯁꯤꯗꯤ ꯀꯔꯤꯗ ꯄ꯭ꯔꯃꯥꯟ ꯇꯧꯔꯨꯅꯤ? ꯀꯌꯥ? ꯃꯈ꯭ꯋꯥꯡ ꯇꯥꯔꯛꯄꯒ ꯑꯗꯨ ꯚꯤ ꯁꯦꯞ ꯇꯥꯔꯗꯅ ꯐꯖꯈ꯭ꯔꯖꯥꯠꯅꯤ ꯑꯣꯖꯥ꯫ ꯀꯔꯤꯝꯇ ꯋꯥꯠꯇꯦ꯫ ꯋꯥꯎ! ꯌꯥꯝ ꯈꯠꯂꯤꯗ ꯆꯍꯤ ꯃꯇꯥꯡꯁꯤꯒ꯫ ꯑꯩ ꯉꯥꯏꯈꯣꯅꯦ, ꯏꯇꯣꯆꯥ꯫ ꯍꯥꯏꯕꯤꯌꯨ꯫ ꯅꯨꯄꯤꯗꯨꯕꯨ ꯃꯃꯤꯡꯕꯨ ꯀꯔꯤ ꯀꯧꯒꯦꯅꯦ? ꯊꯔꯣ ꯁꯪꯕꯤ꯫ ꯊꯔꯣ ꯁꯪꯕꯤ? ꯊꯔꯣꯗ ꯁꯪꯕꯤ, ꯊꯔꯣ ꯁꯪꯕꯤ꯫ ꯑꯃꯨꯛꯀꯁꯨ ꯋꯥꯎ꯫ ꯑꯅꯤꯔꯛ ꯁꯨꯕ ꯋꯥꯎ꯫ ꯉꯥꯏꯈꯣ꯫ ꯅꯨꯄꯤꯗꯨꯕꯨ ꯑꯩꯒꯤꯗꯃꯛꯇ ꯍꯥꯏꯅ ꯁꯤꯡꯅꯔꯨꯕꯗ ꯃꯥ ꯃꯁꯥꯅ ꯍꯔꯥꯎ ꯍꯔꯥꯎꯇ ꯌꯥꯔꯛꯀꯗꯕꯤ ꯅꯨꯄꯤꯔꯥ ꯍꯥꯏ ꯋꯥꯅꯤ꯫ ꯑꯣꯖꯥ, ꯌꯥꯔꯛꯄꯩꯕꯨꯅꯦ ꯑꯣꯖꯥ꯫ ꯃꯥꯁꯨꯅꯦ, ꯑꯣꯖꯥꯗꯧꯅ ꯇꯨꯝꯕ ꯑꯁꯨꯕ ꯊꯤꯔꯤꯕꯅꯤ꯫ ꯑꯗꯨ ꯑꯩꯅ ꯍꯥꯏꯖꯔꯤꯁꯦ, ꯍꯌꯦꯡ ꯃꯥ ꯁꯤꯔꯀꯥꯟꯗ ꯁꯣꯔꯥꯠ ꯁꯣꯟꯕꯤꯔꯛꯅꯕ ꯑꯄꯪ ꯑꯁꯣꯛ ꯑꯣꯖꯥ ꯍꯣꯏꯒꯨꯝꯕ ꯑꯃ ꯊꯤꯔꯤꯌꯦ꯫ ꯑꯣ! ꯅꯨꯡꯉꯥꯏꯈꯤꯗꯦ ꯍꯩ, ꯑꯣꯖꯥ꯫ ꯅꯨꯡꯉꯥꯏꯔꯛꯈꯤꯅꯤꯗ, ꯅꯨꯡꯉꯥꯏꯔꯛꯈꯤꯅꯤ, ꯍꯧꯔꯛꯑꯅꯤ꯫ ꯍꯩ, ꯅꯪꯒꯤ ꯋꯥꯔꯤꯁꯤꯕꯨ ꯋꯥꯈꯜ ꯄꯨꯛꯅꯤꯡꯁꯤ ꯅꯨꯡꯉꯥꯏꯕ ꯑꯃ ꯏꯈꯪ ꯈꯪꯗꯦꯅꯦ꯫ ꯀꯔꯤꯒꯤꯅꯣꯅꯦ ꯑꯣꯖꯥ? ꯉꯥꯏꯈꯣ, ꯅꯪꯒꯤ ꯊꯔꯣ ꯁꯪꯕꯤ ꯍꯥꯏꯕꯤꯗꯨꯕꯨ ꯃꯄꯨꯔꯣꯏꯕꯅ ꯈꯥꯏꯅꯕꯤꯔꯕꯤ ꯃꯔꯥꯏꯕꯛ ꯊꯤꯕꯤ ꯅꯨꯄꯤꯔꯥ? ꯑꯗꯨ ꯅꯠꯇ꯭ꯔꯒ ꯃꯄꯨꯔꯣꯏꯕ ꯂꯩꯈꯤꯗ꯭ꯔꯕꯤ ꯂꯨꯈ꯭ꯔꯥꯕꯤꯔꯥ? ꯑꯗꯨ ꯅꯠꯇ꯭ꯔꯒꯅ, ꯑꯩ, ꯏꯅꯥꯎꯇꯦꯅ꯫ ꯍꯥꯏꯕꯤꯌꯨꯅꯦ ꯑꯣꯖꯥ꯫ ꯂꯩꯁꯥꯕꯤꯔꯥ ꯍꯥꯏ ꯋꯥꯅꯤ꯫ ꯂꯩꯁꯥꯕꯤꯅꯤꯅꯦ ꯑꯣꯖꯥ꯫ ꯂꯩꯁꯥꯕꯤꯅꯦ꯫ ꯑꯃꯨꯛꯀꯁꯨ ꯋꯥꯎ꯫ ꯑꯍꯨꯝꯂꯛ ꯁꯨꯕ ꯋꯥꯎ꯫ ꯑꯣ! ꯑꯗꯣ ꯑꯣꯖꯥ, ꯍꯥꯏꯌꯨꯅꯦ, ꯍꯥꯏꯌꯨꯅꯦ꯫ ꯃꯃꯥ ꯃꯄꯥ ꯑꯅꯤꯒꯤ ꯅꯥꯏꯇꯣꯝ ꯄꯣꯛꯆꯕꯤ ꯃꯃꯣꯝꯅꯤ꯫ ꯃꯊꯛꯇ ꯃꯕꯨꯡ ꯂꯩꯇꯦ, ꯃꯈꯥꯗ ꯃꯧꯄ꯭ꯋꯥ ꯂꯩꯇꯦ꯫ ꯃꯇꯝ ꯈꯔꯗꯤ ꯃꯥꯁꯦ ꯑꯋꯥꯕꯁꯦ ꯁꯨꯛꯈꯪ ꯍꯦꯛ ꯈꯪꯗꯅ ꯅꯨꯄꯥ ꯁꯥꯗꯅ ꯃꯨꯛ ꯊꯦꯛꯇꯅ ꯆꯠꯂꯝꯃꯤ꯫ ꯑꯣ! ꯑꯗꯣ ꯊꯔꯣ ꯁꯪꯕꯤꯒꯤ ꯃꯁꯥꯒꯤ ꯆꯍꯤ 30 ꯁꯨꯔꯛꯄꯁꯦ, ꯃꯁ꯭ꯋꯥꯏꯗ ꯂꯥꯏꯕꯛ ꯊꯤꯕ ꯊꯧꯗꯣꯛ ꯍꯥꯏꯕꯗꯤ ꯒꯥꯔꯤ ꯑꯦꯛꯁꯤꯗꯦꯟꯗ ꯃꯃꯥ ꯃꯄꯥ ꯑꯅꯤꯗꯣ ꯄꯨꯂꯞ ꯁꯤꯗꯣꯛꯈ꯭ꯔꯕꯅꯤꯅꯦ ꯑꯣꯖꯥ꯫ ꯑꯣ, ꯅꯨꯡꯉꯥꯏꯇꯦꯗꯀꯣ, ꯁꯥꯍꯤꯇ꯭ꯌ ꯅꯣꯔꯣꯛ ꯇꯥꯈ꯭ꯔꯦ꯫ ꯂꯥꯏꯕꯛ ꯊꯤꯕꯅꯤꯅ ꯑꯍꯜ ꯑꯅꯤ ꯑꯗꯨꯒꯤ ꯀꯔꯃꯗꯨ ꯍꯦꯛ ꯌꯥꯎꯕ ꯐꯪꯖꯍꯧꯗꯦꯗꯀꯣ꯫ ꯊꯨꯖꯜꯂꯛꯈ꯭ꯔꯦꯗ꯫ ꯍꯩ, ꯉꯥꯏꯈꯣꯅꯦ, ꯏꯇꯣꯆꯥ꯫ ꯍꯥꯏꯕꯤꯌꯨ꯫ ꯑꯩꯕꯨ ꯀꯩꯅꯣꯝꯇ ꯍꯪꯒꯦꯒꯦ꯫ ꯅꯪꯒꯤ ꯃꯥꯒꯤꯅꯦ ꯍꯥꯏꯕꯗ ꯀꯅꯥꯝꯇ ꯂꯩꯇ꯭ꯔꯕꯅꯤꯅꯦ ꯊꯔꯣ ꯁꯪꯕꯤꯗꯣ꯫ ꯑꯗꯣ ꯍꯩ, ꯍꯥꯏꯕꯤꯌꯨ꯫ ꯍꯥꯏꯌꯨꯅꯦ, ꯍꯥꯏꯌꯨꯅꯦ꯫ ꯑꯗꯣ ꯃꯥꯒꯤ ꯃꯃꯥ ꯃꯄꯥ ꯂꯩꯈꯤꯗꯕꯒꯤ ꯀꯨꯃꯣꯟ ꯐꯤꯔꯣꯏꯒꯗꯤ ꯀꯌꯥꯝ ꯀꯨꯏꯔꯦ ꯍꯥ ꯂꯣꯏꯈꯤꯕ? ꯑꯁ, ꯑꯣꯖꯥ, ꯀꯨꯏꯔꯦ꯫ ꯀꯌꯥꯝ ꯀꯨꯏꯔꯒꯦꯅꯦ ꯍꯥꯏꯔꯤꯁꯤꯕꯣ? ꯆꯍꯤ 27 ꯅꯤꯄꯥꯜ ꯍꯦꯜꯂꯝꯃꯣꯏ, ꯑꯣꯜꯂꯝꯃꯣꯏ, ꯁ꯭ꯋꯥꯏꯗ ꯂꯩꯔꯝꯒꯗ꯭ꯔꯥ ꯍꯥꯏꯅ ꯈꯟꯖꯔꯤꯕ, ꯑꯣꯖꯥ꯫ ꯀꯩꯅꯣꯅꯦ ꯍꯥꯏꯔꯤꯁꯤꯕꯣ? ꯄꯥꯜꯂꯦ꯫ ꯊꯔꯣ ꯁꯪꯕꯤꯒꯤ ꯃꯁꯥꯒꯤ ꯆꯍꯤ 30 ꯁꯨꯔꯛꯄ ꯃꯇꯝꯗ ꯍꯣꯏ, ꯍꯣꯏ꯫ ꯃꯃꯥ ꯃꯄꯥ ꯂꯩꯈꯤꯗ꯭ꯔꯕ? ꯂꯩꯈꯤꯗ꯭ꯔꯦ, ꯑꯣꯖꯥ꯫ ꯑꯗꯩ ꯊꯔꯣ ꯁꯪꯕꯤꯒꯤ ꯃꯃꯥ ꯃꯄꯥꯒꯤ ꯐꯤꯔꯣꯏ ꯑꯁꯤ ꯂꯣꯏꯈꯤꯕꯅ ꯆꯍꯤ 27 ꯅꯤꯄꯥꯟ꯫ ꯍꯣꯏ, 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 ꯍꯣꯏ꯫ ꯑꯗꯨꯅꯗꯤ ꯊꯔꯣ ꯁꯪꯕꯤꯒꯤ ꯆꯍꯤꯁꯤ, ꯑꯣ, ꯅꯨꯡꯉꯥꯏꯈꯤꯗ꯭ꯔꯦꯗꯀꯣ ꯏꯇꯣꯆꯥ꯫ ꯑꯣ, ꯑꯣꯖꯥ ꯍꯣꯏꯒꯤ ꯆꯍꯤ ꯂꯦꯡꯒꯥꯅꯤ, ꯊꯧꯃꯨ ꯅꯥꯎꯃꯨꯅꯤ, ꯇꯧꯕꯇꯕꯨ ꯌꯥꯃꯥꯡ ꯑꯅꯤ ꯑꯍꯨꯝ ꯌꯥꯎꯗ꯭ꯔꯦꯀꯣ꯫ ꯀꯩꯝꯇ ꯄꯥꯈꯠꯄꯤꯔꯨꯅꯨ꯫ ꯃꯁꯥꯅ ꯃꯧ ꯑꯅꯧꯕꯤ ꯑꯣꯏꯒꯅꯤ ꯈꯟꯖꯔꯝꯃꯤꯅ, ꯌꯥ ꯍꯥꯞꯐꯝꯗ ꯆꯠꯂꯒ ꯃꯔꯥꯏ ꯍꯥꯞꯆꯤꯟꯖꯅꯤ ꯀꯩꯅꯣꯅꯦ ꯑꯣꯖꯥ꯫ ꯂꯩꯁꯥꯕꯤ ꯂꯤꯖꯔꯁꯨꯅꯦ, ꯂꯩꯁꯥꯕꯤ ꯑꯔꯤꯕꯤ ꯁꯦꯟꯗꯣꯏ ꯆꯥꯕꯤꯅꯤꯅꯦ꯫ ꯌꯥꯔꯦ ꯏꯇꯣꯆꯥ, ꯌꯥꯔꯦ꯫ ꯇꯣ, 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 ꯌꯥꯔꯦ, ꯇꯣ꯫ ꯑꯣ, ꯑꯣꯖꯥꯅꯅꯦ ꯅꯥꯏꯇꯣꯝ ꯍꯤꯡꯕ ꯄꯨꯟꯁꯤ ꯅꯨꯡꯉꯥꯏꯇꯦ, ꯏꯇꯣꯆꯥ, ꯑꯃꯇꯪ ꯌꯦꯡꯉꯛꯎ, ꯑꯃꯇꯪ ꯁꯤꯜꯂꯛꯎ ꯍꯥꯏꯕꯗꯨꯗ, ꯑꯩꯅ ꯑꯩꯈꯣꯏꯒꯤ ꯂꯩꯀꯥꯏꯒꯤ ꯏꯅꯦ ꯊꯔꯣ ꯁꯪꯕꯤꯗꯣ ꯁꯤꯟꯖꯕꯩ ꯋꯥꯅꯤ, ꯌꯥꯗ꯭ꯔꯒ ꯇꯣꯛꯆꯧ ꯀꯩꯅꯣ꯫ ꯌꯦꯡꯉꯣ, ꯅꯪꯒꯤ ꯅꯅꯦ ꯊꯔꯣ ꯁꯪꯕꯤꯗꯣ ꯐꯅꯃꯛ ꯌꯥꯝꯅ ꯀꯨꯆꯨ ꯀꯨꯃꯦꯟ ꯐꯖꯕꯤ, ꯃꯁꯛ ꯃꯇꯧ ꯐꯖꯕꯤ, ꯁꯨꯡ ꯐꯤꯔꯥꯟ ꯆꯥꯕꯤ ꯅꯨꯄꯤ ꯑꯣꯏꯔꯕꯁꯨꯅꯦ, ꯑꯩꯅꯦ ꯁꯨꯡꯄꯥꯝ ꯄꯥꯝꯗ꯭ꯔꯦ, ꯁꯨꯡꯄꯥꯝ ꯄꯥꯝꯗ꯭ꯔꯦ ꯍꯥꯏꯔꯤꯁꯤꯅꯦ ꯑꯩ꯫ ꯀꯦꯁꯦꯠ! ꯃꯁꯛ ꯑꯁꯤꯒ ꯖꯤꯔꯥꯞ ꯍꯦꯛ ꯃꯥꯜꯂꯦ꯫ ꯃꯁꯥꯒꯤ ꯆꯍꯤꯁꯨ ꯈꯪꯗꯦ, ꯑꯗꯨꯒ ꯏꯁ, ꯍꯧꯖꯤꯛꯇꯕꯨ ꯃꯃꯪ ꯃꯈꯨꯠꯅ ꯂꯥꯝꯕ ꯐꯪꯉꯕ ꯃꯥꯅ ꯏꯟꯈꯠꯂꯛꯏꯕ ꯂꯩꯁꯥꯕꯤ ꯃꯆꯥ ꯇꯒꯠ ꯇꯒꯠ ꯇꯦꯛꯄꯤꯒꯁꯨ ꯄꯥꯝ ꯁꯥꯔꯤꯌꯦ꯫ ꯑꯣ, ꯑꯣꯖꯥ! ꯌꯨꯝꯕꯥꯟ ꯃꯍꯤ ꯂꯥꯡꯅꯕ ꯈꯤ ꯁꯤꯟꯕꯤꯔꯅꯨ꯫ ꯑꯣꯖꯥꯅ ꯑꯩꯉꯣꯟꯗ ꯍꯥꯏꯔꯤꯕ ꯋꯥꯗꯨꯗꯤꯅꯦ꯫ ꯍꯥꯏ, ꯑꯩꯅ ꯁꯨꯝ ꯉꯥꯏꯍꯥꯛ ꯄꯣꯊꯥꯁꯤ ꯅꯨꯡꯉꯥꯏꯁꯦꯅ ꯐꯥꯒꯤ ꯖꯨꯒꯥꯏ ꯇꯧꯔꯒ ꯃꯥꯅ ꯑꯋꯣꯏꯕ ꯑꯣꯏ ꯀꯣꯏꯅ ꯂꯧꯔꯗꯅ꯫ ꯍꯩ, ꯑꯩꯒꯤ ꯆꯍꯤ ꯃꯇꯥꯡ ꯑꯁꯤꯗꯕꯨ ꯍꯧꯖꯤꯛ ꯅꯨꯄꯤ ꯑꯃ ꯊꯤꯕ ꯌꯥꯔꯤꯕ꯭ꯔꯅꯦ? ꯑꯩ ꯉꯥꯎꯔꯤꯗꯤ ꯅꯪꯅꯤ ꯍꯩ꯫ ꯏꯀꯥꯏ ꯈꯥꯡ ꯀꯥꯡꯀꯣꯠ ꯄꯤꯔꯤ ꯃꯩꯊꯥꯕ꯫ ꯑꯣ, ꯍꯥꯏ, ꯍꯥꯏ, ꯍꯥꯏ꯫ ꯀꯥꯟꯅꯗꯦ, ꯌꯦꯟ ꯑꯗꯨꯝ ꯊꯤꯔꯨꯈꯤꯒꯦ꯫ ꯃꯥꯏ ꯌꯦꯟꯁꯤꯗꯗꯤ ꯃꯥꯡꯍꯟꯈ꯭ꯔꯒꯦ, ꯃꯥꯏ꯫ ꯑꯩ ꯁ꯭ꯋꯥ! ꯅꯨꯡꯉꯥꯏꯈꯤꯗꯦꯗ꯫ ꯍꯩꯃꯥ꯫ ꯁꯨꯝ ꯐꯥꯒꯤ ꯖꯨꯒꯥꯏ ꯇꯧꯔ ꯅꯣꯛꯏꯉꯩꯗ ꯃꯇꯝ ꯑꯁꯤꯗꯤ ꯑꯥ, ꯑꯩ ꯃꯥꯏꯕꯤ ꯀꯕꯣꯛꯂꯩ, ꯑꯩ ꯀꯕꯣꯛꯂꯩ ꯃꯥꯏ꯫ ꯑꯣꯖꯥ, ꯀꯩ ꯇꯥꯛꯄꯤꯒꯗꯕ? ꯍꯩꯃꯥ, ꯅꯪꯗꯤ ꯑꯩꯅ ꯀꯧꯐꯥꯠꯇ꯭ꯔꯤꯉꯩꯗ ꯂꯥꯛꯑꯦꯗꯅ, ꯏꯕꯦꯝ꯫ ꯁꯦ, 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 ꯃꯇꯝ ꯑꯁꯤ ꯑꯥ ꯌꯧꯈ꯭ꯔꯦ, ꯂꯩꯃꯥꯡ ꯐꯝꯅꯅꯕ ꯍꯣꯠꯅꯔꯁꯤꯀꯣ꯫ ꯑꯣꯖꯥ, ꯉꯁꯤꯁꯦ ꯍꯩꯔꯨꯛꯁꯨ ꯏꯌꯥꯝ ꯌꯥꯝꯅ ꯀꯥꯔꯛꯇꯦ ꯍꯥꯏꯗꯨꯅ ꯑꯊꯦꯡꯕꯗ ꯀꯥꯔꯛꯄ ꯉꯥꯏꯍꯥꯛ ꯉꯥꯏꯖꯔꯝꯕꯅꯦ꯫ ꯑꯦ, ꯍꯩꯔꯨꯛ ꯀꯥꯔꯛꯏꯕ ꯏꯃꯥ ꯏꯕꯦꯟ ꯈꯔꯁꯦ ꯃꯣꯏꯒꯤ ꯌꯦꯡꯉꯒ ꯂꯩꯃꯥꯡ ꯐꯝꯗꯣꯛꯑꯁꯤꯀꯣ꯫ ꯐꯅꯤ, ꯑꯣꯖꯥ꯫ ꯑꯩ ꯏꯅꯥꯎꯄꯤꯅ ꯀꯅꯥꯅ ꯆꯠꯈ꯭ꯔꯦ? ꯑꯗꯣ ꯅꯪꯕꯨ ꯂꯥꯏ ꯀꯃꯤꯇꯤꯒꯤ ꯏꯕꯨꯡꯉꯣ ꯀꯂꯥꯃꯨ, ꯅꯪꯕꯨ ꯄꯩꯁꯥ ꯆꯣꯏꯔꯥꯡ ꯌꯥꯎꯕ꯭ꯔꯣ? ꯑꯣ, ꯐꯔꯦ, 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 ꯐꯔꯦ꯫ ꯁꯔꯤꯛ ꯁꯦꯟꯒꯤꯅꯤꯀꯣ꯫ ꯑꯦ, ꯐꯖꯅꯅꯦ꯫ ꯍꯜꯂꯣ, ꯏꯔꯩꯀꯥꯏ, ꯏꯔꯝꯗꯝ ꯑꯁꯣꯝꯗ ꯂꯩꯕꯤꯔꯤꯕ ꯄ꯭ꯔꯖꯥ, ꯏꯄꯥ ꯏꯄꯟ, ꯂꯥꯏ ꯒꯨꯔꯨꯖꯣꯟ, ꯏꯃꯥ ꯏꯕꯦꯜ ꯏꯆꯦ ꯏꯅꯦꯝ ꯈ꯭ꯋꯥꯏ ꯄꯨꯝꯅꯃꯛ, ꯍꯧꯖꯤꯛ ꯏꯃꯥ ꯃꯥꯏꯕꯤꯅ ꯂꯥꯏꯃꯥꯡ ꯐꯝꯕ ꯍꯧꯒꯗꯧꯔꯦ꯫ ꯃꯔꯝ ꯑꯁꯤꯅ ꯂꯥꯏꯄꯥꯎ ꯇꯥꯕꯤꯅꯕꯒꯤꯗꯃꯛ ꯂꯥꯏꯕꯨꯡꯗ ꯂꯦꯡꯈꯠꯄꯤꯔꯛꯅꯕ ꯀꯃꯤꯇꯤꯒꯤ ꯃꯥꯏꯀꯩꯗꯒꯤ ꯅꯤꯡꯁꯤꯡꯖꯔꯤ꯫ ꯑꯃꯨꯛꯇꯒ ꯍꯟꯅ ꯅꯤꯡꯁꯤꯡꯖꯒꯦ, ꯍꯧꯖꯤꯛ ꯏꯃꯥ ꯃꯥꯏꯕꯤꯅ ꯂꯥꯏꯃꯥꯡ ꯐꯝꯕ ꯍꯧꯒꯗꯧꯔꯦ꯫ ꯂꯥꯏꯄꯥꯎ ꯇꯥꯕꯤꯅꯕꯒꯤꯗꯃꯛ ꯂꯥꯏꯕꯨꯡꯗ ꯂꯦꯡꯈꯠꯄꯤꯔꯛꯅꯕ ꯀꯃꯤꯇꯤꯒꯤ ꯃꯥꯏꯀꯩꯗꯒꯤ ꯍꯟꯅ ꯍꯟꯅ ꯅꯤꯡꯁꯤꯡꯖꯔꯤ꯫ ꯃꯇꯝ ꯑꯁꯤ ꯌꯧꯈ꯭ꯔꯕꯅꯤ꯫ ꯇꯥꯏꯕꯪ ꯏꯅꯨꯡꯄꯥꯅꯤꯀꯣ꯫ ꯁꯦꯛꯄꯤꯗꯅ ꯁꯦꯝꯕꯥ ꯍꯣꯡꯂꯣꯟ ꯇꯝꯕꯤꯌꯨ꯫ ꯃꯥꯏ ꯄꯥꯏꯈꯨꯔꯣꯟ ꯇꯝꯕꯤꯌꯨ꯫ ꯃꯥꯏ ꯀꯔꯤ ꯁꯣꯟꯅ ꯀꯥꯃꯛꯄꯅꯣꯅ? ꯍꯥꯏ, ꯍꯥꯏ, ꯇꯥꯏꯕꯪ ꯃꯣꯏ ꯅꯨꯡꯌꯥꯏ ꯆꯥꯎꯗꯕ ꯆꯥꯎꯗꯕꯤ ꯁꯥ꯫ ꯅꯕꯦꯟ ꯊꯧꯅꯕꯨ ꯊꯑꯣꯏꯅ ꯀꯣꯜꯂꯤꯕ ꯈꯨꯕꯣꯛꯂꯦꯟ ꯑꯆꯧꯕ ꯑꯁꯤꯗ ꯉꯁꯤ ꯈꯣꯔꯧ ꯅꯣꯡꯖꯥꯗ ꯑꯣꯏꯒꯤ ꯂꯝꯗꯥꯡ ꯑꯣꯏꯔꯛꯄꯤ ꯃꯣꯝ ꯑꯃꯅ ꯅꯕꯨ ꯊꯧ ꯅꯕꯦꯟ ꯊꯧ ꯑꯩꯒꯤꯗꯃꯛꯇꯅꯤ ꯍꯥꯏꯗꯨꯅ ꯍꯩ ꯃꯅꯝ ꯅꯥꯏꯕ, ꯂꯩ ꯃꯅꯝ ꯅꯥꯏꯕ, ꯇꯥꯎꯆꯤꯡ ꯈꯨꯐꯥꯡ ꯅꯥꯏꯕꯒꯤ ꯃꯊꯛꯇ ꯇꯔꯦꯠꯀꯤ ꯁꯦꯟꯖꯥꯅ ꯋꯥꯈꯣꯡꯂꯛꯄꯤ ꯃꯣꯝ꯫ ꯅꯕꯨ ꯊꯧ ꯅꯕꯦꯟ ꯊꯧ ꯑꯩꯅ ꯀꯔꯤꯒꯤ ꯎꯗ ꯈꯪꯒꯅꯤ? ꯂꯩꯔꯥꯡ ꯃꯥꯁꯨ ꯈꯣꯏꯗꯥꯅ ꯅꯥꯞꯄꯗ ꯆꯤꯜꯂꯒꯦ꯫ ꯇꯥꯎꯆꯤꯡ ꯃꯥꯁꯨ ꯇꯤꯂꯥꯡ ꯈꯨꯐꯥꯅ ꯂꯧꯔꯒꯦ꯫ ꯑꯗꯨꯃꯛꯇꯤ ꯑꯣꯏꯔꯦ ꯍꯥꯏꯔꯒ ꯑꯣꯏꯒꯤ ꯂꯝꯗꯥꯡ ꯑꯣꯏꯔꯛꯄꯤ꯫ ꯑꯣꯖꯥ, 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 ꯑꯣꯖꯥ! ꯑꯁꯣꯝꯗꯒꯤ ꯂꯝꯕꯤ ꯊꯥꯗꯣꯛꯄꯤꯌꯣ, ꯂꯥꯏꯃꯥꯡ ꯐꯝꯕꯒꯤ ꯇꯧꯔꯤꯁꯦ꯫ ꯅꯕꯨꯙꯧꯅꯕ ꯊꯑꯣꯏꯅ ꯀꯣꯏꯅ ꯂꯩꯅ ꯃꯤꯠꯌꯦꯡ ꯁꯝꯈꯩꯔꯛꯄ ꯃꯇꯝꯗ, ꯃꯣꯡꯕ ꯅꯪꯒꯤ ꯅꯔꯥꯟꯌꯥꯏꯁꯦ ꯌꯨꯝꯒꯤ ꯌꯨꯝꯕꯨꯔꯦꯟ ꯃꯍꯥꯛꯅ ꯍꯩꯗꯤ ꯍꯦꯜꯂꯦ ꯍꯥꯏꯕꯕꯨ ꯍꯩ ꯈꯨꯟꯕ ꯍꯩꯇꯕꯒꯨꯝꯅ ꯊꯣꯛꯂꯤꯕ ꯇꯔꯦꯠꯀꯤ ꯁꯦꯟꯖꯥ ꯇꯨꯝꯕ ꯉꯝꯗ꯭ꯔꯤꯕꯗꯣ ꯏꯃꯣꯡ꯫ ꯑꯈꯪ ꯑꯍꯩ ꯑꯃꯥꯏꯕ ꯑꯃꯥꯏꯕꯤ ꯇꯥꯟꯅꯗꯨꯅ ꯂꯥꯏꯃꯥꯡ ꯑꯃꯨꯛꯇꯗꯤ ꯈꯥꯏꯗꯣꯛꯆꯧꯗ꯫ ꯆꯤꯡꯉꯨ ꯍꯨꯗꯅ ꯀꯣꯂꯣꯏ ꯄꯥꯎ ꯂꯧꯔꯝꯃꯔꯣꯏ꯫ ꯇꯥꯏꯕꯪꯗꯅ ꯃꯤꯋꯥ ꯂꯣꯠꯈꯥꯏꯅꯔꯝꯃꯔꯣꯏ꯫ ꯃꯤꯅꯣ ꯇꯥꯏꯕꯪꯅꯤꯒ ꯆꯤꯒ ꯈꯣꯏꯌꯨꯝ ꯅꯥꯏꯒ ꯀꯨꯏꯅ ꯁꯥꯡꯅ ꯆꯣꯠꯍꯧꯗꯦꯗ ꯍꯥꯏꯕ ꯇꯥꯇꯪꯁꯦ꯫ ꯌꯦꯠꯇ ꯆꯠꯈꯤꯕ ꯁꯣꯔꯁꯨ ꯌꯦꯠꯇ ꯍꯜꯂꯝꯃꯒꯦ, ꯑꯣꯏꯗ ꯆꯠꯈꯤꯕ ꯁꯣꯔꯁꯨ ꯑꯣꯏꯗ ꯍꯜꯂꯝꯃꯒꯦ꯫ ꯀꯥꯒꯤ ꯇꯍꯟꯐꯝꯗ ꯍꯜꯂꯣ, ꯑꯃꯥꯏꯅ ꯇꯦꯛꯐꯝꯗ ꯇꯦꯔꯣ꯫ ꯍꯩ, ꯍꯩ, ꯍꯩ꯫ ꯀꯩꯗꯧꯔꯦ? ꯑꯣ, ꯌꯥꯔꯦ, ꯌꯥꯔꯦ, ꯌꯥꯔꯦ꯫ ꯍꯥꯏꯌꯨ, ꯍꯥꯏꯌꯨ, ꯀꯩꯗꯧꯔꯕ? ꯑꯣꯖꯥ ꯃꯥꯏꯕ, ꯍꯧꯖꯤꯛꯇꯤ ꯑꯌꯨꯛꯀꯤ ꯂꯥꯏꯄꯥꯎ ꯇꯥꯕꯁꯨ ꯂꯣꯏꯔꯕꯅꯤꯅ, ꯍꯣꯏꯅꯦ꯫ ꯑꯌꯨꯛꯀꯤ ꯏꯁꯩ ꯁꯛꯄꯤ, ꯖꯒꯣꯏ ꯁꯥꯕꯤꯗꯣ ꯍꯧꯔꯁꯦ꯫ ꯑꯩ, ꯀꯂꯥꯃꯨ꯫ ꯍꯥꯏꯕꯤꯌꯨ꯫ ꯍꯧꯖꯤꯛꯀꯤ ꯃꯇꯝ ꯑꯁꯤꯗꯗꯤꯅꯦ, ꯃꯗꯨ ꯍꯥꯏꯕ ꯌꯥꯗ꯭ꯔꯤ꯫ ꯉꯥꯏꯈꯣꯀꯣ, ꯁꯦ, ꯁꯦ, ꯍꯧꯕ ꯌꯥꯗ꯭ꯔꯤ꯫ ꯑꯃꯥꯏꯕꯤ ꯀꯕꯣꯛ ꯂꯩ ꯑꯁꯦ ꯂꯩꯃꯥꯡꯐꯝꯒꯤ ꯁꯣꯔꯁꯦ ꯆꯅꯤꯡ ꯆꯃꯥꯡ ꯍꯟꯊꯕ ꯉꯝꯗ꯭ꯔꯤ꯫ ꯉꯥꯏꯍꯥꯛꯇꯪ ꯉꯥꯏꯈꯣꯀꯣ꯫ ꯃꯃꯥꯡ ꯆꯍꯤꯗ ꯃꯉꯥꯜꯒꯤ ꯑꯩꯅ ꯊꯥꯈꯤꯕ ꯄꯩꯁꯥ ꯈꯨꯗꯥꯗꯣ ꯑꯣꯖꯥ ꯃꯥꯏꯕ ꯀꯥꯎꯕꯤꯔꯕ꯭ꯔꯣ? ꯍꯥꯏ, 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 ꯍꯥꯏ꯫ ꯑꯗꯨꯅꯔꯅꯦꯍꯦ, ꯅꯪꯒꯤ ꯃꯥꯏꯕꯤ ꯁꯅꯥꯔꯩꯗꯣ ꯑꯩꯈꯣꯏꯒ ꯂꯥꯏꯔꯣꯏ ꯂꯣꯏꯔꯒ ꯌꯨꯝꯗ ꯍꯜꯂꯕ ꯃꯇꯨꯡꯗ ꯃꯉꯥꯜ ꯍꯥꯏꯕ NGO ꯇꯧꯕ ꯑꯗꯨꯗ ꯆꯦꯟꯈꯤꯗꯅ ꯍꯧꯖꯤꯛꯇꯤ ꯂꯨꯍꯣꯡ ꯈꯣꯡꯗꯣꯡꯗꯅ ꯅꯨꯡꯉꯥꯏ ꯌꯥꯏꯐꯅ ꯄꯥꯜꯂꯦ ꯍꯥꯏꯔꯤꯅꯦ꯫ ꯃꯗꯨ ꯑꯣꯏꯇꯥꯔꯦꯅꯦ꯫ ꯑꯣ, ꯃꯃꯥꯡ ꯆꯍꯤꯗ ꯃꯉꯥꯜꯅ ꯄꯥꯏꯔꯝꯕ ꯐꯝꯗꯣ꯫ ꯍꯣꯏꯅꯦ, ꯍꯣꯏꯅꯦ꯫ ꯍꯟꯗꯛꯇꯤ ꯅꯅꯥꯎꯅ ꯄꯥꯏꯖꯔꯕꯅꯦ꯫ ꯍꯥ, ꯅꯪꯅ ꯄꯥꯏꯔꯕ? ꯀꯨꯝꯍꯩꯗ ꯅꯨꯡꯉꯥꯏꯍꯟꯕꯤꯌꯣ꯫ ꯄꯩꯁꯥꯅ ꯀꯕꯣꯛ ꯆꯥꯏꯕꯒꯨꯝ ꯆꯥꯏꯊꯔꯛꯑꯒꯦ꯫ ꯇꯥ ꯀꯂꯥꯃꯨꯒꯤꯁꯦ ꯑꯃꯥꯏꯕꯤ ꯂꯩꯁꯥꯕꯤ ꯀꯨꯟꯗꯥꯂꯩꯗ ꯑꯪꯀ ꯈꯣꯠꯄ ꯃꯥꯜꯂꯤꯀꯣ꯫ ꯑꯩ ꯈꯛꯇꯅ ꯑꯪꯀ ꯈꯣꯠꯆꯕꯒꯤ ꯋꯥꯅꯦ꯫ ꯃꯁꯥꯗꯤ ꯈꯪꯗ꯭ꯔꯤ ꯄꯣꯠꯅꯤꯗ꯫ ꯑꯗꯨ ꯉꯥꯏꯈꯣ꯫ ꯃꯥꯕꯨ ꯂꯥꯏꯕꯨꯡꯁꯤꯗ ꯎꯗꯦ꯫ ꯀꯗꯥꯏ ꯆꯠꯈꯤ? ꯃꯌꯨꯝꯗ ꯊꯕꯛ ꯑꯔꯨꯕ ꯑꯃ ꯂꯩ ꯍꯥꯏꯗꯨꯅ ꯉꯔꯥꯡ ꯆꯠꯈꯤꯕꯅꯤ꯫ ꯑꯣꯍꯣ꯫ ꯍꯣꯔꯦꯟ ꯁꯣꯏꯗꯅ ꯂꯥꯛꯀꯅꯤ꯫ ꯑꯗꯨ ꯇꯥ ꯀꯂꯥꯃꯨ꯫ ꯍꯥꯏꯌꯨꯅꯦ꯫ ꯑꯃꯥꯏꯕꯤ ꯂꯩꯁꯥꯕꯤ ꯀꯨꯟꯗꯥꯂꯩ ꯃꯁꯥ ꯈꯪꯗ꯭ꯔꯤꯕꯗꯣ ꯑꯩ ꯈꯪꯍꯟꯕꯤꯒꯦ꯫ ꯍꯣꯏꯕ꯫ ꯉꯁꯤꯒꯤꯗꯤ ꯄꯩꯁꯥꯗꯣ ꯄꯥꯝꯃꯨꯕ ꯂꯩꯇꯅ ꯀꯕꯣꯛ ꯆꯥꯏꯕꯒꯨꯝꯅ ꯆꯥꯏꯕꯤꯔꯔꯣ꯫ ꯍꯥꯏ, ꯑꯗꯨ ꯑꯣꯏꯔꯗꯤ ꯅꯣꯏꯒꯤ ꯏꯁꯩ ꯀꯔꯤ? ꯃꯥꯏꯕꯤ ꯑꯩꯅ ꯊꯥꯛꯄ ꯂꯥꯡꯗ, ꯃꯥꯏꯕꯤ ꯑꯩꯅ ꯊꯥꯛꯄ ꯂꯥꯡꯗ, ꯀꯃꯤꯇꯤ ꯄꯥꯈꯪ, ꯍꯥꯏ, ꯍꯥꯏ, ꯀꯃꯤꯇꯤ ꯄꯥꯈꯪ, ꯀꯃꯤꯇꯤ ꯄꯥꯈꯪ, ꯄꯥꯈꯪ, ꯍꯥꯏ, ꯀꯃꯤꯇꯤ ꯄꯥꯈꯪ ꯐꯨꯖꯅꯤ ꯍꯦ꯫ ꯀꯥꯏꯅ ꯍꯥꯏꯕ ꯏꯁꯩꯗ ꯁꯛꯑꯣ! ꯍꯥꯏ, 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 ꯀꯂꯥꯃꯨ! ꯏꯁꯩ ꯍꯧꯍꯜꯂꯣ, ꯂꯥꯡꯉꯥꯏꯕ! ꯍꯥꯏ, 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 ꯍꯥꯏ꯫ ꯑꯗꯨꯒꯨꯝꯕ ꯏꯁꯩ, ꯃꯇꯝ ꯏꯁꯩ, ꯐꯤꯂꯝ ꯏꯁꯩꯆꯤꯡꯕꯗꯣ ꯂꯥꯏ ꯍꯔꯥꯎꯕꯗꯤ ꯍꯧꯖꯤꯛꯀꯤ ꯃꯇꯝꯁꯤꯗ ꯁꯛꯄ ꯌꯥꯗꯦ ꯍꯥꯏꯗꯨꯅ ꯊꯤꯡꯈ꯭ꯔꯕꯅꯤ꯫ ꯀꯔꯤꯒꯤꯅꯣ? ꯃꯗꯨꯒꯨꯝꯕ ꯁꯛꯄ ꯌꯥꯗꯦ ꯍꯥꯏꯕ ꯏꯁꯩꯗꯣ ꯂꯥꯏ ꯍꯔꯥꯎꯕꯗ ꯁꯛꯆꯜꯂꯨꯔꯕ, ꯑꯗꯨ ꯑꯣꯏꯔꯗꯤꯅꯦ, ꯍꯌꯦꯡ ꯈꯕꯔꯗ ꯁꯦꯡꯗꯣꯛꯎ ꯍꯥꯏꯅ ꯑꯩꯈꯣꯏꯗ ꯍꯥꯏꯔꯛꯀꯗꯧꯔꯤꯕꯅꯤ꯫ ꯁꯛꯄ ꯌꯥꯗ꯭ꯔꯦꯀꯣ꯫ ꯌꯥꯔꯦ, ꯌꯥꯔꯦ, ꯑꯣꯖꯥ ꯃꯥꯏꯕ, ꯌꯥꯔꯦ꯫ ꯌꯥꯗꯦ ꯇꯧꯍꯩꯗꯦꯕ ꯏꯁꯩꯗꯣ꯫ ꯁꯛꯄꯤꯗ꯭ꯔꯒꯁꯨꯅꯦ꯫ ꯍꯣꯏꯅꯦ꯫ ꯑꯌꯥꯕ ꯇꯧꯍꯩꯕ ꯏꯁꯩꯗꯣ ꯁꯛꯄꯤꯔꯣ꯫ ꯄꯩꯁꯥ ꯊꯥꯅꯤꯡꯕꯅ ꯈꯨꯠꯁꯦ ꯃꯔꯦꯡ ꯃꯔꯦꯡ ꯆꯠꯂꯦ, ꯆꯥꯏꯊꯔꯛꯑꯒꯦ! ꯑꯩ ꯀꯂꯥꯃꯨ, ꯅꯪꯒꯤ ꯄꯩꯁꯥ ꯃꯌꯥꯝꯗꯣ ꯂꯦꯞꯄ ꯂꯩꯇꯅ ꯖꯔ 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 ꯆꯥꯏꯊꯔꯛꯑꯣ꯫ ꯑꯣꯖꯥ꯫ ꯍꯩꯃꯥ, ꯏꯅꯥꯎꯄꯦꯅ꯫ ꯃꯅꯨꯡꯗ ꯈꯌꯣꯝ ꯂꯥꯛꯄꯒꯤ ꯃꯤ ꯉꯥꯏꯗꯨꯅ ꯂꯩꯍꯧꯔꯦ꯫ ꯑꯣ! ꯑꯩ, ꯃꯥꯏꯕꯤ ꯀꯕꯣꯛꯂꯩ꯫ ꯑꯣꯖꯥ꯫ ꯑꯩ ꯑꯗꯨꯗꯤ ꯂꯥꯏ ꯈꯌꯣꯝꯗꯣ ꯑꯃꯨꯛꯇ ꯂꯥꯛꯊꯣꯛꯎꯈꯤꯒꯦꯀꯣ, ꯏꯕꯦꯝ꯫ ꯑꯩ, ꯀꯕꯣꯛꯂꯩ꯫ ꯂꯩꯃꯥꯡ ꯐꯝꯕ ꯂꯣꯏꯔꯕꯅꯤꯅ ꯂꯩꯃꯥꯡ ꯖꯒꯣꯏ ꯑꯣꯛꯑꯁꯤꯅꯦꯀꯣ꯫ ꯑꯣꯖꯥ ꯄꯦꯅꯥ, ꯑꯣꯛꯄꯤꯔꯣ, ꯑꯣꯛꯄꯤꯔꯣ, ꯑꯣꯛꯄꯤꯔꯣ꯫ ꯍꯣꯏ, ꯍꯣꯏ꯫ Hello, hello, hello. ꯆꯠꯂꯕꯅꯤꯅꯦ, ꯑꯩ ꯉꯥꯡꯈ꯭ꯔꯕꯅꯦ꯫ ꯍꯜꯂꯣ, ꯍꯜꯂꯣ, ꯆꯠꯂꯕ꯭ꯔꯥ? ꯆꯠꯂꯕꯅꯤ꯫ ꯆꯤꯡꯉꯨ ꯂꯥꯌꯣ ꯂꯥꯏꯅꯤꯡꯊꯧ꯫ ꯂꯩꯆꯥꯎꯅ ꯃꯁꯥꯕꯅꯤ, ꯈꯨꯟꯖꯥꯎꯅ ꯃꯁꯥꯕꯅꯤ, ꯄꯥꯔꯤꯒꯤ ꯄꯨꯟꯁꯤ ꯄꯤꯕꯤꯌꯨ, ꯏꯃꯣꯝꯒꯤ ꯅꯨꯡꯁꯥꯡ ꯈꯥꯏꯕꯤꯌꯨ, ꯊꯧꯅꯤꯖꯩ, ꯊꯧꯅꯤꯖꯩꯗ꯫ ꯅꯝꯕꯣꯜ ꯊꯣꯏꯖꯤꯡ ꯆꯤꯡꯗꯣꯟꯗ ꯁꯅꯥꯒꯤ ꯁꯪꯒꯥꯏ ꯁꯥꯕꯗꯤ ꯑꯉꯝꯕ ꯀꯅꯥꯒꯤ ꯁꯪꯒꯥꯏꯅꯣ ꯇꯥꯛꯄꯤꯌꯨ, ꯇꯥꯛꯄꯤꯌꯨꯗ꯫ ꯅꯝꯕꯣꯜ ꯊꯣꯏꯖꯤꯡ ꯆꯤꯡꯗꯣꯟꯗ ꯁꯅꯥꯒꯤ ꯁꯪꯒꯥꯏ ꯁꯥꯕꯗꯤ ꯁꯂꯥꯏꯔꯦꯟ ꯁꯤꯗꯕꯒꯤ ꯃꯄꯥꯔꯤ ꯅꯋꯥꯅ ꯈꯣꯔꯤ ꯐꯥꯕꯒꯤ ꯍꯣ ꯁꯪꯒꯥꯏꯅꯤ꯫ ꯏꯁꯩ ꯇꯣꯛꯀꯅꯤꯀꯣ ꯉꯁꯤ꯫ ꯍꯣ ꯁꯪꯒꯥꯏꯅꯤ, ꯁꯪꯒꯥꯏꯅꯤꯗ ꯍꯔꯥꯎꯔꯦ꯫ ꯍꯩ ꯍꯩ ꯍꯔꯥꯎꯔꯦ꯫ ꯁꯤꯕꯨ ꯊꯣꯏꯅ ꯍꯔꯥꯎꯕ, ꯁꯤꯕꯨꯗ ꯊꯣꯏꯅ ꯅꯨꯡꯉꯥꯏꯕ ꯂꯩꯕꯔꯥ ꯂꯩꯕꯅꯤꯗ꯫ ꯁꯦ ꯁꯦ ꯅꯁꯤꯗ, ꯁꯌꯥ ꯅꯁꯤꯗ, ꯍꯣ ꯍꯥ, ꯁꯌꯥ ꯅꯁꯤꯗ꯫ ꯍꯩ, ꯙꯦ, ꯙꯦ, ꯙꯦ꯫ ꯀꯂꯥꯃꯨ ꯏꯁꯩ ꯂꯣꯏꯔꯦ꯫ ꯃꯔꯩ ꯆꯥꯗꯗꯅ ꯌꯦꯟ ꯆꯪꯅꯤꯍꯦ꯫ ꯉꯁꯤꯒꯤꯗꯤ ꯂꯥꯏꯕꯨꯡꯁꯦ ꯑꯍꯜ ꯂꯃꯟ ꯑꯃꯠꯇ ꯐꯝꯕ ꯎꯗ꯭ꯔꯕꯅꯤꯅ ꯚꯥꯞ ꯍꯦꯛꯇ ꯂꯥꯛꯁꯟꯖꯔꯒꯦ, ꯍꯦꯛꯇ ꯂꯣꯏꯁꯤꯟꯖꯔꯦ꯫ ꯖꯩ, ꯖꯩ, ꯖꯩ꯫ ꯀꯕꯣꯛꯂꯩ, ꯄꯩꯁꯥ ꯈꯨꯜꯂꯨ꯫ ꯄꯩꯁꯥ ꯈꯨꯜꯂꯨ꯫ ꯍꯔꯥꯎꯔꯤꯕ ꯂꯥꯏꯁꯦ ꯉꯁꯤ 5ꯅꯤ ꯈꯛꯇ ꯉꯥꯏꯔꯤ, ꯑꯗꯨꯕꯨ ꯊꯥ ꯑꯃ ꯆꯨꯞꯅ ꯍꯔꯥꯎꯔꯗꯤ ꯀꯂꯥꯃꯨꯏ ꯁꯦꯟꯗꯥꯁꯦ ꯂꯧ ꯌꯣꯟꯅꯤ ꯃꯥ꯫ ꯍꯩ, ꯅꯪꯅꯗꯤ ꯍꯦꯟꯖꯜꯂꯨꯅꯨꯀꯣ ꯁꯦꯟ ꯊꯥꯏ ꯀꯥꯏꯅ꯫ ꯃꯥꯅꯕꯨ ꯍꯦꯟꯖꯜꯂꯛꯄ, ꯑꯩ ꯂꯦꯞꯄꯤ ꯅꯪꯒꯤꯗꯃꯛꯇ꯫ I am stand your for. ꯏꯃꯥ, ꯅꯪꯒꯤ ꯑꯗꯨꯃꯥꯏꯅ ꯁꯂꯥꯟꯕꯤ ꯂꯣꯟꯕꯤꯗꯣ ꯇꯧꯔꯛꯑꯅꯨ ꯍꯥꯏꯔꯒ꯫ ꯍꯩ, ꯅꯨꯄꯥꯁꯤ ꯂꯝꯊꯣꯛꯑꯗꯤ ꯏꯪꯂꯤꯁ ꯍꯩꯕ ꯂꯣꯟꯁꯤꯗꯤ ꯃꯤ ꯕꯣꯗꯤꯁꯤ ꯃꯤ ꯁꯦꯞ ꯍꯦꯕ ꯃꯤ ꯐꯤꯂꯤꯡꯅꯤꯅꯦ꯫ ꯏꯃꯥ, ꯌꯥꯔꯦꯍꯦ꯫ ꯂꯥ, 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 ꯆꯪꯉꯁꯤ꯫ ꯑꯌꯥ, ꯀꯂꯥꯃꯨ ꯆꯥꯗ ꯂꯦꯞꯇ ꯂꯩꯔꯦꯅꯦ꯫ ꯑꯩ ꯏꯕꯨꯡꯉꯣ ꯀꯂꯥꯃꯨ, ꯉꯁꯤꯒꯤꯗꯤ ꯆꯥꯛꯊꯪꯂꯣꯝ ꯆꯪꯉꯒꯦ, ꯅꯪ ꯍꯣꯇꯦꯜ ꯊꯣꯛꯎꯔꯅꯨꯀꯣ꯫ ꯂꯥꯏꯔꯣꯏꯁꯤ ꯈꯤꯇ ꯊꯨꯍꯟꯅꯤꯡꯈ꯭ꯔꯦꯗ꯫ ꯆꯠꯂꯨ, ꯃꯥꯡ ꯊꯥꯎ꯫ ꯆꯪꯉꯣ, ꯆꯪꯉꯣ꯫ ꯃꯌꯥꯝ ꯄꯨꯝꯅꯃꯛ ꯒꯦꯠꯇ ꯑꯗꯨꯝ ꯂꯩꯕꯤꯔꯝꯃꯣ꯫ SDO ꯁꯥꯍꯦꯕꯁꯦ ꯑꯩꯈꯣꯏ ꯇꯥꯃꯣ ꯃꯉꯥꯜꯒꯤ ꯃꯔꯨꯞꯅꯦꯕ꯫ ꯑꯣ, ꯌꯥꯅꯤ ꯃꯤ ꯇꯥꯃꯣꯁꯦ꯫ ꯑꯩꯅ ꯐꯖꯅ ꯋꯥꯔꯤ ꯁꯥꯔꯒꯅꯦ, ꯗꯣꯅꯦꯁꯟꯗꯣ ꯈꯔ ꯆꯥꯎꯅ ꯍꯥꯞꯄꯜꯂꯛꯀꯦꯕ꯫ ꯂꯩꯔꯝꯃꯣ, ꯂꯩꯔꯝꯃꯣ꯫ ꯇꯥꯃꯣ, ꯑꯩ ꯌꯥꯏꯐꯕꯅꯦ꯫ ꯍꯣꯏ, ꯃꯥꯅꯦ, ꯑꯩꯅꯦ꯫ ꯅꯪ ꯎꯗꯕ ꯀꯨꯏꯔꯦꯗ꯫ ꯆꯪꯉꯣ, ꯆꯪꯉꯣ, ꯐꯝꯃꯣ꯫ ꯌꯥꯖꯔꯦ, ꯇꯥꯃꯣ, ꯐꯝꯃꯣ꯫ ꯅꯣꯏ ꯇꯥꯃꯣ ꯏꯇꯩꯃ ꯍꯣꯏꯗꯤ ꯑꯅꯥ ꯑꯌꯦꯛ ꯌꯥꯎꯗꯦꯗꯅ? ꯑꯅꯥ ꯑꯌꯦꯛ ꯑꯝꯇ ꯌꯥꯎꯗꯦ, ꯇꯥꯃꯣ꯫ ꯌꯥꯝ ꯐꯩ꯫ ꯑꯗꯣ ꯇꯥꯃꯣ, ꯉꯁꯤ ꯑꯩꯅ ꯂꯥꯛꯆꯔꯤꯁꯦ ꯑꯩ ꯏꯇꯣꯝꯇ ꯅꯠꯇꯤꯌꯦ꯫ ꯀꯅꯥ ꯀꯅꯥꯅꯣꯅꯦ? ꯒꯦꯠꯇ ꯃꯔꯨꯞ ꯃꯄꯥꯡ ꯃꯌꯥꯝꯁꯨ ꯌꯥꯎꯔꯛꯏꯌꯦ꯫ ꯑꯣ, ꯉꯥꯏꯈꯣꯅꯦ꯫ ꯅꯣꯏꯅ ꯁꯤꯗ ꯂꯥꯛꯄꯕꯨ ꯀꯩ ꯊꯕꯛ ꯂꯩꯒꯦ? ꯇꯥꯃꯣ, ꯃꯍꯧꯁꯥ ꯏꯄꯥ ꯏꯄꯨꯁꯤꯡꯅ ꯊꯝꯕꯤꯔꯝꯕ ꯃꯁꯥꯟꯅꯁꯤꯡꯁꯦ ꯇꯞꯅ ꯇꯞꯅ ꯁꯨꯝ ꯃꯥꯡꯁꯤꯜꯂꯛꯄꯒꯨꯝ ꯇꯧꯔꯦ꯫ ꯆꯨꯝꯃꯤ꯫ ꯃꯃꯤꯡ ꯈꯔꯗꯪ ꯄꯜꯂꯕꯗ, ꯌꯨꯕꯤ ꯂꯥꯛꯄꯤ, ꯃꯨꯛꯅꯥ ꯀꯥꯡꯖꯩ ꯑꯃꯗꯤ ꯁꯒꯣꯜ ꯀꯥꯡꯖꯩꯅꯆꯤꯡꯕꯁꯤꯅꯤ, ꯇꯥꯃꯣ꯫ ꯆꯨꯝꯃꯤ, ꯂꯝꯗꯝ ꯑꯁꯤ ꯐꯖꯈ꯭ꯔꯕ ꯃꯁꯥꯟꯅꯁꯤꯡꯁꯦ ꯅꯣꯡꯃ ꯅꯣꯡꯃꯒꯤ ꯃꯥꯡꯁꯤꯜꯂꯛꯂꯕꯅꯤ꯫ ꯌꯦꯁ, ꯆꯨꯝꯃꯤ, ꯌꯥꯝ ꯀ꯭ꯔꯤꯀꯦꯠ ꯍꯥꯏꯕ ꯃꯁꯥꯟꯅꯁꯤ ꯂꯣꯏꯅꯃꯛ ꯗꯣꯃꯤꯅꯦꯠ ꯇꯧꯈ꯭ꯔꯕꯅꯤꯅꯦ꯫ ꯃꯔꯝ ꯑꯁꯤꯅ ꯃꯍꯧꯁꯥꯒꯤ ꯑꯣꯏꯕ ꯃꯁꯥꯟꯅꯁꯤꯡ ꯑꯁꯤꯕꯨ ꯀꯟꯅꯕꯒꯤ ꯄꯥꯟꯗꯝ ꯃꯈꯥꯗ ꯈꯣꯔꯤ ꯐꯥꯕ ꯄꯣꯂꯣ ꯀ꯭ꯂꯕꯅ ꯁꯤꯟꯗꯨꯅ ꯋꯥꯔꯛꯁꯣꯞ ꯀꯝ ꯁꯦꯃꯤꯅꯥꯔ ꯑꯃ ꯄꯥꯡꯊꯣꯛꯈ꯭ꯔꯕ ꯃꯇꯨꯡꯗ, ꯃꯈꯥ ꯇꯥꯔꯛꯄ ꯑꯣꯏꯅ ꯁꯒꯣꯜ ꯀꯥꯡꯖꯩ ꯍꯥꯏꯔꯤꯕ ꯃꯁꯥꯟꯅ ꯑꯁꯤꯗ ꯍꯦꯟꯅ ꯊꯋꯥꯏ ꯌꯥꯎꯖꯕ ꯂꯝꯗꯝꯁꯤꯒꯤ ꯁꯒꯣꯜ ꯀꯥꯡꯖꯩꯒꯤ ꯁꯥꯟꯅꯔꯣꯏꯁꯤꯡꯕꯨ ꯑꯣꯖꯥꯁꯤꯡꯅ ꯇꯥꯛꯄꯤ ꯇꯝꯕꯤꯅꯕꯒꯤꯗꯃꯛꯇ ꯀꯣꯆꯤꯡ ꯀꯦꯝꯞ ꯃꯆꯥ ꯑꯃ ꯁꯨꯝ ꯄꯥꯡꯊꯣꯛꯀꯦꯅ꯫ ꯚꯦꯔꯤ ꯒꯨꯗ꯫ ꯌꯥꯝꯅ ꯐꯩꯅꯦ ꯃꯗꯨꯗꯤ꯫ ꯑꯗꯨꯗ ꯁꯦꯜ ꯊꯨꯝꯒꯤ ꯑꯋꯥꯠꯄ ꯈꯔ ꯂꯩꯕꯗꯒꯤ ꯇꯥꯃꯣꯗ ꯍꯥꯏꯕ ꯂꯥꯛꯆꯕꯅꯤ, ꯇꯥꯃꯣ꯫ ꯅꯈꯣꯏꯅ ꯄꯥꯡꯊꯣꯛꯂꯤꯕ ꯑꯃꯗꯤ ꯄꯥꯡꯊꯣꯛꯀꯦꯅ ꯈꯜꯂꯤꯕ ꯁꯃꯥꯖꯁꯤ ꯀꯥꯟꯅꯈ꯭ꯔꯕ ꯊꯕꯛꯁꯤꯡ ꯑꯗꯨꯒ ꯑꯩꯉꯣꯟꯗ ꯌꯥꯎꯔꯤꯕ ꯁꯦꯟꯐꯝ ꯑꯁꯤ ꯌꯥꯝ ꯃꯇꯤꯛ ꯆꯥꯗ꯭ꯔꯦ꯫ ꯑꯗꯣ ꯐꯔꯦ, ꯅꯈꯣꯏ ꯀꯣꯆꯤꯡ ꯀꯦꯝꯞ ꯍꯧꯕꯒꯅꯦ ꯑꯩꯉꯣꯟꯗ ꯄꯥꯎ ꯄꯤꯔꯛꯎ꯫ ꯑꯩ ꯏꯁꯥꯃꯛ ꯂꯥꯛꯇꯨꯅꯅꯦ ꯌꯥꯝꯅ ꯆꯥꯎꯅ ꯗꯣꯅꯦꯁꯟ ꯍꯥꯞꯄꯅꯤꯗ꯫ ꯌꯦꯁ, ꯇꯥꯃꯣ, ꯑꯩ ꯁꯣꯏꯗꯅ ꯄꯤꯖꯔꯛꯀꯅꯤ, ꯇꯥꯃꯣ꯫ ꯌꯥꯝꯗꯤ ꯌꯥꯝꯗ꯭ꯔꯤꯁꯦ, ꯑꯩꯒꯤ ꯌꯨꯝꯗ ꯂꯥꯛꯄꯒꯤꯅꯤ꯫ ꯂꯨꯄꯥ 1000ꯇꯪ ꯍꯥꯞꯀꯦꯀꯣ꯫ ꯍꯣꯏ, ꯌꯥꯏꯌꯦ, ꯇꯥꯃꯣ꯫ ꯁꯦ, ꯁꯦ, ꯁꯦ꯫ Thank you, ꯇꯥꯃꯣ꯫ ꯇꯥꯃꯣꯕꯨ ꯉꯝꯈꯩ ꯂꯩꯇꯅ ꯊꯥꯒꯠꯆꯔꯤ꯫ ꯑꯗꯨꯗꯤ ꯅꯅꯥꯎ ꯂꯧꯖꯔꯒꯦ꯫ ꯇꯥꯃꯣ, ꯅꯅꯥꯎ ꯈꯣꯏꯔꯝꯖꯔꯤ꯫ ꯇꯥꯃꯣ, ꯑꯗꯣ ꯗꯣꯅꯦꯁꯟꯗꯣ ꯈꯔ ꯆꯥꯎꯅ ꯍꯥꯞꯄꯤꯔꯛꯎ꯫ ꯌꯥꯝ ꯆꯥꯎꯅ ꯍꯥꯞꯀꯅꯤꯗ꯫ ꯍꯌꯦꯡ ꯃꯌꯥꯝ ꯃꯃꯥꯡꯗ ꯅꯅꯥꯎ ꯌꯥꯏꯐꯕꯒꯤ ꯃꯥꯏ ꯑꯣꯏꯖꯗꯣꯏꯅꯦꯕ꯫ ꯍꯥꯞꯀꯅꯤ, ꯍꯥꯞꯀꯅꯤ꯫ ꯌꯧꯖꯔꯦ, ꯌꯧꯖꯔꯦ꯫ ꯐꯔꯦ, ꯐꯔꯦ, ꯐꯔꯦ꯫ ꯄ꯭ꯔꯤꯊꯤꯕꯤꯒꯤ ꯃꯐꯝ ꯑꯇꯣꯞꯄꯗ ꯐꯪꯗ꯭ꯔꯕ ꯂꯝꯗꯝ ꯑꯁꯤ ꯐꯖꯈ꯭ꯔꯕ ꯄꯣꯅꯤ ꯍꯥꯏꯔꯤꯕ ꯁꯒꯣꯜ ꯃꯈꯜ ꯑꯁꯤ ꯅꯣꯡꯃ ꯅꯣꯡꯃꯒꯤ ꯃꯥꯡꯁꯤꯜꯂꯛꯂꯤ꯫ ꯃꯁꯤꯕꯨ ꯀꯟꯅꯕꯒꯤꯗꯃꯛꯇ ꯑꯩꯈꯣꯏꯅ ꯈꯟꯅ ꯅꯩꯅꯗꯕ ꯍꯥꯏꯕꯁꯤ ꯂꯥꯏꯕꯛ ꯌꯥꯝꯅ ꯊꯤꯕꯅꯤ꯫ ꯑꯩ ꯑꯝꯇ ꯆꯪꯖꯔꯛꯀꯦ, ꯌꯥꯅꯤꯀꯣ? ꯂꯦꯡꯁꯤꯟꯕꯤꯔꯛꯑꯣ꯫ ꯑꯩ ꯉꯁꯤꯗꯒꯤ ꯊꯥ 2ꯒꯤ ꯃꯃꯥꯡꯗ ꯑꯗꯣꯝꯒꯤ ꯈꯨꯠꯇ ꯂꯨꯄꯥ ꯂꯥꯈ 5ꯒꯤ ꯗꯤꯃꯥꯟ ꯂꯦꯇꯔ ꯁꯤꯟꯅꯖꯔꯝꯕ ꯀꯪꯂꯩꯄꯥꯛ ꯅꯤꯡꯇꯝ ꯌꯥꯎꯂꯨꯞꯀꯤ ꯂꯥꯟꯃꯤ ꯊꯧꯉꯝꯕ, ꯑꯦꯂꯥꯏꯁ ꯅꯣꯡꯊꯥꯡ, ꯑꯦꯂꯥꯏꯁ ꯆꯤꯡꯂꯥꯏ꯫ ꯏꯌꯥꯝꯕ ꯍꯥꯏꯒꯗ꯭ꯔꯥ, ꯏꯅꯥꯎ ꯍꯥꯏꯒꯗ꯭ꯔꯥ, ꯊꯧꯉꯝꯕꯅ ꯌꯨꯝ ꯑꯁꯤꯗ ꯑꯃꯨꯛ ꯍꯟꯅ ꯂꯥꯛꯄꯕꯨ? ꯑꯩꯈꯣꯏꯅ ꯄꯤꯔꯝꯕ ꯀꯣꯟꯇꯦꯛ ꯅꯝꯕꯔꯗ ꯀꯣꯜ ꯇꯧꯔꯛꯇꯕꯗ ꯅꯠꯇꯅ, ꯌꯦꯁ꯫ ꯑꯗꯣꯝꯒꯤ ꯅꯝꯕꯔ ꯑꯩꯈꯣꯏꯅ ꯍꯟꯅ ꯗꯥꯏꯜ ꯇꯧꯔꯕꯁꯨ ꯑꯗꯣꯝꯅ ꯔꯤꯁꯤꯚ ꯇꯧ꯫ ꯋꯥꯐꯝꯗꯣ ꯑꯆꯨꯝꯕꯅꯤ꯫ ꯑꯗꯨ ꯉꯁꯤꯗꯤ ꯑꯩꯈꯣꯏ ꯏꯁꯥꯅ ꯏꯈꯣꯡꯅ ꯊꯣꯡꯅ ꯅꯪꯒꯤ ꯌꯨꯝꯁꯤꯃꯛꯇꯗ ꯂꯥꯛꯑꯦ꯫ ꯀꯗꯥꯏ ꯑꯩꯈꯣꯏ ꯄꯩꯁꯥ? ꯅꯈꯣꯏꯒꯤ ꯑꯗꯨꯛ ꯌꯥꯝꯕ ꯁꯦꯟꯐꯝ ꯑꯗꯨ ꯄꯤꯕ ꯉꯝꯕꯒꯤ ꯁꯛꯇꯤ ꯑꯩꯒꯤ ꯏꯐꯝꯗ ꯂꯩꯇꯦ꯫ ꯂꯩꯕ ꯇꯥꯔꯒꯁꯨ ꯄꯤꯐꯝ ꯊꯣꯛꯇꯦꯅ ꯈꯜꯂꯤ꯫ ꯑꯔꯦ! ꯑꯩꯈꯣꯏꯒꯤ ꯗꯤꯃꯥꯟ ꯂꯦꯇꯔꯕꯨ ꯊꯑꯣꯏ ꯎꯁꯤꯠꯇꯕ ꯍꯥꯏꯕꯁꯦ ꯑꯩꯈꯣꯏꯒꯤ ꯅꯤꯡꯇꯝ ꯌꯥꯎꯁꯨ ꯁꯤꯡꯅꯕꯅꯤ꯫ ꯃꯔꯝꯁꯤꯅ ꯅꯪꯕꯨ ꯑꯍꯛꯄ ꯗꯟꯗꯤ ꯐꯪꯕꯒꯤ ꯃꯔꯝ ꯀꯔꯤ ꯂꯩ? ꯑꯩꯒꯤ ꯊꯋꯥꯏ ꯍꯤꯡꯅꯅꯕꯒꯤꯗꯃꯛꯇ ꯀꯔꯞꯁꯟꯒꯤ ꯏꯄꯥꯛꯇ ꯂꯨꯞꯀꯗꯕ ꯃꯤꯁꯛ ꯑꯗꯣ ꯑꯩꯗꯤ ꯅꯠꯇꯦ꯫ ꯅꯪꯅ ꯍꯥꯏꯕ ꯋꯥ ꯈꯛꯇꯃꯛ ꯇꯥꯔꯒ ꯗꯤꯃꯥꯟꯒꯤ ꯁꯦꯟꯐꯝ ꯄꯨꯗꯅ ꯇꯔꯥꯏ ꯇꯔꯥꯏ ꯍꯟꯈꯤꯒꯗꯕ ꯅꯨꯄꯥꯗꯣ ꯑꯩꯁꯨ꯫ ꯉꯔꯥꯡꯗꯗꯤ ꯅꯈꯣꯏꯅ ꯊꯤꯀꯥ ꯄꯤꯌꯨ ꯌꯥꯗꯦ ꯍꯥꯏꯗꯅ ꯌꯨꯝ ꯑꯁꯦ ꯅꯣꯡꯃꯩ ꯀꯥꯞꯁꯤꯜꯂꯛꯄ, ꯕꯣꯝ ꯂꯪꯁꯤꯟꯗꯨꯅ ꯄꯣꯈꯥꯏꯍꯜꯂꯤꯕ꯫ ꯑꯁꯨꯝꯅ ꯁꯨꯝ ꯇꯧꯔꯛꯂꯕꯗꯤ ꯄ꯭ꯔꯖꯥ ꯑꯩꯈꯣꯏꯅ ꯀꯔꯝꯅ ꯍꯤꯡꯕ ꯉꯝꯒꯗꯧꯔꯤꯕ? ꯄ꯭ꯔꯖꯥ ꯑꯩꯈꯣꯏꯁꯨ ꯍꯤꯡꯕ ꯉꯝꯅꯕꯒꯤꯗꯃꯛꯇ ꯈꯨꯠꯇ ꯈꯨꯠꯂꯥꯏ ꯄꯥꯏꯔꯒ ꯅꯈꯣꯏꯕꯨ ꯂꯥꯛꯄ ꯉꯥꯏꯈꯤꯗ꯭ꯔꯣ? ꯋꯥ ꯌꯥꯝ ꯉꯥꯡꯕꯒꯤ ꯃꯊꯧꯁꯨ ꯐꯥꯗꯦ꯫ ꯑꯗꯣꯝꯅ ꯌꯨꯝꯁꯤ ꯅꯨꯡꯉꯥꯏ ꯂꯩꯍꯧꯕ ꯄꯥꯝꯂꯕꯗꯤ ꯑꯩꯈꯣꯏꯅ ꯗꯤꯃꯥꯟ ꯇꯧꯈꯤꯕ ꯁꯦꯟꯐꯝ ꯂꯨꯄꯥ ꯂꯥꯈ 5ꯒꯤ ꯁꯔꯨꯛ ꯑꯍꯨꯝ ꯊꯣꯛꯄꯒꯤ ꯑꯅꯤꯗꯤ ꯅꯪꯅ ꯑꯩꯉꯣꯟꯗ ꯁꯤꯟꯅꯒꯗꯕꯅꯤ꯫ ꯅꯈꯣꯏꯒꯤ ꯗꯤꯃꯥꯟꯒꯤ ꯁꯦꯟꯐꯝ ꯑꯗꯨ ꯑꯩꯅ ꯄꯤꯕ ꯉꯝꯗꯦ ꯍꯥꯏꯔꯗꯤ ꯀꯝꯗꯧꯕ? ꯁꯔꯨꯛ ꯑꯍꯨꯝ ꯊꯣꯛꯄꯒꯤ ꯑꯅꯤ ꯅꯠꯇ꯭ꯔꯕꯁꯨ ꯉꯁꯤꯒꯤ ꯑꯣꯏꯅ ꯂꯨꯄꯥ ꯂꯥꯈ 1 ꯄꯤꯔꯒ ꯑꯋꯥꯠꯄ ꯁꯦꯟꯐꯝꯅ ꯁꯣꯏꯔꯗꯨ ꯅꯨꯃꯤꯠ ꯑꯃ ꯊꯥꯕꯗ ꯃꯗꯨ ꯐꯥꯎꯕꯗꯤ ꯑꯩꯅ ꯅꯪꯕꯨ ꯃꯩꯇꯩ ꯃꯆꯥ ꯃꯁꯦꯟꯅ ꯈꯟꯅ ꯉꯥꯛꯄꯤꯔꯤ꯫ ꯑꯩꯅ ꯃꯨꯟꯅ ꯈꯜꯂꯕꯒꯤ ꯇꯨꯡꯗ ꯅꯈꯣꯏꯒꯤ ꯗꯤꯃꯥꯟꯗꯣ ꯂꯨꯄꯥ ꯑꯃꯨꯛ ꯄꯤꯔꯣꯏꯅ ꯂꯦꯞꯄꯦ꯫ ꯑꯗꯨ ꯑꯣꯏꯔꯗꯤ ꯄꯥꯔꯇꯤꯕꯨ ꯁꯤꯡꯅꯕꯒꯤꯗꯃꯛ ꯅꯪꯕꯨ ꯃꯐꯝꯁꯤꯃꯛꯇꯗ ꯍꯥꯠꯂꯨ! ꯅꯈꯨꯠ ꯄꯦꯟꯅ ꯀꯥꯞꯇꯨꯅ ꯍꯥꯠꯂꯨ꯫ ꯑꯩꯈꯣꯏꯒꯨꯝꯕ ꯀꯌꯥ ꯍꯥꯠꯂꯒ ꯃꯣꯡꯐꯝ ꯄꯔꯦꯡ ꯁꯦꯝꯗꯨꯅ ꯊꯤꯌꯨ ꯅꯈꯣꯏꯒꯤ ꯅꯤꯡꯇꯝꯕ ꯃꯣꯡꯐꯝ ꯂꯛꯇꯨꯗ꯫ ꯋꯥꯉꯥꯡ ꯀꯝꯖꯥꯎ ꯍꯟꯕꯒꯤ ꯍꯥꯏꯔꯨꯔꯕꯗꯤ ꯅꯪꯕꯨ ꯃꯐꯝꯁꯤꯃꯛꯇꯗ, ꯅꯌꯨꯝꯁꯤꯃꯛꯇꯗ ꯀꯥꯞꯇꯨꯅ ꯍꯥꯠꯄ ꯌꯥꯏ꯫ ꯑꯗꯨꯕꯨ ꯊꯕꯛ ꯑꯗꯨ ꯄꯥꯡꯊꯣꯛꯄ ꯃꯇꯝꯗ ꯑꯩꯒꯤ ꯂꯥꯏꯐ ꯁꯦꯀꯨꯔꯤꯇꯤ ꯑꯣꯏꯗꯦ꯫ ꯃꯔꯝꯁꯤꯅ ꯅꯪꯕꯨ ꯑꯋꯥꯡꯕ ꯊꯥꯛꯀꯤ, ꯍꯥꯏꯕꯗꯤ ꯀꯧꯕ꯭ꯔꯨ ꯅꯠꯇ꯭ꯔꯒ ꯊꯥꯡꯖꯤꯡ ꯆꯤꯡꯗꯣꯜ ꯀꯥꯕ ꯇꯥꯏ꯫ ꯑꯩꯗꯤ ꯃꯐꯝ ꯑꯗꯨ ꯀꯔꯤꯒꯤ ꯆꯠꯀꯗꯕ? ꯃꯐꯝ ꯑꯗꯨ ꯅꯪꯒꯤ ꯑꯣꯞꯁꯟ ꯑꯅꯤ ꯄꯤꯒꯅꯤ꯫ ꯀꯔꯝꯕ ꯑꯣꯞꯁꯟ? ꯁꯤꯕ ꯅꯠꯇ꯭ꯔꯒ ꯆꯪꯕ꯫ ꯑꯩ! ꯑꯩꯈꯣꯏꯅ ꯄꯤꯔꯤꯕ ꯑꯣꯞꯁꯟ ꯑꯁꯤ ꯃꯅꯨꯡꯗ ꯅꯪꯅ ꯑꯄꯥꯝꯕ ꯑꯃ ꯈꯟꯕ ꯌꯥꯒꯅꯤ꯫ ꯆꯠꯂꯣ, ꯑꯩꯈꯣꯏ ꯃꯥꯡꯊꯧ꯫ ꯆꯠꯂꯣ, ꯑꯩꯈꯣꯏ ꯃꯥꯡꯊꯧ꯫ ꯊꯝꯃꯣ, ꯊꯝꯃꯣ꯫ ꯅꯊ꯭ꯋꯥꯏ ꯃꯥꯡꯗ ꯈ꯭ꯋꯥꯏ ꯊꯝꯃꯣ꯫ ꯊꯝꯃꯣ, ꯈ꯭ꯋꯥꯏ ꯊꯝꯃꯣ꯫ ꯊꯝꯃꯣ꯫ ꯑꯁꯤꯗꯤ, ꯑꯁꯤꯗꯤ꯫ ꯇꯧꯒꯅꯨ, ꯅꯪ ꯃꯁꯤ ꯃꯁꯤ ꯈꯪꯉꯨ꯫ ꯃꯆꯥ ꯑꯁꯤ ꯑꯋꯥꯕ ꯇꯥꯔꯕ ꯀꯥꯟꯗ ꯃꯥꯒꯤ ꯅꯆꯦꯅ ꯃꯃꯥ ꯃꯄꯥ ꯑꯣꯏꯕꯁꯤꯡꯗꯣ ꯑꯩ ꯅꯠꯇꯦ꯫ ꯄꯥꯕꯨꯡ! ꯅꯪ ꯑꯁꯤ ꯀꯞꯈꯥꯏ ꯇꯥꯔꯦ꯫ ꯅꯠꯇꯦ, ꯄꯥꯕꯨꯡ, ꯑꯗꯨꯗꯤ ꯇꯧꯕꯤꯅꯨ, ꯄꯥꯕꯨꯡ꯫ ꯄꯨꯝꯅꯃꯛ ꯑꯩꯅ ꯂꯥꯟꯈꯤꯕꯅꯦ꯫ ꯑꯩꯒꯤ ꯊꯋꯥꯏꯗꯗꯤ ꯈꯟꯕꯤꯌꯨ, ꯄꯥꯕꯨꯡ꯫ ꯃꯥꯂꯦꯝ, ꯗꯦꯁꯥ ꯎꯄꯥꯏ ꯑꯃ ꯇꯧꯗꯅ ꯃꯥꯅ ꯄꯥꯏꯔꯝꯕ ꯈꯨꯠꯂꯥꯏ ꯑꯩ ꯂꯧꯊꯣꯛꯑꯦ꯫ ꯑꯗꯨꯕꯨ ꯅꯆꯝꯅ ꯊꯥꯗꯣꯛꯈꯤꯕ ꯌꯥꯗꯦ꯫ ꯏꯄꯥ ꯏꯆꯥꯗꯤ ꯈꯣꯡꯀꯥꯞ 10-20 ꯊꯥꯗꯣꯛꯈꯤꯕꯒ ꯃꯁꯥꯗ ꯕꯣꯝ ꯌꯥꯎꯔꯝ ꯂꯪꯁꯤꯜꯂꯕꯗꯤ ꯏꯄꯥ ꯏꯆꯥ ꯆꯥꯏꯗꯣꯔꯤꯃꯤꯅꯦ꯫ ꯑꯩ ꯀꯩꯝ ꯌꯥꯎꯗꯦ꯫ ꯕꯣꯗꯤ ꯁꯔꯆ ꯇꯧ꯫ ꯑꯩ ꯀꯩꯝ ꯌꯥꯎꯗꯦ, ꯁꯥꯔ꯫ ꯁꯥꯔ, ꯑꯩ ꯀꯩꯝ ꯌꯥꯎꯗꯤꯌꯦ꯫ ꯁꯥꯔ, ꯑꯩ ꯀꯩꯝ ꯌꯥꯎꯗꯤꯌꯦ꯫ ꯑꯩ ꯀꯩꯝ ꯀꯩꯅꯣ? ꯕꯕꯥ, ꯃꯥꯁꯨ ꯂꯥꯜꯍꯧꯕ ꯑꯁꯦꯡꯕ ꯅꯠꯇꯦ꯫ ꯍꯥ? ꯁ꯭ꯇꯦꯠ ꯐꯣꯔꯁꯀꯤ ꯃꯤꯅꯤ, ꯕꯕꯥ꯫ ꯁ꯭ꯇꯦꯠ ꯐꯣꯔꯁꯀꯤ ꯃꯤꯌꯥ? IRB꯫ ꯑꯌꯥ꯫ Central army. ꯍꯥ? ꯁꯥꯇ꯭ꯔꯒꯤ ꯂꯨꯆꯤꯡꯕꯒꯤ ꯀꯥꯔꯠ꯫ ꯍꯣꯏ꯫ ꯀꯩꯅꯣ ꯌꯦꯡꯒꯦ ꯍꯦ? ꯅꯪ ꯀꯅꯥꯅꯣ? ꯑꯩ ꯍꯥꯏꯖꯒꯦ, ꯁꯥꯔ꯫ ꯑꯩ ꯄꯨꯝꯅꯃꯛ ꯍꯥꯏꯖꯒꯦ꯫ ꯑꯩ ꯁ꯭ꯇꯦꯠ ꯐꯣꯔꯁꯁꯨ ꯅꯠꯇꯦ, ꯁꯦꯟꯇ꯭ꯔꯦꯜ ꯑꯥꯔꯃꯤꯁꯨ ꯅꯠꯇꯦ, ꯑꯩ ꯁꯥꯇ꯭ꯔꯒ ꯂꯨꯆꯤꯡꯕꯁꯨ ꯅꯠꯇꯦ, ꯑꯩ ꯀꯔꯤꯝ ꯅꯠꯇꯤꯌꯦ, ꯁꯥꯔ꯫ ꯏꯃꯥ! ꯑꯩ ꯀꯅꯥꯃꯨꯛ ꯅꯠꯇꯤꯌꯦ꯫ IRB card ꯑꯃ, CRPFꯀꯤ ꯀꯥꯔꯠ ꯑꯃ, ꯁꯥꯇ꯭ꯔꯒꯤ ꯂꯨꯆꯤꯡꯕꯒꯤ ꯀꯥꯔꯠ ꯑꯃ꯫ ꯃꯥꯅꯦ, ꯁꯥꯔ꯫ ꯑꯩ ꯀꯔꯤꯝ ꯅꯠꯇꯦ, ꯁꯥꯔ꯫ ꯁꯤ ꯀꯃꯥꯏꯅ ꯅꯝꯃꯤꯕ ꯁꯤꯗꯤ? ꯄꯥꯕꯨꯡ, ꯄꯥꯕꯨꯡ, ꯑꯩꯅ ꯃꯗꯨ ꯏꯁꯥꯒꯤ ꯂꯅꯥꯏ ꯄꯩꯁꯥ ꯇꯥꯟꯅꯕ ꯍꯣꯠꯅꯕꯗ ꯑꯩꯅ ꯅꯝꯕꯅꯤ꯫ ꯃꯇꯥꯡ ꯃꯇꯝꯒꯤ ꯃꯇꯨꯡ ꯏꯟꯅ ꯀꯃꯥꯟꯗꯣ ꯊꯦꯡꯅꯔꯦ, ꯑꯩꯅ ꯅꯥꯟꯊꯣꯛꯅꯕ ꯍꯣꯠꯅꯕ꯫ ꯁꯦꯟꯇ꯭ꯔꯦꯜ ꯑꯥꯔꯃꯤ ꯊꯦꯡꯅꯩ, ꯑꯩꯅ ꯅꯥꯟꯊꯣꯛꯅꯕ ꯍꯣꯠꯅꯕꯅꯤ꯫ ꯑꯩ ꯀꯔꯤꯝꯇ ꯅꯠꯇꯦ, ꯄꯥꯕꯨꯡ꯫ ꯑꯩꯒꯤ ꯊꯋꯥꯏꯗꯗꯤ ꯈꯟꯕꯤꯌꯨ, ꯑꯩ ꯑꯁꯦꯡꯕꯗꯣ ꯍꯥꯏꯖꯒꯦ, ꯄꯥꯕꯨꯡ꯫ ꯅꯈꯣꯏꯅ ꯂꯥꯜꯍꯧꯕ ꯁꯥꯔꯒ ꯁꯦꯜ ꯈꯥꯏꯕ, 5000-10,000ꯒꯤꯗꯃꯛꯇ ꯃꯤꯒꯤ ꯌꯨꯝꯗ ꯅꯣꯡꯃꯩ ꯀꯥꯞꯁꯤꯟꯕ, ꯕꯣꯝ ꯂꯪꯁꯤꯟꯗꯨꯅ ꯄꯣꯈꯥꯏꯍꯜꯂꯤꯕ, ꯃꯁꯤꯕꯨ ꯅꯈꯣꯏꯒꯤ ꯅꯊꯧꯔꯥ? ꯁꯥꯍꯦꯕ, ꯑꯩꯒꯤ ꯊꯋꯥꯏꯗꯗꯤ ꯈꯟꯕꯤꯌꯨ꯫ ꯄꯨꯝꯅꯃꯛ ꯑꯩꯅ ꯂꯥꯟꯈꯤꯕꯅꯤ꯫ ꯑꯩꯅ ꯁꯥꯍꯦꯕꯇ ꯄꯤꯈꯤꯕ ꯂꯦꯇꯔ ꯍꯦꯗꯇꯨꯁꯨ ꯑꯩꯅ ꯑꯩꯒꯤ ꯌꯨꯝꯒꯤ ꯀꯝꯄ꯭ꯌꯨꯇꯔꯗ ꯅꯝꯃꯒ ꯄꯤꯕꯅꯤ꯫ ꯑꯩ ꯀꯔꯤꯝꯇ ꯅꯠꯇꯦ, ꯁꯥꯍꯦꯕ꯫ ꯑꯩ ꯑꯁꯦꯡꯕꯗ ꯍꯥꯏꯖꯒꯦ, ꯑꯩ ꯊꯋꯥꯏꯗꯗꯤ ꯈꯟꯕꯤꯌꯨ꯫ ꯃꯁꯛꯁꯤ ꯃꯨꯟꯅ ꯌꯦꯡꯉꯣ, ꯏꯆꯥꯒꯨꯝꯕ ꯅꯨꯡꯁꯤꯕ ꯐꯥꯎꯏ꯫ ꯃꯇꯥꯎꯁꯦ ꯐꯨꯍꯧꯗ꯭ꯔꯗꯤ ꯄꯥꯞ ꯑꯃ ꯄꯨꯗꯣꯔꯤꯃꯤꯅꯦ꯫ ꯅꯪ ꯎꯌꯨꯡ ꯑꯝꯇ ꯐꯨꯒꯦꯔꯥ? ꯅꯠꯇꯦ, ꯅꯠꯇꯦ, ꯄꯥꯕꯨꯡ꯫ ꯑꯗꯨꯗꯗꯤ ꯇꯧꯕꯤꯅꯨ, ꯄꯥꯕꯨꯡ꯫ ꯑꯦ! ꯅꯠꯇꯦ, ꯅꯠꯇꯦ, ꯄꯥꯕꯨꯡ꯫ ꯃꯃꯤꯠ ꯀꯣꯠꯂꯒꯦ! ꯑꯗꯨꯗꯗꯤ ꯇꯧꯕꯤꯅꯨ꯫ ꯍꯤꯞꯄꯣ, ꯂꯣꯡꯅ ꯍꯤꯞꯄꯣ! ꯍꯤꯞꯄꯣ, ꯂꯣꯡꯅ ꯑꯗꯨꯗꯗꯤ ꯇꯧꯕꯤꯅꯨ, ꯍꯤꯞꯄꯣ, ꯂꯣꯡꯅ ꯍꯤꯞꯄꯣ! ꯑꯗꯨ ꯅꯠꯇꯕ ꯑꯃ ꯇꯧꯕꯤꯌꯣ꯫ ꯍꯣꯏ, ꯄꯥꯕꯨꯡ꯫ ꯀꯨꯜꯂꯣ, ꯑꯗꯨ ꯀꯨꯜꯂꯣ꯫ ꯀꯨꯜꯂꯣ, ꯑꯗꯨ ꯀꯥꯞꯄꯒꯦ꯫ ꯑꯌꯥ, ꯄꯥꯕꯨꯡ꯫ ꯑꯩ ꯀꯨꯜꯂꯦ꯫ ꯑꯩ ꯀꯨꯜꯂꯦ꯫ ꯀꯨꯜꯂꯣ, ꯀꯨꯜꯂꯣ, ꯀꯨꯜꯂꯣ꯫ ꯑꯃꯨꯛꯀ ꯀꯨꯜꯂꯣ꯫ ꯀꯨꯜꯂꯣ, ꯑꯃꯨꯛ ꯀꯨꯜꯂꯣ꯫ ꯅꯈꯣꯡ ꯀꯥꯞꯄꯒꯦ꯫ ꯀꯨꯜꯂꯣ꯫ ꯂꯣꯏꯔꯦ, ꯂꯣꯏꯔꯦ꯫ ꯍꯟꯗꯛꯅ ꯏꯄꯥ ꯏꯄꯨ ꯑꯍꯨꯝꯂꯛ ꯂꯣꯏꯔꯦ꯫ ꯀꯨꯜꯂꯨ, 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 ꯀꯨꯜꯂꯨ꯫ ꯑꯩꯒꯤ ꯊꯋꯥꯏꯗꯨꯗꯤ ꯀꯟꯕꯤꯌꯣ꯫ ꯍꯥ? ꯑꯩ ꯊꯋꯥꯏꯗꯨꯗꯤ ꯀꯟꯕꯤꯌꯣ꯫ ꯆꯞ ꯆꯥꯔꯦ, ꯂꯋꯥꯏꯗ ꯀꯥꯞꯄꯒꯦ꯫ ꯑꯗꯨꯗꯤ ꯇꯧꯕꯤꯅꯨ꯫ ꯑꯩ ꯊꯋꯥꯏꯗꯨꯗꯤ ꯀꯟꯕꯤꯌꯨ꯫ ꯑꯦ! ꯅꯪꯒꯤ ꯅꯊꯋꯥꯏꯗꯣ ꯑꯩꯈꯣꯏꯅ ꯀꯟꯒꯗꯕ ꯅꯠꯇꯦ, ꯈꯪꯕ꯭ꯔꯥ? ꯎꯔꯕ꯭ꯔꯥ? ꯌꯦꯠꯂꯣꯝ ꯌꯦꯡꯉꯨ꯫ ꯆꯦꯛꯄꯅ ꯑꯩꯈꯣꯏ ꯂꯩꯔꯤꯕ ꯄ꯭ꯔꯖꯥ ꯃꯤꯌꯥꯝꯁꯦ, ꯑꯁꯤꯗ ꯅꯪ ꯅꯊꯋꯥꯏ ꯅꯤꯖꯔꯨꯔꯣ꯫ ꯍꯣꯏ, ꯑꯩꯈꯣꯏ ꯈꯣꯏꯖꯨ ꯌꯥꯎꯔꯕ꯭ꯔꯥ? ꯌꯥꯎꯏ, ꯃꯥꯃ꯫ ꯊꯦꯅꯥꯎ, ꯅꯕꯥꯅꯤꯅꯅꯦ꯫ ꯐꯖꯅ ꯑꯩꯗꯤ ꯍꯥꯠꯇꯤ ꯍꯥꯠꯀꯅꯨ, ꯅꯩꯔꯣꯀꯣ꯫ ꯃꯥꯃ, ꯍꯥꯠꯇꯣꯛꯆꯔꯣꯏ, ꯁꯦꯒꯥꯏꯔ ꯊꯥꯗꯣꯛꯆꯈꯤꯒꯦ, ꯃꯥꯃ꯫ ꯍꯣꯏ, ꯃꯆꯦꯠ ꯃꯆꯦꯠ ꯃꯥꯡꯒꯅꯨ, ꯄ꯭ꯂꯥꯁꯇꯤꯛꯇ ꯍꯟꯖꯜꯂꯨꯀꯣ꯫ ꯍꯣꯔꯦꯟ ꯈꯅꯥ ꯁꯤꯅꯅꯕ꯫ ꯑꯩ ꯊꯋꯥꯏꯁꯤꯗꯤ ꯀꯟꯕꯤꯌꯣ꯫ ꯃꯥꯡꯉꯣꯏ, ꯃꯆꯦꯠ ꯑꯝꯇ ꯃꯥꯡꯉꯣꯏ꯫ ꯏꯄꯥꯅ ꯋꯥꯁꯛꯇ꯭ꯔꯥ, ꯑꯩ ꯃꯆꯦꯠ ꯑꯝꯇ ꯃꯥꯡꯉꯣꯏ꯫ ꯑꯩ ꯄꯥꯕꯨꯡ꯫ ꯄ꯭ꯂꯥꯁꯇꯤꯛꯇ ꯍꯥꯟꯅꯤ꯫ ꯆꯣ, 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 ꯆꯣ꯫ ꯃꯣꯏꯗ ꯁꯤꯟꯅꯈ꯭ꯔꯗꯤ ꯑꯩ ꯍꯤꯡꯅꯤ ꯊꯥꯖꯗ꯭ꯔꯦ꯫ ꯀꯥꯞꯄꯛꯑꯒꯦ꯫ ꯑꯩ ꯊꯋꯥꯏ ꯅꯠꯇꯦ, ꯄꯥꯕꯨꯡ꯫ ꯑꯗꯨꯗꯤ ꯇꯧꯒꯅꯨ꯫ ꯅꯠꯇꯦ, ꯄꯥꯕꯨꯡ꯫ ꯀꯥꯞꯄꯛꯑꯒꯦ꯫ ꯅꯠꯇꯦ, ꯄꯥꯕꯨꯡ, ꯑꯩ ꯆꯠꯂꯒꯦ, ꯑꯩ ꯆꯠꯂꯒꯦ꯫ ꯋꯥꯟ, ꯇꯨ, ꯊ꯭ꯔꯤ, ꯀꯥꯞꯄ꯫ ꯀꯌꯥ ꯉꯝꯈ꯭ꯔꯕꯣꯅꯦ? ꯕꯕꯥ꯫ ꯀꯥꯔ ꯑꯍꯨꯝ ꯄꯥꯏꯔꯕ? ꯍꯥ? ꯀꯩꯅꯣ ꯇꯧꯕꯤꯔꯤꯗꯨꯕꯣ? ꯁꯤꯅꯤꯅꯦ ꯂꯧꯁꯤꯡꯒ ꯁꯥꯃꯨ ꯐꯥꯕ ꯍꯥꯏꯗꯣ꯫ ꯕꯕꯥ꯫ ꯅꯕꯥꯅꯤ ꯁꯪꯒꯠꯅ ꯃꯥ ꯂꯪꯇ꯭ꯔꯤꯛ ꯂꯪꯁꯞꯇꯣꯏꯅꯤ꯫ ꯏꯄꯥꯗꯤ ꯎꯗꯤ ꯎꯔꯕ, ꯎꯄꯥꯏ ꯂꯩꯇꯕ꯫ ꯆꯩꯁꯨꯁꯦ ꯂꯋꯥꯏ ꯀꯟꯁꯦ ꯃꯥꯅꯦ ꯎꯍꯧꯔꯕꯗꯤ ꯏꯄꯥꯏꯗ ꯂꯣꯏꯗꯣꯔꯤꯃꯤꯗꯣ꯫ ꯕꯕꯥ꯫ ꯑꯩꯅ ꯎꯄꯥꯏ ꯑꯃ ꯇꯧꯒꯦꯅ ꯑꯋꯥꯡ ꯊꯪꯕ ꯊꯣꯡꯅꯥꯎꯁꯤ ꯍꯥꯡꯗꯣꯛꯑꯒ, ꯑꯋꯥꯡꯒꯤ ꯃꯤꯁꯤ ꯀꯅꯥ ꯀꯅꯥ ꯂꯩꯕꯅꯣ ꯀꯨꯏꯌꯦꯡ ꯌꯦꯡ ꯀꯅꯥꯝ ꯎꯗꯕ꯫ ꯃꯈꯥ ꯊꯪꯕ ꯊꯣꯡꯅꯥꯎ ꯍꯥꯡꯗꯣꯛꯑ ꯌꯦꯡꯉꯨꯀꯥꯟꯗ ꯂꯩꯔꯛ ꯃꯆꯤꯟꯗꯨꯗ ꯊꯣꯏꯕꯤꯒ ꯊꯣꯏꯆꯥꯒ ꯃꯣꯏ ꯃꯌꯥꯝꯁꯦ ꯅꯣꯡꯃꯩ ꯀꯥꯞꯅꯕꯤ ꯁꯥꯟꯅ ꯂꯩꯕ ꯎꯏꯌꯦ꯫ ꯇꯥꯟ ꯆꯥꯔꯦꯅ ꯃꯩ ꯅꯣꯡ ꯐꯥꯎꯗꯣꯛꯑ ꯑꯩꯅ ꯊꯣꯏꯆꯥꯗꯣ ꯂꯨꯄꯥ 10 ꯄꯤꯔꯦ ꯃꯤꯊꯥꯏ ꯆꯥꯕ ꯊꯝꯃꯒ ꯃꯥꯏ ꯅꯣꯡꯃꯩꯅꯦ ꯄꯣꯔꯛꯏꯃꯤꯅꯦ꯫ ꯕꯕꯥ, ꯂꯥꯜꯍꯧꯕꯗꯒꯤ ꯐꯥꯎꯔꯕ ꯅꯣꯡꯃꯩꯗꯣ ꯑꯩ ꯄꯨꯂꯤꯁꯇ ꯁꯤꯟꯅꯔꯨꯔꯒꯦ꯫ ꯅꯪ ꯄꯨꯂꯤꯁ ꯀꯧꯔꯣ, ꯑꯗꯨꯒ ꯋꯥꯔꯤ ꯃꯌꯥꯝꯁꯦ ꯂꯤꯔꯒꯅ ꯐꯖꯅ ꯁꯤꯟꯅꯔꯣ꯫ ꯐꯅꯤ, ꯕꯕꯥ꯫ ꯁꯦ, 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 ꯁꯦ꯫ ꯑꯩꯈꯣꯏꯁꯨ ꯅꯣꯡꯃꯩꯁꯦ ꯑꯃ ꯊꯝꯗꯤ ꯐꯔ ꯆꯨꯝꯃꯝꯅꯤ꯫ ꯀꯌꯥ ꯄꯤꯒꯦꯅꯦ ꯃꯣꯏ ꯅꯣꯡꯃꯩꯁꯤꯕꯨ? ꯅꯪ ꯍꯪꯉꯣꯅꯦ, ꯑꯗꯨꯒ ꯑꯃ ꯊꯝꯖꯟꯕ ꯐꯔꯝꯃꯤꯅꯦ꯫ ꯂꯥ ꯂꯩꯀꯥꯏꯒꯤ ꯂꯥꯛꯏ ꯃꯌꯥꯝꯁꯦ ꯊꯣꯏꯕ ꯊꯧꯗꯣꯛꯀꯤ ꯁꯨꯝ ꯊꯣꯛꯄꯅꯤ ꯍꯥꯏꯗꯅ ꯅꯪ ꯄꯨꯂꯤꯁꯇ ꯇꯦꯂꯤꯐꯣꯟ ꯇꯧꯔꯣ, ꯅꯪ ꯅꯝꯕꯔ ꯌꯥꯎꯕ ꯅꯠꯇ꯭ꯔꯅꯦ? ꯐꯅꯤ, ꯕꯕꯥ꯫ ꯂꯥ, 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 ꯃꯌꯥꯝꯗ ꯄꯥꯎ ꯇꯝꯃꯒ ꯑꯁꯦꯡꯕ ꯄꯨꯊꯣꯛꯅꯕ꯫ ꯑꯩꯃ, ꯑꯩꯁꯦ ꯑꯩꯒꯤ ꯇꯨꯡꯗ ꯌꯥꯝ ꯅꯛꯅ ꯂꯥꯛꯏꯕꯣꯏ ꯅꯤꯡꯗ ꯋꯥꯔꯤ ꯁꯥ ꯂꯥꯛꯑꯦ, ꯑꯗꯨꯒ ꯃꯥꯅ ꯂꯝꯕꯤ ꯃꯌꯥꯏꯁꯤꯗ ꯃꯣꯕꯥꯏꯜ ꯐꯣꯟ ꯑꯃ ꯃꯅꯥꯀꯣꯡꯁꯤꯗ ꯍꯥꯞꯆꯜꯂꯦ, ꯑꯗꯨꯒ ꯈꯤꯒꯠ ꯈꯤꯒꯠꯇꯅ ꯂꯥꯛꯏꯁꯦ ꯌꯦꯡꯉꯨ꯫ ꯃꯁꯤ ꯃꯣꯕꯥꯏꯜ ꯐꯣꯟꯅ ꯀꯩꯅꯣ ꯑꯁꯨꯃꯥꯏꯅ ꯂꯩꯔꯤꯉꯩꯗ ꯒꯥꯔꯤ ꯑꯌꯥꯡꯕ ꯑꯃ ꯂꯥꯛꯑꯒ ꯕꯛ ꯂꯥꯎ ꯁꯝꯇꯠꯈ꯭ꯔꯗꯤ ꯄꯦꯟꯈ꯭ꯔꯅꯤꯗꯀꯣ, ꯑꯩꯒꯤ ꯅꯨꯄꯤ ꯑꯣꯏꯔꯁꯨ ꯇꯧꯔꯤꯁꯦ꯫ ꯑꯩꯕꯨ ꯑꯉꯥꯎꯕꯤꯗꯧꯅ ꯅꯣꯏꯅ ꯍꯥꯏꯕ ꯂꯣꯏ ꯌꯥꯗꯣꯏꯅꯤ꯫ ꯀꯅꯥꯅ ꯍꯥꯏꯕꯅꯣꯅꯦ ꯃꯥ ꯌꯥꯗꯣꯔꯤꯁꯦ? ꯁꯣꯏꯔꯣꯏꯌꯦ꯫ ꯑꯁ, ꯄ꯭ꯔꯣꯒ꯭ꯔꯥꯝ ꯊꯥꯅꯔꯦꯅꯦ ꯇꯧꯔꯤꯁꯤ꯫ ꯍꯣꯏ ꯕꯥ, ꯑꯗꯨꯗꯤ ꯊꯝꯃꯒꯦꯀꯣ꯫ ꯊꯝꯃꯣ, ꯊꯝꯕ ꯃꯇꯝ ꯑꯣꯏꯔꯦ, ꯊꯝꯃꯣ꯫ ꯀꯅꯥꯅꯣ? ꯀꯔꯝꯕ ꯅꯨꯄꯥꯒꯅꯣ ꯅꯪꯅ ꯋꯥꯔꯤ ꯁꯥꯟꯅꯔꯤꯗꯣ? ꯍꯥ, ꯂꯝꯕꯤ ꯃꯌꯥꯏꯁꯤꯗ ꯀꯦꯠ ꯋꯥꯛ ꯆꯠꯄꯗꯧꯅ ꯊꯦꯛ ꯊꯦꯛꯇꯅ ꯅꯈ꯭ꯋꯥꯡꯗꯣ꯫ ꯉꯥꯏꯈꯣ, ꯃꯍꯧꯁꯥꯒꯤ ꯌꯥꯏꯔꯤꯄꯣꯛ ꯌꯥꯝꯕꯦꯝꯗ ꯂꯩꯕ ꯂꯥꯏ ꯀꯃꯤꯇꯤꯒꯤ ꯁꯦꯀ꯭ꯔꯦꯇꯔꯤ ꯑꯣꯏꯔꯝꯕ ꯄꯀꯥ ꯁꯅꯥ ꯍꯥꯏꯕ ꯃꯤꯠꯂꯪ ꯑꯗꯨꯒꯔꯅꯤ꯫ ꯑꯩꯕꯨ ꯑꯣꯟꯊꯣꯛꯅꯁꯨ ꯊꯥꯖꯕꯤꯗꯦꯗꯀꯣ ꯈꯝꯕꯟꯖꯥꯎ꯫ ꯏꯁ, ꯑꯩꯕꯨ ꯑꯣꯟꯊꯣꯛꯅꯁꯨ ꯊꯥꯖꯕꯤꯈꯤꯗ꯭ꯔꯦꯗꯀꯣ ꯈꯝꯕꯟꯖꯥꯎ꯫ ꯀꯥꯏꯅ꯫ ꯍꯩ, ꯅꯔꯩꯗꯨ ꯀꯣꯟꯁꯤꯟꯅꯔꯒꯅ ꯑꯩꯉꯣꯟꯗ ꯆꯂꯥꯛ ꯇꯧꯒꯦ ꯈꯟꯒꯅꯨ꯫ ꯅꯨꯄꯥꯗꯨ ꯀꯔꯤ ꯂꯝꯗꯒꯤꯅꯣ? ꯀꯅꯥꯅꯣ ꯍꯥꯏꯕ? ꯍꯣ, ꯍꯧꯖꯤꯛ ꯐꯣꯟ ꯇꯧꯔꯛꯏꯕꯗꯣ ꯌꯥꯏꯔꯤꯄꯣꯛ ꯌꯥꯝꯕꯦꯝꯗꯒꯤꯅꯤ꯫ ꯑꯣ, ꯑꯣꯏꯔꯝꯅꯤ ꯈꯜꯂꯤꯅꯦ꯫ ꯑꯗꯨꯕꯨ ꯇꯥꯃꯣ ꯄꯀꯥꯁꯅꯥꯗꯤ ꯅꯠꯇꯦ꯫ ꯑꯗꯨꯗꯤ ꯑꯃꯨꯖꯥꯎꯕ ꯇꯣꯔꯄꯣꯠ ꯇꯪꯈꯥꯏ ꯃꯥꯟꯗꯨꯔꯥ? ꯃꯍꯥꯛꯁꯨ ꯅꯠꯇꯤꯌꯦ꯫ ꯑꯗꯨꯗꯤ ꯀꯅꯥꯅꯣ ꯃꯤ? ꯃꯈꯣꯏ ꯑꯅꯤꯗꯤ ꯂꯥꯏ ꯍꯔꯥꯎꯕ ꯌꯥꯎꯍꯜꯂꯔꯣꯏꯅ ꯑꯅꯧꯕ ꯀꯃꯤꯇꯤ ꯑꯃ ꯁꯤꯜꯂꯦꯌꯦ꯫ ꯐꯔꯝꯅꯤ꯫ ꯃꯈꯣꯏꯅꯤ ꯂꯥꯏ ꯀꯃꯤꯇꯤꯗ ꯂꯧꯊꯣꯛꯈ꯭ꯔꯤꯗꯣ ꯃꯇꯤꯛ ꯆꯞ ꯆꯥꯔꯝꯅꯤ꯫ ꯑꯅꯤꯗꯣ ꯃꯤ ꯀꯩꯅꯥ ꯀꯠꯄ ꯌꯥꯝ ꯀꯜꯂꯦ, ꯂꯧꯊꯣꯛꯈ꯭ꯔꯤꯗꯣ ꯃꯇꯤꯛ ꯆꯞ ꯆꯥꯔꯝꯅꯤ꯫ ꯍꯣ, ꯃꯈꯣꯏꯅꯤꯅ ꯀꯩꯅꯥ ꯀꯠꯄꯒꯤ ꯃꯄꯥꯟꯅ ꯑꯩꯈꯣꯏꯅꯤ ꯉꯁꯤ ꯊꯨꯡꯅꯔꯤꯕ ꯅꯠꯇ꯭ꯔꯣ? ꯑꯗꯨꯕꯨ ꯅꯠꯂꯝꯗ꯭ꯔꯗꯤꯅꯦ, ꯇꯥꯃꯣ ꯄꯀꯥꯁꯅꯥꯗꯕꯨ ꯂꯩꯕꯨ ꯂꯩꯔꯝꯅꯤ꯫ ꯃꯁꯤ ꯄꯀꯥꯁꯅꯥꯒꯤ ꯋꯥꯈꯜꯁꯨ ꯍꯧꯖꯤꯛ ꯐꯥꯎ ꯄꯛꯑ ꯑꯗꯨꯝ ꯂꯩꯔꯝꯃꯤꯅꯦ꯫ ꯅꯪ ꯑꯗꯨꯃꯛꯅꯅꯦ ꯍꯧꯖꯤꯛ ꯐꯥꯎꯕ ꯅꯪ ꯅꯃꯤꯠꯇ ꯅꯆꯥ ꯑꯝꯇ ꯎꯕ ꯐꯪꯗ꯭ꯔꯤꯗꯣ ꯅꯪ꯫ ꯈꯪꯉꯨ ꯅꯪ꯫ ꯍꯣꯏꯅꯦ, ꯑꯩꯈꯣꯏꯅ ꯌꯨꯝꯕꯥꯟꯃꯤꯟꯅꯔꯦ, ꯑꯩ ꯚꯥꯞ ꯇꯥꯏꯅꯦ꯫ ꯑꯗꯨꯕꯨ ꯌꯥꯏꯔꯤꯄꯣꯛ ꯌꯥꯝꯕꯦꯝꯒꯤ ꯃꯤꯌꯥꯝꯗꯨꯒꯤ ꯃꯃꯥꯡꯗꯗꯤ ꯅꯪ ꯑꯩꯒꯤ ꯏꯖꯠꯁꯤ ꯌꯣꯡꯆꯥꯛ ꯃꯅꯝꯗꯧꯅ ꯁꯛꯀꯥꯏ ꯍꯧꯔꯦꯗꯅ꯫ ꯏꯃꯥ, ꯃꯇꯝꯗꯨꯗ ꯂꯥꯏꯕꯨꯡ ꯃꯅꯤꯡꯗ ꯏꯆꯝ ꯆꯝꯅ ꯋꯥꯔꯤ ꯁꯥꯟꯅꯗꯨꯅ ꯂꯩꯖꯕ ꯑꯩꯈꯣꯏ ꯑꯅꯤꯕꯨ ꯑꯃꯨꯖꯥꯎ ꯑꯃꯗꯤ ꯄꯀꯥꯁꯅꯥꯅ ꯃꯤꯌꯥꯝꯗ ꯂꯥꯟꯅ ꯄꯥꯎ ꯇꯝꯁꯤꯟꯗꯨꯅ ꯀꯩꯅꯥ ꯀꯠꯄꯒꯤ ꯆꯣꯞꯄ ꯏꯀꯥꯏꯕ ꯈꯔ ꯅꯪꯈ꯭ꯔꯕꯁꯨ, ꯍꯧꯖꯤꯛꯇꯤ ꯂꯝꯗꯝꯗꯨꯒꯤ ꯃꯤꯌꯥꯝꯅ ꯑꯩꯈꯣꯏꯅꯤꯒꯤ ꯑꯆꯨꯝꯕ ꯑꯁꯦꯡꯕꯗꯣ ꯃꯌꯦꯛ ꯁꯦꯡꯅ ꯈꯪꯕꯤꯔꯛꯂꯦꯗꯅ꯫ ꯍꯩ, ꯉꯥꯏꯈꯣ, ꯅꯪꯁꯦ ꯅꯨꯡꯗ ꯋꯥꯔꯤ ꯑꯃ ꯂꯩꯔꯦ꯫ ꯂꯝꯗꯝꯗꯨꯒꯤ ꯃꯤꯌꯥꯝꯁꯤꯡꯅ ꯅꯪꯒꯤ ꯑꯩꯒꯤ ꯑꯁꯦꯡꯕ ꯑꯆꯨꯝꯕ ꯈꯪꯉꯛꯑꯦꯗꯤ ꯄꯥꯎꯁꯤꯅ ꯀꯗꯥꯏꯗꯒꯤ ꯍꯨꯠꯂꯒ ꯂꯧꯔꯨꯔꯤꯕ? ꯍꯣ, ꯍꯧꯖꯤꯛ ꯐꯣꯟ ꯇꯧꯔꯛꯏꯕꯗꯣ ꯌꯥꯏꯔꯤꯄꯣꯛ ꯌꯥꯝꯕꯦꯝꯗꯒꯤꯅꯤ ꯍꯥꯏꯕ꯫ ꯑꯣꯏꯔꯝꯅꯤ ꯈꯜꯂꯤꯅꯦ, ꯅꯪ ꯅꯍꯥꯟꯈꯩꯒ ꯃꯥꯟꯅꯗꯕ ꯃꯤꯅꯣꯛ ꯑꯃ ꯅꯣꯛꯑꯦꯕ ꯅꯪ ꯉꯁꯤ꯫ ꯅꯕꯨꯛꯇꯣ ꯐꯠꯇ꯭ꯔꯗꯤ ꯐꯠꯆꯅꯤꯀꯣ꯫ ꯍꯩ, ꯄꯨꯛ ꯄꯠꯄ ꯄꯠꯇꯕ ꯂꯥꯏꯔꯤ, ꯄꯀꯥ ꯁꯅꯥ ꯑꯃꯨꯖꯥꯎ ꯅꯠꯇꯕ ꯀꯔꯝꯕ ꯌꯥꯏꯔꯤꯄꯣꯛ ꯌꯥꯝꯕꯦꯝ ꯑꯅꯧꯕ ꯃꯤꯒꯅꯣ? ꯅꯪ ꯍꯧꯖꯤꯛ ꯇꯦꯂꯤꯐꯣꯟꯗ ꯂꯥꯏ ꯂꯧꯅꯔꯤꯗꯣ? ꯍꯣ, ꯌꯥꯏꯔꯤꯄꯣꯛ ꯌꯥꯝꯕꯦꯝꯗ ꯂꯩꯕ ꯏꯄꯥ ꯏꯕꯨꯡꯉꯣ ꯅꯣꯡꯄꯣꯛ ꯅꯤꯡꯊꯧ ꯑꯃꯗꯤ ꯏꯃꯥ ꯏꯕꯦꯝꯃ ꯄꯥꯟꯊꯣꯏꯕꯤꯒꯤ ꯀꯨꯝꯁꯤ ꯆꯍꯤꯒꯤ ꯍꯔꯥꯎ ꯁꯛꯁꯦꯜ ꯇꯝꯕ ꯊꯧꯗꯣꯛ ꯀꯨꯝꯍꯩ ꯁꯥꯟꯅꯕꯗꯅꯦ, ꯑꯩꯈꯣꯏꯒꯤ ꯍꯥꯟꯅꯒꯤ ꯑꯃꯥꯏꯕ ꯑꯃꯥꯏꯕꯤꯁꯤꯡꯗꯣ ꯊꯧꯒꯜ ꯇꯧꯕꯤꯗꯕ ꯌꯥꯗꯦ ꯍꯥꯏꯗꯨꯅ ꯑꯅꯧꯕ ꯀꯃꯤꯇꯤꯒꯤ ꯃꯤꯑꯣꯏ ꯑꯃꯅ ꯑꯩꯉꯣꯟꯗ ꯐꯣꯟ ꯇꯧꯔꯒ ꯍꯥꯏꯔꯛꯏꯅꯤ꯫ ꯑꯦ, ꯉꯥꯏꯈꯣ꯫ ꯍꯥꯟꯅꯒꯤ ꯑꯃꯥꯏꯕ ꯑꯃꯥꯏꯕꯤ ꯈꯛꯇ ꯍꯥꯏꯔꯛꯄ, ꯄꯦꯅꯥ ꯈꯣꯡꯕ ꯏꯇꯣꯆꯥ ꯑꯩꯕꯨꯗꯤ ꯍꯥꯏꯔꯛꯇꯕ? ꯑꯃꯥꯏꯕ ꯑꯃꯥꯏꯕꯤ ꯍꯥꯏꯕꯁꯤꯗꯅꯦ, ꯄꯦꯅꯥ ꯈꯣꯡꯕꯁꯨ ꯂꯣꯏ ꯌꯥꯎꯔꯕꯅꯤ꯫ ꯀꯔꯤꯅꯣ ꯑꯃꯨꯛ ꯉꯥꯎꯈꯠꯂꯛꯏꯗꯨꯕꯣ? ꯍꯣ, ꯑꯗꯨꯃꯥꯏꯅ ꯃꯩꯇꯩꯂꯣꯟꯗꯨ ꯁꯦꯡꯅ ꯆꯨꯝꯅ ꯍꯥꯏꯔꯗꯤ ꯑꯩꯁꯨ ꯚꯥꯞ ꯂꯥꯛꯑꯦꯗꯣ꯫ ꯑꯩꯅ ꯍꯥꯏꯕꯗꯤ, ꯄꯦꯅꯥ ꯈꯣꯡꯕ ꯏꯇꯣꯆꯥ ꯑꯩꯃꯛꯅ ꯂꯧꯖꯔꯤꯕꯤ ꯃꯥꯏꯕꯤ ꯀꯕꯣꯛꯂꯩ ꯅꯪ ꯈꯛ ꯍꯥꯏꯔꯛꯑꯒ, ꯄꯦꯅꯥ ꯈꯣꯡꯕ ꯏꯇꯣꯆꯥ ꯑꯩꯕꯨ ꯈꯠꯇꯣꯛꯑꯝ ꯇꯥꯔꯒꯗꯤ ꯃꯣꯏꯒꯤ ꯈꯨꯟꯗ ꯆꯠꯂꯒ ꯃꯌꯨꯝ ꯈꯪꯗꯣꯛꯀꯦ ꯇꯧꯕ꯫ ꯀꯌꯥꯗ ꯃꯕꯨꯛ ꯐꯠꯇ꯭ꯔꯤꯅꯣ ꯌꯦꯡꯉꯨꯅꯦ꯫ ꯍꯣꯏ ꯏꯕꯨꯡꯉꯣ, ꯃꯥꯏꯕꯤ ꯁꯅꯥꯔꯩꯗꯣ ꯀꯨꯏꯔꯦ ꯎꯅꯈꯤꯗꯕ꯫ ꯃꯥꯒꯤ ꯃꯋꯥ ꯃꯄꯥꯎ ꯑꯃꯗꯗꯤ ꯇꯥꯔꯒꯅꯦ, ꯑꯩꯈꯣꯏꯅꯤ ꯂꯥꯏ ꯍꯔꯥꯎꯕꯒꯤ ꯕꯥꯇꯣꯟꯗꯣ ꯄꯨꯟꯅ ꯂꯦꯞꯃꯤꯟꯅꯔꯨꯁꯤ ꯍꯥꯏꯗꯨꯅ ꯆꯠꯄ ꯅꯠꯇ꯭ꯔꯣ? ꯍꯣꯏꯅꯦ, ꯍꯣꯏꯅꯦ, ꯍꯣꯏꯅꯦ꯫ ꯏꯃꯥ ꯁꯅꯥꯔꯩꯕꯨꯗꯤ ꯍꯔꯥꯎꯔꯤꯕ ꯂꯥꯏꯁꯪꯁꯤꯗꯒꯤ ꯏꯅꯛ ꯅꯛꯅ ꯂꯩꯔꯦꯗꯅ, ꯐꯠ ꯍꯥꯏꯖꯤꯜꯂꯨꯔꯒ ꯂꯣꯏꯔꯦ꯫ ꯑꯗꯣ ꯑꯩꯈꯣꯏꯅꯤꯒꯤ ꯃꯑꯣꯡꯁꯤ ꯎꯕꯗ ꯃꯥ ꯅꯍꯥꯟꯋꯥꯏꯒꯤ ꯋꯥꯈꯜꯗ ꯅꯤꯡꯁꯤꯡꯉꯛꯀꯅꯤꯗꯣ, ꯅꯤꯡꯁꯤꯡꯉꯛꯑꯣꯏꯗ꯭ꯔꯥ? ꯑꯗꯨꯅꯦꯕ, ꯃꯥꯏꯕꯤ ꯀꯕꯣꯛꯂꯩꯒ ꯄꯦꯅꯥ ꯈꯣꯡꯕ ꯏꯇꯣꯆꯥꯒꯗꯤ ꯂꯥꯏꯅ ꯊꯥꯕ ꯄꯨꯡꯕꯥꯅꯦ꯫ ꯑꯦ, ꯅꯪꯅ ꯍꯥꯏꯔꯤꯁꯤꯗꯤ ꯁꯛꯃꯥꯟꯅꯕ ꯎꯆꯦꯛ ꯄꯥꯏꯃꯤꯟꯅꯩ, some water together fly of bird ꯍꯥꯏꯗꯣ꯫ ꯍꯩꯃꯥ! ꯅꯪꯒꯤ ꯍꯥꯟꯅꯒꯤ ꯏꯪꯂꯤꯁ ꯂꯣꯟꯕꯤ ꯂꯣꯟꯕꯤꯗꯣ ꯇꯧꯔꯛꯑꯅꯨ ꯍꯥꯏꯔꯒ, ꯑꯩꯈꯣꯏ ꯑꯅꯤ ꯄꯨꯡꯕꯥ ꯀꯥꯏꯅ ꯂꯥꯏꯒꯤ ꯊꯧꯒꯜ ꯆꯠꯇꯦ ꯍꯥꯏꯕꯁꯦ ꯃꯅꯤꯄꯨꯔ ꯃꯤꯌꯥꯝ ꯁꯤꯟ ꯊꯨꯡꯅ ꯈꯪꯅꯔꯕꯅꯦ꯫ ꯑꯗꯨꯕꯨꯗꯤ ꯑꯩꯁꯨ ꯃꯇꯝ ꯑꯃꯒꯤ ꯃꯣꯗꯦꯜ ꯄꯦꯅꯥ ꯈꯣꯡꯕꯅꯤ, ꯃꯣꯗꯦꯜ ꯁꯍꯦꯛꯇ ꯁꯛꯄꯅꯤ꯫ ꯃꯇꯝ ꯏꯁꯩꯒꯤ ꯁꯨꯔꯗ ꯑꯩꯅ ꯃꯣꯗꯤꯐꯥꯏ ꯇꯧꯕꯅꯤ꯫ ꯃꯇꯝꯒꯤ ꯌꯥꯑꯣꯟꯅꯤ꯫ ꯂꯥꯏꯅ ꯉꯥꯏꯈꯣꯅꯦꯍꯦ, ꯀꯕꯣꯛꯂꯩ, ꯑꯩꯈꯣꯏꯅꯤꯅ ꯏꯁꯩ ꯉꯪꯉꯤꯁꯤꯗꯤ ꯂꯝꯕꯤꯅꯤꯅꯦ꯫ ꯑꯩꯗꯤ ꯅꯍꯥꯟꯉꯩꯒꯤ ꯅꯪ ꯑꯩ ꯌꯨꯝ ꯄꯥꯟꯃꯤꯟꯅꯗꯣꯏꯒꯤ ꯋꯥꯈꯟꯗꯣ ꯀꯣꯛꯇ ꯑꯗꯨꯝ ꯆꯨꯗꯨꯅ ꯂꯩꯈ꯭ꯔꯕꯅꯤꯅ ꯇꯧꯔꯤꯁꯤꯗꯤ꯫ ꯆꯠꯁꯤ꯫ ꯆꯠꯂꯣ, ꯆꯠꯂꯣ, ꯆꯠꯂꯣ꯫ ꯑꯗꯣ ꯑꯩꯅ ꯍꯧꯖꯤꯛ ꯂꯥꯏ ꯍꯔꯥꯎꯕꯩ ꯕꯥꯇꯣꯟ ꯂꯧꯏꯗꯣ, ꯀꯅꯥꯒꯨꯝꯕ ꯈꯔ ꯑꯃꯅꯗꯤ ꯎꯇ꯭ꯔꯥ ꯁꯪꯂꯦꯟꯒꯤ ꯀꯩꯅꯣ ꯇꯧꯗ꯭ꯔꯗꯤ ꯌꯥꯔꯣꯏ ꯍꯥꯏꯔꯛꯀꯅꯤꯕ꯫ ꯆꯨꯝꯃꯤ, ꯆꯨꯝꯃꯤ, ꯆꯨꯝꯃꯤ꯫ ꯍꯧꯖꯤꯛꯇꯤꯅꯦ, ꯃꯣꯕꯥꯏꯜ ꯐꯣꯟꯗꯅꯦ ꯂꯥꯏ ꯍꯔꯥꯎꯕꯒꯤ ꯕꯥꯇꯣꯟ ꯂꯧꯕ ꯌꯥꯗ꯭ꯔꯕꯅꯤ꯫ ꯌꯦꯡꯉꯨ, ꯎꯇ꯭ꯔꯥ ꯁꯪꯂꯦꯟ ꯁꯅꯥ ꯀꯣꯅꯨꯡꯒꯤ ꯁꯅꯥ ꯃꯣꯍꯣꯔ ꯄꯥꯏꯗ꯭ꯔꯕꯗꯤ ꯑꯃꯥꯏꯕ ꯑꯃꯥꯏꯕꯤ ꯄꯦꯅꯥ ꯈꯣꯡꯕ ꯑꯩꯈꯣꯏꯁꯦ ꯂꯥꯏꯒꯤ ꯊꯧꯔꯝ ꯇꯧꯕ ꯌꯥꯗ꯭ꯔꯕꯅꯤꯅꯦ, ꯀꯕꯣꯛꯂꯩ꯫ ꯑꯗꯨꯒꯤꯗꯃꯛꯇ ꯑꯣꯏꯔꯕꯗꯤ ꯑꯩꯅ ꯐꯅꯕ ꯂꯣꯏꯅꯃꯛ ꯁꯤꯟꯈ꯭ꯔꯕꯅꯦ꯫ ꯀꯔꯝꯍꯥꯏꯅ? ꯂꯥꯏ ꯀꯃꯤꯇꯤꯒꯤ ꯃꯤꯑꯣꯏ ꯑꯃ ꯎꯇ꯭ꯔꯥ ꯁꯪꯂꯦꯟ ꯁꯅꯥ ꯀꯣꯅꯨꯡꯗ ꯆꯠꯂꯒ ꯑꯩꯈꯣꯏ ꯑꯃꯥꯏꯕ ꯑꯃꯥꯏꯕꯤ ꯄꯦꯅꯥ ꯈꯣꯡꯕꯁꯤꯡꯒꯤ ꯃꯤꯡ ꯍꯥꯏꯔꯒꯅꯦ, ꯁꯅꯥ ꯃꯣꯍꯣꯔ ꯑꯃ ꯂꯧ, ꯑꯩꯈꯣꯏꯗꯤ ꯅꯝꯕꯣꯜꯗ ꯂꯥꯏ ꯍꯔꯥꯎꯕ ꯑꯃ ꯌꯥꯎꯔꯤ, ꯆꯠꯊꯣꯛꯄ ꯐꯔꯛ ꯇꯥꯔꯅꯤꯅ ꯍꯥꯏꯈ꯭ꯔꯕꯅꯦ꯫ ꯅꯪꯅ ꯍꯥꯏꯔꯤꯁꯤꯗꯤ, ꯀꯔꯤ, ꯌꯥꯏꯔꯤꯄꯣꯛ ꯂꯥꯝꯕꯦꯝꯒꯤ ꯂꯥꯏ ꯀꯃꯤꯇꯤ ꯑꯅꯧꯕ ꯀꯥꯡꯕꯨꯗꯨꯗ ꯅꯪꯅ ꯃꯣꯕꯥꯏꯜꯗ "ꯗꯣꯀꯣꯃꯣ, ꯗꯣꯀꯣꯃꯣ" ꯑꯅ ꯍꯥꯏꯔꯤꯅꯦꯕ꯫ ꯅꯪꯁꯨ ꯑꯣꯟꯊꯣꯛꯅ ꯁꯤꯡꯉꯤ ꯑꯁꯦꯡꯕ ꯀꯕꯣꯛ꯫ ꯀꯩꯅꯣ? ꯀꯩꯗꯧꯔꯦ? ꯀꯩꯅꯣ? ꯅꯪꯅ ꯋꯥꯔꯤ ꯁꯥꯗꯣ ꯂꯥꯡꯂꯤꯉꯩꯗ ꯌꯦꯡꯉꯨꯅꯦ꯫ ꯀꯩꯅꯣ? ꯁꯅꯥꯔꯩ ꯈꯣꯏꯒꯤ ꯊꯣꯡꯒꯥꯜ ꯌꯧꯕꯨ ꯌꯧꯁꯤꯜꯂꯛꯂꯦ꯫ ꯉꯥꯏꯈꯣꯅꯦ ꯀꯕꯣꯛꯂꯩ, ꯅꯪꯅ ꯍꯥꯏꯔꯤꯁꯤꯕꯨ ꯑꯁꯤꯒꯤ ꯌꯨꯝꯁꯤ ꯁꯅꯥꯔꯩ ꯍꯣꯏꯒꯤ ꯌꯨꯝꯂꯣ? ꯋꯥ, ꯑꯣꯟꯊꯣꯛ ꯐꯖꯅ ꯋꯥꯡꯅ ꯆꯥꯎꯅ ꯁꯥꯔꯦꯗꯀꯣ ꯁꯩꯇꯥ꯫ ꯀꯔꯤ, ꯃꯥꯏ ꯅꯨꯄꯥ ꯃꯉꯥꯜ NGO ꯇꯧꯕꯗꯣ? ꯁꯦꯟꯁꯨ ꯑꯐꯛ ꯊꯤꯅ ꯄꯥꯏꯔꯕꯖꯥꯠꯅꯤꯀꯣ꯫ ꯃꯥꯒꯤ ꯌꯨꯝꯁꯥꯁꯤꯗ ꯈꯪꯉꯦꯕ꯫ ꯑꯗꯨ ꯀꯧꯊꯣꯛꯑꯒ ꯌꯦꯡꯁꯤꯔꯥ? ꯁꯪꯗꯤ ꯍꯪꯕꯗꯤ ꯏꯊꯣꯛ ꯉꯥꯡꯗꯦ꯫ ꯌꯨꯝꯁꯤꯕꯨ ꯀꯅꯥ ꯀꯅꯥ ꯂꯩꯕꯤꯒꯦ? ꯁꯅꯥꯔꯩ ꯍꯣꯏꯒꯤ ꯌꯨꯝꯁꯤꯕꯨ ꯃꯤ ꯀꯅꯥꯝꯇ ꯂꯩꯕꯤꯗꯕ꯭ꯔꯣ? ꯀꯅꯥ ꯑꯣꯏꯔꯕꯅꯣ? ꯑꯩꯈꯣꯏ ꯂꯩ, ꯉꯥꯛꯇ ꯉꯥꯏꯕꯤꯔꯝꯃꯣ꯫ ꯁꯅꯥꯔꯩꯒꯤ ꯈꯣꯟꯖꯦꯜꯅꯤ ꯇꯥꯔꯤꯁꯤ꯫ ꯇꯨ, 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 ꯌꯦꯡꯉꯨꯅꯦ꯫ ꯁ꯭ꯇꯦꯌꯔꯗꯒꯤ ꯀꯨꯝꯊꯔꯛꯏꯁꯦ꯫ ꯋꯥ! ꯌꯦꯡꯉꯨ ꯏꯕꯦꯝꯃ, ꯅꯪ ꯑꯩꯅ ꯌꯨꯝꯕꯥꯜꯂꯤꯅꯦ ꯇꯧꯔꯤꯁꯦ꯫ ꯁꯅꯥꯔꯩ ꯈꯣꯏꯒꯤ ꯌꯨꯝ ꯁꯨꯃꯥꯏꯅ ꯐꯖꯕ ꯑꯃ ꯁꯥꯔꯛꯄ ꯉꯝꯅꯤꯁꯦ ꯁꯨꯡꯊꯥ ꯊꯥꯖꯗ꯭ꯔꯦ꯫ ꯑꯩꯁꯨ ꯁꯨꯃꯥꯏꯅ ꯇꯧꯔꯒꯦ꯫ ꯄꯦꯅꯥ ꯈꯣꯡꯒꯦ ꯇꯣꯛꯊꯣꯛꯑꯒ ꯊꯤꯀꯥ ꯇꯧꯕ꯭ꯔꯥ ꯀꯩꯅꯣꯝ ꯇꯧꯔꯒꯦ ꯏꯕꯦꯝꯃ꯫ ꯑꯗꯨ, ꯑꯁ, ꯏꯕꯦꯝꯃ꯫ ꯀꯕꯣꯛꯂꯩ, ꯑꯣꯖꯥ꯫ ꯀꯩꯗꯧꯔꯒꯦ? ꯁꯅꯥꯔꯩ꯫ ꯀꯩꯗꯧꯔꯒꯦ, ꯁꯅꯥꯔꯩ? ꯀꯕꯣꯛꯂꯩ, ꯀꯔꯣꯝꯗꯅꯣ ꯌꯥꯝ ꯊꯥꯖꯗꯤꯌꯦ꯫ ꯑꯣꯖꯥ, ꯑꯣꯖꯥꯁꯨ ꯌꯥꯎꯕꯤꯔꯛꯏ꯫ ꯑꯣ, ꯌꯥꯔꯦ, ꯌꯥꯔꯦ, ꯀꯕꯣꯛꯂꯩ ꯁꯦꯟꯅ ꯂꯥꯛꯏꯅꯦ꯫ ꯈꯨꯔꯨꯝꯖꯔꯤ, ꯑꯣꯖꯥ꯫ ꯌꯥꯔꯦ, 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 ꯏꯕꯦꯝꯃ꯫ ꯍꯧꯒꯠꯂꯣ꯫ ꯍꯧꯒꯠꯂꯣ꯫ ꯀꯩꯅꯣ ꯁꯨꯝ ꯂꯦꯞꯇꯨꯅ ꯂꯩꯕꯤꯔꯤꯗꯨꯕꯣ, ꯑꯣꯖꯥ? ꯂꯦꯡꯁꯤꯟꯕꯤꯌꯣ꯫ ꯀꯕꯣꯛꯂꯩ꯫ ꯌꯥꯔꯦ, ꯌꯥꯔꯦ, ꯐꯝꯁꯤ꯫ ꯏꯕꯦꯝꯃ, ꯐꯝꯗ꯭ꯔꯁꯨ ꯌꯥꯔꯦ, ꯁꯨꯝ ꯂꯩꯍꯟ ꯁꯅꯥꯔꯩ, ꯅꯣꯏ ꯇꯥꯃꯣ ꯃꯉꯥꯜꯗꯨꯕꯨ ꯀꯝꯗꯧꯒꯦ? ꯑꯩꯈꯣꯏꯒꯤꯗꯤꯅꯦ꯫ ꯀꯩꯅꯣ? ꯈꯝꯕꯟ ꯌꯥꯝ ꯆꯥꯎꯏ꯫ ꯍꯦꯛ ꯃꯤꯒꯤ ꯌꯨꯝꯁꯤꯗ ꯀꯩꯅꯣꯅꯦ? ꯈꯨꯕꯩ ꯑꯃ ꯆꯠꯊꯣꯛꯄꯁꯨ ꯌꯥꯗꯤꯌꯦ꯫ ꯍꯩꯃꯥ꯫ ꯃꯤ ꯑꯃꯠꯇꯒ ꯋꯥꯔꯤ ꯁꯥꯟꯅꯕꯁꯨ ꯌꯥꯗꯦ꯫ ꯀꯕꯣꯛꯂꯩ, ꯃꯗꯨ ꯈꯝꯕꯟ ꯆꯥꯎꯕ ꯈꯛꯇ ꯅꯠꯇꯦ, ꯅꯨꯡꯁꯤꯕꯁꯨ ꯌꯥꯎꯗꯨꯅ ꯇꯧꯔꯤꯕꯅꯤ꯫ ꯁꯕꯥꯁ, ꯏꯕꯦꯝꯃ! ꯅꯕꯨꯡ ꯑꯩꯒꯤ ꯊꯃꯣꯏ ꯃꯌꯦꯛ ꯁꯦꯡꯅ ꯈꯪꯉꯤꯁꯦ ꯏꯆꯟ ꯁꯅꯥꯔꯩꯗ ꯉꯥꯏꯔꯦ꯫ ꯅꯨꯡꯁꯤꯔꯤꯅꯤ ꯍꯥꯏꯗꯨꯅꯕꯨ ꯑꯩꯅ ꯖꯒꯣꯏ ꯁꯥꯔꯤꯉꯩ, ꯂꯥꯏ ꯀꯃꯤꯇꯤꯒꯤ ꯃꯤꯑꯣꯏꯁꯤꯡꯅ ꯄꯩꯁꯥ ꯊꯥꯔꯤꯉꯩꯗꯕꯨ ꯃꯔꯛꯇ ꯐꯩꯅ ꯐꯩꯅ ꯆꯣꯡꯁꯤꯟꯕ ꯍꯧꯅꯕ꯭ꯔꯣ? ꯍꯦ! ꯖꯒꯣꯏꯗꯨ ꯆꯨꯝꯅ ꯁꯥꯎ ꯌꯥꯏꯅꯦ꯫ ꯑꯩꯕꯨ ꯉꯥꯎꯕ꯭ꯔꯣ? ꯍꯣꯏ, ꯖꯒꯣꯏꯕꯨꯗꯤ ꯆꯨꯝꯅ ꯈꯨꯊꯦꯛꯇꯨ ꯂꯩꯔꯦ, ꯑꯗꯨꯒ ꯅꯃꯤꯠꯇꯨꯅ ꯂꯥꯟ ꯂꯥꯟ ꯌꯦꯡꯉꯦ꯫ ꯑꯗꯨꯅꯤꯅ ꯆꯣꯡꯁꯤꯜꯂꯛꯑꯒ ꯀ꯭ꯂꯥꯏꯃꯦꯛꯁ ꯑꯃꯃꯨꯛ ꯊꯨꯒꯥꯏꯔꯛꯏ꯫ ꯀꯕꯣꯛꯂꯩ, ꯅꯪꯒ ꯑꯣꯖꯥ ꯄꯦꯅꯥꯒꯗꯤ ꯁꯤꯟꯐꯝ ꯃꯥꯟꯅꯕꯅꯤꯅ ꯀꯌꯥꯗ ꯍꯔꯥꯎ ꯇꯔꯥꯝꯅ ꯂꯩꯃꯤꯟꯅꯔꯤꯕ꯫ ꯁꯅꯥꯔꯩ, ꯀꯅꯥꯅ ꯍꯔꯥꯎꯅ ꯂꯩꯃꯤꯟꯅꯖꯔꯨꯗꯒꯦ? ꯉꯥꯏꯍꯥꯛꯇ ꯐꯨꯅꯔꯤꯃꯤꯗ꯫ ꯑꯗꯨꯕꯨ ꯀꯕꯣꯛꯂꯩ꯫ ꯍꯣꯏ ꯏꯕꯦꯝꯃ, ꯑꯩꯈꯣꯏꯗꯧꯅ ꯑꯍꯤꯡ ꯈꯨꯗꯤꯡ ꯀꯣꯏꯆꯠ ꯆꯠꯇꯧꯒꯤ ꯁꯔꯨꯛ ꯀꯣꯅꯨꯡꯒꯤ ꯂꯩꯃ ꯁꯤꯖꯗꯧꯅ ꯅꯨꯡꯉꯥꯏꯅ ꯊꯝꯕꯤꯔꯤꯕꯗꯨꯅ ꯍꯦꯟꯅ ꯐꯠꯇ꯭ꯔꯣ? ꯌꯨꯝ ꯑꯁꯤꯗ ꯂꯩꯔꯒ ꯏꯄꯨꯔꯣꯏꯕꯒꯤ ꯃꯤꯅꯨꯡꯁꯤ ꯃꯤꯠꯌꯦꯡꯈꯥꯗ ꯑꯩ ꯁꯦꯠꯅꯤꯡꯕꯗ ꯁꯦꯠ, ꯆꯥꯅꯤꯡꯕꯗ ꯆꯥ ꯅꯨꯡꯉꯥꯏꯅ ꯂꯩꯖꯔꯕꯁꯨ ꯑꯩ ꯅꯥꯀꯜ ꯑꯃꯔꯣꯝꯗꯗꯤ ꯌꯥꯝꯅ ꯋꯥꯏ ꯀꯕꯣꯛꯂꯩ꯫ ꯁꯅꯥꯔꯩ, ꯅꯍꯥꯛꯅ ꯍꯥꯏꯔꯤꯕꯗꯨꯕꯨ ꯀꯔꯤꯅꯣ? ꯅꯍꯥꯛꯄꯨ ꯀꯩꯗꯧꯔꯒꯦ? ꯆꯤꯡꯉꯨ ꯈꯣꯌꯨꯝ ꯂꯩꯌꯥꯝꯅ ꯑꯩꯕꯨ ꯀꯧꯔꯤ꯫ ꯏꯃꯥ ꯂꯩꯃꯔꯦꯟ ꯁꯤꯗꯕꯤꯅ ꯑꯩꯕꯨ ꯇꯔꯪ ꯏꯄꯥꯎ ꯄꯤꯌꯨ ꯍꯥꯏꯔꯤ꯫ ꯑꯗꯨꯒ ꯑꯃꯔꯣꯝꯗ ꯏꯃꯨꯡ ꯑꯁꯤꯒꯤ ꯏꯖꯠ ꯁꯟꯃꯥꯟ, ꯏꯄꯨꯔꯣꯏꯕꯒꯤ ꯃꯤꯅꯨꯡꯁꯤ, ꯑꯁꯤꯒꯨꯝꯕ ꯐꯤꯕꯝ ꯑꯁꯤꯗ ꯃꯌꯥꯏꯗ ꯂꯦꯞꯂꯤꯕꯤ ꯑꯩꯕꯨ ꯅꯥꯀꯜ ꯑꯅꯤꯅ ꯑꯉꯝ ꯇꯥꯟꯅꯗꯨꯅ ꯊꯧꯔꯤ ꯆꯤꯡꯅꯕꯁꯦ ꯀꯅꯥꯅ ꯉꯝꯒꯗꯒꯦ ꯈꯪꯗꯦ꯫ ꯑꯩ ꯌꯥꯝ ꯋꯥꯏꯑꯦ ꯀꯕꯣꯛꯂꯩ꯫ ꯏꯕꯦꯝꯃ, ꯅꯪ ꯑꯗꯨꯝꯅ ꯇꯧꯔꯕꯗꯤꯅꯦ ꯁꯣꯏꯗꯅ ꯉꯥꯎꯆꯠꯅꯔꯅꯤ꯫ ꯑꯗꯨꯒꯤ ꯁꯔꯨꯛꯄꯨꯗꯤ ꯁꯅꯥꯔꯩ, ꯑꯈꯪ ꯑꯍꯩ, ꯑꯃꯥꯏꯕ ꯑꯃꯥꯏꯕꯤ ꯇꯥꯟꯅꯔꯒ ꯆꯨꯛ ꯁꯥꯕ꯭ꯔꯥ ꯀꯔꯤꯅꯣꯝꯃ ꯇꯧꯔꯣꯗꯅ ꯏꯕꯦꯝꯃ꯫ ꯁꯅꯥꯔꯩ, ꯉꯝꯂꯤꯕ ꯃꯈꯩ ꯈꯥꯡꯂꯒ ꯌꯥꯗ ꯌꯥꯔꯛꯇ꯭ꯔꯕ ꯃꯇꯝꯗꯨꯗ ꯃꯍꯧꯁꯥꯒꯤ ꯃꯇꯧꯒꯨꯝ ꯃꯥꯏꯕꯤ ꯀꯣꯛ ꯑꯣꯏꯊꯣꯛꯂꯒ ꯂꯣꯏꯔꯦ꯫ ꯌꯨꯝ ꯄꯥꯜꯂꯕ ꯃꯇꯨꯡꯗꯁꯨ ꯃꯥꯏꯕꯤ ꯑꯣꯏꯕ ꯃꯤ ꯀꯣꯛꯊꯣꯡ ꯑꯃ ꯂꯩꯔꯤꯁꯤꯗꯤ꯫ ꯀꯩꯝ ꯈꯜꯂꯨꯅꯨꯁꯦ꯫ ꯌꯨꯝꯁꯤꯕꯨ ꯃꯤ ꯀꯅꯥ ꯀꯅꯥ ꯂꯩꯒꯦ? ꯀꯅꯥ ꯑꯣꯏꯔꯕꯅꯣ? ꯒꯦꯠ ꯂꯣꯟꯗꯕꯅꯦ, ꯆꯪꯕꯤꯔꯛꯑꯣ꯫ ꯍꯩꯃꯥ, ꯀꯕꯣꯛꯂꯩ, ꯑꯥꯗ ꯆꯪꯉꯛꯏꯁꯤꯕꯨ ꯏꯃꯥ ꯊꯝꯕꯥꯜꯒꯤ ꯃꯃꯧ ꯅꯨꯄꯤ, ꯀꯩꯅꯣ, ꯊꯥꯕꯂꯩꯒꯤ ꯃꯃꯧ ꯊꯝꯕꯥꯜꯅꯤꯅꯦ꯫ ꯍꯩꯃꯥ, ꯊꯝꯕꯥꯜ, ꯂꯥꯛꯑꯣ, ꯂꯥꯛꯑꯣ, ꯀꯥꯏ ꯆꯠꯂꯨꯏꯅꯣ? ꯏꯕꯦꯝꯃ꯫ ꯏꯆꯦ ꯀꯕꯣꯛꯂꯩ ꯍꯣꯏ, ꯑꯣꯖꯥ ꯄꯦꯅꯥ ꯍꯣꯏꯁꯨ ꯂꯥꯛꯄꯤꯔꯝꯃꯤꯗꯅ꯫ ꯏꯕꯦꯝꯃ, ꯑꯩꯈꯣꯏꯁꯨꯅꯦ, ꯏꯕꯦꯝꯃ ꯍꯣꯏꯒꯤ ꯈꯨꯟꯒꯤ ꯏꯄꯥ ꯏꯕꯨꯡꯉꯣ ꯍꯣꯔꯤ ꯐꯥꯕ ꯍꯔꯥꯎꯕꯒꯤ ꯊꯧꯒꯜꯁꯦ ꯀꯕꯣꯛꯂꯩ ꯑꯩꯈꯣꯏꯅꯤ ꯐꯪꯖꯔꯤ꯫ ꯁꯅꯥꯔꯩ ꯎꯅꯕ ꯀꯨꯏꯔꯦꯅ ꯍꯦꯛ ꯆꯪꯉꯝꯃꯤꯕ ꯖꯥꯠꯅꯤ꯫ ꯊꯝꯕꯥꯜ, ꯀꯩꯗꯧꯔꯒꯦ? ꯀꯔꯣꯝꯗꯩꯅꯣ ꯌꯥꯝ ꯊꯥꯖꯗꯦ꯫ ꯂꯥꯛꯑꯣ, ꯆꯪꯉꯣ, ꯐꯝꯁꯤ ꯂꯥꯛꯑꯣ꯫ ꯑꯩꯅ ꯉꯁꯤ ꯏꯆꯦ ꯁꯅꯥꯔꯩ ꯎꯅꯕ ꯂꯥꯛꯄꯁꯤꯗꯤ ꯑꯣꯟꯊꯣꯛꯅ ꯇꯥꯟ ꯆꯥꯈ꯭ꯔꯦ꯫ ꯂꯩꯈꯤꯗ꯭ꯔꯕꯤ ꯏꯅꯦꯝ ꯏꯕꯦꯝꯃꯒ ꯌꯥꯝ ꯅꯛꯅ ꯇꯤꯟꯅ ꯂꯣꯏꯅꯔꯝꯕ ꯃꯆꯥ ꯃꯅꯥꯏ ꯃꯔꯨꯞ ꯃꯄꯥꯡꯁꯤꯡꯗꯒꯤ ꯑꯩꯅ ꯈꯪꯖꯅꯤꯡꯕ ꯃꯈꯩ ꯈꯔꯗꯪ ꯍꯪꯖꯍꯧꯒꯦ꯫ ꯏꯕꯦꯝꯃ꯫ ꯌꯥꯏꯌꯦ꯫ ꯑꯗꯣ ꯅꯪꯅ ꯎꯃꯪ ꯂꯥꯏ ꯍꯔꯥꯎꯕꯒꯤ ꯃꯔꯝꯗ ꯔꯤꯁꯥꯔꯆ ꯇꯧꯔꯨꯕ ꯊꯕꯛꯇꯣ ꯂꯣꯏꯁꯤꯟꯗ꯭ꯔꯤꯕꯣ? ꯂꯣꯏꯁꯤꯟꯗ꯭ꯔꯤꯌꯦ ꯏꯆꯦ꯫ ꯃꯗꯨꯗ ꯑꯋꯥꯠꯄ ꯈꯔ ꯈꯪꯅꯤꯡꯗꯨꯅ ꯑꯩ ꯂꯥꯛꯂꯤꯕꯁꯤꯅꯤ꯫ ꯑꯣ꯫ ꯑꯣꯖꯥ꯫ ꯏꯕꯦꯝꯃ꯫ ꯑꯩꯈꯣꯏꯒꯤ ꯊꯝꯕꯥꯜꯁꯦ ꯍꯣꯏ꯫ ꯎꯃꯪ ꯂꯥꯏ ꯍꯔꯥꯎ ꯃꯔꯝꯗ ꯔꯤꯁꯥꯔꯆ ꯀꯟꯅ ꯇꯧꯔꯤꯕꯅꯤ꯫ ꯍꯣꯏ, ꯍꯣꯏ, ꯍꯣꯏ꯫ ꯑꯣꯖꯥꯅ ꯄꯥꯏꯕꯤꯔꯤꯕ ꯄꯦꯅꯥ, ꯃꯥꯂꯦꯝ ꯂꯩꯁꯦꯝꯕꯗ ꯌꯥꯎꯕ ꯄꯦꯅꯥꯒꯤ ꯅꯨꯡꯒꯤ ꯑꯣꯏꯕ ꯋꯥꯍꯟꯊꯣꯛꯇꯣ꯫ ꯌꯥꯅꯤ, ꯌꯥꯅꯤ, ꯑꯩ ꯍꯥꯏꯖꯒꯦ꯫ ꯇꯥꯛꯄꯤꯔꯝꯃꯨ꯫ ꯏꯕꯦꯝꯃ, ꯏꯕꯦꯝꯃ ꯊꯝꯕꯥꯜ, ꯃꯤꯄꯨꯝ ꯈꯨꯗꯤꯡꯃꯛꯅꯅꯦ ꯋꯥꯔꯤ ꯋꯥꯇꯥꯏ ꯁꯥꯟꯅꯕ ꯃꯇꯝꯗ ꯄꯦꯅꯥ ꯃꯨꯛꯂꯥꯏ, ꯄꯦꯅꯥ ꯃꯨꯛꯂꯥꯏ ꯍꯥꯏꯔꯤꯕꯁꯦ ꯏꯕꯦꯝꯃ, ꯃꯨꯟꯅ ꯊꯤꯖꯤꯜꯂꯨꯕ ꯇꯥꯔꯕꯗꯤ ꯄꯦꯅꯥ ꯃꯨꯛ ꯂꯨꯕ ꯂꯩꯔꯝꯗ꯭ꯔꯦꯅꯦ ꯏꯕꯦꯝꯃ꯫ ꯌꯦꯡꯕꯤꯌꯨ, ꯑꯩꯈꯣꯏ ꯈꯨꯠ ꯌꯦꯠꯇ ꯄꯥꯏꯖꯔꯤꯕ ꯄꯦꯅꯥ ꯆꯩꯖꯤꯡꯁꯤꯅ ꯏꯄꯥ ꯏꯕꯨꯡꯉꯣ ꯂꯥꯏꯅꯤꯡꯊꯧꯅꯤꯗꯣ꯫ ꯂꯥꯏꯅꯤꯡꯊꯧ꯫ ꯍꯣꯏ, ꯍꯣꯏ꯫ ꯑꯗꯨꯒ ꯈꯨꯠ ꯑꯣꯏꯗ ꯂꯩꯔꯤꯕ ꯄꯨꯡꯃꯥꯏꯁꯤꯅ ꯏꯃꯥ ꯏꯕꯦꯝꯃ ꯂꯩꯃꯔꯦꯟꯅꯤ꯫ ꯂꯩꯃꯔꯦꯟꯕꯤ꯫ ꯍꯣꯏ, ꯍꯣꯏ꯫ ꯑꯗꯨꯅ ꯏꯄꯥ ꯏꯕꯨꯡꯉꯣ ꯑꯃꯗꯤ ꯏꯃꯥ ꯏꯕꯦꯝꯃ ꯑꯅꯤꯅ ꯇꯥꯏꯕꯪꯄꯥꯟ ꯁꯦꯝꯂꯛꯄꯒꯤ ꯃꯁꯛ ꯐꯣꯡꯗꯣꯛꯂꯤꯕꯁꯦ ꯄꯦꯅꯥꯅ ꯐꯣꯡꯗꯣꯛꯂꯤꯕꯅꯤꯅꯦ ꯏꯕꯦꯝꯃ꯫ ꯑꯣꯖꯥ꯫ ꯌꯥꯝ ꯅꯨꯡꯉꯥꯏꯖꯔꯦ ꯑꯣꯖꯥ꯫ ꯃꯊꯪꯗ ꯑꯩꯅ ꯍꯪꯖꯒꯗꯧꯔꯤꯕ ꯋꯥꯍꯪꯁꯤꯗꯤ ꯏꯆꯦ ꯑꯅꯤꯒꯤ ꯃꯔꯛꯇꯒꯤ ꯑꯃꯅ ꯈꯨꯝꯕꯤꯕ ꯇꯥꯔꯦ꯫ ꯍꯦꯛꯇ ꯍꯪꯕꯤꯌꯨ ꯊꯝꯕꯥꯜ꯫ ꯑꯩꯅ ꯈꯨꯝꯕ ꯉꯝꯗ꯭ꯔꯕꯁꯨ ꯁꯅꯥꯔꯩꯅ ꯃꯔꯥꯏ ꯈꯨꯝꯖꯅꯤ ꯀꯩꯅꯣ꯫ ꯏꯆꯦ, ꯎꯃꯪ ꯂꯥꯏ ꯍꯔꯥꯎꯕꯗ ꯁꯥꯔꯤꯕ ꯖꯒꯣꯏ ꯑꯃꯗꯤ ꯁꯛꯂꯤꯕ ꯏꯁꯩꯁꯤꯡ ꯑꯁꯤꯒꯤ ꯅꯨꯡꯒꯤ ꯑꯣꯏꯕ ꯋꯥꯍꯟꯊꯣꯛꯁꯤꯅ? ꯎꯃꯪ ꯂꯥꯏ ꯍꯔꯥꯎꯕꯗ ꯁꯥꯔꯤꯕ ꯖꯒꯣꯏ, ꯁꯛꯂꯤꯕ ꯏꯁꯩꯁꯤꯅ ꯖꯥꯇꯤ ꯑꯁꯤꯅ ꯃꯇꯧ ꯀꯔꯝꯅ ꯆꯥꯎꯈꯠꯂꯛꯄꯒꯦ ꯍꯥꯏꯕꯗꯨꯒꯤ ꯃꯇꯥꯡꯗ ꯃꯌꯦꯛ ꯁꯦꯡꯅ ꯎꯠꯂꯤ꯫ ꯑꯗꯨꯒ ꯄꯥꯟꯊꯣꯏꯕꯤꯒꯤ ꯂꯧꯇꯥꯔꯣꯟ ꯖꯒꯣꯏꯗ ꯃꯩꯕꯥ ꯆꯤꯡꯗꯨꯅ ꯃꯩ ꯌꯥꯎꯔꯤꯕ ꯊꯧꯔꯝ ꯑꯁꯤꯅꯅꯦ, ꯃꯩꯁꯤ ꯃꯇꯧ ꯀꯔꯝꯅ ꯄꯨꯊꯣꯔꯛꯇꯨꯅ ꯁꯤꯖꯤꯟꯅꯔꯛꯄꯒꯦ ꯍꯥꯏꯕꯗꯨꯒꯤ ꯃꯇꯥꯡꯗ ꯃꯌꯦꯛ ꯁꯦꯡꯅ ꯎꯠꯂꯤꯅꯤ꯫ ꯑꯗꯨꯒ ꯄꯥꯟꯊꯣꯏꯕꯤ ꯂꯧꯇꯥꯔꯣꯟ ꯖꯒꯣꯏꯗ ꯆꯅꯥꯟ ꯆꯌꯦꯟ ꯂꯧꯅꯤ ꯌꯥꯜꯂꯣꯏꯍꯦ ꯍꯥꯏꯔꯤꯕꯁꯤꯅ ꯃꯔꯨ ꯃꯔꯥꯡꯁꯤꯡꯒꯤ ꯃꯅꯨꯡꯗ ꯑꯍꯥꯟꯕꯅꯤ ꯍꯥꯏꯕꯁꯦ ꯏꯃꯥ ꯊꯥꯕꯂꯩꯅ ꯇꯥꯛꯄꯤꯔꯝꯃꯤ꯫ ꯅꯠꯇ꯭ꯔꯅꯦ ꯀꯕꯣꯛꯂꯩ? ꯃꯥꯅꯦ꯫ ꯌꯥꯝ ꯅꯨꯡꯉꯥꯏꯖꯔꯦ ꯏꯆꯦ꯫ ꯅꯨꯡꯒꯤ ꯋꯥꯍꯟꯊꯣꯛꯁꯤꯗꯤ ꯑꯣꯟꯊꯣꯛꯅ ꯐꯖꯈ꯭ꯔꯦꯗ꯫ ꯑꯩꯅ ꯍꯪꯖꯕꯅ ꯈꯔꯗ ꯃꯌꯥꯝꯅ ꯑꯩꯉꯣꯟꯗ ꯇꯥꯛꯄꯤꯕ ꯈꯪꯍꯟꯕꯤꯕꯅ ꯌꯥꯝꯈ꯭ꯔꯦ꯫ ꯂꯃꯟ ꯁꯤꯡꯖꯕ ꯑꯣꯏꯅ ꯅꯣꯡꯃ ꯃꯌꯥꯝꯕꯨ ꯆꯥꯛ ꯀꯧꯖꯕ ꯇꯥꯔꯦ꯫ ꯆꯥꯛ ꯀꯧꯕꯅꯤ ꯍꯥꯏꯗꯨꯅ ꯀꯧꯔꯕꯗꯤ ꯑꯩꯈꯣꯏꯗꯤ ꯗꯈꯤꯅꯥ ꯌꯥꯎꯗ꯭ꯔꯕꯗꯤ ꯌꯥꯔꯣꯏꯀꯣ꯫ ꯌꯥꯔꯣꯏ, ꯑꯩ ꯁꯣꯏꯗꯅ ꯇꯧꯖꯒꯦ꯫ ꯀꯔꯤꯅꯣꯅꯦ ꯌꯨꯝ ꯑꯁꯤ ꯇꯧꯔꯤ ꯃꯇꯧꯁꯤꯕꯣ? ꯂꯥꯏ ꯍꯔꯥꯎꯐꯝꯗ ꯇꯧꯒꯗꯕ ꯊꯕꯛ ꯑꯁꯤꯕꯨ ꯑꯩꯒꯤ ꯌꯨꯝ ꯑꯁꯤꯗ ꯌꯥ ꯌꯥ ꯂꯥꯡꯗ ꯈꯨꯔꯥꯎ ꯈꯨꯔꯥꯎ ꯑꯁꯤꯗ ꯊꯣꯡꯒꯥꯟ ꯐꯥꯎꯕ ꯑꯣꯟꯁꯤꯟꯗꯅꯦ ꯇꯧꯔꯤꯁꯦ꯫ ꯏꯃꯥ꯫ ꯏꯃꯥ, ꯏꯕꯦꯝꯃ ꯊꯝꯕꯥꯜ꯫ ꯏꯅꯦ꯫ ꯅꯪꯁꯨ ꯑꯩꯒꯤ ꯏꯃꯧ ꯅꯨꯄꯤ ꯃꯥꯏꯕꯤ ꯁꯅꯥꯔꯩꯁꯤꯗ ꯌꯨꯝ ꯑꯁꯤꯗ ꯎꯃꯪ ꯂꯥꯏ ꯍꯔꯥꯎꯕꯁꯤꯗ ꯂꯩꯕꯥꯎ ꯇꯥꯅꯤꯡꯗꯅ ꯍꯩꯔꯨꯛ ꯀꯥꯔꯝꯃꯤꯔꯣ? ꯏꯅꯦ, ꯑꯩ ꯀꯔꯤꯒꯨꯝꯕ ꯈꯔ ꯍꯪꯅꯤꯡꯗꯨꯅ ꯏꯆꯦ ꯁꯅꯥꯔꯩꯗ ꯍꯪꯕ ꯂꯥꯛꯂꯝꯂꯤꯕꯅꯤ꯫ ꯍꯪꯉꯣ, ꯍꯪꯉꯣ ꯏꯕꯦꯝꯃ, ꯌꯥꯝ ꯈꯪꯕꯅꯤ꯫ ꯍꯤꯀꯥꯞ ꯇꯦꯀꯥꯞ, ꯖꯥꯗꯨ ꯃꯟꯇ꯭ꯔ, ꯂꯩꯋꯥ ꯇꯤꯟꯋꯥ, ꯏꯁ, ꯈꯪꯈ꯭ꯔꯕꯅꯤ꯫ ꯌꯦꯡꯉꯣ, ꯅꯪꯒꯤ ꯅꯨꯄꯥ ꯇꯧꯔꯒꯅꯦ, ꯃꯃꯤꯠ ꯆꯣꯏꯗꯅꯕ ꯅꯪꯒꯤ ꯈꯨꯕꯥꯛꯅꯨꯡꯗ ꯆꯦꯠꯅ ꯊꯝꯕ ꯉꯝꯅꯕꯅꯦ꯫ ꯍꯪꯉꯣ, ꯍꯪꯉꯣ ꯏꯕꯦꯝꯃ, ꯌꯥꯝ ꯈꯪꯕꯅꯤ꯫ ꯏꯃꯥ꯫ ꯏꯅꯦꯒꯤ ꯋꯥꯇꯥꯁꯤꯗꯤ꯫ ꯊꯝꯕꯥꯜ, ꯀꯩꯝꯇ ꯈꯜꯂꯨꯅꯨ꯫ ꯃꯌꯥꯝ, ꯑꯩꯈꯣꯏ ꯃꯥꯁꯦ ꯃꯕꯨꯛꯇꯗꯤ ꯀꯩꯝꯁꯨ ꯂꯩꯖꯗꯕꯅꯤ꯫ ꯗꯣꯡ ꯗꯣꯡ ꯉꯥꯡꯕꯒꯤ ꯍꯧꯅꯕꯤ, ꯄꯉꯥꯡꯗ ꯉꯥꯡꯖꯕꯒꯤ ꯋꯥꯅꯤ꯫ ꯑꯩꯈꯣꯏ ꯈꯥꯡ ꯈꯥꯗꯤ ꯊꯥꯗꯕꯅꯤ꯫ ꯌꯥꯝ ꯄꯨꯛꯆꯦꯜ ꯐꯖꯕꯤ, ꯌꯥꯝ ꯏꯪ ꯇꯞꯄꯤ ꯑꯩꯈꯣꯏꯒꯤ ꯏꯃꯥꯅꯤ꯫ ꯌꯨꯝꯗ ꯂꯥꯡ ꯈꯣꯠꯄꯁꯤ ꯀꯌꯥ ꯄꯥꯝꯖꯗꯕ꯫ ꯍꯣꯏ, ꯍꯣꯏ꯫ ꯑꯗꯨꯗꯤ ꯋꯦꯇꯤꯡ ꯔꯨꯝꯗ ꯆꯪꯉ ꯆꯥ ꯒ꯭ꯂꯥꯁ ꯑꯃ ꯑꯣꯏꯔꯁꯨ ꯊꯛꯃꯤꯟꯅꯧꯁꯤ꯫ ꯊꯝꯕꯥꯜ, ꯆꯪꯉꯁꯤ꯫ ꯏꯕꯦꯝꯃ, ꯆꯥ ꯊꯛꯁꯤ ꯍꯥꯏꯕ꯭ꯔꯥ, ꯏꯕꯦꯝꯃ? ꯏꯆꯦ, ꯆꯥꯗꯨ ꯌꯥꯔꯅꯤꯌꯦ꯫ ꯃꯇꯥꯡ ꯆꯥꯕꯗ ꯑꯃꯨꯛ ꯀꯣꯟꯅ ꯊꯛꯑꯒꯦ꯫ ꯉꯁꯤꯒꯤꯗꯤ ꯊꯦꯡꯉꯦ꯫ ꯏꯆꯦ ꯀꯕꯣꯛꯂꯩ, ꯆꯠꯅꯕ ꯇꯧꯔꯁꯤ꯫ ꯏꯆꯦ, ꯆꯠꯂꯨꯈꯤꯒꯦ꯫ ꯏꯅꯦ, ꯏꯅꯦ, ꯑꯩꯈꯣꯏ ꯑꯃꯨꯛ ꯌꯧꯅꯕ ꯇꯧꯔꯒꯦ꯫ ꯌꯧꯔꯦ, ꯌꯧꯔꯦ꯫ ꯊꯝꯕꯥꯜ꯫ ꯏꯕꯦꯝꯃ ꯁꯅꯥꯔꯩ, ꯑꯩꯈꯣꯏ ꯆꯥ ꯊꯛꯑꯔꯣꯏ꯫ ꯅꯣꯏ ꯁ꯭ꯋꯥꯏ ꯂꯪꯕꯪꯁꯤꯗ ꯆꯥ ꯊꯛꯅꯤꯡꯗ꯭ꯔꯦ, ꯆꯠꯂꯒꯦ꯫ ꯑꯦ, ꯀꯩꯅꯣ ꯅꯪꯅ ꯃꯆꯤꯛꯇ ꯌꯦꯠꯀ ꯃꯌꯥꯗ? ꯁꯤꯒꯨꯝꯕ ꯅꯨꯄꯤꯁꯤꯡ ꯁ꯭ꯋꯥꯏ ꯂꯩꯀꯥꯏꯁꯤꯕꯨ ꯃꯩꯔꯥ ꯄꯥꯏꯕꯤꯒꯗꯣ ꯑꯝꯇ ꯂꯩꯇꯕ ꯖꯥꯠꯂ ꯈꯪꯗꯦ꯫ ꯁꯤꯒꯨꯝꯕ ꯁꯔꯩ ꯀꯟꯕꯤ ꯅꯨꯄꯤꯁꯤꯡꯁꯦ ꯑꯃꯅꯤꯗꯪ ꯇꯣꯛ ꯇꯣꯛ ꯂꯧꯊꯣꯛꯈ꯭ꯔꯕꯗꯤ ꯂꯩꯀꯥꯏ ꯈꯣꯡꯖꯦ ꯁꯥꯟꯇꯤ ꯑꯣꯏꯅ ꯍꯦꯛꯇ ꯄꯥꯟꯒꯗꯧꯅꯤ ꯍꯦꯛꯇ꯫ ꯑꯦꯍꯦ, ꯑꯦ, ꯀꯩꯅꯣ ꯅꯪꯅ ꯃꯔꯨꯝ ꯑꯗꯨ ꯌꯥꯝ ꯁꯣꯜꯂꯤꯗꯣ? ꯏꯅꯦ ꯀꯧꯒꯗ꯭ꯔꯥ ꯏꯆꯦ ꯀꯧꯒꯗ꯭ꯔꯥ, ꯆꯍꯤꯗꯤ ꯑꯩꯉꯣꯟꯗ ꯍꯜꯂꯝꯗꯧ ꯃꯥꯜꯂꯦ꯫ ꯑꯗꯣ ꯏꯅꯦꯅ ꯏꯃꯨꯡꯁꯤꯗ ꯆꯠꯂꯤꯕ ꯂꯤꯆꯠ ꯁꯥꯖꯠꯁꯤꯒꯤ ꯍꯥꯏꯔꯨꯔꯕꯗꯤ ꯆꯍꯤꯗꯤ ꯑꯩꯉꯣꯟꯗꯒꯤ ꯍꯜꯂꯝꯒꯅꯤ, ꯑꯗꯣ ꯑꯩꯒꯤ ꯆꯍꯤ ꯐꯪꯉꯣꯏꯀꯣ, ꯑꯩꯒꯤ ꯆꯍꯤ ꯐꯪꯉꯣꯏꯀꯣ꯫ ꯀꯩ ꯌꯥꯝ, ꯑꯦ, ꯉꯥꯏꯈꯣ! ꯅꯪ ꯂꯩꯀꯥꯏꯗ ꯍꯥꯟꯅ ꯇꯥꯒ ꯊꯣꯛꯍꯜꯂꯨꯔ ꯅꯪ, ꯍꯥ? ꯅꯪ ꯉꯥꯏꯕꯤꯈꯣ ꯏꯅꯦ꯫ ꯑꯩꯁꯦ ꯃꯅꯤꯄꯨꯔ ꯃꯅꯨꯡꯁꯤꯗ ꯄꯦꯅꯥ ꯈꯣꯡꯕ ꯄꯦꯅꯥ ꯏꯇꯣꯆꯥꯅ ꯐꯥꯎꯖꯔꯤꯕꯅꯤ꯫ ꯑꯩꯒꯤ ꯈꯨꯠꯂꯥꯏꯁꯦ ꯄꯦꯅꯥꯅꯤ꯫ ꯀꯔꯤꯒꯨꯝꯕ ꯄꯦꯅꯥ ꯑꯁꯤ ꯑꯣꯏꯔꯝꯗꯗꯅ ꯑꯃꯗꯨ ꯑꯣꯏꯔꯝ ꯇꯥꯔꯕꯗꯤ ꯀꯩꯗꯧꯗꯣꯔꯤꯕ? ꯏꯅꯦꯒꯤ ꯏꯃꯨꯡꯁꯤꯗ ꯈꯨꯗꯛꯇꯤꯃꯛꯇꯗ ꯒꯨꯗ ꯕꯥꯏ꯫ ꯂꯥꯏꯒꯤ ꯃꯔꯛ ꯆꯥꯕ! ꯀꯌꯥꯗ ꯃꯤ ꯁꯤꯗ꯭ꯔꯤꯕꯅꯣ ꯌꯦꯡꯉꯨꯁꯦ꯫ ꯑꯦ! ꯃꯁꯤ ꯄꯨꯝꯅꯃꯛꯁꯦ ꯅꯪꯅ ꯊꯣꯛꯍꯜꯂꯤꯕ ꯉꯥꯛꯇꯅꯤ꯫ ꯅꯪꯅ ꯌꯨꯝꯁꯤꯗ ꯂꯩꯕꯒꯤ ꯊꯣꯛꯏꯕ ꯉꯥꯛꯇ, ꯈꯪꯉꯦꯗꯅ? ꯏꯃꯥ, ꯐꯤꯕꯝ ꯑꯁꯤꯗ ꯅꯃꯧꯅ ꯂꯥꯜꯂꯤꯕꯁꯤꯕꯨ ꯀꯔꯤꯗꯅꯣꯅꯦ, ꯏꯃꯥ? ꯏꯁ, ꯃꯔꯥꯟꯒ ꯍꯟꯖꯕ ꯁꯥꯔꯤ꯫ ꯌꯦꯡꯉꯨ, ꯃꯍꯧꯁꯥ ꯅꯪꯒ ꯂꯥꯏ ꯍꯔꯥꯎꯕ ꯄꯨꯜꯂꯝꯃꯤ ꯍꯥꯏꯗꯅ ꯉꯁꯤ ꯄꯦꯅꯥ ꯈꯣꯡꯕ ꯃꯥꯏꯕꯤꯌꯨ ꯃꯌꯥꯝ ꯑꯃ ꯌꯨꯝꯁꯤꯗ ꯅꯪꯕꯨ ꯊꯤꯕ ꯂꯥꯛꯑꯦ꯫ ꯏꯃꯥ꯫ ꯍꯌꯦꯡꯅ ꯂꯥꯏ ꯀꯃꯤꯇꯤꯒꯤ ꯄꯥꯈꯪ ꯀꯌꯥꯅꯣ ꯅꯪꯕꯨ ꯊꯤꯕ ꯂꯥꯛꯀꯗꯣꯏꯁꯦ? ꯍꯥ? ꯀꯔꯝꯕ ꯅꯨꯄꯥꯅꯣ ꯂꯥꯛꯀꯗꯣꯏꯁꯤꯕꯣ? ꯏꯃꯥ, ꯑꯩꯕꯨ ꯑꯗꯨꯝꯅ ꯍꯥꯏꯕꯤꯒꯅꯨ, ꯏꯃꯥ꯫ ꯅꯃꯧꯅ ꯂꯩꯁꯥꯔꯤꯉꯩꯒꯤ ꯃꯇꯝꯗ ꯎꯃꯪ ꯂꯥꯏꯕꯨꯡ ꯈꯨꯗꯤꯡ ꯀꯣꯏꯅ ꯆꯠꯇꯨꯅ ꯏꯁꯣꯔꯒꯤ ꯊꯧꯒꯜ ꯐꯪꯂꯤꯉꯩꯒꯤ ꯃꯇꯝꯗ ꯑꯩ ꯂꯝꯂꯥꯟꯕ ꯀꯅꯥꯒꯤ ꯄꯥꯟꯅ ꯆꯥꯔꯛꯇꯦ, ꯏꯃꯥ꯫ ꯅꯃꯧꯕꯨ ꯑꯃꯨꯛꯇꯗꯤ ꯊꯥꯖꯕꯤꯌꯨ, ꯀꯩꯗꯧꯕꯒꯤꯅꯦ, ꯏꯃꯥ? ꯑꯦ, ꯑꯩ ꯊꯥꯖꯗꯦ꯫ ꯍꯤꯡꯆꯥꯕꯤ ꯅꯪ ꯁꯥꯔꯤ ꯁꯣꯟꯕ, ꯑꯩ ꯊꯥꯖꯗꯦ꯫ ꯏꯃꯥ꯫ ꯅꯪꯅ ꯋꯥ ꯁꯛꯄ ꯑꯩ ꯃꯋꯥ ꯂꯧꯗꯦ꯫ ꯆꯠꯂꯣ꯫ ꯅꯪ ꯀꯥꯏꯗ ꯆꯠꯄꯤꯈ꯭ꯔꯣ꯫ ꯂꯩꯀꯥꯏꯁꯤꯗ ꯈꯨꯕꯥꯛ ꯈꯨꯅꯣ ꯅꯠꯇ꯭ꯔꯤꯉꯩ, ꯅꯠꯇꯦ꯫ ꯌꯨꯝ ꯑꯁꯤꯒꯤ ꯏꯖꯠ ꯃꯌꯦꯡ ꯇꯥꯗ꯭ꯔꯤꯉꯩꯗꯅꯦ, ꯅꯪꯅ ꯆꯠꯄꯤꯈ꯭ꯔꯣ, ꯆꯠꯄꯤꯈ꯭ꯔꯣ꯫ ꯏꯃꯥ, ꯅꯨꯄꯤ ꯑꯣꯏꯕꯤꯒꯤ ꯑꯋꯥꯕ ꯅꯨꯄꯤ ꯑꯣꯏꯕꯤꯅ ꯈꯪꯕꯤꯗ꯭ꯔꯕꯗ ꯑꯆꯨꯝꯕꯒꯤ ꯇꯦꯡꯊꯥꯈꯣꯜ ꯀꯅꯥꯅ ꯇꯥꯕꯤꯒꯅꯤ? ꯅꯃꯧꯕꯨ ꯑꯃꯨꯛꯇꯗꯤ ꯊꯥꯖꯕꯤꯌꯨ꯫ ꯑꯩ ꯑꯗꯨꯒꯨꯝꯕ ꯅꯨꯄꯤ ꯑꯗꯨ ꯅꯠꯇꯦ, ꯏꯃꯥ꯫ ꯑꯩꯕꯨ ꯑꯃꯨꯛꯇꯗꯤ ꯊꯥꯖꯕꯤꯌꯨ꯫ ꯑꯩ ꯑꯃꯨꯛ ꯍꯥꯏꯈꯤꯗꯤ ꯂꯣꯏꯔꯦ꯫ ꯊꯥꯖꯗꯦꯗꯤ ꯊꯥꯖꯗꯦ꯫ ꯀꯞꯀꯦꯔꯥ ꯁꯤꯗ? ꯁ꯭ꯋꯥꯏꯗ ꯀꯞꯀꯦꯅꯨ꯫ ꯑꯥꯗ, ꯑꯥꯗ, ꯑꯥꯗ꯫ ꯈꯪꯉꯦꯗꯅ? ꯑꯦ, ꯆꯠꯂꯣ, ꯆꯠꯂꯣ꯫ ꯍꯥ? ꯀꯩꯗꯧꯅꯕꯒꯤꯅꯣ? ꯅꯪ ꯏꯃꯥꯗ ꯀꯔꯤ ꯍꯥꯏꯔꯨꯔꯒꯦ? ꯍꯥꯏꯌꯣ! ꯅꯪ ꯏꯃꯥꯗ ꯀꯔꯤ ꯍꯥꯏꯔꯨꯔꯒꯦ? ꯏꯃꯥ! ꯀꯩꯗꯧꯅꯕꯒꯤꯅꯣ? ꯑꯦ! ꯑꯩꯉꯣꯟꯗ ꯃꯥꯏ ꯋꯥ ꯍꯪꯉꯛꯀꯅꯨ꯫ ꯍꯪꯉꯨ! ꯅꯪꯒꯤ ꯅꯨꯄꯤ ꯃꯥꯏꯕꯤꯁꯤꯗ꯫ ꯏꯃꯥ! ꯑꯉꯥꯎꯕꯤꯁꯤꯗ꯫ ꯁꯅꯥꯔꯩ, ꯏꯃꯥꯅ ꯍꯥꯏꯁꯤ ꯀꯩꯅꯣ? ꯍꯥ? ꯅꯪꯅ ꯏꯃꯥꯗ ꯀꯔꯤ ꯑꯀꯥꯏꯕ ꯊꯕꯛ ꯆꯠꯂꯨꯔꯒꯦ? ꯇꯥꯃꯣ꯫ ꯏꯃꯨꯡꯁꯤꯗ ꯏꯃꯥꯅ ꯌꯥꯗꯕ ꯄꯥꯝꯗꯕ ꯊꯕꯛ ꯑꯃꯠꯇ ꯇꯧꯒꯅꯨꯅ ꯑꯩꯅ ꯅꯉꯣꯟꯗ ꯍꯥꯏꯕ ꯅꯠꯇ꯭ꯔꯣ? ꯇꯥꯃꯣ꯫ ꯑꯁꯤꯗꯨ ꯈꯨꯝꯃꯣ꯫ ꯅꯪ ꯏꯃꯥꯗ ꯀꯔꯤ ꯍꯥꯏꯔꯨꯔꯒꯦ? ꯈꯨꯝꯃꯨ ꯍꯥꯏꯕꯅꯦ꯫ ꯅꯪ ꯏꯃꯥꯅ ꯌꯥꯗꯕ ꯊꯕꯛ ꯑꯃ ꯇꯧꯒꯅꯨ ꯍꯥꯏꯕ ꯅꯠꯇ꯭ꯔꯣ? ꯆꯠꯂꯣ! ꯏꯃꯨꯡꯗ ꯆꯪꯉꯨ, ꯆꯠꯂꯣ! ꯏꯃꯥ, ꯁꯅꯥꯔꯩꯅ ꯏꯃꯥꯗ ꯀꯔꯤ ꯍꯥꯏꯔꯝꯃꯒꯦꯅꯦ? ꯏꯕꯨꯡꯉꯣ, ꯏꯃꯥ ꯅꯨꯡꯉꯥꯏꯔꯦ꯫ ꯏꯃꯥ ꯌꯥꯝ ꯅꯨꯡꯉꯥꯏꯔꯦꯅꯦꯍꯦ꯫ ꯅꯪꯕꯨ ꯏꯆꯥ ꯀꯣꯏꯍꯜꯂꯥꯏ ꯑꯣꯏꯅ ꯐꯪꯖꯔꯨꯕꯁꯤ ꯂꯩꯀꯥꯏ ꯃꯤꯌꯥꯝ ꯑꯁꯤꯒꯤ ꯃꯃꯥꯡꯗ ꯏꯃꯥꯒꯤ ꯃꯥꯏꯁꯦ ꯐꯧꯔꯥ ꯑꯣꯏꯅ ꯄꯥꯛꯑꯦ꯫ ꯀꯩꯗꯧꯔꯒꯦ ꯏꯃꯥ? ꯅꯃꯧ ꯅꯨꯄꯤ ꯁꯅꯥꯔꯩꯅ ꯏꯃꯥꯗ ꯀꯌꯥꯃꯨꯛ ꯌꯥꯝꯅ ꯀꯥꯏꯕ ꯊꯕꯛ ꯆꯠꯂꯝꯃꯒꯦ ꯍꯥꯏꯕꯅꯤꯅꯦ ꯏꯃꯥ? ꯑꯣ, ꯅꯪꯗꯤ NGO ꯕꯥꯕꯨꯅꯤꯅ ꯌꯨꯝꯒꯤ ꯃꯈꯥꯗ ꯉꯥꯏꯍꯥꯛꯇ ꯂꯩꯇꯕꯅꯤꯅ ꯅꯪꯒꯤ ꯅꯨꯄꯤꯁꯤꯅ ꯌꯨꯝ ꯑꯁꯤꯗ ꯆꯠꯂꯤꯕ ꯂꯤꯆꯠ ꯁꯥꯖꯠꯁꯤ ꯅꯪꯗꯤ ꯈꯪꯉꯤꯔꯣꯏꯕ, ꯈꯪꯉꯤꯔꯣꯏꯌꯦ꯫ ꯑꯗꯨꯕꯨꯅꯤꯅꯦ ꯏꯃꯥ ꯑꯩꯅ ꯍꯪꯖꯔꯤꯕꯁꯦ꯫ ꯅꯃꯧ ꯅꯨꯄꯤ ꯁꯅꯥꯔꯩꯅ ꯏꯃꯨꯡꯁꯤꯗ, ꯏꯃꯨꯡꯁꯤꯒꯤ ꯏꯖꯠ ꯃꯌꯦꯡ ꯇꯥꯒꯗꯕ ꯀꯔꯤ ꯊꯕꯛ ꯇꯧꯔꯝꯃꯒꯦ ꯍꯥꯏꯕꯅꯤꯅꯦ ꯏꯃꯥ? ꯌꯨꯝ ꯑꯁꯤꯗ ꯃꯥꯏꯕꯤ ꯃꯥꯏꯕ ꯃꯌꯥꯝ ꯑꯃ ꯈꯣꯝꯖꯤꯟꯗꯅ ꯌꯥ ꯌꯥ ꯂꯥꯡꯅ ꯎꯔꯥꯎ ꯊꯔꯥꯎꯕꯁꯤꯗꯅꯦ, ꯂꯩꯀꯥꯏ ꯃꯤꯌꯥꯝ ꯑꯁꯤꯒꯤ ꯃꯃꯥꯡꯗꯅꯦ, ꯏꯃꯥꯗꯤ ꯏꯃꯥꯏꯁꯤ ꯊꯝꯐꯝ ꯈꯪꯗꯗꯅꯅꯦ, ꯑꯣ, ꯂꯩꯀꯥꯏ ꯍꯣꯡꯉ ꯊꯤꯗꯨꯅ ꯂꯩꯔꯦ, ꯂꯩꯀꯥꯏ ꯍꯣꯡꯉ ꯊꯤꯗꯨꯅ ꯂꯩꯔꯦ꯫ ꯏꯃꯥꯒꯤ ꯋꯥꯈꯜꯗꯣ ꯌꯥꯝ ꯂꯨꯅ ꯈꯟꯖꯟꯃꯟꯈ꯭ꯔꯦ꯫ ꯈꯔꯁꯨ ꯂꯥꯏꯊꯣꯛꯅ ꯈꯟꯕ ꯇꯝꯕꯤꯌꯨ ꯀꯩꯗꯧꯒꯦꯅꯦ, ꯏꯃꯥ? ꯐꯤꯕꯝꯁꯤꯗ ꯑꯩꯅ ꯀꯔꯝ ꯂꯥꯏ ꯈꯟꯒꯗꯧꯔꯤꯕ? ꯍꯥ? ꯀꯔꯝ ꯂꯥꯏ ꯈꯟꯒꯗꯧꯔꯤꯅꯣ? ꯑꯩꯒꯤ ꯏꯃꯧ ꯅꯨꯄꯤ ꯁꯅꯥꯔꯩꯁꯤ ꯂꯩꯁꯥꯔꯤꯉꯩꯗ ꯃꯥꯏꯕꯤ ꯑꯣꯏꯔꯝꯕꯗꯨꯗ ꯍꯥꯟꯅ ꯈꯪꯅ ꯆꯥꯟꯅꯔꯝꯕ ꯇꯤꯟꯅꯔꯝꯕꯒꯤ ꯍꯧꯅꯁꯥ, ꯅꯣꯡ ꯐꯥꯗꯣꯛꯁꯨ ꯃꯥꯏꯕ ꯃꯥꯏꯕꯤꯁꯤꯡꯁꯤꯅ ꯑꯋꯥ ꯅꯨꯡꯉꯥꯏ ꯍꯪꯕ ꯂꯩ ꯃꯥꯅꯦꯅ ꯈꯟꯗꯣꯛꯑꯗꯤ ꯏꯃꯥꯒꯤ ꯊꯃꯣꯏꯗꯨ ꯈꯔꯁꯨ ꯆꯝꯃꯤꯗꯅ, ꯏꯃꯥ꯫ ꯀꯌꯥꯗꯅꯣ ꯌꯦꯡꯉꯨ ꯁꯤ꯫ ꯍꯧꯖꯤꯛꯇ ꯂꯥꯛꯂꯒ ꯑꯆꯨꯝꯕ ꯂꯥꯟꯁꯨ ꯊꯤꯗꯅ ꯅꯨꯄꯤꯁꯤꯒꯤ ꯃꯤꯆꯪ ꯍꯦꯛꯇ ꯆꯪꯂꯒ ꯇꯧꯏꯅꯦ ꯁꯦ꯫ ꯅꯨꯄꯤꯒꯤ ꯃꯤꯆꯪ ꯆꯪꯕꯒꯤ ꯋꯥ ꯉꯥꯡ ꯅꯠꯇꯦꯅꯦ, ꯏꯃꯥ꯫ ꯏꯃꯥꯅ ꯉꯁꯥꯏꯗꯒꯤ ꯉꯥꯡꯕꯤꯔꯤꯕ, ꯆꯩꯕꯤꯔꯤꯕ ꯋꯥꯗꯨꯗ, ꯑꯩꯉꯣꯟꯗ ꯇꯝꯕꯤꯔꯤꯕ ꯄꯥꯎꯗꯨꯗ, ꯅꯃꯧ ꯅꯨꯄꯤ ꯁꯅꯥꯔꯩꯕꯨ ꯐꯨꯕ ꯌꯥꯕ, ꯕꯗꯅꯥꯝ ꯄꯤꯕ ꯌꯥꯕ ꯋꯥꯁꯦ ꯑꯃꯠꯇ ꯌꯥꯎꯗꯦ ꯍꯥꯏꯕꯅꯤꯅꯦ, ꯏꯃꯥ꯫ ꯑꯣ, ꯅꯃꯥ ꯑꯩꯅ ꯍꯥꯏꯕ ꯋꯥꯁꯤꯗ ꯅꯪꯅ ꯊꯥꯖꯗ꯭ꯔꯕꯁꯨꯅꯦ, ꯅꯪꯕꯨꯗꯤꯅꯦ, ꯌꯦꯡꯉꯨ, ꯅꯪꯒꯤ ꯅꯨꯄꯤ ꯃꯥꯏꯕꯤ ꯖꯥꯗꯨ ꯍꯩꯕꯤ ꯑꯐꯥꯎꯕꯁꯤꯅ ꯅꯪꯕꯨ ꯐꯥꯖꯤꯟ ꯄꯨꯟꯁꯤꯟꯈ꯭ꯔꯦ ꯍꯥꯏꯕꯁꯤꯗꯤ ꯅꯪ ꯈꯔ ꯀꯥꯎꯒꯅꯨꯀꯣ, ꯏꯕꯨꯡꯉꯣ꯫ ꯏꯃꯥ, ꯄꯨꯝꯅꯃꯛꯁꯦ ꯅꯆꯥ ꯑꯩꯁꯨ ꯃꯌꯦꯛ ꯁꯦꯡꯅ ꯂꯣꯏꯅ ꯈꯪꯉꯦ꯫ ꯂꯩꯀꯥꯏ ꯈꯨꯟꯁꯤꯗ ꯀꯅꯥꯅ ꯃꯟꯇ꯭ꯔ ꯖꯥꯗꯨ ꯍꯤꯀꯥꯞ ꯇꯤꯀꯥꯞ ꯊꯤꯔꯤ? ꯑꯗꯨꯒ ꯃꯃꯥꯡ ꯂꯩꯀꯥꯏꯒꯤ ꯈꯨꯔꯥ ꯇꯣꯟꯖꯥꯎꯗ ꯂꯥꯏ ꯈꯨꯔꯨꯝꯅꯕꯒꯤ ꯋꯥꯔꯤ ꯁꯥꯔꯝꯕ ꯃꯤꯁꯛꯇꯣ ꯑꯩꯁꯨ ꯈꯪꯉꯤ, ꯏꯃꯥ! ꯑꯦ, ꯑꯦ, ꯑꯦ! ꯃꯗꯨꯗꯤꯅꯦ, ꯅꯪꯕꯨ ꯏꯆꯥ ꯀꯣꯏꯍꯜꯂꯛꯏꯅꯤ, ꯀꯔꯤꯗ ꯁꯣꯏꯈꯤꯒꯗꯒꯦ ꯈꯟꯗꯅ ꯅꯃꯥ ꯑꯩꯅꯅꯦ ꯆꯠꯂꯒ ꯎꯅꯔꯨꯔꯤꯕ꯫ ꯈꯪꯉꯦꯗꯅ? ꯈꯪꯉꯦꯗꯅ? ꯀꯔꯤꯒꯤꯅꯣꯅꯦ, ꯏꯃꯥ? ꯏꯃꯥꯅ ꯅꯃꯧ ꯅꯨꯄꯤ ꯁꯅꯥꯔꯩꯁꯤꯕꯨ ꯑꯁꯨꯛ ꯌꯥꯝꯅ ꯊꯥꯖꯕꯤꯗ꯭ꯔꯤꯁꯤꯕꯣ? ꯆꯨꯝꯃꯦ, ꯃꯍꯥꯛ ꯃꯇꯝ ꯑꯃꯗ ꯃꯥꯏꯕꯤ ꯑꯣꯏꯔꯝꯃꯦ꯫ ꯂꯧꯕꯨꯛ ꯈꯨꯗꯤꯡ ꯀꯣꯏꯅ ꯆꯠꯇꯨꯅ ꯂꯥꯏꯒꯤ ꯊꯧꯒꯜ ꯇꯧꯔꯝꯃꯦ꯫ ꯑꯗꯨꯕꯨ ꯃꯥꯏꯕꯤ ꯍꯥꯏꯕꯁꯤꯗꯤ ꯆꯃꯥꯡ ꯆꯥꯗꯕꯤ, ꯐꯤꯃꯥꯡ ꯁꯦꯠꯇꯕꯤ, ꯑꯆꯨꯝꯕ ꯁꯥꯖꯠ ꯂꯤꯆꯠ ꯆꯠꯄꯤꯅꯤ ꯍꯥꯏꯗꯨꯅ ꯃꯤꯄꯨꯝ ꯈꯨꯗꯤꯡꯃꯛꯅ ꯏꯃꯥ ꯃꯥꯏꯕꯤ ꯍꯥꯏꯅ ꯃꯤꯡꯒꯧꯅꯗꯅ ꯏꯀꯥꯏ ꯈꯨꯝꯅꯔꯤꯕꯅꯤꯅꯦ, ꯏꯃꯥ꯫ ꯀꯌꯥꯗꯅꯣ ꯁꯤ? ꯏꯁ, ꯊꯥꯒꯠꯂꯦꯗ꯫ ꯃꯥꯏꯕꯤꯒꯤ ꯅꯨꯄꯥꯅꯤꯅ ꯃꯥꯏꯕꯤꯕꯨ ꯊꯥꯒꯠꯂꯦꯗ꯫ ꯏꯃꯥ! ꯑꯣ, ꯊꯥꯒꯠꯂꯦꯗ꯫ ꯑꯣ, ꯎꯠꯊꯣꯛꯄꯒꯤ ꯏꯃꯥ ꯅꯠꯇꯦꯀꯣ꯫ ꯂꯝꯗꯝꯁꯦ ꯄꯥꯛ ꯆꯥꯎꯈꯠꯄ ꯌꯥꯍꯩꯔꯣꯏ꯫ ꯅꯨꯄꯤꯅ ꯅꯨꯄꯤꯕꯨ ꯑꯣꯜꯂꯤ, ꯅꯨꯄꯤꯅ ꯅꯨꯄꯤꯕꯨ ꯍꯟꯊꯅ ꯌꯦꯡꯉꯤ꯫ ꯔꯥꯃꯥꯌꯣꯟꯒꯤ ꯃꯟꯊꯔꯥꯒꯨꯝꯕꯤ, ꯃꯣꯏꯔꯥꯡ ꯀꯪꯂꯩꯔꯣꯟꯒꯤ ꯀꯨꯟꯖꯃꯂꯥꯒꯤ ꯃꯃꯥ ꯑꯇꯣꯝꯕꯤꯒꯨꯝꯕꯤ, ꯂꯝꯗꯝꯁꯤꯗ ꯃꯃꯥ ꯐꯠꯇꯕ ꯌꯥꯝꯅ ꯂꯩꯔꯤ꯫ ꯂꯝꯗꯝꯁꯤ ꯄꯥꯛ ꯆꯥꯎꯈꯠꯄ ꯌꯥꯏꯔꯣꯏ꯫ ꯑꯩꯈꯣꯏꯒꯤ ꯁꯪꯀꯤꯔꯇꯟꯒꯤ ꯋꯥꯐꯝꯁꯦ꯫ ꯑꯁꯨꯛ ꯅꯨꯡꯁꯤꯈ꯭ꯔꯕꯁꯤ ꯍꯨꯟꯗꯣꯛꯑꯒ ꯀꯔꯤꯅꯣꯅꯦ ꯃꯣꯏꯅ ꯉꯁꯤ ꯇꯧꯔꯤꯗꯨꯕꯣ? ꯑꯩꯈꯣꯏꯗꯤ ꯃꯇꯝꯁꯤ ꯏꯁꯩ ꯁꯛꯄꯅꯤ, ꯈꯣꯟꯖꯥ ꯐꯕ ꯑꯩꯈꯣꯏꯅꯤ, ꯁꯛ ꯐꯖꯕ ꯑꯩꯈꯣꯏꯅꯤ ꯀꯀꯥꯏꯗ꯭ꯔꯥ ꯍꯥꯔꯃꯣꯅꯤ ꯑꯃ ꯄꯥꯏꯔꯒ ꯕꯦꯕꯥ ꯕꯦꯕꯥ ꯃꯤꯠꯇ ꯎꯔꯥꯎ ꯊꯧꯔꯥꯎ ꯇꯧꯔꯤꯅꯦ꯫ ꯅꯨꯡꯁꯤ ꯆꯥꯟꯅ ꯇꯤꯟꯅ ꯃꯔꯨꯞ ꯃꯄꯥꯡꯒꯤ ꯀꯔꯝꯕ ꯁꯔꯥꯙꯅꯤ ꯆꯠꯇꯕꯗꯤ ꯅꯨꯡꯉꯥꯏꯔꯣꯏꯀꯣ ꯆꯠꯂꯨꯕꯅꯦ꯫ ꯑꯗꯨꯕꯨ ꯀꯔꯤ ꯅꯨꯡꯒꯤ ꯁꯨꯔ ꯅꯣꯏ ꯌꯧꯈ꯭ꯔꯦꯅꯦ? ꯇꯧꯅꯤꯡꯕ ꯇꯧꯕ ꯑꯍꯣꯡꯕ ꯀꯌꯥ ꯄꯥꯝꯃꯤꯕ ꯂꯩꯕꯥꯛꯁꯤꯕꯨ ꯊꯤꯡꯕꯤꯅꯕ ꯀꯅꯥ ꯂꯩꯇ꯭ꯔꯕꯅꯦ ꯑꯩꯈꯣꯏ ꯏꯔꯩꯄꯥꯛ ꯏꯔꯝꯗꯝꯁꯤꯕꯣ? ꯁꯤꯌꯥ, ꯃꯄꯥꯒ ꯃꯩꯅ ꯈꯨ ꯂꯩꯇꯥꯅ ꯈꯣꯏꯔꯝꯃꯗ꯭ꯔꯥ, ꯄꯩꯁꯥ ꯊꯥꯗ꯭ꯔꯥ ꯈꯣꯏꯔꯝꯃꯤ꯫ ꯑꯩꯗꯤ ꯃꯀꯣꯛꯇꯣ ꯍꯥꯏꯐꯦꯠ ꯅꯣꯟꯗꯣ ꯑꯣꯗꯅ ꯇꯧꯗꯦꯅꯦ꯫ ꯃꯥꯏ ꯍꯥꯔꯃꯣꯅꯤꯌꯝꯗ ꯃꯥꯗꯤ ꯕꯦꯕꯥ ꯕꯦ ꯃꯦꯗ꯭ꯔꯥ ꯃꯀꯣꯛꯇꯣ ꯍꯥꯏꯒꯠꯂ ꯎꯔꯥꯎ ꯊꯔꯥꯎ ꯇꯧ ꯂꯩꯅꯦ꯫ ꯁꯩꯇ ꯍꯥꯏꯒꯠꯂꯤ ꯃꯉꯛꯇꯨ ꯈꯨꯠꯁꯦ ꯂꯥꯝꯗ꯭ꯔꯥ ꯈꯣꯠꯊꯔꯒ ꯃꯌꯥꯗꯩ ꯁꯔꯨꯗꯨ ꯈꯨꯁꯤꯅ ꯒꯥꯒ ꯊꯨꯗꯦꯛꯑꯕꯗꯤ ꯃꯥ ꯃꯇꯨꯡ ꯏꯁꯩ ꯁꯛꯈꯤꯅꯤꯗꯅ꯫ ꯑꯆꯝꯕ ꯄꯥꯝꯃꯒ ꯀꯔꯤꯒꯤꯅꯣ ꯏꯄꯥ ꯏꯄꯨ ꯊꯝꯕꯤꯔꯝꯕ ꯀꯂꯥ ꯁꯪꯁꯀ꯭ꯔꯤꯇꯤꯒꯤ ꯃꯤꯒꯤ ꯈꯨꯠꯁꯥ ꯍꯥꯏꯕ ꯎꯠꯇꯅ ꯀ꯭ꯋꯥ ꯇꯥꯡꯒꯝ ꯁꯦꯝꯕ ꯃꯇꯝꯗ ꯂꯥꯀꯣꯏ ꯑꯃꯝꯅꯦ, ꯀ꯭ꯋꯥꯖꯞ ꯍꯥꯏꯕ ꯑꯃꯅꯦ, ꯁꯨꯅꯨ ꯆꯞ ꯍꯥꯏꯕ ꯑꯃꯅꯦ, ꯀ꯭ꯋꯥꯅꯝ ꯍꯥꯏꯕ ꯑꯃꯅꯦ, ꯐꯖꯕ ꯍꯩꯔꯨꯛ ꯇꯥꯡꯒ ꯄꯥꯅ ꯇꯥꯡꯒ ꯃꯌꯥꯝꯁꯦ ꯃꯟꯗꯤ ꯃꯌꯥꯏꯗ ꯈꯤꯜꯂꯤ꯫ ꯑꯩ ꯍꯥꯏꯗꯤ ꯃꯣꯏꯅ ꯁꯝꯖꯤꯟꯕ ꯄꯥꯝꯃꯦ, ꯇꯣꯛꯊꯣꯛꯑꯣ꯫ ꯊꯧꯗꯣꯛ ꯑꯃ ꯊꯣꯛꯄ ꯃꯇꯝꯗ 10ꯅꯤ ꯊꯥ ꯃꯈꯥꯏ ꯋꯥꯠꯂꯤꯉꯩꯗ ꯑꯔꯥꯡꯕꯝ ꯀꯧꯔꯣ, ꯀꯧꯔꯨꯔꯅꯨꯋꯣ꯫ ꯃꯟꯗꯤ ꯃꯌꯥꯏꯗ ꯆꯨꯁꯥꯡ ꯑꯃ ꯌꯨꯡꯁꯜꯂꯣ, ꯀꯤꯍꯣꯝ ꯃꯄꯨꯝ ꯑꯃ ꯊꯝꯖꯜꯂꯣ, ꯌꯨꯕꯤ ꯃꯄꯨꯝ ꯑꯃ ꯍꯥꯞꯆꯜꯂꯣ, ꯃꯗ ꯄꯦꯟꯗꯦꯒꯅ ꯅꯣꯕꯥꯞ ꯃꯄꯨꯝ ꯑꯃ ꯈꯤꯟꯖꯜꯂꯣꯅꯦ꯫ ꯑꯩꯅ ꯐꯝꯃꯤꯉꯩꯗ ꯑꯔꯥꯡꯐꯝꯗꯨꯅ ꯆꯥꯅ ꯊꯛꯅꯕꯗ ꯄ꯭ꯂꯥꯁꯇꯤꯛ ꯌꯣꯝꯃꯒ ꯍꯨꯟꯕꯣꯏ ꯂꯪꯕꯣꯏ ꯇꯧꯔꯛꯏꯅꯦ ꯑꯩꯉꯣꯟꯗ꯫ ꯁꯥꯎꯅꯤꯡꯃꯟꯗꯅ ꯄꯨꯊꯣꯛ ꯊꯣꯡꯒꯥꯟꯗ ꯕꯣꯟ ꯀꯥꯎꯊꯣꯛ ꯊꯝꯕꯅꯦ ꯑꯩꯅ꯫ ꯑꯩꯈꯣꯏ ꯂꯩꯕꯥꯛ ꯀꯔꯤꯒꯤꯅꯣ ꯃꯥ ꯉꯁꯤ ꯑꯣꯐꯤꯁ ꯃꯇꯝ ꯀꯥꯏꯅ ꯀꯨꯝꯃꯛꯏꯁꯤꯅ? ꯍꯥ? ꯀꯔꯤꯅꯣ ꯃꯥꯏ ꯃꯥꯏꯊꯣꯡꯁꯤ? ꯃꯃꯛꯁꯦ꯫ ꯃꯥꯂꯦꯝ꯫ ꯕꯕꯥ꯫ ꯀꯩꯗꯧꯔꯦ ꯅꯪ ꯉꯁꯤꯗꯤ ꯈꯔ ꯉꯜꯂꯞꯅ, ꯑꯗꯨꯒ ꯅꯨꯡꯉꯥꯏꯇꯕꯒꯤ ꯃꯥꯏꯊꯣꯡꯗ ꯏꯁꯨꯛ ꯁꯨꯛꯇꯅ ꯂꯥꯛꯏꯕꯤ ꯀꯔꯤꯒꯤꯅꯣ? ꯕꯕꯥ, ꯑꯩ ꯇ꯭ꯔꯥꯟꯁꯐꯔ ꯑꯣꯔꯗꯔ ꯊꯣꯛꯂꯛꯑꯦ꯫ ꯍꯥ? ꯇ꯭ꯔꯥꯟꯁꯐꯔ? ꯀꯗꯥꯏꯗ? ꯁꯦꯅꯥꯄꯇꯤ ꯗꯤꯁꯇ꯭ꯔꯤꯛꯀꯤ ꯇꯥꯗꯨꯕꯤ ꯁꯕ ꯗꯤꯕꯤꯖꯟꯗ꯫ ꯇꯥꯗꯨꯕꯤ ꯁꯕ ꯗꯤꯕꯤꯖꯟꯗ? ꯃꯥꯡꯖꯧꯅꯅ ꯏꯟꯐꯣꯔꯃꯦꯁꯟ ꯑꯃꯠꯇ ꯐꯪꯍꯧꯗꯕ꯭ꯔꯣ? ꯄꯩꯁꯥ ꯈꯔ ꯇꯤꯡꯊꯣꯛꯂꯒ ꯁ꯭ꯇꯦ ꯇꯧꯅꯕ ꯍꯣꯠꯅꯍꯧꯔꯁꯤꯔꯥ? ꯊꯝꯕꯥ, ꯑꯔꯥꯞꯄ ꯅꯤꯡꯁꯤꯡ ꯏꯃꯥꯅꯤ ꯍꯥꯏꯗꯨꯅꯕꯨ ꯁꯔꯀꯥꯔꯒꯤ ꯊꯕꯛ ꯇꯧꯔꯤꯕ ꯑꯩꯈꯣꯏꯅ ꯃꯤꯅꯤꯁꯇꯔꯗ ꯄꯩꯁꯥ ꯄꯤꯖꯔꯒ ꯇ꯭ꯔꯥꯟꯁꯐꯔ ꯑꯣꯔꯗꯔ ꯁ꯭ꯇꯦ ꯇꯧꯍꯜꯂꯕꯗꯤ ꯂꯝꯗꯝ ꯑꯗꯨ ꯂꯩꯔꯤꯕ ꯁꯔꯀꯥꯔꯒꯤ ꯑꯣꯐꯤꯁꯁꯤꯡꯗꯤ ꯃꯇꯧ ꯀꯔꯝꯅ ꯔꯟ ꯇꯧꯒꯅꯤ? ꯆꯨꯝꯃꯤ ꯏꯆꯥꯅ ꯍꯥꯏꯕ꯫ ꯌꯦꯡꯉꯣ ꯏꯕꯦꯝꯃ, ꯇꯝꯄꯥꯛꯀꯤ ꯂꯝꯗꯝꯗ ꯂꯩꯔꯤꯕ ꯗꯤꯁꯇ꯭ꯔꯤꯛ ꯃꯔꯤꯈꯛꯁꯦ, ꯃꯁꯤꯗ ꯃꯅꯤꯄꯨꯔ ꯅꯠꯇꯦ, ꯃꯁꯤꯕꯨ ꯉꯥꯛꯏꯕ ꯆꯤꯡꯂꯣꯟ ꯃꯥꯄꯟꯅ ꯀꯣꯏꯁꯤꯜꯂꯤꯕ ꯆꯤꯡꯒꯤ ꯂꯝꯗꯝ ꯃꯌꯥꯝꯁꯤꯁꯨ ꯃꯅꯤꯄꯨꯔꯅꯤꯅꯦ ꯏꯕꯦꯝꯃ꯫ ꯑꯗꯣ ꯕꯕꯥ, ꯆꯤꯡꯒꯤ ꯗꯤꯁꯇ꯭ꯔꯤꯛꯁꯤꯡꯗꯗꯤ ꯏꯔꯥꯡ ꯌꯥꯝꯅ ꯐꯠꯇꯦ ꯍꯥꯏꯅꯩꯌꯦ꯫ ꯊꯝꯕꯥ, ꯍꯧꯖꯤꯛꯀꯤ ꯃꯇꯝꯗ ꯏꯔꯥꯡ ꯂꯩꯇꯕ ꯂꯝꯕꯨ ꯂꯩꯔꯤꯕ꯭ꯔꯥꯅꯦ? ꯅꯪꯅ ꯆꯤꯡꯒꯤ ꯗꯤꯁꯇ꯭ꯔꯤꯛꯅꯤ ꯍꯥꯏꯕ ꯃꯐꯝ ꯑꯗꯨꯗꯗꯤ ꯅꯣꯡꯃꯇ ꯃꯤ ꯁꯤ ꯍꯥꯏꯕ ꯄꯥꯎꯅ ꯇꯥꯔꯝꯂꯣꯏ꯫ ꯑꯩꯈꯣꯏꯅ ꯂꯩꯔꯤꯕ ꯇꯝꯄꯥꯛꯀꯤ ꯂꯝ ꯑꯁꯤꯗꯗꯤ ꯅꯣꯡꯃꯇ ꯀꯥꯡꯗꯦ ꯃꯤꯁꯤ ꯃꯤꯅꯥ ꯊꯣꯛꯂꯤꯕ꯫ ꯆꯨꯝꯃꯤ, ꯇꯝꯄꯥꯛꯀꯤ ꯂꯝꯗꯝꯅꯤ ꯍꯥꯏꯔꯒꯁꯨ ꯂꯝꯕꯤꯗ ꯈꯣꯡ ꯆꯠꯄ ꯃꯇꯝꯗ ꯏꯐꯨꯟꯅ ꯈꯨꯖꯦꯡ ꯊꯨꯝꯃꯕ, ꯁꯦꯡꯗꯣꯛꯄꯤꯅꯕ ꯂꯩꯇ꯭ꯔꯕ ꯒꯂꯥꯒꯤ ꯅꯂꯤꯒꯤ ꯏꯐꯨꯟ ꯋꯥꯏꯐꯨꯟꯒ ꯅꯝꯊꯤ ꯃꯅꯝ ꯃꯌꯥꯝꯗꯨꯅ ꯁꯣꯔ ꯍꯣꯟꯕ ꯋꯥꯔꯤꯕꯁꯦ ꯆꯤꯡꯒꯤ ꯂꯝꯗꯝꯗꯗꯤ ꯑꯁꯦꯡꯕ ꯅꯨꯡꯁꯤꯠ ꯐꯪꯂꯝꯕꯁꯨ ꯌꯥꯏꯅꯦ ꯏꯕꯦꯝꯃ꯫ ꯑꯆꯨꯝꯕꯅꯤ ꯕꯕꯥ꯫ ꯄꯣꯂꯨꯁꯟ ꯊꯣꯛꯑꯕ ꯂꯣꯛꯇꯥꯛꯀꯤ ꯏꯁꯤꯡꯗꯒꯤꯗꯤ ꯏꯐꯨꯠꯀꯤ ꯏꯁꯤꯡꯅ ꯍꯦꯟꯅ ꯇꯔꯨ ꯇꯅꯥꯜꯂꯝꯕ ꯌꯥꯏꯅꯦꯀꯣ꯫ ꯕꯕꯥꯒ ꯅꯆꯥꯅꯨꯄꯥꯒꯅ ꯁꯤꯅ ꯐꯩ ꯍꯥꯏꯅ ꯂꯦꯞꯄꯗꯨꯗ ꯑꯩꯒꯤꯗꯤ ꯀꯔꯤ ꯍꯥꯏꯔꯨꯒꯅꯤ? ꯑꯗꯨ ꯕꯕꯥ, ꯆꯤꯡꯗ ꯄꯣꯁꯇꯤꯡ ꯇꯥꯕꯁꯦ ꯅꯃꯧꯗꯤ ꯀꯌꯥ ꯄꯥꯝꯖꯗꯦ꯫ ꯉꯥꯏꯈꯣ, ꯉꯥꯏꯈꯣ, ꯈꯟꯅꯁꯤ, ꯈꯟꯅꯁꯤ꯫ ꯑꯩ ꯆꯥ ꯑꯃꯨꯛꯀ ꯂꯣꯟꯖꯒꯦ꯫ ꯌꯦꯁ, ꯌꯦꯁ, ꯆꯥ ꯄꯨꯊꯣꯔꯣ, ꯆꯥ ꯄꯨꯊꯣꯔꯣ꯫ ꯋꯥꯔꯝꯃꯅꯤ, ꯆꯥ ꯄꯨꯔꯣ, ꯆꯥ ꯄꯨꯔꯣ꯫ ꯑꯂꯦ, ꯕꯕꯥ꯫ ꯃꯇꯝ ꯂꯩꯔꯤ꯫ ꯇꯔꯦꯠ ꯇꯔꯥ ꯊꯣꯛꯅ ꯀꯨꯞꯅ ꯈꯜꯂꯨꯀꯣ꯫ ꯑꯩꯅ ꯆꯥꯝꯃꯔꯛ ꯍꯟꯅ ꯈꯜꯂꯕꯒꯤ ꯇꯨꯡꯗ ꯍꯟꯗꯛꯀꯤ ꯇ꯭ꯔꯥꯟꯁꯐꯔ ꯆꯠꯀꯦꯅ ꯆꯞ ꯆꯥꯅ ꯂꯦꯞꯂꯦ꯫ ꯚꯦꯔꯤ ꯒꯨꯗ꯫ ꯅꯪꯒꯤ ꯋꯥꯈꯜꯂꯣꯟ, ꯅꯪꯒꯤ ꯈꯣꯡꯐꯝ ꯑꯗꯨꯕꯨꯗꯤ ꯏꯄꯥꯅ ꯁꯄꯣꯔꯠ ꯇꯧꯔꯤ꯫ ꯑꯗꯨꯕꯨꯅꯦ, ꯏꯄꯥ ꯅꯉꯣꯟꯗ ꯍꯥꯏꯒꯗꯕꯗꯤ, ꯅꯪꯅ ꯍꯟꯗꯛ ꯆꯤꯡꯒꯤ ꯗꯤꯁꯇ꯭ꯔꯤꯛ ꯑꯃꯗ ꯇ꯭ꯔꯥꯟꯁꯐꯔ ꯆꯠꯀꯗꯧꯔꯤꯕꯁꯦ ꯑꯔꯥꯏꯕ ꯈꯣꯡꯊꯥꯡꯗꯤ ꯅꯠꯇꯦꯀꯣ, ꯃꯥꯂꯦꯝ꯫ ꯕꯕꯥ꯫ ꯌꯦꯡꯉꯣꯏ, ꯅꯪꯅ ꯂꯝꯗꯝꯗꯣꯔꯤꯕ ꯆꯤꯡꯃꯤ ꯏꯆꯤꯟ ꯏꯅꯥꯎ ꯃꯌꯥꯝꯁꯤꯡꯗꯣ ꯑꯩꯈꯣꯏ ꯑꯃꯠꯇꯅꯤ, ꯑꯩꯈꯣꯏ ꯏꯃꯥ ꯑꯃꯗꯒꯤ ꯃꯆꯥꯅꯤ ꯍꯥꯏꯕ ꯆꯞ ꯆꯥꯅ ꯊꯃꯣꯏꯗ ꯈꯟꯕ ꯉꯝꯗꯅ, ꯅꯪ ꯑꯆꯧꯕ ꯁꯦꯀ꯭ꯔꯤꯐꯥꯏꯁ ꯑꯃ ꯂꯣꯏꯅꯅ ꯅꯊꯧ ꯆꯞ ꯆꯥꯅ ꯆꯨꯝꯅ ꯇꯧꯗꯨꯅ ꯆꯤꯡꯃꯤ ꯏꯆꯤꯟ ꯏꯅꯥꯎꯁꯤꯡꯅ ꯄꯦꯜꯍꯟꯕ, ꯍꯔꯥꯎꯍꯟꯕ ꯉꯝꯃꯕ, ꯑꯩꯈꯣꯏꯅ ꯁꯥꯒꯠꯂꯤꯕ ꯀꯝꯃꯨꯅꯦꯜ ꯍꯥꯔꯃꯣꯅꯤ ꯑꯃꯗꯤ ꯏꯟꯇꯤꯒ꯭ꯔꯤꯇꯤꯒꯤ ꯃꯇꯥꯡꯗ ꯅꯪꯅ ꯁ꯭ꯇꯦꯠ ꯑꯁꯤꯒꯤ ꯑꯣꯏꯕ ꯑꯆꯧꯕ ꯃꯇꯦꯡ ꯄꯥꯡꯕ ꯉꯝꯒꯗꯧꯔꯤꯕꯅꯤꯀꯣ꯫ ꯕꯕꯥ, ꯑꯩꯅ ꯃꯐꯝ ꯑꯗꯨ ꯍꯦꯛ ꯌꯧꯕꯒ ꯆꯤꯡ ꯇꯝ ꯑꯅꯤ ꯅꯨꯡꯁꯤꯅꯕꯒꯤ ꯃꯔꯤ ꯍꯦꯟꯒꯠꯅꯅꯕꯒꯤꯗꯃꯛꯇ ꯊꯋꯥꯏ ꯐꯥꯎꯕ ꯊꯥꯗꯣꯛꯄ ꯉꯝꯒꯅꯤ, ꯕꯕꯥ꯫ ꯚꯦꯔꯤ ꯒꯨꯗ꯫ ꯐꯔꯦ, ꯋꯥꯔꯤ ꯃꯈꯥ ꯀꯣꯟꯅ ꯁꯥꯁꯤ꯫ ꯆꯪꯉꯣ, ꯄꯣꯊꯥꯔꯣ, ꯅꯥꯄꯤ ꯍꯣꯡꯗꯣ꯫ ꯐꯅꯤ, ꯕꯕꯥ꯫ ꯀꯣꯟꯅ ꯋꯥꯔꯤ ꯁꯥꯁꯤ꯫ ꯏꯆꯥ ꯃꯥꯂꯦꯝꯉꯥꯟꯅ ꯂꯦꯞꯄꯤꯕ ꯈꯣꯡꯐꯝ ꯑꯁꯤꯁꯨ ꯆꯨꯝꯃꯤ꯫ ꯑꯗꯨꯒ ꯏꯃꯧ ꯏꯕꯦꯝꯃ ꯊꯝꯕꯥꯜꯅ ꯈꯜꯂꯤꯕ ꯋꯥꯈꯜꯂꯣꯟ ꯑꯁꯤꯁꯨ ꯂꯥꯟꯗꯦꯅꯦ꯫ ꯑꯗꯨꯗꯤ ꯀꯔꯤ ꯇꯧꯕ ꯇꯥꯏ? ꯑꯩꯒꯤ ꯏꯁꯨ ꯃꯅꯤ ꯃꯇꯨꯝꯅ ꯃꯇꯝ ꯈꯔ ꯃꯥ ꯕꯣꯔꯗꯤꯡ ꯂꯩꯔꯤꯉꯩꯁꯤꯗ ꯃꯥꯒꯤ ꯇ꯭ꯔꯥꯟꯁꯐꯔ ꯃꯐꯝ ꯑꯗꯨꯗ ꯏꯃꯧ ꯏꯕꯦꯝꯃ ꯄꯨꯔꯒ ꯑꯩꯅ ꯃꯥ ꯁꯦꯟꯅꯕ ꯑꯣꯏꯅ ꯆꯠꯄꯗꯤ, ꯌꯦꯁ, ꯏꯁꯥꯅ ꯄꯥꯝꯖꯔꯤꯕ ꯑꯆꯨꯝꯕꯒꯤ ꯂꯝꯕꯤꯁꯦ ꯃꯅꯤꯡ ꯇꯝꯅ ꯆꯠꯄ ꯉꯝꯅꯕꯒꯤꯗꯃꯛ ꯑꯩꯅ ꯏꯆꯥꯒꯤ ꯃꯇꯨꯡꯗ ꯃꯝꯃꯤ ꯑꯣꯏꯅ ꯁꯦꯟꯅꯕ ꯇꯥꯏ꯫ ꯄꯣꯠꯁꯦꯡ ꯃꯐꯝꯗ ꯃꯇꯝ ꯈꯔꯗꯤ ꯂꯩꯔꯨꯔꯒꯦ꯫ ꯄꯨꯡꯕꯤꯅ ꯅꯨꯡ ꯍꯧꯒꯅꯣ, ꯇꯤꯂꯥꯏꯈꯣꯏ ꯁꯥꯎꯒꯅꯣ, ꯋꯥꯡꯂꯦꯟꯇ ꯉꯥꯏꯌꯣ꯫ ꯌꯥꯏ ꯏꯆꯥ, ꯑꯗꯨꯝꯅ ꯏꯆꯟꯅ ꯍꯥꯏꯔꯕꯗꯤꯀꯣ, ꯀꯔꯤꯒꯤ ꯄꯨꯝꯕꯤ ꯏꯅꯨꯡ ꯍꯧꯒꯅꯤ, ꯀꯔꯤꯒꯤ ꯇꯤꯂꯥꯡꯈꯣꯏ ꯁꯥꯎꯅꯒꯅꯤ ꯏꯆꯥ? ꯇꯨꯗꯤ ꯏꯕꯨꯡ, ꯏꯕꯨꯡꯅ ꯃꯩꯇꯩ ꯇꯝꯗ ꯀꯨꯝꯗꯨꯅ ꯏꯄꯥ ꯂꯝꯄꯨꯒꯤ ꯆꯦꯛꯄꯜ ꯂꯥꯡꯈꯣꯡ ꯌꯥꯟꯕ ꯆꯠꯄ ꯃꯇꯝꯗꯨꯀꯣ꯫ ꯍꯥꯏꯕꯤꯌꯨ ꯏꯆꯥ꯫ ꯅꯆꯜ ꯑꯣꯏꯕꯤ ꯑꯩꯅ ꯇꯞꯈꯤꯕ ꯈꯨꯗꯣꯜꯄꯣꯠꯇꯣ ꯂꯩꯕꯤꯔꯛꯄ꯭ꯔꯥ ꯏꯕꯨꯡ? ꯏꯆꯥ, ꯂꯩꯕꯤꯔꯛꯀꯅꯤ ꯏꯆꯥ, ꯂꯩꯕꯤꯔꯛꯀꯅꯤ꯫ ꯑꯗꯨꯗꯤ ꯑꯩꯉꯣꯟꯗ ꯄꯤꯕꯤꯕ ꯑꯣꯏꯌꯣ ꯏꯕꯨꯡ꯫ ꯄꯤꯕꯤꯒꯦ, ꯂꯥꯛꯄꯤꯌꯨ꯫ ꯌꯥꯏ ꯏꯆꯥ꯫ ꯀꯔꯤ ꯑꯣꯏꯕ꯭ꯔꯥ? ꯑꯁꯤꯅꯀꯣ, ꯅꯤꯉꯣꯜꯒꯤꯀꯣ, ꯆꯠꯄ ꯈꯨꯗꯣꯞ ꯑꯣꯏꯕꯤꯕꯅꯤ꯫ ꯑꯗꯨꯒꯀꯣ, ꯑꯁꯤꯅꯀꯣ, ꯅꯤꯉꯣꯜꯒꯤꯀꯣ ꯐꯅꯦꯛ ꯐꯤꯕꯥꯜ ꯂꯣꯟꯕꯗ ꯍꯥꯞꯅꯕ ꯀꯨꯍꯤ ꯀꯨꯝꯅ ꯑꯣꯏꯕꯤꯕꯅꯦ, ꯂꯧꯕꯤꯌꯨ ꯏꯆꯥ꯫ ꯑꯦ ꯏꯆꯥ! ꯀꯔꯤ ꯇꯧꯕ꯭ꯔꯥ ꯏꯕꯨꯡ? ꯌꯥꯝꯅ ꯃꯔꯨ ꯑꯣꯏꯕ ꯑꯃ ꯋꯥꯠꯄꯤꯕꯅꯦ꯫ ꯀꯔꯤ ꯏꯕꯨꯡ? ꯏꯅꯥꯛꯇ ꯂꯥꯛꯄꯤꯌꯨ꯫ ꯀꯔꯤ ꯑꯣꯏꯕ꯭ꯔꯥ ꯏꯕꯨꯡ? ꯂꯧꯕꯤꯌꯨ꯫ ꯀꯔꯤꯔꯥ ꯁꯤ? ꯋꯥꯃꯦꯟ ꯍꯩ ꯑꯣꯏꯕꯤꯕꯅꯤꯅꯦ ꯏꯆꯟ, ꯆꯦꯛꯁꯤꯟꯅ ꯊꯝꯕꯤꯌꯨ ꯏꯆꯟ꯫ ꯑꯣ꯫ ꯏꯀꯥꯏ ꯄꯤꯕꯅꯤ꯫ ꯏꯕꯨꯡꯗꯤ ꯂꯩꯕ ꯌꯥꯝꯅ ꯍꯩꯌꯦ꯫ ꯂꯣꯏꯅ ꯆꯨꯝꯕꯤꯕ ꯁꯥꯕ ꯑꯣꯏꯕꯅꯤꯀꯣ ꯏꯕꯨꯡ꯫ ꯑꯗꯣ ꯏꯆꯟ꯫ ꯀꯔꯤ ꯇꯧꯕ꯭ꯔꯥ ꯏꯕꯨꯡ? ꯑꯩꯗꯤꯀꯣ, ꯃꯩꯇꯩ ꯇꯝꯗ ꯀꯨꯝꯂꯒ ꯏꯄꯥ ꯅꯤꯡꯊꯧꯒꯤ ꯂꯧꯈꯣꯡ ꯆꯦꯛꯄꯜ ꯌꯥꯟꯕꯗ ꯅꯄꯨꯡ ꯑꯩꯒꯤ ꯃꯁꯥꯁꯦ ꯑꯋꯥ ꯍꯣꯏꯁꯣꯝ ꯂꯥꯡꯄꯤꯕꯅꯦ꯫ ꯃꯕꯨꯛꯁꯤ ꯀꯔꯤꯁꯨ ꯌꯥꯎꯕꯤꯗꯕ ꯏꯆꯟ꯫ ꯑꯗꯨꯅ ꯀꯣ ꯏꯆꯟ, ꯏꯆꯟꯒꯤ 10 ꯆꯠꯂꯣꯝ ꯌꯥꯎꯔꯕꯗꯤ ꯈꯔ ꯆꯥꯕꯤꯒꯦ ꯄꯤꯕꯤꯌꯨ꯫ ꯑꯩꯒꯤꯗꯤ ꯌꯥꯎꯗꯤꯌꯦ ꯏꯄꯨꯡ꯫ ꯑꯩꯈꯣꯏ ꯂꯃꯥꯏ ꯈꯨꯗꯪ ꯇꯔꯦꯠꯀꯤꯗꯤ ꯌꯥꯎꯋꯦ꯫ ꯏꯕꯨꯡꯒꯤꯗꯤ ꯁꯨꯡꯌꯥꯎ ꯌꯥꯎꯗꯦ꯫ ꯌꯦ! ꯀꯔꯤ ꯀꯔꯤ ꯌꯥꯎꯗꯕ ꯈꯔ ꯄꯤꯕꯤꯌꯨ, ꯆꯥꯕꯤꯒꯦꯅꯦ꯫ ꯑꯩ ꯄꯤꯕ ꯁꯨꯡꯉꯝ ꯉꯝꯃꯣꯏꯌꯦ ꯏꯄꯨꯡ꯫ ꯌꯦ, ꯑꯗꯨ ꯑꯣꯏꯔꯗꯤ ꯃꯨꯜꯂꯒ ꯆꯥꯕꯤꯒꯅꯤ꯫ ꯑꯩ ꯁꯨꯡꯄꯤ ꯄꯤꯔꯣꯏꯌꯦ ꯏꯄꯨꯡ꯫ ꯄꯤꯕꯤꯌꯨ, ꯌꯦ! ꯑꯦ, ꯁꯦ꯫ ꯏꯆꯟꯒꯤ ꯈꯨꯠꯇꯤ ꯇꯅꯧꯕꯤ, ꯏꯆꯟꯒꯤ ꯈꯨꯠꯇꯤ ꯇꯅꯧꯕꯤ, ꯏꯆꯟꯅ ꯌꯣꯝꯕ ꯆꯌꯣꯝꯕꯤ, ꯌꯦꯠꯂꯣꯝꯗ ꯂꯩꯕ ꯄꯥꯔꯩꯗꯤ ꯑꯣꯏꯔꯣꯝꯗ ꯇꯅ ꯊꯣꯛꯂꯒꯦ꯫ ꯏꯆꯟꯒꯤ ꯆꯌꯣꯝ ꯌꯥꯎꯕꯤꯗꯦ꯫ ꯑꯗꯨꯅ ꯑꯩꯈꯣꯏ ꯁꯥꯔ, ꯊꯨꯏ, ꯊꯨꯏ꯫ ꯑꯣꯏ ꯏꯕꯨꯡ! ꯀꯔꯤꯔꯥ ꯏꯆꯟ? ꯇꯣꯝ ꯇꯧꯔꯛꯀꯅꯨꯋꯣ꯫ ꯀꯩꯗꯧꯕ꯭ꯔꯥ ꯏꯆꯟ? ꯑꯩ ꯍꯩꯅꯗꯦ꯫ ꯏꯆꯟꯅ ꯍꯩꯅꯕꯤꯗꯕꯅꯦ, ꯑꯩꯗꯤ ꯍꯩꯅꯗꯦ꯫ ꯑꯣꯏ ꯏꯕꯨꯡ! ꯑꯩꯒꯤ ꯃꯋꯥꯒꯤ ꯁꯔꯨꯛ ꯍꯥꯞꯄꯤꯕꯤꯌꯣ꯫ ꯍꯥꯞꯄꯤꯒꯦ, ꯅꯪ ꯍꯥꯞꯄꯤꯒꯦ꯫ ꯑꯗꯨꯒ ꯏꯆꯟ! ꯀꯔꯤ ꯇꯧꯕ꯭ꯔꯥ ꯏꯕꯨꯡ? ꯑꯩꯅꯀꯣ, ꯆꯣꯏꯅ ꯁꯥꯕꯤꯕ ꯇꯔꯥ ꯆꯌꯣꯝꯁꯤ ꯏꯆꯟꯅ ꯈꯔ ꯏꯟꯕꯤꯒꯦ꯫ ꯑꯩ ꯉꯝꯃꯣꯏꯌꯦ ꯏꯕꯨꯡ꯫ ꯏꯟꯕꯤꯒꯦ꯫ ꯑꯩ ꯁꯨꯡꯉꯝ ꯉꯝꯃꯣꯏꯌꯦ ꯏꯕꯨꯡ꯫ ꯀꯩꯒꯤ ꯉꯝꯕꯤꯗꯕ? ꯑꯩ ꯉꯝꯃꯣꯏ꯫ ꯉꯝꯕꯤꯌꯨ, ꯏꯟꯕꯤꯒꯦ꯫ ꯏꯆꯟ! ꯀꯔꯤ ꯇꯧꯕ꯭ꯔꯥ ꯏꯕꯨꯡ? ꯑꯩꯗꯤꯀꯣ, ꯏꯆꯟꯒꯤ ꯇꯔꯥ ꯆꯌꯣꯝ ꯆꯥꯕꯤꯕꯗꯒꯤ ꯅꯕꯨꯡ ꯑꯩꯒꯤ ꯃꯄꯨꯛꯁꯦ ꯐꯨꯟ ꯄꯤꯕꯅꯤ, ꯋꯥ ꯄꯤꯕꯅꯤ꯫ ꯑꯗꯨꯗꯤ ꯏꯕꯨꯡ, ꯀꯔꯤꯔꯥ? ꯅꯆꯟ ꯑꯩ ꯅꯝꯕꯤꯕ ꯁꯥꯕ ꯑꯣꯏꯒꯦ꯫ ꯅꯝꯕꯤꯌꯨ ꯏꯆꯟ, ꯅꯝꯕꯤꯌꯨ꯫ ꯂꯥꯛꯄꯤꯌꯨ ꯁꯦ꯫ ꯅꯨꯡꯉꯥꯏꯕꯤꯕꯅꯦ ꯏꯆꯟ, ꯅꯨꯡꯉꯥꯏꯕꯤꯕꯅꯦ꯫ ꯅꯝꯕꯤꯌꯨ ꯏꯆꯟ, ꯅꯝꯕꯤꯌꯨ꯫ ꯏꯕꯨꯡ! ꯀꯔꯤꯔꯥ ꯏꯆꯟ? ꯇꯣꯝ ꯇꯧꯔꯛꯀꯅꯨ꯫ ꯀꯩꯗꯧꯕ꯭ꯔꯥ ꯏꯆꯟ? ꯑꯩ ꯏꯀꯥꯏꯕ ꯑꯣꯏꯕꯅꯦ꯫ ꯀꯔꯤꯒꯤ ꯏꯀꯥꯏꯕ? ꯑꯃꯨꯛꯀ ꯅꯝꯕꯤꯌꯨ꯫ ꯀꯨꯏꯅ ꯅꯝꯕꯤꯌꯨ, ꯅꯨꯡꯉꯥꯏꯕꯤꯕꯅꯤ, ꯅꯨꯡꯉꯥꯏꯕꯤꯕꯅꯤ꯫ ꯐꯕ꯭ꯔꯥ ꯏꯕꯨꯡ? ꯐꯕꯤꯕꯅꯦ ꯏꯆꯟ꯫ ꯑꯗꯨꯗꯤꯀꯣ ꯏꯆꯟ꯫ ꯀꯔꯤ ꯇꯧꯕ꯭ꯔꯥ ꯏꯕꯨꯡ? ꯏꯆꯟꯒꯤꯀꯣ, ꯈꯥꯂꯩ ꯃꯌꯨ ꯑꯌꯥꯛꯄ, ꯋꯥꯃꯦꯟ ꯑꯊꯨꯝꯕ ꯌꯥꯎꯔꯗꯤ ꯈꯔ ꯄꯤꯕꯤꯌꯨ, ꯊꯛꯄꯤꯒꯦ꯫ ꯀꯔꯤꯔꯥ ꯏꯕꯨꯡ? ꯑꯩꯈꯣꯏꯅ ꯃꯥꯏ ꯈꯨꯗꯝ 7ꯀꯤ ꯆꯌꯣꯝꯁꯨ ꯏꯕꯨꯡꯅ ꯃꯨꯟꯗꯨꯅ ꯆꯥꯕꯤꯕ꯫ ꯑꯗꯨꯒ ꯍꯧꯖꯤꯛꯅ ꯈꯥꯂꯩ ꯃꯌꯨ ꯑꯌꯥꯛꯄ, ꯋꯥꯃꯩ ꯑꯊꯨꯝꯕ ꯌꯥꯎꯕ꯭ꯔꯥ ꯍꯪꯕꯗꯤ ꯌꯥꯎꯗꯦ꯫ ꯇꯨꯝꯅ ꯍꯥꯏꯒꯅꯨ꯫ ꯑꯩꯒꯤ ꯃꯅꯥ ꯁꯥꯏ ꯏꯕꯨꯡ꯫ ꯀꯔꯤꯒꯤ ꯃꯅꯥ ꯁꯥꯕ? ꯋꯥꯡꯂꯦꯟ ꯑꯊꯨꯝꯕ ꯈꯔ ꯄꯤꯕꯤꯌꯨ, ꯊꯛꯄꯤꯒꯦ ꯍꯥꯏꯕꯤꯕꯅꯦ꯫ ꯑꯩ ꯄꯤꯕ ꯁꯨꯡꯉꯝ ꯉꯝꯃꯣꯏ ꯏꯕꯨꯡ꯫ ꯀꯔꯤꯒꯤ ꯉꯝꯗꯕ? ꯃꯨꯜꯂꯒ ꯊꯛꯄꯤꯒꯅꯤ꯫ ꯀꯔꯤ ꯂꯝꯒꯤ ꯑꯣꯏꯕ꯭ꯔꯥ ꯏꯆꯥ? ꯑꯟꯗ꯭ꯔꯣꯒꯤ ꯑꯣꯏꯕꯅꯦ, ꯏꯕꯨꯡ꯫ ꯑꯟꯗ꯭ꯔꯣꯒꯤ ꯑꯣꯏꯕꯤꯕ꯭ꯔꯥ ꯏꯆꯥ? ꯂꯩꯀꯥꯏꯁꯤ ꯑꯐꯥꯎꯕ ꯀꯅꯥ ꯀꯅꯥ ꯂꯩꯕ꯭ꯔꯥ? ꯂꯩꯇꯦ, ꯂꯩꯇꯦ꯫ ꯂꯩꯀꯥꯏ ꯑꯃ ꯄꯥꯜꯂꯒ ꯑꯐꯥꯎꯕ ꯃꯤ ꯂꯩꯇ꯭ꯔꯕꯅꯤꯅ ꯑꯩꯈꯣꯏ ꯂꯩꯀꯥꯏ ꯃꯤ ꯑꯣꯏꯔꯣꯏ꯫ ꯁꯣꯝꯒꯤ ꯂꯩꯀꯥꯏꯁꯤ ꯑꯐꯥꯎꯕ ꯃꯤ ꯂꯩꯕ꯭ꯔꯥ? ꯂꯩꯔꯕꯗꯤ ꯌꯨꯝ ꯐꯥꯎ ꯊꯤꯟꯕꯤꯌꯨ꯫ ꯑꯦ, ꯏꯆꯥ! ꯀꯔꯤ ꯇꯧꯕ꯭ꯔꯥ, ꯏꯕꯨꯡ? ꯑꯩꯗꯤꯀꯣ, ꯏꯆꯟꯒꯤꯀꯣ, ꯈꯥꯂꯤ ꯃꯌꯨ ꯑꯌꯥꯛꯄ, ꯋꯥꯡꯂꯦꯟ ꯑꯊꯨꯝꯕ ꯄꯤꯊꯛꯄꯤꯕꯗꯒꯤ ꯅꯥꯄꯨꯡ ꯀꯩꯀꯩ ꯃꯄꯨꯛꯁꯤ ꯃꯋꯣꯟ ꯃꯋꯣꯟ ꯀꯥꯟꯕꯤꯕꯅꯦ, ꯏꯆꯥ꯫ ꯀꯔꯤ ꯈꯟꯕ꯭ꯔꯥ, ꯏꯕꯨꯡ? ꯏꯆꯟꯀꯣ, ꯑꯩꯒ ꯏꯆꯟꯒꯀꯣ, ꯅꯨꯡꯁꯤ ꯁꯥꯕ ꯑꯣꯏꯁꯦ꯫ ꯃꯅꯥ ꯁꯥꯁꯦ, ꯏꯆꯥ꯫ ꯑꯩ ꯉꯝꯃꯣꯏꯌꯦ, ꯏꯕꯨꯡ꯫ ꯌꯦ, ꯀꯔꯤꯒꯤ ꯉꯝꯗꯕ? ꯑꯩꯒꯤ ꯃꯋꯥꯅ ꯁꯥꯎꯒꯅꯤꯌꯦ꯫ ꯎꯏ, ꯅꯪꯒꯤ ꯃꯋꯥꯗꯨ ꯑꯩ ꯑꯣꯏꯕꯤꯒꯦ꯫ ꯅꯨꯡꯁꯤ ꯁꯥꯕ ꯑꯣꯏꯁꯦ, ꯃꯅꯥ ꯁꯥꯁꯦ꯫ ꯑꯩ ꯁꯨꯡꯉꯝ ꯉꯝꯃꯣꯏꯌꯦ, ꯏꯕꯨꯡ꯫ ꯌꯦ, ꯀꯔꯤꯒꯤ ꯉꯝꯗꯕ? ꯑꯩ ꯉꯝꯃꯣꯏ꯫ ꯏꯆꯥ! ꯀꯔꯤ ꯇꯧꯕ꯭ꯔꯥ, ꯏꯕꯨꯡ? ꯑꯗꯨꯗꯤꯀꯣ, ꯑꯩꯅ ꯉꯁꯥꯏ ꯏꯆꯟꯒꯤꯀꯣ ꯂꯩꯕꯤꯔꯕ ꯆꯛꯄ ꯈꯨꯗꯣꯞꯇꯣ ꯄꯤꯕꯤꯌꯣ ꯑꯩꯉꯣꯟꯗ꯫ ꯀꯔꯤ ꯀꯔꯤ, ꯏꯕꯨꯡ? ꯑꯆꯥ ꯑꯆꯥꯗꯣ ꯌꯦꯡꯕꯤꯒꯦ, ꯏꯆꯥ꯫ ꯑꯣ꯫ ꯄꯤꯕꯤꯌꯣ꯫ ꯂꯩꯕꯅꯦ, ꯏꯕꯨꯡ꯫ ꯑꯦ, ꯏꯆꯟ꯫ ꯀꯔꯤ ꯇꯧꯕ꯭ꯔꯥ, ꯏꯕꯨꯡ? ꯅꯨꯡꯁꯤ ꯁꯥꯕ ꯑꯣꯏꯁꯦ, ꯏꯆꯟ꯫ ꯑꯩ ꯉꯝꯃꯣꯏꯌꯦ, ꯏꯕꯨꯡ꯫ ꯌꯦ! ꯀꯔꯤꯒꯤ ꯉꯝꯗꯕ? ꯑꯩ ꯉꯝꯃꯣꯏ꯫ ꯃꯅꯥ ꯁꯥꯁꯦ, ꯏꯆꯟ꯫ ꯑꯩ ꯁꯨꯡꯉꯝ ꯉꯝꯃꯣꯏ꯫ ꯑꯦ, ꯆꯥꯕꯤꯕꯅꯦ, ꯏꯆꯟ, ꯆꯥꯕꯤꯕꯅꯦ꯫ ꯃꯅꯥ ꯁꯥꯁꯦ, ꯏꯆꯟ꯫ ꯑꯩ ꯉꯝꯃꯣꯏ꯫ ꯑꯦ, ꯀꯔꯤꯒꯤ ꯉꯝꯗꯕ? ꯑꯦ, ꯃꯅꯥ ꯁꯥꯁꯦ, ꯏꯆꯟ꯫ ꯁꯨꯡꯉꯝ ꯉꯝꯃꯣꯏꯌꯦ꯫ ꯑꯦ, ꯉꯝꯃꯣꯏ꯫ ꯃꯅꯥ ꯁꯥꯁꯦ꯫ ꯃꯇꯝꯁꯤꯗ ꯂꯣꯏꯕꯤꯗ ꯁꯦꯛꯃꯥꯏꯁꯦ ꯄꯥꯝꯕꯨ ꯌꯥꯝꯗꯨꯅ ꯄꯥꯝꯕꯨ ꯍꯥꯏꯕꯤꯔꯝꯂꯒꯦꯀꯣ ꯏꯗꯥꯏꯔꯦ꯫ ꯂꯣꯏꯕꯤꯗ ꯆꯤꯡꯃꯥꯏ ꯑꯃꯗ ꯐꯗꯤꯒꯣꯝ ꯄꯥꯈꯣꯟ ꯊꯥꯔꯝꯒꯦ꯫ ꯂꯣꯏꯕꯤꯗ ꯆꯤꯡꯃꯥꯏ ꯑꯃꯗ ꯂꯣꯏꯃꯣꯟꯅ ꯂꯁꯤꯡ ꯈꯨꯜꯂꯝꯒꯦ꯫ ꯄꯥꯔꯤ ꯏꯃꯣꯝꯁꯤꯡꯒꯤ ꯁꯦꯠꯅ ꯏꯟꯅꯕ ꯐꯤꯕꯨ ꯁꯥꯔꯝꯒꯦ꯫ ꯂꯣꯏꯃꯣꯟꯅ ꯈꯣꯡꯖꯣꯝ ꯑꯀꯥꯕ ꯐꯧꯕꯨ ꯁꯨꯔꯝꯒꯦ꯫ ꯑꯣ, ꯏꯃꯥ ꯏꯕꯦꯝꯃ! ꯐꯧꯁꯨ ꯁꯨꯕꯤꯔꯝꯃꯅꯨ, ꯆꯔꯦ ꯐꯤꯁꯨ ꯁꯥꯕꯤꯔꯝꯃꯅꯨ꯫ ꯏꯃꯥ ꯏꯕꯦꯝꯃꯅ ꯁꯥꯗꯣꯡꯉꯨꯔꯤꯕ ꯑꯩꯒꯤ ꯏꯃꯧ ꯅꯨꯄꯤ ꯃꯥꯏꯕꯤ ꯁꯅꯥꯔꯩꯁꯦ ꯃꯈꯧꯔꯤ ꯆꯪꯁꯤ ꯃꯦꯠꯈꯥꯏꯔꯒꯅꯦ, ꯍꯦꯛ ꯊꯠ ꯑꯝꯇ ꯊꯠꯄꯤꯔꯝꯃꯨ꯫ ꯑꯣ, ꯅꯆꯥꯕꯨ, ꯅꯆꯥꯅ ꯈꯣꯏꯔꯝꯒꯦ꯫ ꯇꯨꯀꯠꯆꯩ! ꯁꯃꯥꯡ ꯁꯥꯕꯤ ꯐꯤꯃꯥꯡ ꯁꯦꯠꯄꯤ, ꯅꯪꯅ ꯉꯥꯡꯕ ꯋꯥ ꯑꯩꯅ ꯇꯥꯅꯤꯡꯗꯦ꯫ ꯃꯁꯤꯅ ꯂꯥꯏ ꯇꯣꯡꯕ ꯃꯁꯤ ꯂꯦꯝꯐꯨ ꯆꯥꯛꯈꯨꯝ ꯇꯣꯝꯕꯤꯗ ꯁꯨꯗꯅ ꯈꯨꯠꯁꯤ ꯃꯁꯦ ꯁꯣꯔꯒꯦ꯫ ꯁꯃꯥꯡ ꯁꯥꯕꯤ ꯐꯤꯃꯥꯡ ꯁꯦꯠꯄꯤ, ꯅꯪꯕꯨ ꯑꯩꯅ ꯇꯨꯀꯠꯆꯩ꯫ ꯊꯣꯏꯅ ꯇꯧꯏꯅꯦ ꯁꯦ꯫ ꯉꯥꯡꯁꯤꯕꯨ ꯇꯁꯦꯡꯅ ꯂꯥꯏ ꯇꯣꯡꯂꯤꯕ ꯖꯥꯠꯂꯥ? ꯅꯠꯇ꯭ꯔꯒ ꯇꯧꯁꯟꯅꯔꯤꯕ ꯖꯥꯠꯂꯥ ꯈꯪꯗꯦꯗ ꯃꯁꯤ꯫ ꯅꯨꯡꯁꯤꯗꯕ ꯃꯤꯅ ꯇꯧꯊꯣꯔꯛꯄ ꯊꯕꯛ ꯑꯁꯦ ꯍꯨ ꯇꯔꯦꯠ ꯍꯦꯛ ꯆꯣꯡꯈ꯭ꯔꯦꯗ꯫ ꯍꯥꯏ, ꯍꯥꯏ, ꯇꯥꯏꯕꯪꯉꯣ, ꯍꯤꯅꯨꯡꯌꯥꯏ ꯁꯥꯎꯗꯕꯤ ꯁꯥꯎꯗꯕ ꯁꯥ꯫ ꯅꯊꯧ ꯅꯕꯦꯟꯊꯧ ꯑꯩꯅ ꯀꯣꯜꯂꯤꯕ ꯏꯗꯥꯏꯔꯦꯟ ꯈꯣꯡꯕꯣꯡ ꯂꯦꯜꯂ ꯁꯪꯕꯒꯤ ꯌꯥꯋꯥꯃꯤ ꯄꯥꯎꯔꯦꯟ ꯈꯥꯏꯅꯃꯛꯇꯕꯨ ꯌꯦꯜꯂꯝꯃꯒꯦꯗꯣ꯫ ꯃꯨꯅ ꯌꯦꯛꯄ ꯂꯥꯏꯅꯤꯡꯊꯧ, ꯃꯨꯅ ꯂꯥꯡꯕ ꯂꯣꯌꯨꯝꯕ, ꯈꯥꯅ ꯆꯥꯎꯕ ꯋꯥꯡꯕ꯭ꯔꯦꯟꯒꯤ ꯁꯥꯃꯨ ꯃꯤꯀꯣꯛ 100 ꯄꯤꯌꯨ ꯍꯥꯏꯔꯔꯦꯗꯣ꯫ ꯃꯥꯒꯤꯁꯤ ꯆꯨꯝꯕꯨ ꯆꯨꯝꯃꯤ ꯖꯥꯠꯂ ꯇꯧꯔꯤꯁꯤ, ꯇꯧꯁꯟꯅꯩ ꯇꯧꯔꯤꯁꯤꯕꯣ꯫ ꯑꯩ ꯒ꯭ꯌꯥꯟ ꯑꯃ ꯇꯥꯗ꯭ꯔꯦ꯫ ꯅꯊꯧ ꯅꯕꯦꯟꯊꯧ ꯑꯩꯅ ꯀꯔꯤ ꯊꯣꯏꯅ ꯑꯋꯥ ꯃꯩꯁꯥ ꯂꯥꯡꯍꯜꯂꯝꯂꯣꯏ ꯍꯥꯏꯕ ꯃꯛꯇꯕꯨ ꯑꯣꯏꯔꯦ ꯍꯥꯏꯔꯒ, ꯅꯊꯧ ꯅꯕꯦꯟꯊꯧ ꯑꯩꯅ ꯂꯩꯔꯤꯕ ꯃꯥꯏꯀꯩꯗꯒꯤꯗꯤ ꯃꯣꯏꯔꯥꯡ ꯂꯥꯏꯖꯤ ꯄꯥꯡꯕ ꯍꯥꯏꯅꯕꯨ ꯊꯥꯕꯤꯔꯝꯂꯒꯦ꯫ ꯌꯦꯠꯀꯤ ꯑꯣꯂꯝꯗꯥꯡ ꯑꯣꯏꯔꯛꯄ ꯅꯥꯏꯇꯣꯝ ꯄꯣꯛꯄ ꯄꯥꯏꯔꯤ ꯑꯃꯗꯤ ꯈꯥꯅ ꯆꯥꯎꯕ ꯋꯥꯡꯕ꯭ꯔꯦꯟꯒꯤ ꯐꯥꯡꯈꯣꯡ ꯄꯥꯏꯕꯅ ꯍꯥꯟꯈ꯭ꯔꯦꯗꯣ꯫ ꯃꯇꯥꯡꯁꯤ ꯌꯧꯔꯕꯗꯤ ꯑꯩ ꯏꯊꯟꯇ ꯂꯩꯕ ꯀꯤꯔꯛꯑꯦꯗ꯫ ꯍꯥꯏꯕꯤꯕ ꯁꯤꯡꯒꯥꯔꯩ, ꯅꯪꯁꯨ ꯏꯕꯨꯙꯧ ꯋꯥꯡꯕ꯭ꯔꯦꯟ ꯈꯥꯅ ꯆꯥꯎꯕꯒꯤ ꯐꯥꯡꯈꯣꯡ ꯃꯌꯥ ꯅꯛꯁꯤꯜꯂꯛꯂꯦ ꯍꯥꯏꯔꯕꯗꯤ ꯂꯣꯏꯔꯦꯗꯅ ꯑꯩ ꯂꯣꯏꯔꯦꯗ꯫ ꯃꯁꯤꯗꯤ ꯃꯥꯅ ꯂꯥꯏ ꯇꯧꯕ ꯐꯠꯇꯕ ꯑꯩ ꯀꯥꯏꯗꯅꯣꯃ ꯂꯣꯠꯍꯧꯗꯕ ꯌꯥꯗ꯭ꯔꯦꯗ꯫ ꯏꯕꯨꯡꯉꯣ꯫ ꯑꯣꯖꯥ꯫ ꯏꯁꯤꯡ ꯈꯨꯖꯥꯏ ꯑꯁꯦꯡꯕ ꯑꯃꯒ ꯇꯥꯏꯔꯦꯟ ꯄꯨꯡꯐꯥꯏ ꯃꯅꯥꯒꯅꯦ ꯈꯔ ꯊꯨꯅ ꯑꯝꯇ ꯄꯨꯔꯛꯎ꯫ ꯐꯅꯤ ꯑꯣꯖꯥ꯫ ꯆꯠꯂꯣ, ꯆꯠꯂꯣ, ꯆꯠꯂꯣ꯫ ꯊꯣꯔꯛꯎꯀꯣ꯫ ꯁꯅꯥꯔꯩꯒꯤ ꯐꯤꯕꯝꯁꯤꯕꯨ? ꯀꯔꯤꯁꯨ ꯊꯣꯏꯗꯣꯛꯄ ꯇꯧꯔꯣꯏ꯫ ꯍꯧꯖꯤꯛꯀꯤ ꯃꯇꯝ ꯑꯁꯦ ꯀꯥꯂꯦꯟ ꯊꯥꯒ ꯑꯣꯏꯕꯅꯤꯅ ꯃꯐꯝ ꯃꯐꯝ ꯈꯨꯗꯤꯡꯃꯛꯇ ꯂꯥꯏ ꯍꯔꯥꯎꯅꯔꯛꯄꯁꯤꯗ ꯃꯥꯒꯤ ꯍꯥꯟꯅꯒꯤ ꯅꯨꯡꯁꯤꯠꯇꯣ ꯀꯥꯡꯉꯛꯄꯅꯤ꯫ ꯀꯩꯁꯨ ꯇꯧꯔꯣꯏꯀꯣ꯫ ꯀꯗꯥꯏ ꯀꯗꯥꯏ ꯄꯨꯔꯛꯏꯅꯣ? ꯅꯍꯥꯔꯣꯜ ꯀꯩꯁꯨ ꯇꯧꯔꯣꯏꯀꯣ꯫ ꯑꯣꯖꯥ ꯃꯥꯏꯕ, ꯏꯇꯩꯃꯁꯤꯕꯨ ꯀꯩꯁꯨ ꯇꯧꯔꯣꯏꯗ꯭ꯔꯣ? ꯑꯩꯅ ꯃꯗꯨꯃꯛꯇꯤ ꯍꯦꯛ ꯍꯥꯏꯕ ꯉꯝꯗꯦ꯫ ꯑꯗꯨꯕꯨ ꯑꯈꯪ ꯑꯍꯩ ꯃꯥꯏꯕ ꯃꯥꯏꯕꯤ ꯇꯥꯟꯅꯔꯒꯅꯦ, ꯂꯥꯏ ꯈꯣꯏꯔꯝꯗꯨꯅ ꯀꯟꯅ ꯍꯣꯠꯅꯁꯤꯀꯣ꯫ ꯍꯧꯖꯤꯛꯀꯤ ꯑꯣꯏꯅꯗꯤ ꯀꯩꯁꯨ ꯊꯣꯏꯗꯣꯛꯄ ꯇꯧꯔꯔꯣꯏꯀꯣ꯫ ꯀꯔꯤꯝꯇ ꯈꯜꯂꯨꯅꯨ꯫ ꯑꯣꯖꯥ꯫ ꯌꯥꯝꯃꯜꯂꯦ, ꯌꯥꯝꯃꯜꯂꯦ꯫ ꯑꯗꯨꯗꯤ ꯑꯩ ꯑꯃꯨꯛ ꯌꯧꯈ꯭ꯔꯒꯦꯀꯣ꯫ ꯂꯩꯍꯧꯔꯣ, ꯂꯩꯍꯧꯔꯣ, ꯂꯩꯍꯧꯔꯣ꯫ ꯃꯥꯅ ꯍꯦꯛ ꯅꯨꯡꯉꯥꯏꯔꯛꯇ꯭ꯔꯕꯗꯤꯅꯦ, ꯑꯩꯉꯣꯟꯗ ꯄꯥꯎ ꯍꯦꯛ ꯄꯤꯔꯛꯎꯀꯣ꯫ ꯌꯧꯔꯦ, ꯌꯧꯔꯦ, ꯌꯧꯔꯦ꯫ ꯂꯩꯍꯧꯔꯦ, ꯑꯣꯖꯥ꯫ ꯐꯔꯦ, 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 ꯂꯩꯍꯧꯔꯦ꯫ ꯏꯇꯩꯃꯒꯤ ꯐꯤꯕꯝꯁꯦ ꯑꯩ ꯌꯦꯡꯕ ꯌꯥꯝ ꯅꯨꯡꯉꯥꯏꯇꯦ꯫ ꯍꯣꯁꯄꯤꯇꯥꯜꯗ ꯄꯨꯔꯒ ꯑꯍꯩꯕ ꯗꯣꯛꯇꯔ ꯑꯃꯗ ꯐꯖꯅ ꯂꯥꯌꯦꯡꯊꯣꯛꯁꯤꯕ, ꯇꯥꯃꯣ꯫ ꯅꯪꯁꯨ ꯅꯇꯩꯃꯕꯨ ꯑꯉꯥꯎꯕꯤꯅꯤ ꯍꯥꯏꯅ ꯈꯜꯂꯕ꯭ꯔꯥ? ꯇꯥꯃꯣ, ꯏꯇꯩꯃꯁꯤꯕꯨ ꯑꯉꯥꯎꯕꯤꯅꯤ ꯍꯥꯏꯕꯒꯤ ꯋꯥ ꯅꯠꯆꯗꯤꯌꯦ꯫ ꯍꯧꯖꯤꯛꯀꯤ ꯃꯇꯝꯗ ꯃꯦꯗꯤꯀꯦꯜ ꯁꯥꯏꯟꯁꯀꯤ ꯆꯥꯎꯈꯠꯂꯕ ꯄꯥꯝꯕꯩꯅ ꯑꯁꯤꯒꯨꯝꯕ ꯂꯥꯏꯅꯥꯁꯤꯡꯁꯦ ꯂꯥꯌꯦꯡꯉꯒ ꯇꯞꯅ ꯇꯞꯅ ꯐꯍꯟꯕ ꯉꯝꯃꯤ ꯍꯥꯏꯅꯩꯌꯦ, ꯇꯥꯃꯣ꯫ ꯌꯥꯏꯐꯕ, ꯅꯇꯩꯃ ꯁꯅꯥꯔꯩꯒꯨꯝꯕꯤ ꯇꯁꯦꯡ ꯇꯁꯦꯡꯅ ꯂꯥꯏ ꯇꯣꯡꯂꯒ ꯂꯩꯕꯥꯎ ꯆꯦꯟꯖꯔꯤꯕꯤ ꯃꯥꯏꯕꯤꯁꯤꯡꯕꯨ ꯑꯉꯥꯎꯕꯤꯅꯤ ꯍꯥꯏꯅ ꯈꯟꯕꯤꯔꯛꯂꯕꯗꯤ, ꯀꯪꯂꯩꯁꯥ ꯑꯩꯈꯣꯏꯒꯤ ꯁꯦꯡꯂꯕ ꯂꯥꯏꯅꯤꯡ ꯊꯧꯔꯝ ꯑꯃ ꯑꯣꯏꯔꯤꯕ ꯎꯃꯪ ꯂꯥꯏ ꯍꯔꯥꯎꯕꯒꯤ ꯊꯧꯔꯝꯗꯤ ꯃꯥꯡꯈ꯭ꯔꯒꯅꯤ, ꯌꯥꯏꯐꯕ꯫ ꯉꯥꯎꯔꯤꯕꯁꯤ ꯅꯇꯩꯃ ꯁꯅꯥꯔꯩ ꯅꯠꯇꯦ, ꯇꯥꯃꯣ꯫ ꯅꯌꯥꯝꯕ ꯑꯩꯍꯥꯛꯅꯤꯅꯦ, ꯌꯥꯏꯐꯕ꯫ ꯇꯥꯃꯣ꯫ ꯑꯩꯒꯨꯝꯕ ꯄꯨꯛꯆꯦꯜ ꯄꯤꯛꯄ ꯅꯨꯄꯥ ꯀꯌꯥꯅ ꯃꯈꯜ ꯃꯈꯥ ꯀꯌꯥꯒꯤ ꯑꯥꯔꯠ ꯐꯣꯝ ꯀꯌꯥꯗ ꯈꯣꯡꯗꯥꯖꯔꯤꯕꯤ ꯅꯨꯄꯤ ꯑꯥꯔꯇꯤꯁꯁꯤꯡꯕꯨ ꯃꯈꯣꯏꯅ ꯁꯛꯂꯤꯕ ꯏꯁꯩ ꯁꯥꯔꯤꯕ ꯖꯒꯣꯏ, ꯌꯥꯎꯔꯤꯕ ꯁꯤꯅꯦꯃꯥ ꯗ꯭ꯔꯃꯥꯗꯨꯗ ꯊꯋꯥꯏ ꯌꯥꯎꯕ ꯁꯥꯁꯤꯟꯅꯗꯨꯅ ꯌꯨꯝꯕꯥꯟ ꯄꯨꯟꯁꯤꯗ ꯈꯣꯡꯗꯥꯃꯤꯟꯅꯔꯕ ꯃꯇꯨꯡꯗ, ꯃꯈꯣꯏꯒꯤ ꯄꯨꯛꯆꯦꯜ ꯄꯤꯛꯄꯗꯒꯤ, ꯈꯝꯕꯟ ꯆꯥꯎꯕꯗꯒꯤ, ꯁꯃꯥꯖꯒꯤ ꯃꯤꯔꯣꯟ ꯄꯩꯁꯥꯕꯨ ꯀꯤꯕꯗꯒꯤ ꯅꯨꯄꯤ ꯑꯥꯔꯇꯤꯁꯁꯤꯡ ꯑꯗꯨꯒꯤ ꯀꯦꯔꯤꯌꯔꯕꯨ ꯍꯦꯛ ꯅꯝꯁꯤꯟꯗꯨꯅ ꯊꯝꯕꯤꯕꯅꯤꯅꯦ ꯌꯥꯏꯐꯕ꯫ ꯇꯥꯃꯣ, ꯃꯇꯝꯗꯨꯗ ꯃꯅꯤꯡ ꯇꯝꯅ ꯆꯠꯄ ꯐꯪꯖꯔꯛꯇ꯭ꯔꯕꯤ, ꯇꯨꯍꯟ ꯍꯦꯠꯄꯤꯔꯕꯤ, ꯐꯥꯖꯤꯟ ꯄꯨꯟꯁꯤꯟꯕꯤꯔꯕꯤ ꯅꯨꯄꯤꯁꯤꯡ ꯑꯗꯨꯅ ꯉꯥꯎꯆꯠꯅꯔꯛꯄꯕꯨ ꯃꯈꯣꯏꯒꯤ ꯃꯔꯥꯜꯂꯣ? ꯄꯨꯛꯆꯦꯜ ꯄꯤꯛꯄ ꯅꯨꯄꯥ ꯑꯩꯈꯣꯏꯒꯤ ꯏꯔꯥꯟ ꯅꯠꯇꯕ꯭ꯔꯅꯦ ꯌꯥꯏꯐꯕ? ꯋꯥꯐꯝꯗꯨꯕꯨꯗꯤ ꯑꯆꯨꯝꯕꯅꯤ ꯇꯥꯃꯣ꯫ ꯑꯗꯨꯕꯨ ꯉꯁꯤꯗꯒꯤꯗꯤ ꯅꯌꯥꯝꯕ ꯑꯩꯅ ꯑꯅꯧꯕ ꯐꯤꯔꯦꯞ ꯑꯃ ꯂꯧꯔꯦ꯫ ꯀꯔꯝꯕ ꯇꯥꯃꯣꯒꯤ ꯑꯅꯧꯕ ꯐꯤꯔꯦꯞ? ꯅꯇꯩꯃ ꯁꯅꯥꯔꯩꯅ ꯃꯥꯏꯕꯤ ꯑꯃ ꯑꯣꯏꯅ ꯂꯥꯏꯕꯨꯡ ꯈꯨꯗꯤꯡ ꯀꯣꯏꯅ ꯆꯠꯇꯨꯅ ꯂꯥꯏꯒꯤ ꯊꯧꯒꯜ ꯇꯧꯈꯤꯕꯗ ꯑꯩꯅ ꯑꯃꯨꯛ ꯍꯟꯅ ꯑꯇꯤꯡꯕ ꯄꯤꯔꯔꯣꯏ꯫ ꯇꯥꯃꯣ꯫ ꯁꯤꯠꯂꯥ ꯄꯥꯏꯈꯔꯕꯗ ꯄꯣꯝꯕꯤ ꯍꯟꯖꯤꯜ ꯁꯅꯥꯔꯩ, ꯉꯁꯤꯗꯒꯤꯗꯤ ꯅꯪꯅ ꯄꯥꯝꯖꯕ ꯂꯝꯕꯤꯁꯤꯗ ꯑꯩꯅ ꯑꯃꯨꯛ ꯍꯟꯅ ꯑꯊꯤꯡꯕ ꯄꯤꯔꯔꯣꯏ꯫ ꯅꯪꯒꯤ ꯃꯥꯏꯕꯤ ꯍꯥꯏꯕ ꯁꯤꯟꯐꯝꯕꯨ ꯑꯩꯅ ꯁꯣꯏꯗꯅ ꯏꯀꯥꯏ ꯈꯨꯝꯅꯕ ꯎꯠꯂꯒꯅꯤ, ꯁꯅꯥꯔꯩ꯫ ꯅꯨꯃꯤꯠꯁꯤ ꯊꯦꯡꯖꯤꯜꯂꯛꯑꯦ꯫ ꯏꯃꯨꯡꯗ ꯆꯪꯉꯁꯤ꯫ ꯑꯩꯕꯨ ꯊꯥꯗꯣꯛ! ꯑꯩꯕꯨ ꯊꯥꯗꯣꯛ! ꯁꯅꯥꯔꯩ! ꯑꯩꯕꯨ ꯐꯥꯖꯤꯟ ꯄꯨꯁꯤꯟꯗꯨꯅ ꯅꯝꯁꯤꯟꯗꯨꯅ ꯊꯝꯕꯤꯔꯒꯅꯨ! ꯑꯩꯕꯨ ꯏꯅꯤꯡ ꯇꯝꯍꯜꯂꯨ! ꯁꯅꯥꯔꯩ! ꯀꯩꯅꯣ ꯅꯪ ꯇꯧꯔꯤꯁꯤꯕꯣ? ꯁꯅꯥꯔꯩ! ꯃꯄꯨꯡ ꯃꯌꯨꯝ ꯃꯌꯥꯝꯅ ꯑꯩꯕꯨ ꯀꯧꯔꯛꯂꯦ꯫ ꯏꯃꯥꯅ ꯃꯤ ꯁꯤꯗꯕꯤꯗ ꯑꯩꯕꯨ ꯇꯔꯪꯒꯤ ꯄꯥꯎ ꯄꯤꯌꯨ꯫ ꯏꯃꯥꯅ ꯑꯩ ꯐꯃꯨꯡ ꯂꯩꯔ ꯆꯪꯕꯒꯤ ꯌꯥꯋꯥ ꯃꯤꯄꯥꯎꯔꯦ ꯈꯥꯏꯅ ꯌꯦꯜꯂꯨꯈꯤꯒꯦ꯫ ꯑꯩꯕꯨ ꯏꯅꯤꯡ ꯇꯝꯍꯜꯂꯣ꯫ ꯌꯥꯏꯐꯕ꯫ ꯈꯥꯝꯂꯔꯣ꯫ ꯅꯇꯩꯃ ꯃꯕꯨꯡ ꯀꯟꯅ ꯈꯥꯝꯂꯔꯣ꯫ ꯇꯥꯃꯣ, ꯃꯍꯥꯛꯅ ꯆꯠꯅꯤꯡꯕ ꯃꯥꯏꯀꯩꯗ ꯃꯅꯤꯡ ꯇꯝꯅ ꯆꯠꯈ꯭ꯔꯁꯅꯨ ꯌꯥꯏꯐꯕ꯫ ꯇꯥꯃꯣꯅ ꯍꯥꯏꯕꯤꯔꯤꯕꯗꯨꯕꯨ ꯀꯔꯤꯅꯣ? ꯏꯇꯩꯃꯁꯦ ꯈꯥꯝꯃꯨ꯫ ꯏꯇꯩꯃꯁꯦ ꯈꯥꯝꯃꯨ, ꯇꯥꯃꯣ꯫ ꯇꯥꯃꯣ꯫ ꯏꯇꯩꯃ! ꯏꯇꯩꯃ! ꯁꯤꯔꯦ꯫ ꯑꯩ ꯃꯩ ꯊꯤꯔꯦ꯫ ꯑꯩ ꯃꯩ ꯊꯤꯔꯦ, ꯁꯅꯥꯔꯩ꯫ ꯅꯪꯒꯤ ꯑꯈꯥꯡ ꯀꯟꯕꯅ ꯑꯩꯕꯨ ꯃꯥꯏꯊꯤꯕ ꯄꯤꯔꯦ, ꯁꯅꯥꯔꯩ꯫ ꯑꯩ ꯃꯩ ꯊꯤꯔꯦ꯫ ꯑꯗꯨꯕꯨ ꯁꯅꯥꯔꯩ, ꯅꯪꯅ ꯂꯥꯏꯐꯝ ꯈꯨꯗꯤꯡ ꯀꯣꯏꯅ ꯆꯠꯇꯨꯅ, ꯈꯨꯠꯇ ꯆꯔꯤꯛ ꯆꯤꯟꯖꯥꯎ ꯄꯥꯏꯗꯨꯅ, ꯂꯥꯏꯒꯤ ꯂꯩꯄꯥꯎ ꯌꯦꯜꯂꯨꯔꯕꯁꯨ, ꯅꯪꯒꯤ ꯌꯨꯝꯁꯤꯗꯗꯤ ꯍꯜꯂꯛꯄ ꯀꯥꯎꯒꯅꯨꯀꯣ, ꯁꯅꯥꯔꯩ꯫ ꯃꯇꯝ ꯄꯨꯝꯅꯃꯛꯇ, ꯃꯇꯝ ꯄꯨꯝꯅꯃꯛꯇ ꯅꯪꯒꯤꯗꯃꯛ ꯌꯨꯝꯁꯤꯗ ꯊꯣꯡ ꯂꯥꯎꯅ ꯍꯥꯡꯗꯨꯅ ꯊꯝꯂꯤꯌꯦ, ꯁꯅꯥꯔꯩ꯫ ओए! सर किलोमसन रही रे। SDO ꯈꯣꯏꯁꯣꯡꯂꯣ? SDO Ali Sadat Hussain. Ali Sadat Hussain. Chinglok Kobi Solek. ꯏꯐꯥ ꯐꯥꯏꯌꯦ꯫ ꯃꯝꯌꯥ ꯈꯥ ꯁꯥꯊꯅ꯫ ꯑꯗꯣ꯫ ꯀꯔꯤꯒꯤꯅꯣ ꯅꯈꯣꯏꯅ ꯑꯩꯕꯨ ꯐꯥꯔꯒ ꯃꯐꯝ ꯑꯁꯤꯗ ꯄꯨꯔꯛꯂꯤꯕ? SDO ꯃꯥꯂꯦꯝ ꯉꯥꯟꯐ, ꯀꯌꯥꯝ ꯌꯥꯝꯅ ꯑꯈꯥꯡ ꯀꯟꯕ ꯍꯥꯏꯕꯗꯣ ꯆꯥꯡꯌꯦꯡ ꯄꯥꯡꯊꯣꯛꯅꯕꯒꯤꯗꯃꯛ꯫ ꯑꯩꯒꯤ ꯏꯐꯝ ꯅꯈꯣꯏꯅ ꯄꯥꯡꯊꯣꯛꯅꯤꯡꯕ ꯆꯥꯡꯌꯦꯡ ꯄꯥꯡꯊꯣꯛꯄꯗꯤ ꯌꯥꯒꯅꯤ, ꯑꯗꯨꯕꯨ ꯑꯩꯒ ꯂꯥꯛꯃꯤꯟꯅꯕ ꯑꯣꯐꯤꯁꯀꯤ ꯁ꯭ꯇꯥꯐ ꯑꯍꯨꯝ ꯑꯗꯨꯗꯤ ꯇꯦꯛꯇ ꯀꯥꯏꯅ ꯊꯥꯗꯣꯛꯄꯤꯈꯣ꯫ ꯑꯩꯈꯣꯏꯒꯤ ꯀꯁꯇꯗꯤ ꯂꯩꯕ ꯃꯤꯑꯣꯏꯁꯤꯡꯒꯤ ꯍꯤꯡꯕ ꯅꯠꯇ꯭ꯔꯒ ꯁꯤꯕꯒꯤ ꯃꯔꯥꯏꯕꯛ ꯑꯩꯈꯣꯏꯅ ꯂꯦꯞꯀꯗꯕ꯫ ꯅꯪꯅ ꯅꯪꯒꯤ ꯁ꯭ꯇꯥꯐꯁꯤꯡꯒꯤ ꯋꯥꯕꯒꯤ ꯃꯍꯨꯠ ꯅꯪ ꯅꯁꯥꯒꯤ ꯍꯥꯟꯅ ꯋꯥꯈꯣ꯫ ꯃꯤ ꯑꯃ ꯁꯤꯕ ꯅꯠꯇ꯭ꯔꯒꯅ ꯍꯤꯡꯕꯒꯤ ꯅꯣꯡꯗꯝꯗꯤ ꯏꯁꯣꯔ ꯃꯥꯅ ꯇꯝꯒꯗꯕꯅꯤ꯫ ꯅꯈꯨꯠꯇ ꯃꯤ ꯍꯥꯠꯄ ꯉꯝꯕ ꯈꯨꯠꯂꯥꯏ ꯑꯃ ꯄꯥꯏꯔꯒ ꯂꯝꯗꯝ ꯑꯁꯤꯒꯤ ꯋꯥꯌꯦꯜ ꯃꯄꯨ ꯁꯥꯔꯕꯗꯤ ꯏꯁꯣꯔ ꯅꯣꯏꯕꯨ ꯀꯩꯗꯧꯅꯨꯡꯗ ꯉꯥꯛꯄꯤꯔꯣꯏ꯫ ꯑꯩꯈꯣꯏ ꯆꯤꯡꯁꯥꯡ ꯄꯔꯦꯡ ꯑꯁꯤꯒꯤ ꯃꯄꯨꯅꯤ꯫ ꯃꯐꯝꯁꯤꯗ ꯂꯩꯕ ꯃꯤꯑꯣꯏ ꯈꯨꯗꯤꯡꯃꯛ ꯑꯩꯈꯣꯏꯅ ꯍꯥꯏꯕ ꯏꯟꯒꯗꯕꯅꯤ꯫ ꯑꯩꯈꯣꯏꯒꯤ ꯋꯥ ꯇꯥꯒꯗꯕꯅꯤ꯫ ꯃꯇꯝ ꯑꯃꯗ ꯍꯩꯁꯤꯡꯂꯕ ꯆꯤꯡꯒꯤ ꯔꯥꯖꯅꯤꯇꯤ ꯋꯥꯂꯥꯁꯤꯡꯅ ꯃꯅꯤꯄꯨꯔ ꯁꯔꯀꯥꯔꯅ ꯆꯥꯎꯈꯠ ꯊꯧꯔꯥꯡꯒꯤꯗꯃꯛꯇ ꯀꯥꯏꯊꯔꯛꯄ ꯁꯦꯟꯐꯝ ꯈꯨꯗꯤꯡꯃꯛ ꯃꯁꯥꯒꯤ ꯃꯔꯥꯅꯥꯏ ꯑꯐ꯭ꯔꯤꯀꯥꯗ ꯆꯪꯈꯤꯗꯨꯅ ꯂꯝꯗꯝ ꯑꯁꯤꯅ ꯆꯥꯎꯈꯠꯄ ꯉꯝꯗꯕꯗ ꯅꯠꯇꯅ ꯅꯈꯣꯏꯅ ꯅꯈꯨꯠꯇ ꯈꯨꯠꯂꯥꯏ ꯄꯥꯏꯔꯒ ꯂꯝꯗꯝ ꯑꯁꯤꯒꯤ ꯆꯤꯡꯃꯤ ꯏꯆꯤꯟ ꯏꯅꯥꯎꯁꯤꯡꯒꯤ ꯍꯛ ꯉꯥꯛꯄꯤꯔꯤ ꯅꯠꯇ꯭ꯔꯥ? ꯑꯩꯈꯣꯏꯒꯤ ꯀꯥꯡꯂꯨꯞꯀꯤ ꯗꯦꯕꯂꯞꯃꯦꯟ ꯑꯩꯈꯣꯏ ꯏꯁꯥꯅ ꯏꯔꯣꯝꯗꯣꯝ ꯄꯥꯡꯊꯣꯛꯆꯒꯅꯤ꯫ ꯃꯔꯝꯁꯤꯅꯅꯦ, ꯅꯪꯉꯣꯟꯗ ꯑꯩꯈꯣꯏꯒꯤ ꯐꯪꯐꯝ ꯊꯣꯛꯄ National Rural Employment Guarantee Schemeꯒꯤ ꯁꯦꯟꯐꯝ ꯈꯨꯗꯤꯡꯃꯛ ꯁꯤꯟꯅꯧ ꯍꯥꯏꯕ꯫ ꯅꯪꯅ ꯃꯗꯨꯕꯨ ꯊꯕꯛ ꯑꯣꯏꯅ ꯄꯥꯡꯊꯣꯛꯇꯕꯒꯤꯗꯃꯛ ꯑꯩꯈꯣꯏꯅ ꯅꯪꯕꯨ ꯑꯦꯔꯦꯁ ꯇꯧꯕꯅꯦ꯫ ꯅꯈꯣꯏꯅ ꯑꯩꯕꯨ 100ꯔꯛ ꯍꯟꯅ ꯐꯥꯔꯕꯁꯨ, ꯑꯩꯕꯨ ꯍꯥꯠꯀꯅꯤ ꯍꯥꯏꯗꯨꯅ ꯍꯟꯅ ꯍꯟꯅ ꯀꯤꯍꯜꯂꯕꯁꯨ, ꯖꯣꯕ ꯀꯥꯔꯗ ꯄꯥꯏꯗꯨꯅ ꯊꯕꯛ ꯁꯨꯖꯔꯤꯕ ꯆꯤꯡꯃꯤ ꯏꯆꯤꯟ ꯏꯅꯥꯎꯁꯤꯡꯒꯤ ꯍꯨꯃꯥꯡꯒꯤ ꯃꯃꯜꯗꯤ ꯑꯩꯅ ꯂꯦꯝꯅ ꯃꯥꯡꯍꯜꯂꯣꯏ꯫ ꯅꯈꯣꯏꯗ ꯑꯩꯅ ꯁꯤꯟꯅꯔꯣꯏ꯫ ꯀꯔꯤ? ꯖꯣꯟ ꯁꯤꯃꯔꯦ, ꯑꯩꯅ ꯍꯥꯏꯕꯗ ꯌꯥꯗꯕ, ꯑꯩꯅ ꯊꯦꯝꯕꯗ ꯌꯥꯗꯕ꯫ ꯏꯍꯣ, ꯅꯪ ꯁꯤꯀꯅꯤ, ꯅꯪ ꯁꯤꯀꯅꯤ꯫ ꯅꯈꯣꯏꯅ ꯁꯦꯟꯐꯝ ꯑꯗꯨ ꯄꯥꯝꯕ ꯇꯥꯔꯒꯗꯤ, ꯃꯅꯤꯄꯨꯔ ꯁꯔꯀꯥꯔꯅ ꯖꯣꯕ ꯀꯥꯔꯗ ꯍꯣꯜꯗꯔꯁꯤꯡꯗ ꯄꯤꯔꯛꯄ ꯁꯦꯟꯐꯝ ꯈꯨꯗꯤꯡꯃꯛ ꯃꯈꯣꯏꯒꯤ ꯌꯨꯝꯊꯣꯡ ꯈꯨꯗꯤꯡ ꯆꯪꯗꯨꯅ ꯅꯈꯣꯏꯅ ꯈꯥꯏꯒꯠꯂꯨꯕ ꯃꯇꯝꯗ ꯁꯣꯏꯗꯅ ꯄꯤꯔꯛꯀꯅꯤ꯫ ꯃꯗꯨ ꯑꯣꯏꯕ ꯌꯥꯔꯣꯏ꯫ ꯅꯤꯡꯇꯝꯕ ꯇꯥꯜꯂꯤꯕꯅ ꯑꯃꯨꯛ ꯍꯥꯏꯕ, ꯍꯣꯝꯂꯦꯟ ꯁꯦꯝꯂꯤꯕꯅꯤ, ꯒꯦꯇꯔꯂꯦꯟ ꯇꯥꯜꯂꯤꯕꯅ ꯑꯃꯨꯛ ꯍꯥꯏꯕ꯫ ꯅꯈꯣꯏꯒꯤ ꯑꯁꯤꯒꯨꯝꯕ ꯃꯊꯣꯡ ꯍꯨꯛꯇꯕ ꯂꯥꯜꯍꯧ ꯑꯁꯤꯅꯗꯤ ꯂꯝꯗꯝ ꯑꯁꯤ ꯂꯩꯔꯤꯕ ꯆꯤꯡꯃꯤ ꯏꯆꯤꯟ ꯏꯅꯥꯎꯁꯤꯡꯅ ꯌꯥꯗꯦ ꯅꯠꯇ꯭ꯔꯥ? ꯑꯩꯈꯣꯏꯒꯤ ꯀꯥꯡꯂꯨꯞꯀꯤ ꯒ꯭ꯔꯦꯇꯔ ꯃꯁꯦꯜ ꯃꯇꯨꯡ ꯑꯩꯈꯣꯏꯅ ꯋꯥꯟ ꯗꯦ ꯑꯩꯈꯣꯏꯒꯤ ꯀꯥꯡꯂꯨꯞꯀꯤ ꯃꯤꯑꯣꯏꯁꯤꯡꯕꯨ ꯏꯟꯗꯤꯄꯦꯟꯗꯦꯟꯁꯀꯤ ꯃꯤꯅꯣꯛ ꯁꯣꯏꯗꯅ ꯍꯨꯟꯀꯅꯤ꯫ ꯅꯪ ꯒ꯭ꯌꯥꯟ ꯇꯥꯗꯦ꯫ ꯃꯩꯇꯩ ꯀꯥꯡꯕꯨꯅ ꯃꯦꯖꯣꯔꯤꯇꯤ ꯑꯣꯏꯖꯔꯕꯁꯨ, ꯔꯤꯀꯣꯛꯅꯥꯏꯖ ꯇꯧꯔꯕ ꯁꯦꯗꯨꯜ ꯇ꯭ꯔꯥꯏꯕ ꯒ꯭ꯔꯨꯞ 33 ꯑꯃꯗꯤ ꯁꯦꯗꯨꯜ ꯀꯥꯁ ꯑꯃꯁꯨꯡ ꯑꯟꯔꯤꯀꯣꯛꯅꯥꯏꯖ ꯏꯊꯅꯤꯛ ꯒ꯭ꯔꯨꯞ ꯆꯥ ꯀꯌꯥ ꯑꯃꯅ ꯅꯨꯡꯁꯤ ꯆꯥꯟꯅꯅ ꯍꯤꯡꯃꯤꯟꯅꯔꯤꯕ ꯏꯃꯥ ꯂꯩꯕꯥꯛ ꯃꯅꯤꯄꯨꯔꯗꯒꯤꯗꯤ ꯀꯅꯥꯒꯨꯝꯕ ꯃꯤꯑꯣꯏꯁꯤꯡꯅ ꯆꯠꯅꯤꯡꯕ ꯃꯐꯝꯗ ꯆꯠꯈꯤꯕꯗꯤ ꯌꯥꯒꯅꯤ꯫ ꯑꯗꯨꯕꯨ ꯂꯝꯗꯝ ꯑꯁꯤꯗ ꯍꯣꯝ ꯒ꯭ꯔꯦꯇꯔ ꯇꯥꯟꯕꯗꯤ ꯁꯨꯡꯌꯥ ꯌꯥꯔꯣꯏ꯫ ꯑꯗꯨꯗꯤ ꯇꯝꯗ ꯂꯩꯕ ꯅꯈꯣꯏ ꯈꯔꯅ ꯈꯟꯕ ꯋꯥꯈꯜ, ꯅꯈꯣꯏꯒꯤ ꯑꯄꯥꯝꯕꯅꯤ꯫ ꯑꯗꯨꯕꯨꯀꯣ, ꯑꯩꯈꯣꯏꯒꯤ ꯑꯄꯥꯝꯕꯗꯤ, ꯑꯩꯈꯣꯏꯒꯤ ꯑꯄꯥꯝꯕꯗꯤ ꯃꯅꯤꯄꯨꯔꯕꯨ ꯃꯆꯦꯠ ꯃꯆꯦꯠ ꯇꯥꯅ ꯊꯨꯒꯥꯏꯔꯒ ꯍꯣꯝꯂꯦꯟ ꯁꯦꯝꯕꯅꯤ꯫ ꯄꯥꯔꯤ ꯄꯨꯔꯤꯒꯤ ꯂꯤꯂꯝ ꯋꯥꯔꯤ ꯈꯪꯗꯕ ꯅꯍꯥꯛꯀꯨꯝꯕ ꯑꯃꯅ ꯏꯃꯥ ꯂꯩꯕꯥꯛ ꯃꯅꯤꯄꯨꯔꯕꯨ ꯃꯆꯦꯠ ꯇꯥꯅ ꯊꯨꯒꯥꯏꯒꯅꯤ ꯈꯜꯂꯕꯁꯨ, ꯏ ꯃꯔꯤ ꯃꯁꯛ ꯃꯨꯟꯅ ꯈꯪꯕ ꯆꯤꯡꯃꯤ ꯏꯆꯤꯟ ꯏꯅꯥꯎꯁꯤꯡꯅꯗꯤ ꯂꯦꯞꯂꯤ ꯉꯁꯤꯁꯨ ꯑꯄꯨꯟꯕ ꯃꯅꯤꯄꯨꯔꯒꯤꯗꯃꯛ꯫ ꯅꯪ ꯁꯤꯒꯅꯤꯀꯣ! ꯆꯤꯡꯃꯤ ꯇꯝꯃꯤ ꯑꯅꯤ ꯃꯆꯤꯟ ꯃꯅꯥꯎꯅꯤ꯫ ꯅꯈꯣꯏꯅ ꯆꯤꯡꯗ ꯂꯩꯕꯒꯤ ꯆꯤꯡꯃꯤ ꯍꯥꯏꯅ ꯀꯧꯖꯈ꯭ꯔꯕꯁꯨ, ꯑꯩꯈꯣꯏꯅ ꯇꯝꯗ ꯂꯩꯕꯒꯤ ꯇꯝꯃꯤ ꯍꯥꯏꯅ ꯀꯧꯔꯕꯁꯨ, ꯍꯧꯔꯛꯐꯝꯗꯤ ꯑꯃꯠꯇꯅꯤ꯫ ꯇꯥꯅꯤꯡꯗꯦ! ꯃꯗꯨꯒꯤ ꯏꯕꯤꯗꯦꯟ! ꯏꯕꯤꯗꯦꯟ꯫ ꯃꯦꯔꯥ ꯊꯥꯅ ꯂꯥꯛꯄꯗ ꯆꯤꯡꯗ ꯂꯩꯕ ꯃꯌꯥꯝꯕꯅ ꯂꯃꯩ ꯊꯥꯔꯗꯨ ꯅꯨꯡꯉꯥꯏ ꯌꯥꯏꯐꯅ ꯄꯥꯜꯂꯦ ꯍꯥꯏꯅ ꯇꯥꯛꯂꯛꯂꯕꯗ, ꯇꯝꯗ ꯂꯩꯕ ꯃꯅꯥꯎꯅꯁꯨ ꯃꯦꯔꯥꯒꯤ ꯊꯥꯃꯩ ꯋꯥꯡꯅ ꯊꯥꯜꯂꯗꯨꯅ ꯅꯨꯡꯉꯥꯏ ꯌꯥꯏꯐꯅ ꯄꯥꯜꯂꯦ ꯍꯥꯏꯅ ꯎꯠꯂꯤ꯫ ꯃꯦꯔꯥ ꯍꯧꯆꯣꯡꯃꯤꯟꯅꯗꯨꯅ ꯑꯃꯅ ꯑꯃꯗ ꯄꯣꯠ ꯂꯥꯟꯅꯩ꯫ ꯂꯦꯡꯒꯣꯟꯃꯤꯟꯅꯗꯨꯅ ꯄꯨꯟꯅ ꯖꯒꯣꯏ ꯁꯥꯃꯤꯟꯅꯕꯅꯤ꯫ ꯃꯈꯥ ꯇꯥꯒꯅꯨ! ꯑꯩ ꯇꯥꯕ ꯉꯝꯗꯦ! ꯆꯤꯡ ꯇꯝ ꯑꯅꯤ ꯅꯨꯡꯁꯤꯅꯕꯒꯤ ꯃꯔꯤꯗꯤ ꯉꯁꯤꯁꯨ ꯑꯗꯨꯃꯛ ꯃꯨꯅꯥꯏꯗꯨꯅ ꯂꯩꯔꯤ꯫ ꯃꯩꯇꯩꯁꯤꯡꯒꯤ ꯎꯃꯪ ꯂꯥꯏ ꯍꯔꯥꯎꯕꯗ ꯇꯥꯡꯈꯨꯜ ꯅꯨꯔꯥꯕꯤꯒꯤ ꯋꯥꯔꯤ, ꯃꯩꯇꯩꯁꯤꯡꯒꯤ ꯂꯨꯍꯣꯡꯕꯗ ꯇꯥꯡꯈꯨꯜꯒꯤ ꯂꯩꯔꯨꯝ ꯐꯤ ꯆꯪꯗꯕ ꯌꯥꯗꯕ ꯄꯣꯠꯁꯛ ꯑꯃ ꯑꯣꯏꯔꯦ꯫ ꯑꯣꯏ! ꯃꯈꯥ ꯇꯥꯒꯅꯨ! ꯅꯪ ꯑꯩꯉꯣꯟꯗ ꯀꯔꯤ ꯑꯦꯗꯚꯥꯏꯁ ꯇꯧꯕ꯭ꯔꯥ? ꯑꯦꯗꯚꯥꯏꯁ ꯇꯧꯒꯅꯨ꯫ ꯑꯩꯈꯣꯏꯒꯤ ꯑꯄꯥꯝꯕ ꯃꯅꯤꯄꯨꯔꯕꯨ ꯃꯆꯦꯠ ꯃꯆꯦꯠ ꯇꯥꯅ ꯊꯨꯒꯥꯏꯔꯒ ꯍꯣꯝꯂꯦꯟ ꯁꯦꯝꯕ꯫ ꯀꯅꯥꯅꯁꯨ ꯑꯊꯤꯡꯕ ꯄꯤꯕ ꯉꯝꯂꯣꯏ꯫ ꯑꯊꯤꯡꯕ ꯄꯤꯕ ꯈꯨꯗꯤꯡꯃꯛꯄꯨ ꯑꯩꯈꯣꯏꯅ ꯀꯥꯞ ꯀꯥꯞꯇꯨꯅ ꯍꯥꯠ ꯅꯥꯀꯟ ꯊꯤꯅ ꯅꯔꯟ ꯐꯣꯏꯗꯠꯂꯒ, ꯅꯌꯨꯝ ꯃꯩ ꯊꯥꯗꯣꯛꯂꯒ, ꯌꯨꯝꯊꯪꯅꯕꯗ ꯌꯨꯝꯐꯝ ꯄꯤꯊꯣꯛꯈ꯭ꯔꯕꯁꯨ, ꯅꯣꯡꯃꯗꯤ ꯁꯣꯏꯗꯅ ꯅꯈꯣꯏꯕꯨ ꯌꯨꯝꯊꯪꯅꯕꯅ ꯁꯣꯏꯗꯅ ꯍꯥꯏꯔꯛꯀꯅꯤ, ꯀꯆꯥ ꯅꯥꯒꯥ! ꯅꯪ ꯀꯨꯝꯄꯩ SDOꯁꯨ ꯑꯩꯈꯣꯏꯕꯨ ꯀꯆꯥ ꯑꯣꯏ! ꯅꯪꯒꯤ ꯑꯄꯥꯝꯕ ꯀꯔꯤꯔꯥ? ꯅꯪ ꯑꯃꯗꯤ ꯅꯪꯒꯤ ꯃꯈꯥꯗ ꯂꯩꯕ ꯁ꯭ꯇꯥꯐꯁꯤꯡꯒꯤ ꯊꯥꯒꯤ ꯇꯣꯂꯣꯞꯇꯒꯤ ꯑꯩꯈꯣꯏꯅ 20% ꯄꯤꯒꯦꯔꯥ? ꯅꯣ꯫ ꯑꯩꯈꯣꯏꯒꯤ ꯗꯤꯕꯂꯞꯃꯦꯟꯒꯤ ꯁꯦꯟꯐꯝ ꯈꯨꯗꯤꯡꯃꯛ ꯑꯩꯈꯣꯏꯒꯤ ꯈꯨꯠꯇ ꯁꯤꯟꯅꯒꯦꯔꯥ? ꯍꯥꯏꯌꯣ! ꯅꯪꯒꯤ ꯑꯄꯥꯝꯕ ꯏꯃꯥ ꯀꯔꯤꯔꯥ? ꯂꯩꯕꯥꯛꯄꯨ ꯃꯆꯦꯠ ꯇꯥꯅ ꯊꯨꯒꯥꯏꯒꯅꯤ ꯈꯜꯂꯤꯕ ꯅꯈꯣꯏꯒꯤ ꯅꯐꯝꯗ ꯑꯩ ꯊꯋꯥꯏ ꯄꯩꯁꯥ ꯄꯤꯕꯒꯤ ꯃꯍꯨꯠꯇ ꯅꯣꯟꯅ ꯅꯣꯟꯅ ꯊꯋꯥꯏ ꯊꯥꯔꯒ ꯏꯁꯥꯅ ꯆꯦꯟꯊꯔꯛꯄ ꯑꯉꯥꯡꯕ ꯏꯈꯦꯡ ꯑꯗꯨꯅ ꯏꯃꯥ ꯂꯩꯕꯥꯛꯀꯤ ꯕꯥꯎꯟꯗꯔꯤ ꯑꯣꯏꯅ ꯃꯌꯦꯛ ꯁꯦꯡꯅ ꯊꯝꯂꯝꯒꯅꯤ, ꯂꯧꯔꯝꯒꯅꯤ ꯑꯩꯅ ꯊꯧꯅꯥ ꯐꯅ꯫ Long live Manipur! Long live Manipur! Long live! ꯑꯍꯥꯟꯕꯃꯛꯇꯗ ꯉꯁꯤꯒꯤ ꯗꯥꯏꯃꯟ TVꯒꯤ ꯄꯨꯛꯅꯤꯡꯒꯤ ꯋꯥꯔꯣꯜ ꯊꯧꯔꯝ ꯃꯤꯠꯌꯦꯡ ꯇꯥꯕꯤꯔꯤꯕꯁꯤꯡ ꯄꯨꯝꯅꯃꯛꯄꯨ ꯖꯦꯝꯁ ꯁꯩꯒꯨꯖꯝꯅ ꯇꯔꯥꯝꯅ ꯑꯣꯛꯆꯔꯤ, ꯀꯣꯛꯅꯣꯅ ꯈꯨꯔꯨꯝꯖꯔꯤ꯫ ꯉꯁꯤꯒꯤ ꯁꯤꯖꯤꯟꯅꯖꯔꯤꯕ ꯅꯝꯕꯔ ꯑꯁꯤ 9077282001 ꯁ꯭ꯀ꯭ꯔꯤꯟꯗ ꯂꯩꯖꯔꯦ꯫ ꯂꯣꯏꯅꯅ ꯉꯁꯤꯒꯤ ꯊꯧꯔꯝ ꯑꯁꯤ ꯁꯟꯗꯣꯛꯆꯔꯤꯕ ꯑꯥꯏꯁꯀꯣꯝꯒꯤ ꯍꯣꯝ ꯆꯦꯅꯦꯜ 129ꯗ ꯁꯟꯗꯣꯛꯆꯕ ꯑꯗꯨꯒꯨꯝꯕ ꯊꯧꯔꯝ ꯑꯃꯅꯤ꯫ ꯂꯣꯏꯅꯅ ꯉꯁꯤꯒꯤ ꯊꯧꯔꯝ ꯑꯁꯤ ꯗꯥꯏꯃꯟ ꯇꯤꯚꯤꯒꯤ ꯐꯦꯁꯕꯨꯛ ꯑꯃꯗꯤ ꯌꯨꯇ꯭ꯌꯨꯕꯇꯁꯨ ꯁꯟꯗꯣꯛꯆꯔꯤ꯫ ꯂꯣꯏꯅꯅ ꯈꯨꯠꯁꯦꯝ ꯔꯦꯗꯤꯑꯣ ꯑꯦꯞꯇꯁꯨ ꯊꯧꯔꯝ ꯑꯁꯤ ꯁꯟꯗꯣꯛꯆꯔꯤ꯫ ꯑꯍꯥꯟꯕꯃꯛꯇꯗ ꯂꯦꯡꯁꯤꯟꯕꯤꯔꯛꯂꯤꯕ ꯃꯌꯥꯝ ꯄꯨꯝꯅꯃꯛꯄꯨ ꯇꯔꯥꯝꯅ ꯑꯣꯛꯆꯔꯤ, ꯀꯣꯛꯅꯣꯟꯅ ꯈꯨꯔꯨꯝꯖꯔꯤ꯫ ꯉꯁꯤꯒꯤ ꯊꯧꯔꯝ ꯑꯁꯤꯒꯤꯗꯃꯛ ꯅꯨꯡꯇꯤꯒꯤ ꯐꯣꯡꯂꯤꯕ ꯄꯥꯎꯆꯦꯁꯤꯡꯒꯤ ꯍꯦꯗꯂꯥꯏꯟꯁ ꯈꯔ ꯊꯝꯖꯒꯦ꯫ ꯂꯣꯏꯅꯅ ꯉꯁꯤꯒꯤꯗꯃꯛꯇꯗꯤ ꯑꯍꯥꯟꯕ ꯃꯤꯌꯥꯝ ꯄꯨꯝꯅꯃꯛꯇ ꯁꯟꯗꯣꯛꯆꯒꯗꯕ ꯊꯧꯔꯝ ꯑꯁꯤ ꯈꯔ ꯍꯦꯟꯅ, ꯄꯨꯡꯈꯥꯏ ꯑꯃ ꯈꯔ ꯍꯦꯟꯅ ꯊꯧꯔꯝꯁꯦ ꯑꯃꯨꯛ